ꯗ ꯀꯜꯆꯔꯦꯜ ꯐꯣꯔꯝ ꯃꯅꯤꯄꯨꯔꯅ Department of Art and Culture, Government of ꯃꯅꯤꯄꯨꯔꯒꯤ ꯆꯤꯐ ꯃꯤꯅꯤꯁꯇꯔꯒꯤ ꯑꯥꯔꯇꯤꯁꯁꯤꯡꯒꯤ ꯇꯦꯡꯕꯥꯡ 2023-2024ꯒꯤ ꯃꯈꯥꯗ ꯁꯦꯜꯒꯤ ꯑꯦꯁꯤꯁꯇꯦꯟꯁ ꯐꯪꯖꯗꯨꯅ ꯁꯤꯟꯖꯔꯤꯕ ꯅꯨꯃꯤꯠ ꯅꯤꯅꯤꯒꯤ ꯑꯣꯏꯕ ꯁꯦꯃꯤꯅꯥꯔ ꯑꯁꯤꯒꯤ ꯅꯤꯅꯤ ꯆꯟꯕ ꯅꯨꯃꯤꯠ ꯑꯁꯤꯒꯤ ꯑꯔꯣꯏꯕ ꯑꯃꯁꯨꯡ ꯑꯍꯨꯝꯁꯨꯕ ꯑꯦꯀꯥꯗꯃꯤꯛ ꯁꯦꯁꯟ ꯑꯁꯤ ꯍꯧꯅꯕꯒꯤ ꯇꯥꯟꯖꯥ ꯂꯧꯖꯒꯦ꯫ ꯉꯁꯤꯒꯤ ꯑꯍꯨꯝꯁꯨꯕ ꯑꯃꯁꯨꯡ ꯑꯔꯣꯏꯕ ꯑꯦꯀꯥꯗꯃꯤꯛ ꯁꯦꯁꯟ ꯑꯁꯤꯗ ꯃꯣꯗꯔꯦꯇꯔꯒꯤ ꯃꯐꯝ ꯂꯥꯡ ꯂꯦꯡꯁꯤꯟꯕꯤꯒꯅꯤ ꯏꯀꯥꯏ ꯈꯨꯝꯅꯖꯔꯤꯕꯤ ꯄ꯭ꯔꯣꯐꯦꯁꯔ ꯇꯣꯏꯖꯝ ꯇꯝꯄꯥ, ꯄꯦꯄꯔ ꯔꯤꯗꯔꯁꯁꯤꯡꯅ ꯗꯥꯛꯇꯔ Kh ꯒꯤꯇꯥꯔꯥꯅꯤ, ꯃꯍꯥꯛꯀꯤ ꯍꯤꯔꯝꯅ ꯑꯉꯥꯡꯁꯤꯡꯅ ꯁꯥꯟꯅꯕꯗ ꯁꯛꯅꯔꯤꯕ ꯈꯨꯅꯨꯡ ꯏꯁꯩꯅ ꯃꯅꯤꯄꯨꯔꯤ ꯈꯨꯟꯅꯥꯏꯗ ꯂꯧꯔꯤꯕ ꯊꯧꯗꯥꯡ꯫ ꯑꯅꯤꯁꯨꯕ ꯄꯦꯄꯔ ꯔꯤꯗꯔ ꯆꯨꯡꯕꯣꯏ ꯆꯤꯔꯨ, ꯃꯍꯥꯛꯀꯤ ꯍꯤꯔꯝꯅ ꯆꯤꯔꯨ ꯈꯨꯅꯨꯡ ꯏꯁꯩꯗ ꯆꯤꯔꯨ ꯈꯨꯟꯅꯥꯏꯒꯤ ꯅꯥꯠ꯫ ꯑꯍꯨꯝꯁꯨꯕ ꯄꯦꯄꯔ ꯔꯤꯗꯔ ꯗꯥꯛꯇꯔ L ꯀꯣꯏꯔꯦꯡ, ꯃꯍꯥꯛꯀꯤ ꯍꯤꯔꯝꯅ ꯃꯅꯤꯄꯨꯔꯤꯁꯤꯡꯒꯤ ꯅꯥꯎꯁꯨꯝ ꯏꯁꯩꯗ ꯅꯥꯠꯀꯤ ꯃꯁꯛ, ꯂꯣꯏꯅꯅ ꯑꯔꯣꯏꯕ ꯄꯦꯄꯔ ꯔꯤꯗꯔ ꯃꯔꯤꯁꯨꯕ ꯌꯨꯏꯂꯩꯂꯥ ꯇꯦꯔꯦꯖꯥ ꯀꯩꯁꯤꯡ, ꯃꯍꯥꯛꯀꯤ ꯍꯤꯔꯝꯅ ꯇꯥꯡꯈꯨꯜꯒꯤ ꯈꯨꯅꯨꯡ ꯏꯁꯩꯒꯤ ꯃꯁꯛ꯫ ꯑꯩꯈꯣꯏ ꯍꯧꯖꯤꯛ ꯑꯍꯨꯝꯁꯨꯕ ꯑꯦꯀꯥꯗꯃꯤꯛ ꯁꯦꯁꯟ ꯑꯁꯤ ꯍꯧꯅꯕꯒꯤ ꯇꯥꯟꯖꯥ ꯂꯧꯖꯒꯦ꯫ ꯂꯦꯡꯈꯠꯄꯤꯔꯛꯁꯤ ꯏꯀꯥꯏ ꯈꯨꯝꯅꯖꯔꯤꯕꯤ ꯃꯣꯗꯔꯦꯇꯔꯒꯤ ꯃꯐꯝ ꯂꯥꯡ ꯂꯦꯡꯁꯤꯟꯕꯤꯒꯗꯕꯤ ꯏꯀꯥꯏ ꯈꯨꯝꯅꯖꯔꯤꯕꯤ ꯄ꯭ꯔꯣꯐꯦꯁꯔ ꯇꯣꯏꯖꯝ ꯇꯝꯄꯥ, ꯂꯣꯏꯅꯅ ꯄꯦꯄꯔ ꯔꯤꯗꯔꯁꯤꯡ ꯗꯥꯛꯇꯔ Kh ꯒꯤꯇꯥꯔꯥꯅꯤ, ꯆꯨꯡꯕꯣꯏ ꯆꯤꯔꯨ, ꯗꯥꯛꯇꯔ L ꯀꯣꯏꯔꯦꯡ ꯑꯃꯗꯤ ꯌꯨꯏꯂꯩꯂꯥ ꯇꯦꯔꯦꯖꯥ ꯀꯩꯁꯤꯡ꯫ ꯂꯦꯡꯁꯤꯟꯕꯤꯔꯛꯁꯤ꯫ ꯏꯀꯥꯏ ꯈꯨꯝꯅꯖꯔꯤꯕꯤ ꯃꯣꯗꯔꯦꯇꯔ ꯑꯃꯁꯨꯡ ꯄꯦꯄꯔ ꯔꯤꯗꯔꯁꯤꯡꯗ ꯂꯦꯡꯌꯥꯟ ꯈꯨꯗꯣꯜ ꯇꯝꯕꯤꯅꯕ ꯅꯤꯡꯁꯤꯡꯖꯔꯤ꯫ ꯊꯥꯒꯠꯆꯔꯤ꯫ ꯑꯦꯀꯥꯗꯃꯤꯛ ꯁꯦꯁꯟ ꯑꯁꯤꯒꯤ ꯃꯈꯥ ꯇꯥꯕ ꯊꯧꯗꯥꯡ ꯑꯁꯤ ꯏꯀꯥꯏ ꯈꯨꯝꯅꯖꯔꯤꯕꯤ ꯃꯣꯗꯔꯦꯇꯔꯅ ꯂꯧꯕꯤꯒꯅꯤ ꯍꯥꯏꯅ ꯊꯝꯖꯔꯤ꯫ ꯑꯁꯤꯗ ꯂꯦꯡꯁꯤꯟꯕꯤꯔꯤꯕ ꯈ꯭ꯋꯥꯏ ꯇꯔꯥꯝꯅ ꯑꯣꯛꯄ ꯈꯨꯔꯨꯝꯖꯔꯤ, ꯏꯀꯥꯏ ꯈꯨꯝꯅꯕ ꯎꯠꯆꯔꯤ꯫ ꯅꯨꯃꯤꯠ ꯅꯤꯅꯤ ꯆꯨꯞꯅ ꯆꯠꯊꯔꯛꯂꯤꯕ ꯁꯦꯃꯤꯅꯥꯔ ꯑꯁꯤꯒꯤ ꯑꯅꯤꯁꯨꯕ ꯅꯨꯃꯤꯠ ꯑꯃꯁꯨꯡ ꯑꯅꯤꯁꯨꯕ ꯅꯨꯃꯤꯠ ꯑꯁꯤꯒꯤ ꯑꯔꯣꯏꯕ ꯁꯦꯁꯟꯗ ꯇꯣꯉꯥꯟ ꯇꯣꯉꯥꯟꯕ ꯄꯦꯄꯔ ꯔꯤꯗꯔ ꯃꯔꯤꯅ ꯇꯣꯉꯥꯟ ꯇꯣꯉꯥꯟꯕ ꯍꯤꯔꯝꯁꯤꯡꯗ ꯆꯦ ꯂꯥꯟꯊꯣꯛꯄꯤꯒꯅꯤ꯫ ꯃꯊꯪꯁꯤꯠꯅ ꯑꯃꯨꯛꯇꯪ ꯑꯩꯈꯣꯏ ꯄꯨꯟꯅ ꯈꯪꯃꯤꯟꯅꯅꯕꯒꯤ ꯈꯨꯗꯣꯡꯆꯥꯕꯗꯨ ꯂꯧꯖꯔꯤ꯫ ꯑꯍꯥꯟꯕ ꯄꯦꯄꯔ ꯔꯤꯗꯔ ꯑꯣꯏꯅ ꯗꯣꯛꯇꯔ Kh ꯒꯤꯇꯥꯔꯥꯅꯤ, ꯃꯥꯅ ꯄꯥꯕꯤꯒꯗꯧꯕ ꯆꯦꯅ ꯑꯉꯥꯡꯁꯤꯡꯅ ꯁꯥꯟꯅꯕꯗ ꯁꯛꯅꯔꯤꯕ ꯈꯨꯅꯨꯡ ꯏꯁꯩꯅ ꯃꯅꯤꯄꯨꯔꯤ ꯈꯨꯟꯅꯥꯏꯗ ꯇꯧꯔꯤꯕ ꯊꯧꯗꯥꯡ꯫ ꯑꯅꯤꯁꯨꯕꯗ ꯆꯨꯡꯕꯣꯏ ꯆꯤꯔꯨ, ꯆꯤꯔꯨ ꯈꯨꯅꯨꯡ ꯏꯁꯩꯗ ꯆꯤꯔꯨ ꯈꯨꯟꯅꯥꯏꯒꯤ ꯅꯥꯠ ꯍꯥꯏꯕ ꯍꯤꯔꯝ ꯑꯁꯤꯗ ꯆꯨꯡꯕꯣꯏ ꯆꯤꯔꯨꯅ ꯆꯦ ꯄꯥꯊꯣꯛꯄꯤꯒꯅꯤ꯫ ꯑꯍꯨꯝꯁꯨꯕ ꯄꯦꯄꯔ ꯔꯤꯗꯔ ꯑꯣꯏꯕꯤꯔꯤꯕ ꯗꯣꯛꯇꯔ L ꯀꯣꯏꯔꯦꯝ, ꯃꯥꯅ ꯄꯥꯊꯣꯛꯄꯤꯒꯗꯕ ꯄꯦꯄꯔꯒꯤ ꯃꯃꯤꯡꯅ ꯃꯅꯤꯄꯨꯔꯤꯁꯤꯡꯒꯤ ꯅꯥꯎꯁꯨꯝ ꯏꯁꯩꯗ ꯅꯥꯠꯀꯤ ꯃꯁꯛ ꯍꯥꯏꯕ ꯑꯁꯤꯅꯤ꯫ ꯑꯗꯨꯒ ꯑꯔꯣꯏꯕ ꯉꯁꯤꯒꯤ ꯁꯦꯁꯟ ꯑꯁꯤꯒꯤꯁꯨ ꯑꯔꯣꯏꯕ ꯄꯦꯄꯔ ꯔꯤꯗꯔ ꯑꯣꯏꯕꯤꯒꯗꯧꯕ ꯑꯁꯤꯅ ꯇꯦꯔꯦꯁꯥ ꯀꯩꯁꯤꯡꯅꯤ꯫ ꯃꯍꯥꯛꯀꯤ ꯄꯦꯄꯔꯅ ꯇꯥꯡꯈꯨꯜꯒꯤ ꯈꯨꯅꯨꯡ ꯏꯁꯩꯒꯤ ꯃꯁꯛ ꯍꯥꯏꯕ ꯑꯁꯤꯅꯤ꯫ ꯑꯁꯨꯝꯅ ꯉꯁꯤꯒꯤ ꯑꯔꯣꯏꯕ ꯁꯦꯁꯟ ꯑꯁꯤꯗ ꯇꯣꯉꯥꯟ ꯇꯣꯉꯥꯟꯕ ꯄꯦꯄꯔ ꯔꯤꯗꯔ ꯃꯔꯤ ꯑꯁꯤꯅ, ꯑꯃꯅ ꯑꯉꯥꯡꯒꯤ ꯁꯥꯟꯅꯕꯗ ꯁꯛꯅꯔꯤꯕ ꯏꯁꯩ, ꯑꯇꯣꯞꯄ ꯑꯃꯅ ꯅꯥꯎꯁꯨꯝ ꯏꯁꯩꯗ ꯅꯥꯠꯀꯤ ꯃꯁꯛ, ꯑꯇꯣꯞꯄ ꯑꯍꯨꯝꯁꯨꯕ ꯄꯦꯄꯔ ꯔꯤꯗꯔꯅ ꯆꯤꯔꯨꯒꯤ ꯈꯨꯅꯨꯡ ꯏꯁꯩꯗ ꯅꯥꯠꯀꯤ ꯃꯁꯛ ꯄꯨꯊꯣꯛꯄꯤꯒꯅꯤ꯫ ꯂꯣꯏꯅꯅ ꯇꯦꯔꯦꯁꯥ ꯀꯩꯁꯤꯡꯅ ꯑꯔꯣꯏꯕ ꯑꯣꯏꯅ ꯇꯥꯡꯈꯨꯜꯒꯤ ꯈꯨꯅꯨꯡ ꯏꯁꯩꯒꯤ ꯃꯁꯛ ꯄꯨꯊꯣꯛꯄꯤꯗꯨꯅ ꯇꯣꯉꯥꯟ ꯇꯣꯉꯥꯟꯕ ꯐꯨꯔꯨꯞ ꯃꯌꯥꯝ ꯑꯃꯅ ꯄꯨꯟꯅ ꯈꯨꯟꯗꯥꯃꯤꯟꯅꯔꯤꯕ ꯏꯔꯝꯗꯝ ꯑꯁꯤꯗ ꯂꯩꯔꯤꯕ ꯈꯨꯅꯨꯡ ꯏꯁꯩꯒꯤ ꯇꯣꯞ ꯇꯣꯞꯄ ꯃꯁꯛꯁꯤꯡ ꯇꯣꯉꯥꯟ ꯇꯣꯉꯥꯟꯕ ꯄꯦꯄꯔ ꯃꯔꯤ ꯑꯁꯤꯗ ꯁꯨꯡꯁꯣꯏ ꯁꯣꯏꯗꯅ ꯑꯩꯈꯣꯏ ꯄꯨꯟꯅ ꯁꯔꯨꯛ ꯌꯥꯗꯨꯅ ꯇꯥꯃꯤꯟꯅꯕꯒꯤ ꯈꯨꯗꯣꯡꯆꯥꯕ ꯑꯃ ꯉꯁꯤꯒꯤ ꯑꯔꯣꯏꯕ ꯁꯦꯁꯟ ꯑꯁꯤꯅ ꯄꯤꯒꯅꯤ ꯍꯥꯏꯕꯒꯤ ꯊꯥꯖꯕ ꯑꯗꯨ ꯊꯝꯖꯔꯤ꯫ ꯂꯣꯏꯅꯅ ꯍꯥꯏꯔꯤꯕ ꯄꯦꯄꯔꯁꯤꯡ ꯑꯁꯤ ꯑꯩꯈꯣꯏꯅ ꯀꯝꯄꯥꯏꯜ ꯇꯧꯔꯒ ꯈꯣꯝꯖꯔꯤꯕ ꯄꯨꯈꯣꯡꯗ ꯂꯩꯔꯕ ꯆꯦ ꯑꯁꯤꯗ ꯂꯣꯏꯅꯃꯛ ꯁꯔꯨꯛ ꯌꯥꯕꯤꯔꯤꯕ ꯈꯨꯗꯤꯡꯃꯛꯀꯤ ꯏꯁꯥ ꯏꯁꯥꯗ ꯂꯩꯕꯤꯔꯦ ꯍꯥꯏꯅ ꯂꯧꯖꯔꯒ, ꯍꯣꯔꯦꯟ ꯗꯤꯁꯀꯁꯟꯒꯤ ꯃꯇꯝꯗ ꯌꯥꯝꯅ ꯃꯇꯤꯛ ꯂꯩꯕ ꯑꯗꯨꯒ ꯃꯍꯩ ꯌꯥꯟꯒꯗꯧꯕ ꯁꯦꯃꯤꯅꯥꯔꯒꯤ ꯑꯔꯣꯏꯕ ꯁꯦꯁꯟ ꯑꯣꯏꯍꯟꯕꯤꯅꯕ ꯁꯔꯨꯛ ꯌꯥꯕꯤꯔꯤꯕ ꯈꯨꯗꯤꯡꯃꯛꯀꯤ ꯃꯐꯝꯗ ꯑꯩ ꯂꯧꯂꯨꯛꯅ ꯍꯥꯏꯖꯔꯤ꯫ ꯂꯣꯏꯅꯅ ꯍꯧꯖꯤꯛ ꯅꯤꯡꯊꯝꯊꯥꯒꯤ ꯃꯇꯝ ꯑꯣꯏꯕꯅꯤꯅ ꯉꯔꯥꯡꯗꯤ ꯀꯥ ꯍꯦꯟꯅ ꯊꯦꯡꯕꯒꯤ ꯑꯩꯈꯣꯏ ꯄꯨꯝꯅꯃꯛ ꯌꯥꯝꯅ ꯋꯥꯅꯈꯤ꯫ ꯉꯁꯤꯒꯤ ꯄꯦꯄꯔꯁꯤꯡꯁꯤ ꯆꯥꯎꯔꯥꯛꯅ ꯌꯦꯡꯕꯗ ꯊꯣꯏꯗꯣꯛꯅ ꯁꯥꯡꯕ ꯑꯣꯏꯗꯦ꯫ ꯃꯔꯝ ꯑꯁꯤꯅ ꯄꯦꯄꯔ ꯔꯤꯗꯔ ꯈꯨꯗꯤꯡꯃꯛꯅ ꯏꯁꯥ ꯏꯁꯥꯒꯤ ꯄꯦꯄꯔꯁꯤꯡ ꯌꯥꯝ ꯃꯔꯤꯛ ꯆꯨꯝꯅ ꯄꯥꯕꯤꯔꯕ ꯃꯇꯨꯡꯗ, ꯄꯦꯄꯔ ꯃꯔꯤ ꯄꯥꯕ ꯂꯣꯏꯈ꯭ꯔꯕ ꯃꯇꯨꯡꯗ, ꯈꯨꯗꯛꯀꯤ ꯑꯣꯏꯅ ꯈꯟꯅ ꯅꯩꯅꯕꯒꯤ ꯈꯨꯗꯣꯡꯆꯥꯕ ꯑꯗꯨ ꯂꯧꯖꯕꯒꯤ ꯇꯥꯟꯖꯥ ꯑꯃ ꯏꯟꯕꯤꯔꯤꯕ ꯈ꯭ꯋꯥꯏ ꯇꯔꯥꯃꯨꯛꯅ ꯄꯤꯕꯤꯒꯅꯤ꯫ ꯄꯦꯄꯔ ꯔꯤꯗꯔꯁꯤꯡꯅ ꯄꯦꯄꯔ ꯄꯥꯕꯤꯔꯤꯉꯩ ꯃꯅꯨꯡꯗ ꯏꯁꯥ ꯏꯁꯥꯗ ꯂꯩꯕꯤꯔꯤꯕ ꯄꯦꯄꯔꯁꯤꯡ ꯑꯗꯨꯒꯤ ꯀꯝꯄꯥꯏꯜ ꯇꯧꯔꯕ ꯄꯣꯠꯁꯛꯁꯤꯡ ꯑꯗꯨꯗ ꯄꯨꯛꯅꯤꯡ ꯆꯪꯅ ꯇꯥꯕꯤꯗꯨꯅ ꯑꯃꯁꯨꯡ ꯌꯦꯡꯕꯤꯗꯨꯅ ꯀꯜꯆꯔꯦꯜ ꯐꯣꯔꯝ ꯃꯅꯤꯄꯨꯔꯅ ꯁꯤꯟꯖꯔꯤꯕ ꯅꯨꯃꯤꯠ ꯅꯤꯅꯤ ꯆꯨꯞꯅ ꯆꯠꯊꯖꯔꯛꯂꯤꯕ ꯃꯅꯤꯄꯨꯔꯤ ꯐꯣꯛ ꯁꯣꯡ ꯑꯃꯁꯨꯡ ꯀꯜꯆꯔ ꯍꯥꯏꯅ ꯃꯤꯡꯊꯣꯟꯖꯕ ꯁꯦꯃꯤꯅꯥꯔ ꯑꯁꯤꯕꯨ ꯌꯥꯝꯅ ꯋꯥꯍꯟꯊꯣꯛ ꯂꯩꯕ ꯁꯦꯃꯤꯅꯥꯔ ꯑꯃ ꯑꯩꯈꯣꯏ ꯄꯨꯟꯅ ꯑꯣꯏꯍꯟꯃꯤꯟꯅꯁꯤ ꯍꯥꯏꯕ ꯋꯥꯐꯝ ꯑꯁꯤ ꯊꯝꯖꯕꯒ ꯂꯣꯏꯅꯅ ꯄꯦꯄꯔ ꯔꯤꯗꯔꯁꯤꯡ ꯃꯊꯪ ꯃꯅꯥꯎ ꯅꯥꯏꯅ ꯑꯩꯅ ꯑꯃꯃꯝꯇ ꯑꯣꯏꯅ ꯀꯧꯊꯣꯛꯆꯔꯤ꯫ ꯑꯍꯥꯟꯕꯗ ꯗꯣꯛꯇꯔ K.H. ꯒꯤꯇꯥꯔꯥꯅꯤ꯫ ꯒꯤꯇꯥꯔꯥꯅꯤꯅ ꯑꯉꯥꯡꯁꯤꯡꯅ ꯁꯥꯟꯅꯕꯗ ꯁꯛꯅꯔꯤꯕ ꯈꯨꯅꯨꯡ ꯏꯁꯩꯅ ꯃꯅꯤꯄꯨꯔꯤ ꯈꯨꯟꯅꯥꯏꯗ ꯂꯧꯔꯤꯕ ꯊꯧꯗꯥꯡ ꯍꯥꯏꯕꯁꯤꯗ ꯆꯦ ꯄꯥꯊꯣꯛꯄꯤꯒꯅꯤ꯫ ꯑꯍꯥꯟꯕꯃꯛꯇꯗ ꯀꯣꯂꯦꯖ ꯑꯁꯤꯕꯨ ꯀꯣꯟꯕꯤꯔꯤꯕꯤ ꯏꯃꯥ ꯂꯩꯄꯨꯔꯦꯜ ꯂꯥꯏꯔꯦꯝꯕꯤ ꯏꯁꯥꯕꯨ ꯆꯦꯠꯅ ꯊꯥꯒꯣꯟꯖꯕꯒ ꯂꯣꯏꯅꯅ ꯈꯨꯔꯨꯝꯖꯔꯤ꯫ ꯃꯈꯥ ꯇꯥꯔꯛꯄꯗ ꯉꯁꯤꯒꯤ ꯅꯨꯃꯤꯠ ꯅꯤꯅꯤ ꯁꯨꯕ ꯁꯦꯁꯟ ꯁꯦꯃꯤꯅꯥꯔ, ꯅꯨꯃꯤꯠ ꯅꯤꯅꯤ ꯁꯨꯅ ꯄꯥꯡꯊꯣꯛꯂꯤꯕ ꯁꯦꯃꯤꯅꯥꯔ ꯑꯁꯤꯒꯤ ꯑꯔꯣꯏꯕ ꯁꯦꯁꯟ ꯑꯁꯤꯗ ꯃꯣꯗꯔꯦꯇꯔꯒꯤ ꯃꯐꯝ ꯂꯥꯡꯅ ꯂꯦꯡꯁꯤꯟꯕꯤꯔꯤꯕꯤ ꯃꯦꯗꯥꯝ ꯈꯨꯔꯨꯝꯖꯔꯤ꯫ ꯂꯣꯏꯅꯅ ꯉꯁꯤꯒꯤ ꯁꯦꯃꯤꯅꯥꯔ ꯑꯁꯤꯕꯨ ꯃꯄꯨꯡ ꯐꯥꯍꯟꯕꯤꯔꯤꯕꯤ ꯍꯣꯜ ꯑꯁꯤꯗ ꯂꯩꯕꯤꯔꯤꯕ ꯑꯣꯖꯥꯁꯤꯡ, ꯁ꯭ꯀꯣꯂꯔꯁꯤꯡ, ꯑꯩꯒꯤ ꯅꯨꯡꯁꯤꯖꯔꯕ ꯁꯥꯇ꯭ꯔꯁꯤꯡꯕꯨ ꯏꯀꯥꯏ ꯈꯨꯝꯅꯕ ꯎꯠꯆꯕꯒ ꯂꯣꯏꯅꯅ ꯇꯔꯥꯝꯅ ꯑꯣꯛꯆꯔꯤ꯫ ꯉꯁꯤ ꯑꯩꯍꯥꯛꯅ ꯄꯥꯖꯒꯗꯧꯔꯤꯕ ꯄꯦꯄꯔꯁꯤꯒꯤ ꯇꯥꯏꯇꯜꯁꯦ ꯑꯉꯥꯡꯁꯤꯡꯅ ꯁꯥꯟꯅꯕꯗ ꯁꯛꯅꯔꯤꯕ ꯈꯨꯅꯨꯡ ꯏꯁꯩꯅ ꯈꯨꯟꯅꯥꯏꯁꯤꯗ ꯂꯧꯔꯤꯕ ꯊꯧꯗꯥꯡ ꯍꯥꯏꯕ ꯄꯦꯄꯔꯗ ꯄꯨꯛꯅꯤꯡ ꯆꯤꯡꯁꯤꯟꯖꯔꯤ꯫ ꯈꯨꯅꯨꯡ ꯏꯁꯩ ꯍꯥꯏꯕꯁꯤ ꯉꯜꯂꯤꯉꯩ ꯃꯇꯝꯗꯒꯤ ꯍꯧꯅ ꯂꯝꯗꯝ ꯑꯁꯤꯗ ꯁꯛꯅꯗꯨꯅ ꯂꯥꯛꯂꯕ ꯏꯁꯩꯒꯤ ꯃꯑꯣꯡ ꯑꯃꯅꯤ꯫ ꯀꯅꯥꯒꯨꯝꯕ ꯁ꯭ꯀꯣꯂꯔꯁꯤꯡꯅꯗꯤ ꯈꯨꯅꯨꯡ ꯏꯁꯩ, ꯈꯨꯂꯪ ꯏꯁꯩ, ꯈꯨꯂꯪ ꯅꯠꯇ꯭ꯔꯒꯅ ꯈꯨꯂꯪ ꯏꯁꯩ ꯑꯃꯗꯤ ꯈꯨꯡꯒꯪ ꯏꯁꯩ ꯍꯥꯏꯅꯁꯨ ꯃꯤꯡꯒꯧꯅꯩ꯫ ꯑꯗꯨꯕꯨ ꯂꯝꯗꯝꯁꯤꯒꯤ ꯑꯈꯪ ꯑꯍꯩꯁꯤꯡꯅ ꯏꯪꯒ꯭ꯔꯥꯖꯤꯒꯤ ꯐꯣꯛ ꯁꯣꯡ ꯍꯥꯏꯕꯁꯤꯒ ꯈꯨꯅꯨꯡ ꯏꯁꯩꯒ ꯃꯥꯟꯅꯅ ꯂꯧꯅꯔꯤ꯫ ꯈꯨꯅꯨꯡ ꯏꯁꯩꯁꯤꯡ ꯑꯁꯤ ꯀꯅꯥꯅ ꯀꯔꯝꯕ ꯃꯇꯝꯗꯒꯤ ꯍꯧꯗꯣꯛꯄꯤꯔꯝꯕꯅꯣ ꯍꯥꯏꯕ ꯊꯤꯔꯨꯗꯅ ꯆꯤꯡꯕꯨꯡꯗ ꯃꯤꯔꯣꯜ ꯑꯃꯗꯒꯤ ꯃꯤꯔꯣꯜ ꯑꯃꯗ ꯃꯊꯪ ꯃꯊꯪ ꯈꯪꯊꯔꯛꯄ ꯏꯁꯩꯒꯤ ꯁꯩꯍꯦꯛ ꯁꯩꯗꯥ ꯑꯃꯅꯤ꯫ ꯈꯨꯅꯨꯡ ꯏꯁꯩꯒꯤ ꯇꯣꯞ ꯇꯣꯞꯄ ꯃꯇꯤꯛ ꯃꯌꯥꯏꯗꯤ ꯐꯨꯔꯨꯞ ꯑꯗꯨꯒꯤ ꯃꯤꯄꯨꯝ ꯈꯨꯗꯤꯡꯃꯛꯅ ꯈꯪꯕ ꯑꯃꯗꯤ ꯁꯛꯂꯤꯕ ꯏꯁꯩ ꯑꯗꯨꯗ ꯌꯥꯎꯁꯤꯟꯗꯨꯅ ꯁꯛꯄ ꯉꯝꯕ, ꯃꯐꯝ ꯑꯃꯒ ꯃꯐꯝ ꯑꯃꯒ ꯈꯦꯠꯅꯕ ꯅꯥꯏꯕ, ꯇꯥꯕ ꯃꯇꯝꯗ ꯅꯨꯡꯁꯤꯕ ꯄꯣꯛꯍꯟꯕ ꯉꯝꯕ ꯑꯁꯤꯅꯤ꯫ ꯃꯔꯝ ꯑꯗꯨꯅ ꯈꯨꯅꯨꯡ ꯏꯁꯩ ꯍꯥꯏꯕꯁꯤ ꯃꯤꯑꯣꯏ ꯀꯥꯡꯂꯨꯞ ꯑꯗꯨꯒꯤ ꯑꯄꯨꯟꯕ ꯃꯔꯜ ꯑꯣꯏꯅ ꯂꯩꯔꯤ꯫ ꯈꯨꯅꯨꯡ ꯏꯁꯩ ꯑꯁꯤ ꯃꯔꯨꯑꯣꯏꯅ ꯃꯤꯑꯣꯏꯕ ꯄꯨꯟꯁꯤꯒꯤ ꯇꯣꯉꯥꯟ ꯇꯣꯉꯥꯟꯕ ꯊꯕꯛ ꯊꯧꯒꯥꯏꯁꯤꯡ, ꯍꯥꯏꯕꯗꯤ ꯂꯥꯏꯅꯤꯡ ꯂꯥꯏꯁꯣꯟꯒ ꯃꯔꯤ ꯂꯩꯅꯕ ꯏꯔꯥꯠ ꯊꯧꯅꯤ, ꯍꯔꯥꯎ ꯀꯨꯝꯍꯩ, ꯁꯤꯟꯁꯨ ꯁꯤꯟꯃꯥꯡꯕ, ꯅꯨꯡꯁꯤ ꯅꯨꯡꯉꯣꯟꯒꯤ ꯃꯁꯛ ꯁꯩꯊꯥꯔꯛꯄꯗ ꯑꯉꯥꯡꯁꯤꯡ ꯅꯥꯎꯁꯨꯝ ꯅꯥꯎꯊꯦꯝꯕ ꯑꯃꯗꯤ ꯑꯉꯥꯡꯁꯤꯡꯅ ꯃꯈꯣꯏ ꯃꯁꯦꯟ ꯁꯥꯟꯅꯕꯅꯆꯤꯡꯕ ꯀꯌꯥꯗ ꯉꯜꯂꯤꯉꯩ ꯃꯇꯝꯗꯒꯤ ꯍꯧꯅ ꯉꯁꯤ ꯐꯥꯎꯕ ꯁꯛꯅꯗꯨꯅ ꯁꯣꯟꯅꯗꯨꯅ ꯂꯥꯛꯂꯤ꯫ ꯈꯨꯅꯨꯡ ꯏꯁꯩ ꯁꯩꯁꯛꯁꯤꯡ ꯑꯁꯤꯒꯤ ꯃꯅꯨꯡꯗ ꯑꯉꯥꯡꯁꯤꯡꯅ ꯁꯥꯟꯅꯕꯗ ꯁꯛꯅꯔꯤꯕ ꯈꯨꯅꯨꯡ ꯏꯁꯩꯁꯤꯡ ꯑꯁꯤꯅꯁꯨ ꯈꯨꯟꯅꯥꯏ ꯑꯁꯤꯗ ꯆꯥꯎꯔꯕ ꯊꯧꯗꯥꯡ ꯂꯧꯔꯤ꯫ ꯏꯁꯩꯁꯤꯡ ꯑꯁꯤꯅ ꯑꯉꯥꯡꯁꯤꯡꯕꯨ ꯁꯥꯟꯅꯕꯒꯤ ꯑꯋꯥꯕ ꯀꯥꯎꯊꯣꯛꯍꯟꯗꯨꯅ ꯅꯨꯡꯉꯥꯏꯕ ꯄꯤꯕ, ꯂꯧꯁꯤꯡ ꯒ꯭ꯌꯥꯟ ꯍꯦꯟꯒꯠꯍꯟꯕ, ꯅꯥꯠ ꯌꯣꯛꯈꯠꯇꯨꯅ ꯆꯥꯎꯈꯠꯍꯟꯕ, ꯃꯁꯥ ꯃꯎ ꯐꯍꯟꯗꯨꯅ ꯅꯥꯗ ꯌꯦꯛꯇꯅ ꯂꯩꯍꯟꯅꯕ ꯍꯣꯠꯅꯕ ꯑꯃꯗꯤ ꯑꯔꯥꯟꯕ ꯂꯝꯕꯤꯗ ꯆꯠꯀꯗꯕꯗꯒꯤ ꯆꯨꯝꯊꯣꯛꯅꯕꯅꯆꯤꯡꯕ ꯊꯧꯔꯝ ꯀꯌꯥꯗ ꯑꯆꯧꯕ ꯊꯧꯗꯥꯡ ꯂꯧꯔꯤ ꯍꯥꯏꯕ ꯌꯥꯏ꯫ ꯃꯇꯥꯡ ꯑꯁꯤꯗ ꯊꯝꯖꯅꯤꯡꯕ ꯋꯥꯐꯝ ꯑꯃꯗꯤ, ꯑꯉꯥꯡ ꯍꯥꯏꯕꯁꯤ ꯋꯥꯈꯜ ꯃꯄꯨꯡ ꯐꯥꯗ꯭ꯔꯤꯕ, ꯇꯥꯏꯕꯪꯒꯤ ꯑꯋꯥ ꯑꯅꯥ ꯃꯁꯛ ꯊꯣꯏꯅ ꯈꯪꯗ꯭ꯔꯤꯕ, ꯍꯔꯥꯎ ꯇꯌꯥꯝꯅ ꯁꯥꯟꯅꯕꯗꯅ ꯃꯁꯤꯟ ꯑꯣꯏꯔꯤꯕ, ꯆꯥꯎꯔꯥꯛꯅ ꯄꯣꯛꯄꯗꯒꯤ ꯍꯧꯔꯒ ꯆꯍꯤ 11, 12 ꯐꯥꯎꯕꯒꯤ ꯃꯤꯑꯣꯏ ꯀꯥꯡꯂꯨꯞ ꯑꯗꯨꯕꯨ ꯈꯪꯅꯒꯅꯤ꯫ ꯑꯉꯥꯡ ꯍꯥꯏꯕꯁꯤ ꯀꯔꯝꯕ ꯆꯍꯤ ꯃꯇꯥꯡꯕꯨ ꯆꯟꯒꯗꯒꯦ ꯍꯥꯏꯕꯁꯤꯒꯤ ꯃꯇꯥꯡꯗ ꯃꯅꯤꯄꯨꯔꯤ ꯂꯤꯇꯔꯦꯔꯤ ꯁꯣꯁꯥꯏꯇꯤ ꯏꯝꯐꯥꯜꯅ ꯈꯣꯝꯖꯤꯟꯗꯨꯅ ꯄꯨꯊꯣꯛꯄ ꯅꯩꯅ ꯋꯥꯔꯦꯡ ꯈꯣꯝꯖꯤꯟꯕ ꯍꯥꯏꯅ ꯃꯤꯡꯊꯣꯟꯕ ꯂꯥꯏꯔꯤꯛ ꯑꯗꯨꯗ ꯗꯥꯛꯇꯔ ꯑꯣꯏꯅꯥꯝ ꯏꯕꯣꯆꯥꯎꯕ ꯁꯤꯡꯍꯅ ꯏꯕ ꯋꯥꯔꯦꯡ ꯃꯩꯇꯩ ꯑꯉꯥꯡꯁꯤꯡꯒꯤ ꯈꯨꯅꯨꯡ ꯏꯁꯩ ꯑꯃꯗꯤ ꯃꯁꯤꯒꯤ ꯌꯥꯑꯣꯜ ꯍꯥꯏꯕ ꯑꯁꯤꯗ ꯑꯁꯨꯝꯅ ꯄꯤꯔꯤ꯫ ꯀꯣꯠ ꯑꯃꯇꯪ ꯄꯥꯖꯔꯛꯀꯦ꯫ ꯀꯣꯠ, ꯑꯉꯥꯡ ꯍꯥꯏꯔꯒ ꯆꯥꯎꯔꯥꯛꯅ ꯏꯁꯩꯒꯤ ꯃꯁꯛ ꯃꯍꯥꯎ ꯈꯪꯂꯕ ꯑꯃꯗꯤ ꯁꯤꯖꯤꯟꯅꯕ ꯍꯩꯔꯕ ꯆꯍꯤ 4, 5ꯗꯒꯤ ꯆꯍꯤ 11, 12 ꯐꯥꯎꯕꯒꯤ ꯑꯄꯤꯛꯄ ꯑꯃꯗꯤ ꯄꯨꯡꯀꯛ ꯆꯥꯎꯕ ꯅꯨꯄꯥ ꯃꯆꯥ, ꯅꯨꯄꯤ ꯃꯆꯥꯁꯤꯡꯕꯨ ꯈꯪꯅꯒꯅꯤ꯫ ꯑꯟꯀꯣꯠ꯫ ꯅꯩꯅ ꯋꯥꯔꯦꯡ ꯈꯣꯝꯖꯤꯟꯕ, ꯂꯃꯥꯏ 23꯫ ꯃꯁꯤꯗꯁꯨ ꯅꯠꯇꯅ ꯁꯥꯟꯅꯕ ꯍꯩꯔꯕ, ꯂꯥꯛꯅ ꯐꯥꯅꯕꯗ ꯉꯝꯗ꯭ꯔꯕ, ꯇꯥꯛꯄꯤ ꯇꯝꯕꯤꯕ ꯍꯧꯕ ꯌꯥꯔꯕ, ꯈꯪꯅꯤꯡꯕ, ꯍꯩꯅꯤꯡꯕ, ꯃꯇꯧ ꯇꯝꯕ ꯌꯥꯝꯅ ꯄꯥꯝꯖꯕ, ꯃꯥꯒꯤ ꯃꯥꯒꯤ ꯀꯥꯡꯂꯨꯞ ꯒ꯭ꯔꯨꯞ ꯁꯦꯝꯗ꯭ꯔꯤꯕ, ꯑꯉꯥꯡꯒꯤ ꯀꯥꯡꯂꯨꯞ ꯑꯁꯤ ꯆꯍꯤ 3ꯗꯒꯤ 6 ꯐꯥꯎꯕꯒꯤ ꯃꯇꯥꯡ ꯑꯁꯤꯅꯤ ꯍꯥꯏꯗꯅ ꯗꯥꯛꯇꯔ ꯑꯦꯝ ꯃꯅꯤꯕꯔꯃꯟꯅ ꯏꯕ ꯂꯥꯏꯔꯤꯛ ꯑꯦꯖꯨꯀꯦꯁꯅꯦꯜ ꯁꯥꯏꯀꯣꯂꯣꯖꯤꯗꯁꯨ ꯁꯨꯞꯅꯒꯤ ꯀꯣꯠ ꯑꯁꯤꯃꯗꯤ ꯀꯥꯟꯊꯣꯛꯆꯔꯒꯦ꯫ ꯑꯗꯨꯃꯛꯄꯨ ꯉꯁꯤꯒꯤ ꯁꯦꯃꯤꯅꯥꯔ ꯑꯁꯤꯗ ꯑꯩꯅ ꯊꯝꯖꯒꯗꯧꯔꯤꯕ ꯑꯉꯥꯡꯒꯤ ꯀꯥꯡꯂꯨꯞ ꯑꯁꯤꯗꯤ ꯏꯁꯩꯒꯤ ꯃꯁꯛ ꯃꯍꯥꯎ ꯊꯣꯏꯅ ꯈꯪꯗ꯭ꯔꯕꯁꯨ, ꯏꯁꯩ ꯁꯛꯄ ꯍꯩꯔꯕ, ꯁꯝꯅ ꯂꯣꯟ ꯊꯣꯛꯇꯨꯅ ꯁꯤꯖꯤꯟꯅꯕ ꯍꯩꯔꯕ, ꯆꯦꯟ ꯆꯣꯡꯗꯨꯅ ꯁꯥꯟꯅꯕ ꯉꯝꯂꯕ, ꯆꯥꯎꯔꯥꯛꯅ ꯆꯍꯤ 2, 3ꯗꯒꯤ ꯍꯧꯔꯒ ꯆꯍꯤ 11, 12 ꯐꯥꯎꯕꯒꯤ ꯃꯅꯨꯡꯗ ꯂꯩꯕ ꯃꯩꯇꯩ ꯑꯉꯥꯡꯁꯤꯡꯅ ꯁꯥꯟꯅꯕꯗ ꯁꯛꯅꯔꯤꯕ ꯈꯨꯅꯨꯡ ꯏꯁꯩꯁꯤꯡ ꯑꯁꯤꯒꯤ ꯃꯇꯥꯡꯗ ꯅꯩꯅꯖꯒꯅꯤ꯫ ꯌꯦꯜꯍꯧꯉꯩꯗꯒꯤ ꯍꯧꯅ ꯉꯁꯤ ꯐꯥꯎꯕꯗ ꯂꯝꯗꯝ ꯑꯁꯤꯒꯤ ꯃꯤꯔꯩ ꯐꯨꯔꯨꯞꯀꯤ ꯑꯉꯥꯡꯁꯤꯡꯅ ꯇꯣꯉꯥꯟ ꯇꯣꯉꯥꯟꯕ ꯈꯨꯅꯨꯡ ꯏꯁꯩꯒꯤ ꯁꯩꯔꯦꯡ ꯁꯩꯗꯥ ꯀꯌꯥ ꯁꯛꯅꯗꯨꯅ ꯃꯈꯣꯏꯒ ꯆꯍꯤ ꯂꯦꯡꯒꯥ ꯃꯥꯟꯅꯕ ꯑꯃꯗꯤ ꯃꯈꯥ ꯊꯥꯕ ꯑꯉꯥꯡꯁꯤꯡꯒ ꯄꯨꯟꯗꯨꯅ ꯄꯨꯟꯅ ꯄꯨꯟꯅ ꯌꯥꯝꯅ ꯍꯔꯥꯎ ꯅꯨꯡꯉꯥꯏꯅ ꯅꯣꯛꯇꯨꯅ ꯏꯃꯨꯡ ꯃꯥꯡꯒꯣꯜ, ꯁꯪꯒꯣꯏ, ꯂꯝꯍꯥꯡ ꯂꯝꯄꯥꯛꯇ ꯁꯥꯟꯅꯩ꯫ ꯍꯥꯏꯔꯤꯕ ꯃꯤꯇꯩ ꯑꯉꯥꯡꯁꯤꯡ ꯑꯁꯤꯅ ꯁꯥꯟꯅꯕꯗ ꯁꯛꯅꯔꯤꯕ ꯈꯨꯅꯨꯡ ꯏꯁꯩꯁꯤꯡ ꯑꯁꯤꯅ ꯈꯨꯟꯅꯥꯏꯁꯤꯗ ꯂꯧꯔꯤꯕ ꯊꯧꯗꯥꯡꯒꯤ ꯃꯇꯥꯡꯗ ꯏꯁꯩ ꯈꯔꯗꯪ ꯂꯧꯈꯠꯆꯗꯨꯅ ꯃꯈꯥꯗ ꯊꯝꯖꯔꯤ꯫ ꯃꯅꯤꯄꯨꯔꯒꯤ ꯇꯣꯉꯥꯟ ꯇꯣꯉꯥꯟꯕ ꯃꯐꯝꯗ ꯈꯨꯟꯗꯥꯔꯤꯕ ꯃꯩꯇꯩ ꯑꯉꯥꯡꯁꯤꯡꯅ ꯁꯥꯟꯅꯕꯗ ꯁꯛꯅꯔꯤꯕ ꯏꯁꯩꯁꯤꯡ ꯑꯁꯤꯅ ꯁꯥꯟꯅꯔꯤꯕ ꯑꯉꯥꯡꯁꯤꯡꯕꯨ ꯅꯨꯡꯉꯥꯏꯕ ꯄꯣꯛꯍꯟꯕꯇ ꯅꯠꯇꯅ ꯁꯥꯟꯅꯕꯒꯤ ꯑꯋꯥꯕ ꯄꯨꯝꯅꯃꯛ ꯅꯠꯇ꯭ꯔꯕꯁꯨ ꯈꯔꯒꯤ ꯃꯈꯩꯗꯤ ꯀꯥꯎꯊꯣꯛꯍꯜꯂꯤ ꯍꯥꯏꯕ ꯌꯥꯏ꯫ ꯈꯨꯗꯝ ꯑꯣꯏꯅ ꯑꯃꯇꯪ ꯂꯧꯈꯠꯆꯔꯕꯗ, ꯎꯆꯤ ꯆꯤ ꯆꯤ, ꯈꯥꯃꯩꯗ ꯈꯔꯨꯡ ꯃꯄꯥꯟ ꯈꯧꯁꯥꯕ, ꯎꯆꯤꯔꯥꯕ ꯃꯆꯦꯠꯄ, ꯁꯦꯟꯗ꯭ꯔꯥꯡ ꯂꯥꯛꯏ ꯈꯔ ꯑꯟꯀꯣꯠ꯫ ꯀꯩꯅꯣ, ꯍꯧꯖꯤꯛꯀꯤ ꯏꯁꯩ ꯃꯇꯦꯛ ꯑꯁꯤ ꯂꯥꯏꯁ꯭ꯔꯝ ꯕꯤꯔꯦꯟꯗ꯭ꯔꯀꯨꯃꯥꯔ ꯁꯤꯡꯍꯒꯤ ꯃꯅꯤꯄꯨꯔꯤ ꯈꯨꯅꯨꯡ ꯏꯁꯩ ꯈꯣꯝꯖꯤꯟꯕ ꯍꯥꯏꯕꯗꯨꯒꯤ ꯂꯃꯥꯏ 97, 98ꯗꯒꯤ ꯂꯧꯊꯣꯛꯆꯔꯛꯄꯅꯤ꯫ ꯃꯁꯥꯟꯅ ꯑꯁꯤꯗ ꯑꯉꯥꯡꯁꯤꯡꯅ ꯃꯈꯨꯠ ꯃꯊꯪ ꯃꯊꯪ ꯈꯨꯕꯤꯒ ꯈꯨꯗꯣꯝꯕꯤꯒ ꯆꯞ ꯆꯞꯇꯨꯅ ꯂꯣꯟꯈꯠꯅꯔꯒ ꯃꯈꯨꯠ ꯃꯌꯥꯝ ꯄꯨꯟꯅ ꯅꯣꯝꯗꯨꯅ ꯇꯞꯊꯥ ꯇꯥꯅ ꯃꯌꯥꯝ ꯄꯨꯟꯅ ꯏꯁꯩ ꯁꯛꯂꯝꯕꯗꯒꯤ ꯁꯦꯟꯗ꯭ꯔꯥꯡ ꯂꯥꯛꯏ ꯐ꯭ꯔꯪ ꯍꯥꯏꯕ ꯃꯇꯥꯡ ꯑꯁꯤ ꯌꯧꯔꯛꯄꯗ ꯈꯨꯠꯁꯤꯡ ꯑꯗꯨ ꯂꯧꯊꯣꯛꯅꯗꯨꯅ ꯑꯃꯒ ꯑꯃꯒ ꯌꯥꯝꯅ ꯅꯨꯡꯉꯥꯏꯅ ꯅꯣꯛꯇꯨꯅ ꯁꯥꯟꯅꯕ, ꯇꯤꯀꯤ ꯍꯣꯠꯅ ꯁꯥꯟꯅꯕꯒꯤ ꯃꯁꯛ ꯑꯃ ꯎꯕ ꯐꯪꯉꯤ꯫ ꯃꯁꯤꯅ ꯄꯤꯛꯂꯤꯕ ꯑꯉꯥꯡꯁꯤꯡ, ꯃꯁꯤ ꯃꯔꯨ ꯑꯣꯏꯅ ꯄꯤꯛꯂꯤꯕ ꯑꯉꯥꯡꯁꯤꯡꯅ ꯁꯥꯟꯅꯩ꯫ ꯑꯁꯨꯝꯅ ꯏꯁꯩ ꯑꯁꯤꯅ ꯑꯉꯥꯡꯁꯤꯡꯕꯨ ꯑꯋꯥꯕ ꯀꯌꯥ ꯀꯥꯎꯊꯣꯛꯍꯟꯗꯨꯅ ꯍꯔꯥꯎ ꯅꯨꯡꯉꯥꯏꯕ ꯄꯤꯕꯗ ꯆꯥꯎꯕ ꯊꯧꯗꯥꯡ ꯂꯧꯏ ꯍꯥꯏꯕ ꯌꯥꯏ꯫ ꯈꯨꯗꯝꯁꯦ ꯑꯅꯤ ꯑꯍꯨꯝꯗꯤ ꯍꯥꯏꯕꯅꯦ, ꯑꯗꯨ ꯍꯧꯖꯤꯛꯀꯤ ꯈꯨꯗꯝꯁꯤ ꯈꯛꯇꯪ ꯂꯧꯈꯠꯆꯔꯒꯦ꯫ ꯃꯊꯪ ꯑꯅꯤꯁꯨꯕꯗ, ꯂꯝꯗꯝꯁꯤꯒꯤ ꯑꯉꯥꯡꯁꯤꯡꯅ ꯁꯥꯟꯅꯕꯗ ꯁꯛꯅꯔꯤꯕ ꯏꯁꯩꯁꯤꯡ ꯑꯁꯤꯗ ꯅꯨꯡꯉꯥꯏꯕ ꯄꯤꯕꯇ ꯅꯠꯇꯅ ꯂꯧꯁꯤꯡ ꯒ꯭ꯌꯥꯟ ꯍꯦꯟꯒꯠꯍꯟꯕ ꯈꯨꯅꯨꯡ ꯏꯁꯩ ꯀꯌꯥ ꯑꯃꯁꯨ ꯃꯔꯥꯡ ꯀꯥꯏꯅ ꯂꯩ꯫ ꯃꯗꯨꯗꯒꯤ ꯏꯁꯩ ꯑꯃꯇꯪ ꯂꯧꯈꯠꯆꯒꯦ꯫ ꯀꯣꯠ, ꯁꯨꯝ ꯁꯨꯝ ꯆꯠꯂꯒ ꯇꯦꯀꯦ ꯑꯃ ꯍꯧꯕꯅꯤ꯫ ꯇꯦꯀꯦꯗꯨꯒꯤ ꯃꯊꯛꯇ ꯂꯥꯏ ꯑꯃ ꯇꯣꯡꯕꯅꯤ꯫ ꯂꯥꯏꯗꯨꯒꯤ ꯃꯃꯤꯡꯗꯤ ꯆꯣꯉꯥꯔꯥꯕ ꯀꯧꯏ꯫ ꯆꯣꯉꯥꯔꯥꯕꯒꯤ ꯃꯃꯤꯡꯗꯤ ꯏꯅꯝꯃ ꯀꯧꯏ꯫ ꯏꯅꯝꯃ ꯀꯗꯥꯏ ꯆꯠꯂꯤ? ꯏꯄꯥꯝꯗ ꯆꯠꯂꯤ꯫ ꯀꯔꯤ ꯃꯊꯦꯜ ꯆꯥꯔꯛꯏ? ꯀꯔꯤ ꯏꯟꯖꯥꯡ ꯆꯥꯔꯛꯏ? ꯃꯊꯛꯇ ꯄꯥꯟꯕ ꯌꯣꯡꯆꯥꯛꯀ ꯃꯈꯥꯗ ꯄꯥꯟꯕ ꯑꯂꯨꯒ ꯏꯔꯣꯟꯕ ꯆꯥꯔꯛꯏ꯫ ꯀꯔꯤ ꯃꯔꯣꯏ ꯊꯥꯛꯏ? ꯂꯣꯝꯕ ꯅꯣꯡꯐꯤ ꯊꯥꯛꯏ꯫ ꯔꯕꯤꯅꯥ ꯀꯌꯥ ꯇꯧꯔꯛꯏ? ꯑꯋꯥꯡꯂꯣꯝꯒꯤ ꯏꯅꯦꯅ ꯂꯨꯄꯥ 1 ꯇꯧꯔꯛꯏ꯫ ꯃꯈꯥꯔꯣꯝꯒꯤ ꯏꯅꯦꯅ ꯃꯈꯥꯏ 1 ꯇꯧꯔꯛꯏ꯫ ꯅꯣꯡꯄꯣꯛꯂꯣꯝꯒꯤ ꯏꯅꯦꯅ ꯁꯤꯀꯤ 1 ꯄꯤꯔꯛꯏ꯫ ꯂꯨꯄꯥꯗꯨꯅ ꯂꯨꯞꯍꯧꯔꯦ, ꯃꯈꯥꯏꯗꯨꯅ ꯈꯥꯏꯍꯧꯔꯦ, ꯁꯤꯀꯤꯗꯨꯅ ꯁꯤꯍꯧꯔꯦ꯫ ꯍꯥꯏꯔꯤꯕ ꯏꯁꯩ ꯑꯁꯤꯁꯨ ꯃꯊꯛꯇ ꯄꯟꯖꯈ꯭ꯔꯤꯕ ꯏꯁꯩ ꯈꯣꯝꯖꯤꯟꯕ ꯍꯥꯏꯕꯒꯤ 191ꯗꯒꯤ ꯂꯧꯊꯣꯛꯆꯕꯅꯤ꯫ ꯑꯉꯥꯡꯁꯤꯡꯅ ꯁꯥꯟꯅꯕꯗ ꯁꯛꯂꯤꯕ ꯏꯁꯩ ꯑꯁꯤꯅ ꯂꯝꯗꯝꯁꯤꯒꯤ ꯃꯤꯑꯣꯏꯕꯁꯤꯡꯅ ꯉꯜꯂꯤꯉꯩ ꯃꯇꯝꯗꯒꯤ ꯍꯧꯅ ꯆꯥꯅꯔꯛꯂꯤꯕ ꯆꯥꯛꯆꯥ ꯌꯨꯊꯛꯀꯤ ꯃꯁꯛ ꯑꯃ ꯆꯥꯎꯔꯥꯛꯅ ꯈꯪꯕꯗ ꯉꯝꯍꯜꯂꯤ꯫ ꯃꯁꯤꯗ ꯏꯔꯣꯟꯕ ꯆꯥꯕ ꯃꯇꯝꯗ ꯌꯥꯎꯔꯤꯕ ꯌꯣꯡꯆꯥꯛꯁꯤ ꯃꯊꯛꯇ ꯄꯥꯜꯂꯤ, ꯑꯂꯨ ꯍꯥꯏꯕꯁꯤꯅ ꯂꯩꯅꯨꯡꯗ ꯄꯥꯟꯕ ꯑꯗꯨꯒꯨꯝꯕ ꯌꯦꯟꯁꯥꯡꯒꯤ ꯃꯊꯦꯜ ꯑꯃ ꯑꯣꯏꯅ ꯂꯩꯕ ꯃꯁꯛꯅꯤ ꯍꯥꯏꯕꯗꯨ ꯑꯉꯥꯡꯁꯤꯡꯗ ꯈꯪꯍꯟꯗꯨꯅ ꯒ꯭ꯌꯥꯟ ꯂꯧꯁꯤꯡ ꯍꯦꯟꯅ ꯍꯦꯟꯒꯠꯍꯜꯂꯤ ꯍꯥꯏꯕ ꯑꯁꯤ ꯊꯝꯖꯔꯤ꯫ ꯃꯊꯪꯗ ꯃꯩꯇꯩ ꯐꯨꯔꯨꯞꯀꯤ ꯑꯉꯥꯡꯁꯤꯡ ꯑꯁꯤꯅ ꯁꯥꯟꯅꯕꯗ ꯁꯛꯅꯔꯤꯕ ꯈꯨꯅꯨꯡ ꯏꯁꯩꯁꯤꯡ ꯑꯁꯤꯅ ꯑꯉꯥꯡꯁꯤꯡꯗ ꯅꯨꯡꯉꯥꯏꯕ ꯄꯤꯕꯇ ꯅꯠꯇꯅ ꯈꯨꯟꯅꯥꯏ ꯑꯁꯤꯒꯤ ꯃꯥꯡꯂꯝ ꯆꯠꯇꯒꯤ ꯆꯠꯅꯔꯛꯂꯤꯕ ꯅꯥꯠꯀꯤ ꯃꯆꯜ ꯀꯌꯥ ꯑꯃꯕꯨ ꯈꯪꯍꯟ ꯎꯍꯟꯕꯗꯁꯨ ꯆꯥꯎꯔꯕ ꯊꯧꯗꯥꯡ ꯂꯧꯔꯤ꯫ ꯁꯤꯗ ꯏꯁꯩ ꯑꯅꯤ ꯊꯝꯖꯕꯅꯤ, ꯑꯗꯨꯕꯨ ꯏꯁꯩ ꯑꯃꯈꯛꯇꯪ ꯂꯧꯈꯠꯆꯒꯦ꯫ ꯀꯣꯇꯦꯁꯟꯗ, "ꯀꯥꯡꯉꯥꯕꯝꯒꯤ ꯏꯕꯦꯝꯃ ꯍꯤꯗꯥꯛ ꯍꯥꯏꯕ ꯆꯠꯈꯤꯕ ꯇꯨꯄꯤꯌꯥꯅ ꯅꯪꯗꯨꯅ ꯁꯤꯍꯧꯔꯦ", ꯑꯟꯀꯣꯠ꯫ ꯃꯅꯤꯄꯨꯔꯤ ꯈꯨꯅꯨꯡ ꯏꯁꯩ ꯈꯣꯝꯖꯤꯟꯕꯒꯤ 179ꯗꯒꯤ ꯂꯧꯈꯠꯆꯕꯅꯤ꯫ ꯑꯉꯥꯡꯁꯤꯡꯅ ꯍꯥꯏꯔꯤꯕ ꯏꯁꯩ ꯑꯁꯤ ꯎꯔꯥꯎꯕꯤ ꯁꯥꯟꯅꯕ ꯃꯇꯝꯗ ꯁꯛꯄ ꯑꯗꯨꯒꯨꯝꯕ ꯏꯁꯩꯅꯤ꯫ ꯏꯁꯩ ꯑꯁꯤꯗ ꯂꯝꯗꯝ ꯑꯁꯤꯗ ꯍꯤꯗꯥꯛꯄꯨ ꯉꯥꯟꯊꯛ ꯊꯛꯅꯔꯝꯕꯒꯤ ꯉꯜꯂꯤꯉꯩ ꯃꯇꯝꯗ ꯆꯠꯅꯔꯝꯕ ꯑꯩꯈꯣꯏ ꯃꯩꯇꯩ ꯈꯨꯟꯅꯥꯏꯒꯤ ꯅꯥꯠꯀꯤ ꯃꯁꯛ ꯑꯃ ꯃꯁꯤ ꯏꯁꯩ ꯑꯁꯤꯗ ꯈꯪꯍꯜꯂꯤ꯫ ꯃꯊꯪꯗ ꯃꯩꯇꯩ ꯐꯨꯔꯨꯞ ꯑꯁꯤꯒꯤ ꯑꯉꯥꯡꯁꯤꯡ ꯑꯁꯤꯅ ꯉꯜꯂꯤꯉꯩ ꯃꯇꯝꯗꯒꯤ ꯍꯧꯅ ꯃꯁꯥ ꯃꯎ ꯐꯅ ꯇꯤꯟꯖꯪ ꯀꯥꯏꯖꯪ ꯀꯥꯏꯖꯪꯗꯅ ꯂꯩꯅꯅꯕꯒꯤꯗꯃꯛꯇ ꯁꯥꯖꯦꯜ ꯃꯈꯜ ꯀꯌꯥꯃꯨꯛ ꯇꯧꯕ ꯆꯠꯅꯔꯛꯄꯒꯤ ꯃꯁꯛ ꯎꯕꯁꯨ ꯐꯪꯉꯤ꯫ ꯃꯁꯤꯃꯛꯅ ꯑꯉꯥꯡꯁꯤꯡꯅ ꯏꯁꯩ ꯁꯛꯇꯨꯅ ꯁꯥꯟꯅꯔꯤꯕ ꯎꯔꯥꯎꯕꯤ, ꯑꯃꯥꯡꯒꯣꯏ, ꯁꯦꯕꯣꯠꯀꯤ ꯀꯥꯎꯅꯕꯤ, ꯊꯕꯤ ꯈꯨꯕꯤ, ꯃꯥꯏꯔꯦꯟ ꯈꯨꯕꯤ ꯑꯁꯤꯅꯆꯤꯡꯕ ꯍꯥꯏꯔꯤꯕ ꯃꯁꯥꯟꯅꯁꯤꯡ ꯑꯃꯗꯤ ꯃꯁꯥꯟꯅ ꯑꯁꯤꯗ ꯁꯛꯂꯤꯕ ꯏꯁꯩꯁꯤꯡ ꯑꯁꯤꯗ ꯑꯩꯈꯣꯏꯅ ꯊꯦꯡꯅꯖꯩ꯫ ꯁꯤꯗꯒꯤ ꯈꯨꯗꯝ ꯑꯃꯗ ꯂꯧꯈꯠꯆꯔꯕꯗ, ꯇꯦ ꯇꯦ ꯇꯦꯅꯋꯥ, ꯀꯩꯁꯥꯝꯄꯥꯠꯀꯤ ꯇꯦꯅꯋꯥ, ꯍꯩꯅꯧꯅ ꯃꯨꯜꯂꯒ ꯇꯦꯅꯋꯥꯅ ꯍꯔꯥꯎꯏ꯫ ꯃꯊꯛꯀꯤ ꯂꯥꯏꯔꯤꯛꯁꯤꯒꯤ ꯂꯃꯥꯏ 79ꯗꯒꯤ ꯂꯧꯊꯣꯛꯆꯕꯅꯤ꯫ ꯏꯁꯩ ꯑꯁꯤꯗ ꯑꯉꯥꯡꯁꯤꯡꯅ ꯃꯤꯁꯛ ꯃꯤꯁꯛ ꯈꯥꯏꯗꯣꯛꯅꯗꯨꯅ ꯎꯔꯥꯎꯕꯤ ꯁꯥꯟꯅꯕꯗ ꯁꯛꯏ꯫ ꯃꯁꯥꯟꯅ ꯑꯁꯤꯗ ꯑꯉꯥꯡꯁꯤꯡꯅ ꯁꯥꯖꯦꯜ ꯃꯈꯜ ꯈꯔ, ꯈꯨꯗꯝ ꯑꯣꯏꯅ ꯍꯥꯏꯔꯕꯗ, ꯂꯤꯟꯁꯥ ꯁꯥꯖꯦꯜ, ꯂꯝꯖꯦꯜ ꯆꯦꯟꯕ ꯇꯥꯟꯅꯕ, ꯁꯔꯨꯛ ꯁꯥꯔꯦꯜ ꯇꯧꯗꯨꯅ ꯑꯇꯣꯞꯄ ꯀꯥꯡꯕꯨꯅ ꯐꯥꯒꯗꯕꯗꯒꯤ ꯉꯥꯛꯊꯣꯛꯅꯕ ꯍꯣꯠꯅꯕꯅꯆꯤꯡꯕꯒꯤ ꯍꯩꯁꯤꯡꯕ ꯀꯌꯥ ꯑꯃꯁꯨ ꯍꯦꯟꯒꯠꯍꯜꯂꯤ꯫ ꯑꯁꯨꯝꯅ ꯃꯁꯥꯟꯅꯁꯤꯡ ꯑꯁꯤꯅꯁꯨ ꯑꯉꯥꯡꯁꯤꯡꯕꯨ ꯃꯁꯥ ꯃꯎ ꯐꯍꯟꯕꯗ, ꯅꯥꯗ ꯌꯦꯛꯇꯅ ꯂꯩꯍꯟꯕꯗ ꯆꯥꯎꯔꯕ ꯊꯧꯗꯥꯡ ꯂꯧꯔꯤ ꯍꯥꯏꯅ ꯄꯟꯕ ꯌꯥꯏ꯫ ꯃꯊꯪ, ꯃꯉꯥꯁꯨꯕ ꯄꯣꯏꯟꯠꯇ, ꯑꯉꯥꯡꯁꯤꯡꯅ ꯁꯥꯟꯅꯕꯗ ꯁꯛꯅꯔꯤꯕ ꯈꯨꯅꯨꯡ ꯏꯁꯩꯁꯤꯡ ꯑꯁꯤꯅ ꯏꯆꯝ ꯆꯝꯅ ꯅꯨꯡꯉꯥꯏꯕ ꯄꯤꯕꯇ ꯅꯠꯇꯅ ꯑꯔꯥꯟꯕ ꯂꯝꯕꯤꯗ ꯆꯠꯀꯗꯕꯗꯒꯤ ꯆꯨꯝꯊꯣꯛꯍꯟꯗꯨꯅ ꯑꯆꯨꯝꯕ ꯑꯐꯕ ꯄꯨꯟꯁꯤꯒꯤ ꯂꯝꯕꯤ ꯇꯥꯛꯄꯤꯕ ꯏꯁꯩ ꯀꯌꯥ ꯑꯃꯔꯣꯝꯁꯨ ꯑꯉꯥꯡꯁꯤꯡꯅ ꯁꯥꯟꯅꯕꯗ ꯁꯛꯏꯕ ꯈꯨꯅꯨꯡ ꯏꯁꯩꯁꯤꯡ ꯑꯁꯤꯗ ꯌꯥꯎꯕ ꯊꯦꯡꯅꯩ꯫ ꯈꯨꯗꯝ ꯑꯣꯏꯅ ꯑꯃꯇꯪ ꯂꯧꯈꯠꯆꯔꯕꯗ, ꯀꯣꯠ, ꯅꯣꯡ ꯅꯣꯡ ꯁꯒꯥꯏ ꯅꯣꯡ, ꯁꯨꯡꯖꯥꯅꯕ ꯂꯩꯇꯦ ꯇꯈꯦꯜ ꯊꯥꯡ꯫ ꯀꯣꯠ, ꯁꯤ ꯃꯊꯛꯀꯤ ꯂꯥꯏꯔꯤꯛ ꯁꯤꯃꯛꯀꯤ ꯂꯃꯥꯏ 78ꯗꯒꯤ ꯂꯧꯊꯣꯛꯆꯕꯅꯤ꯫ ꯏꯁꯩ ꯑꯁꯤꯗ ꯑꯉꯥꯡꯁꯤꯡꯅ ꯇꯣꯡꯕ ꯅꯨꯡꯉꯥꯏꯕ ꯑꯅꯦꯝꯕ ꯑꯐꯩꯕ ꯎꯁꯥꯗ ꯂꯦꯞꯇꯨꯅ ꯅꯣꯡꯂꯒ ꯌꯥꯝꯅ ꯅꯨꯡꯉꯥꯏꯅ ꯁꯥꯟꯅꯕꯅꯤ꯫ ꯎꯁꯥ ꯑꯗꯨ ꯅꯣꯡꯕ ꯍꯧꯒꯠꯂꯛꯄ ꯃꯇꯝꯗ ꯑꯉꯥꯡꯁꯤꯡꯅ ꯏꯁꯩꯒꯤ ꯈꯣꯟꯊꯣꯛ ꯈꯣꯟꯊꯥ ꯑꯃ ꯇꯞꯅ ꯁꯛꯂꯝꯕꯗꯒꯤ ꯎꯁꯥ ꯅꯣꯡꯕꯒꯤ ꯆꯥꯡ ꯌꯥꯡꯈꯠꯂꯛꯄꯗꯒꯤ ꯃꯇꯤꯛ ꯏꯁꯩꯗꯨꯁꯨ ꯌꯥꯡꯅ ꯁꯛꯏ꯫ ꯃꯁꯤꯅ ꯑꯉꯥꯡꯁꯤꯡꯗ ꯍꯔꯥꯎ ꯅꯨꯡꯉꯥꯏꯕ ꯐꯪꯍꯜꯂꯤ꯫ ꯑꯗꯨꯕꯨ ꯏꯁꯩ ꯑꯁꯤꯗ ꯁꯨꯕ ꯅꯣꯝꯕ ꯌꯥꯎꯗꯅ ꯅꯨꯄꯥ ꯅꯨꯄꯤꯒꯤ ꯑꯣꯏꯕ ꯃꯔꯤꯗ ꯂꯦꯞꯊꯣꯛꯇꯨꯅ ꯂꯩꯔꯕꯗꯤ ꯇꯨꯡꯗ ꯃꯆꯥ ꯃꯁꯨ ꯌꯥꯝꯁꯤꯜꯂꯛꯇꯨꯅ ꯆꯥꯅꯅꯕꯒꯤꯗꯃꯛꯇ ꯃꯌꯥ ꯊꯣꯔꯕ ꯇꯈꯦꯜ ꯊꯥꯡꯅ ꯌꯥꯟꯅꯔꯛꯇꯨꯅ ꯑꯋꯥ ꯃꯥꯌꯣꯛꯅꯒꯅꯤ ꯍꯥꯏꯕꯒꯤ ꯄꯥꯎꯔꯧ ꯄꯥꯎꯇꯥꯛ ꯀꯌꯥ ꯑꯃꯁꯨ ꯌꯥꯎꯔꯤ꯫ ꯏꯁꯩ ꯑꯁꯤꯅ ꯄꯨꯟꯁꯤꯕꯨ ꯈꯟꯊꯍꯟꯗꯨꯅ ꯑꯔꯥꯟꯕ ꯂꯝꯕꯤꯗ ꯆꯠꯀꯗꯕꯗꯒꯤ ꯈꯔ ꯃꯈꯩ ꯆꯨꯝꯊꯣꯛꯍꯟꯕꯗꯁꯨ ꯃꯇꯦꯡ ꯄꯥꯡꯏ ꯍꯥꯏꯅ ꯂꯧꯕ ꯌꯥꯏ꯫ ꯑꯇꯣꯞꯄ ꯈꯨꯗꯝ ꯑꯃꯇꯪꯒ ꯂꯧꯈꯠꯆꯒꯦ꯫ ꯅꯨꯡꯁꯥ ꯍꯧꯔꯛꯂꯣ, ꯈꯨꯔꯨꯝꯂꯩꯃ ꯆꯪꯈ꯭ꯔꯣ, ꯍꯧꯔꯩꯕꯤꯒꯤ ꯏꯪꯈꯣꯜꯗ ꯂꯁꯤꯡ ꯄꯣꯂꯥꯡ ꯐꯧ ꯄꯔꯤ, ꯍꯨꯏꯅ ꯍꯦꯟꯅ ꯁꯣꯛꯀꯅꯤ, ꯀꯣꯟꯅꯔꯕ ꯇꯤꯡ꯫ ꯁꯤꯒꯤ ꯏꯁꯩ ꯑꯁꯤꯅ ꯅꯩꯅ ꯋꯥꯔꯦꯡ ꯈꯣꯝꯖꯤꯟꯕ ꯁꯤꯒꯤ ꯂꯃꯥꯏ 31ꯗꯒꯤ ꯂꯧꯊꯣꯛꯆꯕꯅꯤ꯫ ꯏꯁꯩ ꯑꯁꯤꯗ ꯑꯉꯥꯡꯁꯤꯡꯅ ꯅꯣꯡꯖꯨ ꯅꯨꯡꯁꯥꯒ ꯃꯔꯤ ꯂꯩꯅꯅ ꯁꯛꯄ ꯏꯁꯩꯁꯤꯡꯒꯤ ꯃꯅꯨꯡꯗ ꯑꯃꯅꯤ꯫ ꯍꯥꯏꯔꯤꯕ ꯏꯁꯩ ꯑꯁꯤꯗ ꯑꯉꯥꯡꯁꯤꯡꯅ ꯋꯥꯍꯟꯊꯣꯛ ꯊꯣꯏꯅ ꯈꯪꯗ꯭ꯔꯕꯁꯨ ꯃꯈꯣꯏꯅ ꯊꯣꯏꯅ ꯈꯜꯂꯨꯗꯅ ꯅꯣꯡ ꯃꯪꯕ, ꯅꯣꯡ ꯊꯣꯛꯇꯕ ꯃꯇꯝꯗ ꯁꯛꯇꯨꯅ ꯅꯨꯡꯉꯥꯏꯅ ꯁꯥꯟꯅꯖꯩ꯫ ꯃꯈꯣꯏꯅ ꯏꯁꯩ ꯑꯁꯤ ꯁꯛꯄꯗ ꯅꯨꯡꯁꯥ ꯊꯣꯔꯛꯀꯅꯤ ꯍꯥꯏꯅ ꯊꯥꯖꯩ ꯑꯃꯗꯤ ꯅꯨꯡꯁꯥ ꯑꯣꯏꯊꯣꯛꯍꯟꯅꯤꯡꯕꯒꯤ ꯑꯄꯥꯝꯕꯗꯨꯁꯨ ꯎꯠꯄꯅꯤ꯫ ꯑꯗꯨꯃꯛꯄꯨ ꯏꯁꯩ ꯑꯁꯤꯗ ꯂꯝꯗꯝ ꯑꯁꯤꯒꯤ ꯍꯧꯈ꯭ꯔꯕ ꯊꯧꯗꯣꯛ ꯀꯌꯥꯕꯨꯁꯨ ꯄꯥꯎꯗꯝꯗꯨꯅ, ꯄꯥꯎꯔꯧ ꯑꯣꯏꯅ ꯂꯣꯠꯇꯨꯅ ꯊꯝꯂꯝꯕ ꯋꯥꯐꯝ ꯀꯌꯥ ꯑꯃꯁꯨ ꯌꯥꯎꯔꯤ꯫ ꯃꯗꯨꯗꯤ ꯈ꯭ꯔꯤꯁꯇꯒꯤ 1809ꯗꯒꯤ 1848 ꯐꯥꯎꯕꯗ ꯂꯝꯗꯝ ꯑꯁꯤꯗ ꯅꯤꯡꯊꯧ ꯑꯣꯏꯅ ꯄꯥꯟꯈꯤꯕ ꯃꯅꯤꯄꯨꯔ ꯄꯥꯡꯅꯈꯤꯕ ꯒꯔꯤꯕ ꯅꯋꯥꯖ ꯍꯥꯏꯅ ꯈꯪꯅꯕ ꯑꯗꯨꯅ ꯃꯌꯥꯡ ꯂꯝꯀꯣꯏꯕ ꯁꯥꯟꯇꯤꯗꯥꯁꯀꯤ ꯃꯤꯡꯁꯤꯡꯗꯒꯤ ꯀꯪꯂꯥ ꯃꯆꯥ ꯃꯃꯥꯡꯗ ꯃꯤꯇꯩꯒꯤ ꯄꯨꯌꯥ ꯀꯌꯥ ꯃꯩ ꯊꯥꯈꯤꯕ ꯑꯗꯨꯗꯒꯤ ꯃꯤꯇꯩꯁꯤꯡ ꯑꯁꯤ ꯈꯨꯡꯒꯪꯅꯗꯨꯅ ꯃꯉꯥꯜ ꯌꯥꯎꯗꯅ ꯏꯃꯛ ꯃꯛꯁꯤꯟꯅ ꯂꯩꯕꯒꯨꯝ ꯑꯣꯏꯔꯤ ꯍꯥꯏꯕꯗꯨ ꯈꯪꯍꯟꯕꯅꯤ꯫ ꯑꯗꯨꯕꯨ ꯃꯩꯇꯩ ꯑꯩꯈꯣꯏꯒꯤ ꯃꯃꯜ ꯅꯥꯏꯗ꯭ꯔꯕ ꯂꯟ ꯑꯣꯏꯔꯤꯕ ꯂꯥꯏꯔꯤꯛ ꯂꯥꯏꯁꯨ ꯀꯌꯥ ꯈꯔꯝ ꯈꯥꯎꯅ ꯄꯥꯟꯕ ꯂꯝꯗꯝ ꯑꯗꯨꯗ ꯇꯥꯕꯨ ꯃꯅꯨꯡꯗ ꯂꯣꯠꯇꯨꯅ ꯊꯝꯂꯤꯕꯅꯤ ꯍꯥꯏꯗꯨꯅ ꯃꯗꯨꯕꯨ ꯊꯤꯗꯣꯛꯇꯨꯅ ꯇꯨꯡꯗ ꯂꯥꯛꯄ ꯃꯤꯔꯣꯜꯗ ꯇꯤꯡ ꯇꯤꯡ ꯂꯥꯎꯅ ꯄꯥꯜꯂꯛꯎ ꯍꯥꯏꯅ ꯃꯩꯇꯩꯁꯤꯡꯅ ꯄꯥꯎꯔꯧ ꯑꯣꯏꯅ ꯇꯥꯛꯂꯝꯕꯅꯤ ꯍꯥꯏꯅ ꯑꯩꯍꯥꯛꯅ ꯆꯦ ꯑꯁꯤ ꯏꯅꯅꯕꯒꯤꯗꯃꯛꯇ ꯑꯈꯪ ꯑꯍꯩ ꯑꯣꯖꯥꯁꯤꯡ ꯎꯅꯖꯔꯨꯕ ꯃꯇꯝꯗ ꯑꯣꯖꯥꯁꯤꯡꯅ ꯇꯥꯛꯄꯤꯔꯛꯄ, ꯊꯝꯕꯤꯔꯛꯄ ꯋꯥꯐꯝꯅꯤ꯫ ꯇꯁꯦꯡꯅꯃꯛ ꯏꯁꯩ ꯑꯁꯤꯅ ꯈꯨꯟꯅꯥꯏ ꯑꯁꯤꯗ ꯃꯉꯥꯜ ꯑꯃ ꯄꯤꯗꯨꯅ ꯐꯨꯔꯨꯞ ꯑꯁꯤꯕꯨ ꯑꯐꯕ ꯃꯥꯏꯀꯩꯗ ꯆꯠꯍꯟꯅꯅꯕ ꯍꯣꯠꯅꯕꯗ ꯑꯆꯧꯕ ꯊꯧꯗꯥꯡ ꯂꯧꯔꯤ꯫ ꯑꯁꯨꯝꯅ꯫ ꯇꯧꯈ꯭ꯔꯤꯕ ꯑꯉꯥꯡꯁꯤꯡꯅ ꯁꯥꯟꯅꯕꯗ ꯁꯛꯅꯔꯤꯕ ꯈꯨꯅꯨꯡ ꯏꯁꯩꯁꯤꯡ ꯑꯁꯤ ꯀꯥꯡꯂꯣꯟ ꯅꯥꯏꯅ ꯅꯩꯅꯔꯕꯗꯤ ꯐꯨꯔꯨꯞ ꯑꯁꯤꯒꯤ ꯄꯨꯟꯁꯤ ꯃꯔꯦꯜ, ꯋꯥꯈꯜꯂꯣꯟ, ꯆꯠꯅꯕꯤ, ꯏꯇꯤꯍꯥꯁꯀꯤ ꯇꯥꯡꯀꯛ ꯀꯌꯥꯕꯨ ꯃꯃꯨꯠ ꯇꯥꯅ ꯈꯪꯍꯟꯕꯗ ꯆꯥꯎꯅ ꯃꯇꯦꯡ ꯑꯣꯏꯔꯤ꯫ ꯃꯁꯤꯗꯁꯨ ꯅꯠꯇꯅ ꯏꯁꯩꯁꯤꯡ ꯑꯁꯤꯅ ꯇꯥꯔꯤꯕ ꯃꯤꯄꯨꯝ ꯈꯨꯗꯤꯡꯃꯛꯄꯨ ꯑꯋꯥꯕ ꯀꯣꯛꯊꯣꯛꯍꯟꯗꯨꯅ ꯅꯨꯡꯉꯥꯏꯕ ꯄꯤꯕꯗ, ꯂꯧꯁꯤꯡ ꯍꯦꯟꯒꯠꯍꯟꯕꯗ, ꯃꯁꯥ ꯃꯎ ꯐꯍꯟꯕꯗ, ꯄꯨꯟꯁꯤꯒꯤ ꯑꯔꯥꯟꯕ ꯂꯝꯕꯤꯗ ꯆꯠꯀꯗꯕꯗꯒꯤ ꯀꯟꯕꯗ ꯅꯠꯇꯅ ꯈꯨꯟꯅꯥꯏ ꯑꯁꯤꯒꯤ ꯅꯥꯠꯀꯤ ꯃꯁꯛ ꯃꯄꯨꯡ ꯐꯥꯕꯃꯛ ꯅꯠꯇ꯭ꯔꯕꯁꯨ ꯈꯔꯒꯤ ꯃꯈꯩꯗꯤ ꯈꯪꯍꯟꯕꯗ ꯑꯆꯧꯕ ꯊꯧꯗꯥꯡ ꯂꯧꯗꯨꯅ ꯂꯥꯛꯂꯤ ꯍꯥꯏꯕ ꯌꯥꯏ꯫ ꯑꯗꯨꯕꯨ ꯍꯧꯖꯤꯛꯀꯤ ꯃꯇꯝꯗꯗꯤ ꯑꯉꯥꯡꯁꯤꯡꯅ ꯁꯥꯟꯅꯕꯗ ꯁꯛꯅꯔꯤꯕ ꯈꯨꯅꯨꯡ ꯏꯁꯩꯁꯤꯡ ꯑꯁꯤ ꯏꯃꯨꯡ ꯃꯥꯡꯒꯣꯜꯗ ꯈꯔ ꯇꯥꯕ ꯅꯠꯇꯅ ꯃꯔꯥꯡ ꯀꯥꯏꯅ ꯎꯕꯗꯤ ꯐꯪꯖꯤꯜꯂꯛꯇ꯭ꯔꯦ꯫ ꯃꯁꯤꯕꯨ ꯑꯩꯈꯣꯏ ꯈꯨꯗꯤꯡꯃꯛꯅ ꯌꯣꯛꯈꯠꯅꯕ ꯍꯣꯠꯅꯃꯤꯟꯅꯕ ꯃꯊꯧ ꯇꯥꯏ ꯍꯥꯏꯕ ꯋꯥꯐꯝ ꯑꯁꯤ ꯊꯝꯖꯕꯒ ꯂꯣꯏꯅꯅ ꯃꯌꯥꯝꯕꯨ ꯑꯃꯨꯛ ꯍꯟꯅ ꯊꯝꯖꯔꯤ꯫ ꯒꯤꯇꯥꯔꯥꯅꯤꯅ ꯃꯥꯒꯤ ꯑꯉꯥꯡꯁꯤꯡꯅ ꯁꯥꯟꯅꯕꯗ ꯁꯛꯅꯔꯤꯕ ꯈꯨꯅꯨꯡ ꯏꯁꯩꯅ ꯃꯅꯤꯄꯨꯔꯤ ꯈꯨꯟꯅꯥꯏꯗ ꯂꯧꯔꯤꯕ ꯊꯧꯗꯥꯡ ꯍꯥꯏꯅ ꯃꯤꯡꯊꯣꯟꯕ ꯄꯦꯄꯔ ꯑꯁꯤ ꯌꯥꯝ ꯑꯇꯦꯟꯕ ꯃꯇꯝꯒꯤ ꯃꯅꯨꯡꯗ ꯑꯩꯈꯣꯏ ꯄꯨꯝꯅꯃꯛꯀ ꯇꯥꯃꯤꯟꯅꯕꯒꯤ ꯈꯨꯗꯣꯡꯆꯥꯕ ꯄꯤꯕꯤꯈ꯭ꯔꯦ꯫ ꯒꯤꯇꯥꯔꯥꯅꯤꯒꯤ ꯁꯤꯗ ꯑꯩꯈꯣꯏꯅ ꯈꯨꯅꯨꯡ ꯏꯁꯩꯅ ꯃꯅꯤꯄꯨꯔꯤ ꯈꯨꯟꯅꯥꯏꯗ ꯄꯤꯔꯤꯕ ꯀꯥꯟꯅꯕꯁꯤꯡ ꯑꯁꯤ ꯃꯔꯨꯑꯣꯏꯅ ꯑꯉꯥꯡꯁꯤꯡꯒꯤ ꯁꯥꯟꯅ ꯈꯣꯠꯅꯕꯗ ꯁꯛꯄ ꯏꯁꯩꯈꯛ ꯑꯣꯏꯔꯒꯁꯨ ꯈꯨꯟꯅꯥꯏ ꯑꯁꯤꯒꯤ ꯇꯨꯡꯒꯤ ꯍꯧꯔꯛꯂꯤꯕ ꯃꯤꯄꯨꯝ ꯈꯨꯗꯤꯡꯃꯛ ꯑꯃꯁꯨꯡ ꯈꯨꯟꯅꯥꯏ ꯑꯁꯤꯗ ꯍꯤꯡꯃꯤꯟꯅꯔꯤꯕ ꯈꯨꯗꯤꯡꯃꯛꯇ ꯑꯉꯥꯡꯁꯤꯡꯒꯤ ꯏꯁꯩꯁꯤꯗ ꯄꯥꯎꯈꯨꯝ ꯀꯌꯥ ꯆꯟꯗꯨꯅ ꯌꯥꯎꯔꯤ ꯍꯥꯏꯕꯁꯤ ꯌꯥꯝ ꯑꯁꯝꯕ ꯄꯦꯄꯔ ꯑꯁꯤꯗ ꯄꯨꯊꯣꯛꯄꯤꯔꯛꯄꯒꯤꯗꯃꯛ ꯒꯤꯇꯥꯔꯥꯅꯤꯕꯨ ꯊꯥꯒꯠꯄ ꯐꯣꯡꯗꯣꯛꯆꯔꯤ꯫ ꯁꯔꯨꯛ ꯌꯥꯕꯤꯔꯤꯕ ꯈꯨꯗꯤꯡꯃꯛꯅ ꯑꯅꯤꯁꯨꯕ ꯄꯦꯄꯔ ꯑꯁꯤꯃꯁꯨ ꯑꯩꯈꯣꯏ ꯄꯨꯟꯅ ꯀꯨꯞꯅ ꯇꯥꯃꯤꯟꯅꯔꯒ ꯍꯣꯔꯦꯟ ꯗꯤꯁꯀꯁꯟꯒꯤ ꯃꯇꯝꯗ ꯁꯣꯏꯗꯅ ꯁꯔꯨꯛ ꯌꯥꯕꯤꯔꯛꯀꯅꯤ ꯍꯥꯏꯕꯒꯤ ꯊꯥꯖꯕꯗꯨꯒ ꯂꯣꯏꯅꯅ ꯆꯨꯡꯕꯣꯏ ꯆꯤꯔꯨꯅ ꯆꯤꯔꯨ ꯈꯨꯅꯨꯡ ꯏꯁꯩꯗ ꯆꯤꯔꯨꯒꯤ ꯈꯨꯟꯅꯥꯏꯒꯤ ꯅꯥꯠ ꯍꯥꯏꯕ ꯄꯦꯄꯔ ꯑꯁꯤ ꯅꯥꯟꯊꯣꯛꯄꯤꯒꯅꯤ꯫ ꯑꯍꯥꯟꯕꯗ ꯁꯤꯟꯕꯤꯕ ꯏꯅꯤꯡꯊꯧ ꯃꯥꯕꯨ ꯍꯥꯟꯅ ꯈꯨꯔꯨꯝꯖꯔꯤ꯫ ꯑꯅꯤꯁꯨꯕꯗ ꯉꯁꯤꯒꯤ ꯃꯣꯗꯔꯦꯇꯔꯒꯤ ꯐꯝ ꯂꯥꯡꯕꯤꯔꯤꯕ ꯑꯣꯖꯥꯕꯨꯁꯨ ꯍꯥꯏꯅ ꯍꯥꯏꯅ ꯅꯅꯥꯏ ꯑꯩꯅ ꯄꯨꯝꯅꯃꯛ ꯈꯨꯔꯨꯝꯖꯔꯤ꯫ ꯑꯍꯨꯝꯁꯨꯕꯗ ꯉꯁꯤꯒꯤ ꯐꯪꯁꯟ ꯑꯁꯤꯗ ꯃꯃꯥꯡꯗ ꯐꯝꯕꯤꯔꯤꯕ ꯑꯩꯕꯨ ꯉꯁꯤ ꯁꯤꯒꯤ ꯊꯥꯛꯁꯤꯗ ꯄꯨꯕꯤꯔꯛꯇꯨꯅ ꯉꯁꯤꯒꯤ ꯃꯇꯝ ꯄꯤꯅꯕꯤꯕꯒꯤꯗꯃꯛꯇ ꯑꯣꯖꯥ ꯑꯩꯈꯣꯏꯕꯨꯁꯨ ꯏꯀꯣꯛ ꯅꯣꯟꯅ ꯈꯨꯔꯨꯝꯖꯔꯤ꯫ ꯑꯍꯨꯝꯁꯨꯕꯗ ꯉꯁꯤꯒꯤ ꯊꯤꯟꯕꯤꯔꯤꯕ ꯈ꯭ꯋꯥꯏ ꯄꯨꯝꯅꯃꯛꯄꯨ ꯏꯀꯣꯛ ꯅꯣꯟꯅ ꯏꯀꯥꯏ ꯈꯨꯝꯅꯕ ꯎꯠꯆꯔꯤ꯫ ꯉꯁꯤ ꯑꯩ ꯏꯁꯥꯒꯤ ꯆꯤꯔꯨꯒꯤ ꯐꯣꯛ ꯁꯣꯡ ꯍꯥꯏꯕ ꯈꯨꯅꯨꯡ ꯏꯁꯩꯁꯤꯒꯤ ꯃꯔꯝꯁꯤꯗ ꯑꯩ ꯑꯍꯧ ꯃꯇꯦꯛ ꯄꯥꯖꯒꯦ, ꯑꯗꯨꯒ ꯃꯌꯥꯝ ꯄꯨꯂꯞ ꯄꯥꯔꯒ ꯃꯇꯝ ꯏꯁꯤꯡ ꯂꯩꯇꯕ ꯃꯔꯝꯅ ꯑꯩꯒꯤ ꯆꯤꯔꯨꯒꯤ ꯂꯣꯟꯗ ꯂꯥꯛꯆꯒꯦ ꯍꯥꯏꯕꯁꯦ ꯍꯥꯏꯖꯅꯤꯡꯉꯤ꯫ ꯐꯣꯛ ꯁꯣꯡ ꯍꯥꯏꯕꯁꯤ ꯑꯣꯔꯦꯜ ꯂꯤꯇꯔꯦꯆꯔ ꯃꯅꯨꯡ ꯆꯜꯂꯤꯕ ꯑꯣꯔꯦꯜ ꯄꯣꯏꯇ꯭ꯔꯤ ꯅꯠꯇ꯭ꯔꯒ ꯐꯣꯛ ꯄꯣꯏꯇ꯭ꯔꯤꯒꯤ ꯁꯔꯨꯛ ꯑꯃꯅꯤ꯫ ꯐꯣꯛ ꯁꯣꯡ ꯍꯥꯏꯕꯁꯤ ꯃꯤꯑꯣꯏꯕ ꯈꯨꯟꯅꯥꯏ ꯑꯁꯤꯅ ꯍꯧꯔꯛꯄꯗꯒꯤ ꯂꯣꯏꯅꯗꯨꯅ ꯆꯤꯟꯕꯨꯡꯗ ꯂꯩꯔꯛꯂꯕ ꯆꯥꯔꯣꯟ ꯁꯨꯔꯣꯟ ꯀꯌꯥ ꯆꯠꯅꯗꯨꯅ ꯆꯤꯟꯊꯥꯡꯗꯩꯅ ꯃꯤꯔꯣꯜ ꯑꯃꯗꯒꯤ ꯃꯤꯔꯣꯜ ꯑꯃꯗ ꯃꯊꯪ ꯊꯪꯗꯨꯅ ꯂꯥꯛꯂꯤ꯫ ꯃꯩꯍꯧꯔꯣꯜꯗꯒꯤ ꯈꯨꯟꯅꯥꯏ ꯀꯥꯡꯂꯨꯞꯁꯤꯡꯒ ꯂꯣꯏꯅꯔꯛꯂꯕ ꯆꯤꯟꯕꯨꯡ ꯁꯥꯍꯤꯇ꯭ꯌ ꯁꯛꯂꯣꯟ ꯑꯃ ꯑꯣꯏꯔꯤꯕ ꯐꯣꯛ ꯁꯣꯡ ꯑꯁꯤ ꯈꯨꯟꯅꯥꯏ ꯀꯥꯡꯂꯨꯞꯁꯤꯡ ꯑꯗꯨꯒꯤ ꯁꯃꯥꯖꯗ ꯆꯥꯎꯔꯕ ꯃꯐꯝ ꯑꯃ ꯀꯟꯗꯨꯅ ꯂꯥꯛꯂꯤ꯫ ꯐꯣꯛ ꯁꯣꯡꯕꯨ ꯃꯅꯤꯄꯨꯔꯤꯗ ꯑꯩꯈꯣꯏꯅ ꯈꯨꯅꯨꯡ ꯏꯁꯩ ꯍꯥꯏꯅ ꯈꯪꯅꯩ꯫ ꯐꯣꯛ ꯁꯣꯡ ꯍꯥꯏꯕ ꯏꯁꯩ ꯑꯁꯤ ꯃꯤꯔꯣꯜ ꯀꯌꯥ ꯃꯊꯪ ꯃꯊꯪ ꯂꯥꯟꯗꯨꯅ ꯆꯤꯟꯕꯨꯡꯗ ꯁꯛꯂꯒ ꯂꯥꯛꯄ ꯃꯔꯝꯅ ꯋꯥꯍꯩ ꯋꯥꯇꯥꯗ ꯂꯧꯊꯣꯛ ꯂꯧꯁꯤꯟ ꯑꯃꯗꯤ ꯈꯔ ꯍꯥꯞꯇꯣꯛ ꯍꯥꯞꯆꯤꯟ ꯇꯧꯕꯒꯤ ꯃꯁꯛ ꯑꯁꯤ ꯎꯕ ꯐꯪꯏ꯫ ꯃꯔꯝ ꯑꯗꯨꯅ ꯐꯣꯛ ꯁꯣꯡꯗꯤ ꯑꯔꯦꯞꯄ ꯃꯁꯛ ꯂꯩꯇꯕ ꯆꯠꯅꯕꯤ ꯑꯃꯒꯤ ꯃꯅꯨꯡ ꯍꯣꯡꯗꯣꯛ ꯍꯣꯡꯖꯤꯟ, ꯁꯦꯝꯗꯣꯛ ꯁꯦꯝꯖꯤꯟ ꯇꯧꯗꯨꯅ ꯁꯛꯅꯕ ꯈꯨꯟꯅꯥꯏ ꯀꯥꯡꯂꯨꯞ ꯑꯗꯨꯅ ꯌꯥꯅꯕ ꯆꯠꯅꯕꯤꯒꯤ ꯃꯁꯛꯇ ꯂꯩꯕ ꯑꯣꯏꯒꯅꯤ꯫ ꯑꯗꯨꯒ ꯃꯇꯝꯒꯤ ꯑꯍꯣꯡꯕ ꯃꯇꯨꯡ ꯏꯟꯅ ꯐꯣꯛ ꯁꯣꯡꯕꯨ ꯆꯤꯟꯕꯨꯡꯗ ꯍꯟꯊꯗꯨꯅ ꯂꯥꯛꯄ ꯃꯔꯝꯅ ꯈꯨꯟꯅꯥꯏ ꯀꯥꯡꯂꯨꯞ ꯑꯗꯨꯒꯤ ꯂꯥꯛꯂꯤꯕ ꯁꯃꯥꯖꯀꯤ ꯑꯍꯣꯡꯕ ꯏꯔꯣꯜ ꯐꯣꯛ ꯁꯣꯡꯅ ꯁꯥꯒꯣꯟꯅꯗꯨꯅ ꯆꯠꯃꯤꯟꯅꯩ꯫ ꯐꯣꯛ ꯁꯣꯡꯅ ꯇꯣꯉꯥꯟ ꯇꯣꯉꯥꯟꯕ ꯁꯤꯟꯐꯝꯗ ꯍꯤꯡꯂꯤꯕ ꯃꯤꯑꯣꯏ ꯀꯥꯡꯂꯨꯞ ꯑꯗꯨꯒꯤ ꯃꯤꯑꯣꯏꯁꯤꯡꯒꯤ ꯄꯨꯛꯅꯤꯡꯒꯤ ꯏꯍꯨꯜ ꯈꯪꯕ ꯉꯝꯍꯜꯂꯤ꯫ ꯃꯁꯤ ꯄꯨꯝꯅꯃꯛꯁꯦ ꯀꯥꯟꯖꯔꯒ ꯑꯩꯒꯤ ꯆꯤꯔꯨꯒꯤ ꯐꯣꯛ ꯁꯣꯡꯒꯤ ꯃꯔꯝ ꯃꯇꯥꯡꯗ ꯑꯩ ꯂꯥꯛꯆꯔꯒꯦ꯫ ꯆꯤꯔꯨꯒꯤ ꯐꯣꯛ ꯁꯣꯡꯁꯤꯡ꯫ ꯐꯣꯛ ꯁꯣꯡ ꯄꯣꯏꯇ꯭ꯔꯤꯒꯤ ꯁꯔꯨꯛ ꯑꯃ ꯑꯣꯏꯔꯤꯕ ꯏꯪꯒ꯭ꯔꯥꯖꯤꯗ ꯐꯣꯛ ꯁꯣꯡ ꯍꯥꯏꯅ ꯈꯪꯅꯕ ꯋꯥꯍꯩ ꯑꯁꯤꯒꯤ ꯆꯞ ꯆꯥꯕ ꯋꯥꯍꯟꯊꯣꯛ ꯆꯤꯔꯨ ꯂꯣꯟꯗ ꯂꯩꯇ꯭ꯔꯕꯁꯨ, ꯃꯈꯣꯏꯅ ꯐꯣꯛ ꯁꯣꯡꯕꯨ ꯆꯦꯟꯁꯤꯂꯥ ꯅꯠꯇ꯭ꯔꯒ ꯁꯦꯝꯁꯤꯂꯥ ꯍꯥꯏꯕꯁꯤꯒ ꯃꯥꯟꯅꯅ ꯂꯧꯅꯩ꯫ ꯃꯃꯥꯡꯉꯩ ꯌꯥꯝꯅ ꯉꯜꯂꯤꯉꯩ ꯃꯇꯝꯗ, ꯅꯤꯡꯁꯤꯡꯕ ꯊꯣꯛꯇ꯭ꯔꯕ ꯃꯇꯝꯗꯒꯤ ꯍꯧꯅ ꯆꯤꯔꯨꯁꯤꯡꯅ ꯁꯛꯅꯔꯛꯄ ꯏꯁꯩ ꯀꯌꯥ ꯆꯤꯟꯕꯨꯡꯗ ꯃꯊꯪ ꯃꯊꯪ ꯊꯪꯅꯗꯨꯅ ꯃꯤꯔꯣꯜ ꯑꯃꯗꯒꯤ ꯃꯤꯔꯣꯜ ꯑꯃꯗ ꯆꯤꯟꯊꯥꯡꯗꯩꯅ ꯍꯧꯖꯤꯛ ꯐꯥꯎꯕ ꯏꯁꯩ ꯑꯁꯤ ꯁꯛꯅꯗꯨꯅ ꯂꯩꯔꯤ꯫ ꯑꯍꯜ ꯂꯃꯟ ꯍꯥꯛꯇꯛꯇꯒꯤ ꯆꯤꯟꯊꯥꯡꯗꯩꯅ ꯂꯥꯛꯂꯕ ꯄꯨꯛꯅꯤꯡꯒꯤ ꯏꯍꯨꯜꯕꯨ ꯁꯩꯔꯣꯜ ꯑꯣꯏꯅ ꯐꯣꯡꯗꯣꯛꯂꯛꯄ ꯑꯀꯛꯅꯕ ꯁꯨꯔ ꯆꯥꯟꯗ ꯂꯩꯇꯕ ꯃꯤꯄꯨꯝ ꯈꯨꯗꯤꯡꯃꯛꯅ ꯁꯛꯄ ꯉꯝꯕ ꯆꯤꯔꯨꯁꯤꯡꯒꯤ ꯏꯁꯩ ꯌꯥꯝꯅ ꯃꯔꯥꯡ ꯀꯥꯏꯅ ꯂꯩ꯫ ꯃꯔꯝ ꯑꯗꯨꯅ ꯁꯤꯒꯨꯝꯕ ꯏꯁꯩꯁꯤꯡ ꯑꯁꯤꯕꯨ ꯆꯤꯔꯨꯁꯤꯡꯅ ꯆꯦꯟꯁꯤꯜꯂ ꯅꯠꯇ꯭ꯔꯒ ꯁꯦꯝꯁꯤꯜꯂ ꯍꯥꯏꯕꯅꯤ꯫ ꯑꯗꯨꯒ ꯆꯦꯟꯁꯤꯜꯂ ꯍꯥꯏꯕꯒ ꯁꯦꯝꯁꯤꯜꯂ ꯍꯥꯏꯕꯁꯤꯒ ꯑꯅꯤꯁꯤ ꯑꯩꯍꯥꯛꯅ ꯐꯤꯜꯗ ꯆꯠꯇꯨꯅ ꯊꯤꯖꯤꯟꯖꯔꯨꯕꯗ ꯑꯅꯤ ꯊꯣꯛꯅ ꯐꯪꯉꯤ, ꯑꯗꯨꯕꯨ ꯑꯃꯅ ꯍꯦꯟꯅ ꯆꯨꯝꯃꯤ ꯍꯥꯏꯕꯗꯨ ꯈꯪꯕ ꯉꯝꯗꯦ꯫ ꯃꯔꯝꯗꯤ ꯆꯦꯟꯁꯤꯜꯂ ꯍꯥꯏꯕ ꯋꯥꯍꯩ ꯑꯁꯤ ꯋꯥꯍꯩꯒꯤ ꯑꯔꯊ ꯑꯍꯨꯝ ꯊꯣꯛꯅ ꯈꯥꯏꯗꯣꯛꯏ, ꯃꯗꯨꯗꯤ ꯆꯦꯟ, ꯊꯤ ꯑꯃꯁꯨꯡ ꯂ ꯍꯥꯏꯕ ꯋꯥꯍꯩ ꯃꯆꯦꯠꯁꯤꯡ ꯑꯁꯤꯅꯤ꯫ ꯃꯁꯤꯗ ꯆꯦꯟ ꯍꯥꯏꯕꯅ ꯏꯁꯩ ꯑꯃ ꯁꯛꯄ ꯃꯇꯝꯗ ꯏꯁꯩꯒꯤ ꯋꯥꯍꯩ ꯑꯃꯒ ꯋꯥꯍꯩ ꯑꯃꯒ ꯁꯨꯔ ꯆꯤꯡꯕ ꯃꯥꯟꯅꯗꯕ ꯑꯗꯨꯕꯨ ꯈꯪꯅꯩ꯫ ꯊꯤ ꯍꯥꯏꯕꯅ ꯄꯨꯛꯅꯨꯡꯗꯒꯤ ꯊꯣꯛꯂꯛꯄ ꯅꯨꯡꯁꯤꯠꯄꯨ ꯊꯤ ꯍꯥꯏꯅ ꯀꯧꯅꯩ꯫ ꯂꯣꯏꯅꯅ ꯂꯥ ꯍꯥꯏꯕꯅ ꯏꯁꯩꯒꯤ ꯋꯥꯍꯟꯊꯣꯛꯅ ꯏꯁꯩ ꯍꯥꯏꯕ ꯑꯁꯤꯅꯤ꯫ ꯑꯗꯨꯒ ꯑꯃꯔꯣꯝꯗ ꯁꯦꯝꯁꯤꯜꯂ ꯍꯥꯏꯕ ꯑꯁꯤꯁꯨ ꯋꯥꯍꯩꯒꯤ ꯁꯔꯨꯛ ꯑꯍꯨꯝ ꯊꯣꯛꯅ ꯈꯥꯏꯗꯣꯛꯏ, ꯃꯗꯨꯗꯤ ꯁꯦꯝ, ꯊꯤ ꯑꯃꯁꯨꯡ ꯂ ꯍꯥꯏꯕꯁꯤꯅꯤ꯫ ꯋꯥꯍꯩꯁꯤꯡ ꯑꯁꯤꯒꯤ ꯑꯔꯊꯗꯤ ꯁꯦꯝ ꯍꯥꯏꯕꯅ ꯄꯨꯛꯅꯨꯡꯗꯒꯤ ꯊꯣꯛꯂꯛꯄ ꯅꯨꯡꯁꯤꯠꯅ ꯆꯤꯟꯕꯥꯟꯗ ꯁꯥꯟꯅꯔꯒ ꯁꯛꯄ ꯏꯁꯩꯁꯤꯡꯕꯨ ꯈꯪꯅꯩ꯫ ꯊꯤ ꯍꯥꯏꯕꯅ ꯅꯨꯡꯁꯤꯠ ꯍꯥꯏꯕꯅꯤ, ꯑꯗꯨꯒ ꯂꯥ ꯍꯥꯏꯕꯁꯤꯅ ꯏꯁꯩ ꯍꯥꯏꯕꯅꯤ꯫ ꯆꯤꯔꯨ ꯐꯣꯛ ꯁꯣꯡ ꯑꯁꯤꯅ ꯃꯈꯣꯏꯒꯤ ꯁꯃꯥꯖꯗ ꯆꯠꯅꯕꯤ ꯅꯠꯇ꯭ꯔꯒ ꯃꯈꯣꯏ ꯆꯠꯅꯕꯤ ꯅꯥꯠꯀꯤ ꯑꯣꯏꯕ ꯃꯁꯛ ꯀꯌꯥ ꯈꯪꯕ ꯉꯝꯍꯜꯂꯤ꯫ ꯆꯤꯔꯨꯒꯤ ꯆꯦꯟꯁꯤꯜꯂ ꯅꯠꯇ꯭ꯔꯒ ꯁꯦꯝꯁꯤꯜꯂ ꯍꯥꯏꯕ ꯏꯁꯩꯁꯤꯡ ꯑꯁꯤ ꯃꯈꯣꯏꯒꯤ ꯍꯧꯔꯛꯉꯩꯗꯒꯤ ꯑꯗꯨꯃꯛ ꯂꯣꯏꯅꯗꯨꯅ ꯂꯥꯛꯂꯕ ꯇꯣꯉꯥꯟ ꯇꯣꯉꯥꯟꯕ ꯊꯕꯛ ꯊꯧꯔꯝꯁꯤꯡꯗ ꯁꯛꯅꯗꯨꯅ ꯂꯥꯛꯂꯤ꯫ ꯆꯤꯔꯨꯒꯤ ꯐꯣꯛ ꯁꯣꯡ ꯑꯁꯤ ꯃꯃꯥꯡꯉꯩꯗꯒꯤ ꯍꯧꯖꯤꯛ ꯐꯥꯎꯕ ꯑꯗꯨꯃꯛ ꯁꯛꯅꯔꯤ꯫ ꯑꯗꯨꯕꯨ ꯐꯣꯛ ꯁꯣꯡ ꯑꯁꯤꯒꯤ ꯀꯨꯝꯍꯩ ꯍꯔꯥꯎ, ꯅꯨꯡꯁꯤ ꯅꯨꯡꯉꯣꯟ, ꯑꯉꯥꯡꯕꯨ ꯇꯨꯝꯅꯕ ꯊꯦꯝꯕ, ꯇꯦꯡꯊꯥꯕ, ꯁꯥ ꯂꯥꯟꯅꯆꯤꯡꯕ ꯊꯕꯛꯁꯤꯡ ꯑꯁꯤ ꯄꯥꯡꯊꯣꯛꯄ ꯃꯇꯝꯗ ꯃꯈꯣꯏꯅ ꯆꯠꯅꯕꯤ ꯑꯣꯏꯅ ꯏꯁꯩꯁꯤꯡ ꯑꯁꯤ ꯁꯛꯅꯗꯨꯅ ꯂꯥꯛꯄꯒ ꯂꯣꯏꯅꯅ ꯍꯧꯖꯤꯛ ꯐꯥꯎꯕꯁꯨ ꯁꯛꯅꯔꯤ꯫ ꯃꯃꯥꯡꯉꯩꯒꯤ ꯑꯍꯜ ꯂꯃꯟ ꯀꯌꯥ ꯃꯤꯑꯣꯏꯈ꯭ꯔꯕ, ꯂꯥꯏ ꯑꯣꯏꯈ꯭ꯔꯕ ꯃꯤꯑꯣꯏꯁꯤꯡꯅ ꯁꯛꯅꯔꯝꯕꯗꯒꯤ ꯆꯔꯣꯜ ꯆꯔꯣꯜ ꯀꯌꯥ ꯂꯥꯟꯗꯨꯅ ꯃꯤꯔꯣꯜ ꯑꯃꯗꯒꯤ ꯃꯤꯔꯣꯜ ꯑꯃꯗ ꯁꯤꯟꯊꯥꯡ ꯌꯩꯅ ꯁꯛꯅꯗꯨꯅ ꯂꯥꯛꯄ ꯑꯁꯤꯅ ꯆꯤꯔꯨ ꯐꯨꯔꯨꯞ ꯑꯁꯤꯒꯤ ꯃꯌꯥꯝꯅ ꯉꯜꯂꯤꯉꯩ ꯃꯇꯝꯗꯒꯤ ꯃꯄꯥ ꯃꯄꯨꯒꯤ ꯍꯥꯛꯇꯛꯇ ꯀꯔꯤ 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 ꯇꯧꯔꯝꯃꯤ, ꯆꯠꯅꯔꯝꯃꯤ ꯍꯥꯏꯕꯒꯤ ꯃꯁꯛꯁꯤꯡ ꯑꯗꯨ ꯐꯣꯛ ꯁꯣꯡ ꯏꯁꯩꯁꯤꯡ ꯑꯁꯤꯅ ꯈꯪꯕ ꯉꯝꯍꯜꯂꯤ꯫ ꯃꯃꯥꯡꯒꯤ ꯐꯨꯔꯨꯞ ꯑꯁꯤ ꯃꯇꯧ ꯀꯔꯝꯅ ꯍꯤꯡꯂꯝꯕꯒꯦ ꯍꯥꯏꯕ ꯄꯨꯟꯁꯤꯒꯤ ꯃꯁꯛ ꯑꯌꯥꯝꯕ ꯃꯈꯣꯏꯒꯤ ꯐꯣꯛ ꯁꯣꯡ ꯆꯦꯟꯁꯤꯜꯂ ꯅꯠꯇ꯭ꯔꯒ ꯁꯦꯝꯖꯤꯜꯂꯛꯄꯗ ꯃꯃꯤ ꯇꯥꯏ꯫ ꯃꯔꯝ ꯑꯗꯨꯅ ꯇꯨꯡꯒꯤ ꯃꯤꯔꯣꯜꯁꯤꯡꯗ ꯃꯥꯡꯂꯝ ꯆꯠꯈꯤ ꯄꯨꯟꯁꯤꯒꯤ ꯃꯍꯤꯡ ꯑꯃꯗꯤ ꯃꯁꯛꯄꯨ ꯅꯤꯡꯊꯤꯅ ꯐꯣꯛ ꯁꯣꯡꯗ ꯈꯪꯍꯜꯂꯤ꯫ ꯆꯤꯔꯨꯒꯤ ꯐꯣꯛ ꯁꯣꯡ ꯑꯁꯤꯅ ꯐꯨꯔꯨꯞ ꯑꯁꯤꯒꯤ ꯄꯨꯟꯁꯤꯔꯣꯜꯒ ꯊꯥꯅꯕ ꯌꯥꯗꯅ ꯃꯔꯤ ꯂꯩꯅꯔꯤ꯫ ꯊꯃꯣꯏꯗꯒꯤ ꯊꯣꯛꯂꯛꯄ ꯋꯥꯍꯩꯅ ꯃꯁꯦꯔꯣꯜ ꯑꯣꯏꯕ ꯃꯤꯌꯥꯝꯒꯤ ꯑꯣꯏꯕ ꯏꯁꯩ ꯃꯈꯜ ꯑꯁꯤ ꯊꯥꯏꯅꯉꯩ ꯁꯃꯥꯖ ꯑꯃꯁꯨꯡ ꯄꯨꯟꯁꯤꯒꯤ ꯃꯁꯛ ꯀꯌꯥꯕꯨ ꯃꯌꯦꯛ ꯁꯦꯡꯅ ꯃꯃꯤ ꯇꯥꯗꯨꯅ ꯎꯍꯜꯂꯤꯕ ꯀꯥꯎꯕ ꯉꯝꯂꯔꯣꯏꯗꯕ ꯃꯤꯡꯁꯦꯜ ꯑꯃꯒꯨꯝꯕꯅꯤ꯫ ꯑꯁꯨꯝꯅ ꯆꯤꯔꯨꯒꯤ ꯑꯣꯏꯕ ꯌꯥꯝꯅ ꯉꯜꯂꯤꯉꯩ ꯃꯇꯝꯗꯒꯤ ꯁꯛꯅꯗꯨꯅ ꯂꯥꯛꯂꯕ ꯆꯦꯟꯁꯤꯜꯂꯁꯤꯡ ꯑꯁꯤ ꯅꯩꯅꯕꯗ ꯈꯨꯗꯣꯡꯆꯥꯅꯕꯒꯤꯗꯃꯛꯇ ꯃꯈꯥꯗ ꯑꯁꯨꯝꯅ ꯃꯈꯜ ꯈꯥꯏꯗꯣꯛꯏ꯫ ꯑꯍꯥꯟꯕꯗ ꯃꯈꯜ, ꯍꯔꯥꯎ ꯀꯨꯝꯍꯩꯗ ꯁꯛꯅꯕ ꯏꯁꯩ꯫ ꯑꯅꯤꯁꯨꯕꯗ ꯁꯤꯕꯒ ꯃꯔꯤ ꯂꯩꯅꯕ ꯊꯧꯔꯝꯗ ꯁꯛꯄ ꯏꯁꯩ꯫ ꯁꯤꯟꯁꯨ ꯁꯤꯟꯕꯥꯡ ꯏꯁꯩ, ꯅꯨꯡꯁꯤ ꯅꯨꯡꯉꯣꯟꯒꯤ ꯏꯁꯩ, ꯅꯥꯎꯁꯣꯝ ꯏꯁꯩ ꯑꯁꯤꯅꯆꯤꯡꯕꯅꯤ꯫ ꯃꯈꯥꯗ ꯑꯁꯨꯝꯅ ꯅꯩꯅꯔꯤ꯫ ꯍꯔꯥꯎ ꯀꯨꯝꯍꯩꯗ ꯁꯛꯅꯕ ꯏꯁꯩ ꯆꯤꯔꯨ ꯐꯨꯔꯨꯞꯀꯤ ꯆꯦꯟꯁꯤꯜꯂ ꯐꯣꯛ ꯁꯣꯡꯁꯤꯡ ꯑꯁꯤ ꯌꯥꯝꯅ ꯃꯔꯥꯡ ꯀꯥꯏꯅ ꯂꯩ꯫ ꯐꯣꯛ ꯁꯣꯡꯁꯤꯡ ꯑꯁꯤꯅ ꯍꯔꯥꯎ ꯀꯨꯝꯍꯩ ꯄꯥꯡꯊꯣꯛꯂꯤꯕ ꯑꯗꯨꯕꯨ ꯃꯄꯨꯡ ꯐꯥꯍꯜꯂꯤ꯫ ꯑꯗꯨꯕꯨ ꯆꯤꯔꯨꯒꯤ ꯍꯔꯥꯎ ꯀꯨꯝꯍꯩꯒꯤ ꯐꯣꯛ ꯁꯣꯡ ꯑꯁꯤꯒꯤ ꯃꯥꯒꯤ ꯃꯥꯒꯤ ꯍꯔꯥꯎ ꯀꯨꯝꯍꯩꯒꯤ ꯃꯇꯨꯡ ꯏꯟꯅ ꯁꯛꯅꯩ꯫ ꯃꯄꯨꯡ ꯑꯣꯏꯕ ꯍꯔꯥꯎ ꯀꯨꯝꯍꯩ ꯑꯍꯨꯝꯂꯛ ꯈꯟꯒꯠꯇꯨꯅ ꯃꯈꯥꯗ ꯊꯝꯖꯔꯤ꯫ ꯈꯣꯏꯄꯩ ꯃꯔꯣꯏ ꯆꯦꯟꯁꯤꯜꯂ ꯀꯨꯝ ꯍꯧꯕꯒꯤ ꯊꯧꯔꯝꯗ ꯁꯛꯄ ꯐꯣꯛ ꯁꯣꯡ꯫ ꯔꯩꯕꯥꯛ ꯗꯦꯠꯀꯥꯏ ꯆꯦꯟꯁꯤꯜꯂ ꯆꯍꯤ ꯑꯍꯨꯝ ꯑꯍꯨꯝ ꯂꯩꯔꯒ ꯀꯨꯝꯒꯤ ꯄꯥꯈꯣꯟꯂꯣꯏꯁꯤꯡ ꯁꯤꯖꯤꯟꯅꯕꯒꯤ ꯄꯥꯡꯊꯣꯛꯄ ꯀꯨꯝꯍꯩꯗ ꯁꯛꯄ ꯐꯣꯛ ꯁꯣꯡꯁꯤꯡ꯫ ꯔꯦꯟꯔꯩ ꯂꯝꯕꯥꯀꯥ ꯆꯦꯟꯁꯤꯜꯂ ꯅꯨꯄꯤ ꯃꯆꯥꯁꯤꯡꯅ ꯂꯩꯁꯥꯕꯤ ꯐꯥꯔꯛꯄꯒꯤ ꯑꯈꯟꯅꯕ ꯄꯥꯡꯊꯣꯛꯄ ꯀꯨꯝꯍꯩꯗ ꯁꯛꯄ ꯐꯣꯛ ꯁꯣꯡ꯫ ꯃꯁꯤꯗ ꯃꯊꯛꯇ ꯂꯩꯈꯤꯕ ꯑꯍꯨꯝꯁꯤꯗ ꯑꯩ ꯑꯃꯈꯛ ꯂꯧꯈꯠꯆꯔꯒ ꯃꯈꯥ ꯊꯝꯖꯔꯤ꯫ ꯈꯣꯏꯕꯩ ꯃꯔꯣꯏ ꯆꯦꯟꯁꯤꯜꯂ ꯍꯥꯏꯅ ꯀꯨꯝ ꯍꯧꯕꯒꯤ ꯊꯧꯔꯝꯗ ꯁꯛꯄ ꯐꯣꯛ ꯁꯣꯡ꯫ ꯈꯣꯏꯕꯩ ꯃꯔꯣꯏ ꯍꯥꯏꯕ ꯀꯨꯝꯍꯩ ꯑꯁꯤ ꯃꯩꯇꯩꯂꯣꯟꯗ ꯀꯨꯝ ꯍꯧꯕꯒꯤ ꯀꯨꯝꯍꯩ ꯍꯥꯏꯅ ꯈꯪꯅꯩ꯫ ꯀꯨꯝꯍꯩ ꯑꯁꯤꯒꯤ ꯁꯖꯤꯕꯨ ꯍꯧꯔꯛꯄꯗ ꯄꯥꯡꯊꯣꯛꯄ ꯀꯨꯝꯍꯩ ꯑꯃꯅꯤ꯫ ꯈꯣꯏ ꯍꯥꯏꯕ ꯂꯩ ꯄꯥꯝꯕꯤ ꯑꯁꯤꯅ ꯁꯥꯠꯂꯛꯄ ꯃꯇꯝꯗ ꯀꯨꯝꯍꯩ ꯑꯁꯤ ꯄꯥꯡꯊꯣꯛꯅꯩ꯫ ꯀꯨꯝꯍꯩ ꯑꯁꯤ ꯍꯧꯔꯛꯄꯗ ꯑꯍꯥꯟꯕ ꯅꯨꯃꯤꯠꯀꯤ ꯑꯣꯏꯅ ꯂꯥꯏꯕꯦꯛꯂꯣꯟ ꯍꯥꯏꯕ ꯆꯤꯡ ꯃꯇꯣꯟ ꯑꯃꯗ ꯑꯍꯜ ꯃꯌꯥꯝ ꯆꯤꯡ ꯀꯥꯔꯒ ꯂꯥꯏ ꯈꯨꯔꯨꯝꯒꯅꯤ꯫ ꯑꯗꯨꯒ ꯅꯤꯅꯤꯁꯨꯕ ꯅꯨꯃꯤꯠꯇ ꯃꯤꯌꯥꯝ ꯍꯧꯅꯔꯒ ꯄꯥꯝꯂꯧ ꯁꯨꯕ ꯆꯠꯀꯅꯤ꯫ ꯑꯗꯨꯒ ꯃꯗꯨꯗ ꯁꯛꯄ ꯏꯁꯩꯕꯨ ꯈꯣꯏꯃꯩ ꯃꯔꯣꯏ ꯁꯤꯟꯁꯤꯂꯥ ꯍꯥꯏꯅ ꯈꯪꯅꯩ꯫ ꯏꯔꯨꯂꯣꯟ꯫ ꯑꯩ ꯃꯁꯤꯃꯗꯤ ꯏꯁꯩꯃꯗꯤ ꯀꯥꯟꯖꯔꯒꯦ, ꯂꯥꯏꯔꯤꯛꯇꯁꯨ ꯌꯥꯎꯖꯔꯕꯅꯤꯅ꯫ ꯑꯗꯣ ꯑꯅꯤꯁꯨꯕꯗ ꯁꯤꯕꯒ ꯃꯔꯤ ꯂꯩꯅꯕ ꯊꯧꯔꯝꯗ ꯁꯛꯄ ꯏꯁꯩ꯫ ꯇꯦꯡꯊꯥ ꯑꯣꯏꯕꯒꯤ ꯏꯁꯩ ꯃꯈꯜ ꯑꯃ ꯑꯣꯏꯔꯤꯕ ꯏꯁꯩ ꯑꯁꯤ ꯆꯤꯔꯨ ꯐꯨꯔꯨꯞꯀꯤꯗꯤ ꯑꯣꯏꯅꯁꯨ ꯃꯔꯥꯡ ꯀꯥꯏꯅ ꯂꯩꯖꯩ꯫ ꯀꯔꯤꯒꯨꯝꯕ ꯀꯥꯏꯅ ꯃꯩꯁꯥ ꯂꯥꯡꯂꯕ ꯃꯤꯑꯣꯏ ꯑꯃꯅ ꯅꯤꯡꯁꯤꯡꯗꯨꯅ ꯀꯥꯏꯅꯈ꯭ꯔꯕ ꯁꯤꯈ꯭ꯔꯕ ꯃꯤꯁꯛ ꯑꯃꯕꯨ ꯅꯤꯡꯉꯝꯗꯕꯒ ꯂꯣꯏꯅꯅ ꯁꯛꯄ ꯏꯁꯩꯕꯨ ꯇꯦꯡꯊꯥ ꯏꯁꯩ ꯅꯠꯇ꯭ꯔꯒ ꯁꯤꯕꯒ ꯃꯔꯤ ꯂꯩꯅꯕ ꯏꯁꯩ ꯍꯥꯏꯅ ꯈꯪꯅꯩ꯫ ꯁꯤꯈ꯭ꯔꯕ ꯃꯤꯁꯛ ꯑꯃꯒꯤ ꯏꯁꯩ ꯁꯛꯄ ꯃꯇꯝꯗ ꯏꯁꯩ ꯑꯁꯤ ꯄꯣꯠ ꯈꯨꯗꯤꯡꯃꯛꯁꯤꯡ ꯑꯁꯤ ꯑꯌꯥꯝꯕꯅ ꯊꯋꯥꯏ ꯄꯥꯟꯕ ꯑꯣꯏꯅ ꯎꯍꯜꯂꯤ꯫ ꯀꯥꯏꯅꯈ꯭ꯔꯕ ꯃꯤꯑꯣꯏꯁꯤꯡ ꯑꯗꯨꯕꯨ ꯂꯩꯍꯧꯔꯤꯕ ꯃꯤꯁꯤꯡ ꯑꯁꯤꯅ ꯊꯤꯔꯛꯄ ꯃꯇꯝꯗ ꯃꯥꯅ ꯄꯣꯠ ꯑꯃ ꯎꯔꯨꯕ, ꯄꯥꯝꯕꯤꯅꯆꯤꯡꯕꯗ ꯍꯪꯖꯕ ꯑꯃꯗꯤ ꯄꯣꯠꯁꯛꯁꯤꯡ ꯑꯗꯨꯅ ꯂꯣꯜ ꯊꯣꯛꯄ ꯑꯃꯒꯨꯝꯅ ꯈꯨꯝꯂꯛꯄꯒꯤ ꯐꯖꯔꯕ ꯁꯥꯍꯤꯇ꯭ꯌꯒꯤ ꯃꯁꯛ ꯀꯌꯥ ꯐꯣꯛ ꯁꯣꯡ ꯏꯁꯩꯁꯤꯡ ꯑꯁꯤꯗ ꯌꯥꯎꯔꯤ꯫ ꯃꯤꯁꯛ ꯑꯃꯅ ꯀꯔꯤꯒꯨꯝꯕ ꯃꯇꯝꯗ ꯃꯆꯥ ꯀꯥꯏꯅꯈ꯭ꯔꯕ ꯅꯠꯇ꯭ꯔꯒ ꯃꯃꯥꯅ ꯃꯆꯥꯕꯨ ꯅꯤꯡꯁꯤꯡꯗꯨꯅ ꯀꯞꯅ ꯀꯞꯅ ꯇꯦꯡꯊꯥꯗꯨꯅ ꯁꯛꯄ ꯏꯁꯩ ꯀꯌꯥꯁꯨ ꯂꯩ꯫ ꯃꯔꯝ ꯑꯗꯨꯅ ꯁꯤꯕꯒ ꯃꯔꯤ ꯂꯩꯅꯕ ꯏꯁꯩ ꯃꯈꯜ ꯑꯣꯏꯅ ꯃꯈꯣꯏꯅ ꯁꯛꯅꯕ ꯏꯁꯩꯁꯤꯡꯗꯒꯤ ꯑꯅꯤꯔꯛ ꯈꯟꯒꯠꯂꯒ ꯊꯝꯖꯔꯤ꯫ ꯑꯩ ꯃꯁꯤ ꯏꯁꯩꯁꯤꯃꯁꯨ ꯀꯥꯖꯔꯒꯦ꯫ ꯑꯍꯨꯝꯁꯨꯕꯗ ꯁꯤꯟꯁꯨ ꯁꯤꯟꯃꯥꯡ ꯏꯁꯩ꯫ ꯆꯤꯔꯨꯁꯤꯡꯒꯤ ꯐꯣꯛ ꯁꯣꯡ ꯃꯈꯜ ꯑꯃ ꯑꯣꯏꯅ ꯂꯧ ꯁꯨꯅ ꯁꯨꯅ ꯁꯛꯄ ꯏꯁꯩꯕꯨ ꯁꯤꯟꯁꯨ ꯁꯤꯟꯃꯥꯡ ꯏꯁꯩ ꯍꯥꯏꯅ ꯀꯧꯅꯩ꯫ ꯑꯗꯨꯕꯨ ꯆꯤꯔꯨꯒꯤ ꯂꯣꯟꯗ ꯁꯤꯟꯁꯨ ꯁꯤꯟꯃꯥꯡ ꯏꯁꯩ ꯑꯁꯤ ꯆꯣꯟꯊꯣꯂꯥ ꯍꯥꯏꯅ ꯍꯥꯏꯅꯩ꯫ ꯏꯁꯩ ꯃꯈꯜ ꯑꯁꯤ ꯏꯪꯒ꯭ꯔꯥꯖꯤꯗ ꯐꯣꯛ ꯁꯣꯡ ꯍꯥꯏꯔꯒ ꯈꯪꯅꯩ꯫ ꯆꯤꯡꯗ ꯄꯥꯝ ꯌꯥꯅꯕ ꯑꯃꯗꯤ ꯃꯤꯌꯥꯝ ꯊꯕꯛ ꯁꯨꯕꯗ ꯇꯧꯔꯤꯕ ꯊꯕꯛ ꯑꯗꯨ ꯅꯨꯡꯉꯥꯏꯅ ꯑꯋꯥꯕ ꯀꯥꯎꯅꯕ ꯑꯃꯗꯤ ꯑꯋꯥꯕ ꯐꯥꯎꯍꯟꯗꯅ ꯂꯣꯏꯈꯤꯅꯕ ꯁꯛꯂꯤꯕ ꯏꯁꯩ ꯑꯁꯤꯕꯨ ꯁꯤꯟꯁꯨ ꯁꯤꯟꯃꯥꯡ ꯏꯁꯩ ꯍꯥꯏꯅ ꯈꯪꯅꯩ꯫ ꯆꯤꯔꯨ ꯐꯨꯔꯨꯞꯀꯤ ꯃꯤꯑꯣꯏꯁꯤꯡ ꯑꯌꯥꯝꯕ ꯆꯤꯡ ꯇꯝ ꯑꯅꯤꯗ ꯂꯧ ꯁꯨꯗꯨꯅ ꯊꯕꯛ ꯁꯨ ꯅꯣꯝꯂꯒ ꯍꯤꯡꯉꯤ꯫ ꯃꯔꯝ ꯑꯗꯨꯅ ꯊꯕꯛ ꯁꯨꯕ ꯃꯇꯝꯗ ꯑꯋꯥꯕ ꯊꯕꯛ ꯀꯌꯥꯕꯨ ꯑꯋꯥꯕꯁꯦ ꯈꯤꯇꯪ ꯑꯣꯏꯔꯕꯁꯨ ꯀꯥꯎꯅꯕ ꯍꯥꯏꯗꯨꯅ ꯊꯕꯛ ꯁꯨꯅ ꯁꯨꯅ ꯏꯁꯩ ꯁꯛꯂꯒ ꯄꯨꯛꯅꯤꯡ ꯊꯧꯒꯠꯂꯤ꯫ ꯏꯁꯩ ꯑꯁꯤ ꯁꯤꯡ ꯆꯟꯕ, ꯐꯧ ꯁꯨꯕ ꯑꯃꯗꯤ ꯂꯧꯎ ꯁꯤꯡꯎꯒ ꯃꯔꯤ ꯂꯩꯅꯕ ꯊꯕꯛꯁꯤꯡꯗ ꯁꯛꯏ꯫ ꯃꯁꯤꯅ ꯊꯕꯛ ꯁꯨꯔꯤꯕ ꯃꯤꯑꯣꯏꯁꯤꯡꯗ ꯊꯕꯛ ꯑꯗꯨ ꯇꯧꯕꯗ ꯊꯨꯅ ꯅꯠꯇ꯭ꯔꯒ ꯅꯨꯡꯉꯥꯏꯅ ꯇꯧꯕꯗ ꯃꯇꯦꯡ ꯑꯣꯏꯍꯜꯂꯤ ꯑꯃꯗꯤ ꯑꯋꯥꯕ ꯉꯥꯏꯍꯥꯛ ꯀꯥꯎꯍꯜꯂꯤ꯫ ꯃꯈꯥꯗ ꯈꯨꯗꯝ ꯑꯣꯏꯅ ꯃꯈꯣꯏꯅ ꯁꯛꯅꯕ ꯁꯤꯡꯁꯨ ꯁꯤꯟꯕꯥꯡꯒꯤ ꯏꯁꯩꯁꯤꯡꯗꯒꯤ ꯏꯁꯩ ꯑꯅꯤꯗꯪ ꯂꯧꯈꯠꯇꯨꯅ ꯊꯝꯖꯔꯤ꯫ ꯁꯤꯗ ꯏꯁꯩ ꯑꯁꯤ ꯁꯤꯈꯛꯇꯪꯗꯤ ꯑꯩꯅ ꯏꯁꯥꯒꯤ ꯂꯣꯟꯗ ꯁꯛꯆꯔꯛꯀꯦ꯫ ꯑꯗꯨꯒ ꯅꯨꯡꯉꯥꯏꯕ ꯅꯨꯡꯉꯥꯏꯇꯕ ꯑꯩ ꯏꯁꯥꯃꯛ ꯁꯝꯅ ꯍꯥꯏꯔꯕꯗ ꯐꯣꯛ ꯁꯣꯡꯒꯤ ꯏꯁꯩ ꯁꯛꯄ ꯃꯤꯃꯛ ꯅꯠꯇꯕꯅꯤꯅ, ꯁꯦꯡꯅ ꯍꯥꯏꯔꯒꯗꯤ ꯑꯩꯅ ꯁꯛꯏꯕ ꯏꯁꯩ ꯑꯁꯤ ꯆꯤꯔꯨꯁꯤꯡꯅ ꯇꯥꯔꯒꯗꯤ ꯂꯥꯜꯂꯤ ꯍꯥꯏꯔꯛꯄꯁꯨ ꯌꯥꯏ꯫ ꯃꯗꯨꯅ ꯂꯥꯜꯂꯒꯁꯨ ꯃꯅꯨꯡꯒꯤ ꯈꯤꯇꯪꯗꯤ ꯑꯩꯅ ꯃꯌꯥꯝꯗ ꯈꯪꯍꯟꯅꯤꯡꯗꯅ ꯁꯛꯆꯔꯛꯀꯦ꯫ ꯏꯁꯩ ꯑꯁꯤ ꯑꯅꯤꯅ ꯁꯝꯃꯤ꯫ ꯑꯗꯣ ꯁꯤꯒꯤ ꯏꯁꯩ ꯑꯁꯤ ꯀꯔꯤꯅꯣ ꯍꯥꯏ ꯇꯥꯔꯒꯗꯤ ꯑꯩꯅ ꯃꯅꯤꯄꯨꯔꯤ ꯂꯣꯟꯗ ꯍꯥꯏꯐꯦꯠ ꯄꯥꯖꯔꯛꯀꯦ꯫ ꯃꯁꯤ ꯍꯥꯟꯅ ꯑꯩꯈꯣꯏꯒꯤ ꯐꯣꯛ ꯁꯣꯡ ꯑꯁꯤ ꯊꯕꯛ ꯁꯨꯕꯗ ꯁꯛꯅꯔꯛꯄꯁꯦ ꯃꯇꯝ ꯑꯃꯗꯗꯤ ꯄꯥꯈꯪ ꯂꯩꯁꯥꯕꯤ ꯈꯛꯇꯪ ꯑꯩꯈꯣꯏꯒꯤ ꯈꯨꯂꯪꯁꯦ ꯆꯠꯅꯔꯝꯃꯤ꯫ ꯍꯥꯏꯗꯤ ꯌꯨꯝ ꯄꯥꯜꯂꯕ ꯃꯧ, ꯑꯗꯣ ꯑꯩꯈꯣꯏ ꯂꯣꯟꯗꯅ ꯌꯨꯝ ꯄꯥꯟꯕ ꯃꯤ ꯅꯨꯄꯥꯁꯤꯅ ꯀꯔꯤ ꯀꯧꯏ? ꯃꯩꯂ ꯀꯧꯏ꯫ ꯑꯗꯨꯝꯕ ꯃꯤꯁꯦ ꯑꯅꯝꯕ ꯆꯠꯅꯔꯝꯗꯦ꯫ ꯍꯥꯏꯗꯤ ꯄꯥꯈꯪ ꯂꯩꯁꯥꯕꯤ ꯈꯛꯇꯪ ꯃꯥꯒꯤ ꯒ꯭ꯔꯨꯞ ꯒ꯭ꯔꯨꯞ ꯁꯦꯝꯃꯒ ꯉꯁꯥꯏꯒꯤ ꯈꯨꯂꯪꯁꯦ ꯆꯠꯅꯔꯝꯃꯤ꯫ ꯑꯗꯨꯗ ꯁꯛꯅꯕ, ꯄꯥꯈꯪꯒ ꯂꯩꯁꯥꯕꯤꯒ ꯁꯛꯅꯕ, ꯐꯣꯡꯗꯣꯛꯅꯕꯗꯤ ꯉꯝꯅꯗꯕ, ꯊꯕꯛ ꯁꯨꯅ ꯁꯨꯅ ꯁꯛꯅꯕ ꯏꯁꯩꯗꯨꯅꯤ꯫ ꯂꯩꯔꯥꯡ ꯑꯣꯏꯅ ꯁꯛꯆꯅꯤꯡꯏ ꯑꯩꯒꯤ ꯄꯨꯝꯅꯃꯛꯄꯨ ꯁꯨꯝꯍꯠꯄꯤ ꯂꯩꯔꯥꯡ ꯑꯣꯏꯅ, ꯎꯄꯥꯜ ꯃꯥꯒꯤ ꯃꯔꯨ ꯊꯨꯞꯅ ꯅꯤꯡꯊꯤꯔꯕꯤ ꯂꯩꯔꯥꯡ ꯑꯣꯏꯅ ꯆꯦꯛꯂꯥ꯫ ꯁꯤ ꯃꯊꯛꯁꯤꯅ ꯁꯩꯔꯦꯡ ꯑꯃꯅꯤ, ꯐꯣꯛ ꯁꯣꯡ ꯑꯃꯅꯤ, ꯃꯈꯥꯁꯤꯅ ꯐꯣꯛ ꯁꯣꯡ ꯑꯃꯅꯤ꯫ ꯆꯦꯛꯂꯥꯒꯨꯝ ꯑꯩꯒꯤ ꯎꯄꯥꯜ ꯑꯃꯗꯒꯤ ꯎꯄꯥꯜ ꯑꯃꯗ ꯎꯄꯥꯜꯗꯇ ꯀꯥꯏꯗꯣꯡꯖꯅꯤꯡꯕꯤ ꯅꯣꯡꯉꯧꯕꯤꯒꯨꯝꯕꯅꯤ ꯏꯈꯣꯡ ꯂꯪꯗꯕꯤ꯫ ꯁꯤꯒꯤ ꯏꯁꯩ ꯑꯁꯤ ꯑꯩꯅ ꯆꯤꯔꯨ ꯂꯣꯟꯗ ꯁꯛꯆꯔꯒꯦ꯫ ꯑꯄꯔꯦ ꯆꯪꯅꯤꯡꯉꯦ, ꯄꯞꯅꯤꯡꯉꯦ, ꯆꯪꯅꯤꯡꯉꯦ, ꯑꯇꯤꯡꯉꯦ ꯅꯣꯔꯤꯉꯥ, ꯑꯇꯤꯡꯉꯦ ꯅꯣꯔꯦ, ꯂꯩꯁꯤ ꯀꯦ ꯄꯥꯆꯥ꯫ ꯁꯤꯅꯤ꯫ ꯑꯗꯨꯒ ꯃꯈꯥ ꯁꯝꯅꯔꯛꯄ ꯑꯣꯏꯅ ꯃꯔꯤꯁꯨꯕꯗ ꯅꯨꯡꯁꯤ ꯅꯨꯡꯉꯣꯟꯒꯤ ꯏꯁꯩ꯫ ꯐꯣꯛ ꯁꯣꯡꯒꯤ ꯃꯈꯜ ꯑꯃ ꯑꯣꯏꯅ ꯅꯨꯡꯁꯤ ꯅꯨꯡꯉꯣꯟ ꯍꯥꯏꯕ ꯏꯁꯩ ꯃꯈꯜ ꯑꯁꯤ ꯆꯤꯔꯨ ꯐꯨꯔꯨꯞꯀꯤ ꯑꯈꯪ ꯑꯍꯩ ꯂꯩꯁꯥꯕꯤꯁꯤꯡꯅ, ꯄꯥꯈꯪ ꯂꯩꯁꯥꯕꯤꯁꯤꯡꯅ ꯑꯃꯗꯤ ꯏꯟꯈꯠꯂꯛꯂꯤꯕ ꯃꯤꯑꯣꯏꯁꯤꯡꯅ ꯄꯥꯝꯅ ꯃꯇꯝ ꯑꯃꯗ ꯁꯛꯅꯔꯝꯃꯤ꯫ ꯆꯤꯔꯨꯒꯤ ꯂꯣꯟꯗ ꯅꯨꯡꯁꯤ ꯅꯨꯡꯉꯣꯟꯒꯤ ꯏꯁꯩꯕꯨ ꯅꯣꯡꯊꯣꯛꯂꯥ ꯍꯥꯏꯔꯒ ꯈꯪꯅꯩ꯫ ꯐꯨꯔꯨꯞ ꯑꯁꯤꯒꯤ ꯏꯁꯩ ꯑꯁꯤ ꯄꯥꯈꯪ ꯂꯩꯁꯥꯕꯤꯅ ꯅꯨꯡꯁꯤ ꯍꯥꯏꯅ ꯐꯣꯡꯗꯣꯛꯅꯤꯡꯕ ꯃꯇꯝꯗ ꯅꯨꯄꯤꯗ ꯅꯠꯇ꯭ꯔꯒ ꯅꯨꯄꯥꯗ ꯃꯥꯒꯤ ꯄꯥꯝꯖꯕ ꯐꯣꯡꯗꯣꯛꯄꯗ ꯏꯁꯩ ꯑꯣꯏꯅ ꯁꯛꯇꯨꯅ ꯉꯜꯂꯤꯉꯩ ꯃꯇꯝꯗ ꯐꯣꯡꯗꯣꯛꯅꯔꯝꯃꯤ꯫ ꯃꯈꯥꯗ ꯏꯁꯩ ꯑꯁꯤ ꯂꯧꯈꯠꯇꯨꯅ ꯊꯝꯖꯔꯤ꯫ ꯃꯁꯤꯃꯗꯤ ꯑꯩ ꯀꯟꯖꯔꯒꯦ꯫ ꯅꯥꯎꯁꯨꯝ ꯏꯁꯩ꯫ ꯉꯜꯂꯤꯉꯩ ꯃꯇꯝꯗ ꯆꯤꯔꯨ ꯐꯨꯔꯨꯞꯀꯤ ꯑꯣꯏꯅ ꯑꯉꯥꯡꯁꯤꯡꯅ ꯀꯞꯂꯛꯄ ꯑꯃꯗꯤ ꯅꯤꯡꯉꯥꯏ ꯇꯧꯔꯛꯄ ꯃꯇꯝꯗ ꯊꯦꯝꯅꯅꯕ ꯑꯃꯗꯤ ꯇꯨꯝꯅꯅꯕ ꯍꯥꯏꯗꯨꯅ ꯁꯛꯅꯕ ꯐꯣꯛ ꯁꯣꯡ ꯑꯣꯏꯅ ꯅꯥꯎꯁꯨꯝ ꯏꯁꯩꯕꯨ ꯁꯛꯅꯩ꯫ ꯏꯪꯒ꯭ꯔꯥꯖꯤꯒꯤ ꯂꯨꯂꯕꯥꯏ ꯍꯥꯏꯕꯁꯤꯒ ꯃꯥꯟꯅꯅ ꯂꯧꯕ ꯌꯥꯏ꯫ ꯑꯗꯨꯒ ꯆꯤꯔꯨꯁꯤꯡꯅ ꯅꯥꯎꯁꯨꯝ ꯏꯁꯩꯕꯨ ꯅꯥꯏꯑꯣꯏ ꯅꯂꯥ ꯍꯥꯏꯅ ꯈꯪꯅꯩ꯫ ꯑꯗꯨꯒ ꯃꯩꯇꯩꯂꯣꯟꯗ ꯅꯥꯎꯁꯨꯝ ꯏꯁꯩꯕꯨ ꯅꯥꯎꯊꯦꯝ ꯏꯁꯩ ꯍꯥꯏꯅꯁꯨ ꯀꯧꯅꯩ꯫ ꯑꯁꯨꯝꯅ ꯁꯟꯗꯣꯛꯅ ꯍꯥꯏꯔꯕꯗ ꯅꯥꯎ ꯍꯥꯏꯕꯗꯤ ꯑꯉꯥꯡ, ꯑꯗꯨꯒ ꯁꯨꯝ ꯅꯠꯇ꯭ꯔꯒ ꯊꯦꯝ ꯍꯥꯏꯕꯁꯤꯅ ꯑꯉꯥꯡ ꯑꯗꯨꯕꯨ ꯇꯨꯝꯍꯟꯅꯕ ꯊꯨꯝꯕ, ꯑꯉꯥꯡ ꯑꯗꯨꯅ ꯀꯞꯄ ꯃꯇꯝꯗ ꯊꯦꯝꯅꯕ ꯏꯁꯩꯁꯤꯡ ꯑꯗꯨꯕꯨꯅꯤ꯫ ꯆꯤꯔꯨ ꯐꯨꯔꯨꯞꯀꯤꯁꯨ ꯅꯥꯎꯁꯨꯝ ꯏꯁꯩ ꯑꯁꯤ ꯑꯉꯥꯡꯁꯤꯡꯅ ꯅꯤꯡꯉꯥꯏ ꯇꯧꯕ ꯃꯇꯝꯗ ꯃꯔꯨꯑꯣꯏꯅ ꯃꯃꯥ ꯃꯕꯣꯛ, ꯃꯅꯦ ꯃꯆꯦ ꯑꯣꯏꯕꯁꯤꯡꯅ ꯅꯪꯒꯟꯗ ꯄꯣꯕꯤꯗꯨꯅ ꯅꯠꯇ꯭ꯔꯒ ꯄꯥꯝꯕꯤꯗꯨꯅ ꯑꯉꯥꯡꯗꯨꯒꯤ ꯃꯅꯪꯒꯟꯗ ꯅꯠꯇ꯭ꯔꯒ ꯃꯊꯨꯟꯗ ꯄꯣꯞ ꯄꯣꯞ ꯇꯞꯅ ꯇꯞꯅ ꯊꯥꯕꯤꯗꯨꯅ ꯏꯁꯩ ꯁꯛꯂꯒ ꯃꯇꯝꯗ ꯑꯉꯥꯡꯁꯤꯡꯒꯤ ꯃꯐꯝꯗ ꯍꯦꯟꯅ ꯅꯨꯡꯉꯥꯏꯕ ꯐꯥꯎꯍꯜꯂꯤ꯫ ꯃꯁꯤꯗ ꯑꯉꯥꯡ ꯑꯗꯨꯅ ꯇꯦꯡꯊꯥꯔꯛꯂꯒ ꯏꯁꯩ ꯑꯗꯨꯗ ꯔꯤꯗꯝ ꯑꯃꯒ ꯂꯣꯏꯅꯅ ꯁꯛꯂꯤꯕ ꯏꯁꯩ ꯑꯁꯤ ꯇꯥꯔꯒ ꯑꯉꯥꯡꯁꯤꯡꯅ ꯀꯞꯄ ꯇꯣꯛꯈꯤꯗꯨꯅ ꯎꯏꯊꯔꯛꯂꯒ ꯇꯨꯝꯊꯈꯤ꯫ ꯑꯁꯨꯝꯅ ꯆꯤꯔꯨ ꯐꯨꯔꯨꯞꯅꯁꯨ ꯑꯁꯤꯒꯨꯝꯕ ꯏꯁꯩ ꯑꯁꯤꯒꯤ ꯃꯈꯜ ꯑꯁꯤ ꯌꯥꯝꯅ ꯃꯔꯥꯡ ꯀꯥꯏꯅ ꯂꯩ꯫ ꯈꯨꯗꯝ ꯑꯣꯏꯅ ꯃꯁꯤ ꯃꯈꯥꯗ ꯊꯝꯖꯔꯤ, ꯃꯁꯤꯃꯗꯤ ꯌꯥꯖꯔꯒꯦ꯫ ꯃꯊꯪꯗ ꯋꯥꯔꯣꯏꯁꯤꯟ꯫ ꯑꯁꯨꯝꯅ ꯆꯤꯔꯨꯒꯤ ꯐꯣꯛ ꯁꯣꯡꯒꯤ ꯃꯇꯥꯡꯗ ꯃꯊꯛꯇ ꯄꯤꯖꯈ꯭ꯔꯤꯕ ꯏꯁꯩꯁꯤꯡ ꯑꯁꯤꯗꯒꯤ ꯑꯩꯈꯣꯏꯅ ꯐꯨꯔꯨꯞ ꯑꯁꯤ ꯐꯣꯛꯂꯣꯔꯒꯤ ꯃꯔꯨ ꯑꯣꯏꯕ ꯃꯆꯜ ꯑꯃ ꯑꯣꯏꯔꯤꯕ ꯌꯥꯝꯅ ꯏꯅꯥꯛ ꯈꯨꯟꯕ ꯐꯨꯔꯨꯞ ꯑꯃꯅꯤ ꯍꯥꯏꯕ ꯑꯁꯤ ꯈꯪꯕ ꯉꯝꯃꯤ꯫ ꯃꯊꯛꯇ ꯄꯤꯔꯤꯕ ꯑꯁꯤꯅ ꯇꯥꯛꯂꯤ, ꯐꯨꯔꯨꯞ ꯑꯁꯤꯒꯤ ꯊꯕꯛ ꯊꯧꯔꯝ ꯑꯌꯥꯝꯕꯗ ꯏꯁꯩ ꯁꯛꯄꯅꯩ ꯍꯥꯏꯕ ꯈꯪꯉꯤ꯫ ꯐꯨꯔꯨꯞ ꯑꯁꯤꯒꯤ ꯃꯃꯥꯡꯉꯩꯒꯤ ꯂꯣꯏꯅꯗꯨꯅ ꯂꯥꯛꯂꯕ ꯃꯈꯜ ꯃꯈꯥ ꯀꯌꯥꯒꯤ ꯏꯁꯩ ꯃꯌꯥꯝ ꯑꯁꯤꯒ ꯃꯔꯤ ꯂꯩꯅꯕ ꯊꯧꯗꯣꯛꯅꯆꯤꯡꯕ ꯀꯌꯥꯗ ꯁꯛꯅꯕ ꯏꯁꯩꯁꯤꯡ ꯑꯁꯤ ꯃꯔꯥꯡ ꯀꯥꯏꯅ ꯂꯩ꯫ ꯃꯔꯝ ꯑꯗꯨꯅ ꯆꯤꯔꯨ ꯐꯨꯔꯨꯞ ꯑꯁꯤ ꯀꯔꯝꯕ ꯐꯨꯔꯨꯞꯅꯣ, ꯃꯇꯝ ꯃꯇꯝ ꯑꯃꯗ ꯀꯔꯝꯅ ꯂꯩꯔꯝꯃꯤ ꯍꯥꯏꯕꯁꯨ ꯃꯈꯣꯏꯅ ꯁꯛꯂꯤꯕ ꯏꯁꯩꯁꯤꯡ ꯑꯁꯤꯅ ꯇꯥꯛꯂꯤ꯫ ꯑꯃꯁꯨꯡ ꯃꯈꯣꯏꯒꯤ ꯃꯄꯥ ꯃꯄꯨ ꯍꯥꯛꯇꯛꯇꯒꯤ ꯂꯣꯏꯅꯗꯨꯅ ꯂꯥꯛꯂꯕ ꯆꯠꯅꯕꯤ ꯅꯥꯠ ꯑꯃꯁꯨꯡ ꯀꯌꯥꯕꯨ ꯉꯁꯤꯒꯤ ꯃꯤꯔꯣꯜ ꯐꯥꯎꯕ ꯃꯥꯡꯍꯟꯗꯅ ꯍꯤꯡꯍꯟꯗꯨꯅ ꯉꯥꯛ ꯁꯦꯟꯗꯨꯅ ꯌꯣꯛꯈꯠꯇꯨꯅ ꯊꯝꯂꯤ꯫ ꯑꯁꯨꯝꯅ ꯐꯨꯔꯨꯞ ꯑꯁꯤꯒꯤ ꯑꯁꯦꯡꯕ ꯏꯁꯩꯁꯤꯡ ꯑꯁꯤꯅ ꯀꯥꯡꯂꯨꯞ ꯑꯁꯤꯒꯤ ꯄꯨꯟꯁꯤ ꯃꯔꯦꯜꯕꯨ ꯈꯪꯍꯟꯕꯇ ꯅꯠꯇꯅ ꯃꯈꯣꯏꯒ ꯊꯥꯗꯣꯛꯅꯕ ꯌꯥꯗꯕ ꯆꯠꯅꯕꯤ ꯀꯌꯥꯒꯤ ꯁꯔꯨꯛ ꯑꯃ ꯑꯣꯏꯗꯨꯅ ꯂꯥꯛꯂꯤ꯫ ꯐꯨꯔꯨꯞ ꯑꯁꯤꯒꯤ ꯏꯁꯩꯁꯤꯡ ꯑꯁꯤꯅ ꯀꯥꯡꯂꯨꯞ ꯑꯁꯤꯕꯨ ꯃꯁꯛ ꯇꯥꯛꯅꯕ ꯍꯣꯠꯅꯕꯗ ꯑꯆꯧꯕ ꯊꯧꯗꯥꯡ ꯂꯧꯔꯤ꯫ ꯃꯌꯥꯝ ꯄꯨꯝꯅꯃꯛꯄꯨ ꯊꯥꯒꯠꯆꯔꯤ꯫ Thank you, ꯁꯨꯝꯕꯣꯏ꯫ ꯉꯁꯤꯒꯤ ꯄꯦꯄꯔꯁꯤ ꯌꯥꯝ ꯈꯣꯡꯖꯦꯜ ꯌꯥꯡꯅ ꯆꯪꯁꯤꯟꯕ, ꯑꯗꯨꯒ ꯅꯨꯃꯤꯠ ꯅꯤꯅꯤ ꯆꯨꯞꯅ ꯆꯠꯊꯔꯛꯂꯤꯕ 2 ꯗꯦ ꯁꯦꯃꯤꯅꯥꯔꯁꯤꯒꯤ ꯑꯔꯣꯏꯕ ꯅꯨꯃꯤꯠ ꯑꯣꯏꯖꯔꯒꯁꯨ ꯌꯥꯝꯅ ꯏꯟꯇꯔꯦꯁꯇꯤꯡ ꯑꯣꯏꯕ ꯄꯦꯄꯔꯁꯤꯡ ꯌꯥꯎꯔꯦ ꯍꯥꯏꯕꯁꯤ ꯁꯨꯝꯕꯣꯏ ꯆꯤꯔꯨ ꯑꯃꯁꯨꯡ ꯒꯤꯇꯥꯔꯥꯅꯤꯒꯤ ꯄꯦꯄꯔ ꯑꯅꯤ ꯑꯁꯤ ꯇꯥꯃꯤꯟꯅꯔꯤꯕ ꯈꯨꯗꯤꯡꯃꯛꯅ ꯈꯪꯕꯤꯔꯒ ꯂꯩꯔꯤ꯫ ꯍꯧꯖꯤꯛ ꯑꯩꯈꯣꯏ ꯑꯍꯨꯝꯁꯨꯕ ꯄꯦꯄꯔꯗ ꯂꯥꯛꯆꯒꯦ꯫ ꯑꯍꯨꯝꯁꯨꯕꯗ ꯂꯩꯔꯤꯕꯁꯤ ꯗꯣꯛꯇꯔ ꯑꯦꯜ ꯀꯣꯏꯔꯦꯡꯒꯤ ꯃꯅꯤꯄꯨꯔꯤ ꯁꯤꯡꯃꯤ ꯅꯥꯎꯁꯨꯝ ꯏꯁꯩꯗ ꯅꯥꯠꯀꯤ ꯃꯁꯛ ꯍꯥꯏꯕ ꯑꯁꯤꯅꯤ꯫ ꯑꯦꯜ ꯀꯣꯏꯔꯦꯡꯅ ꯃꯅꯤꯄꯨꯔꯤ ꯁꯤꯡꯃꯤ ꯅꯥꯎꯁꯨꯝ ꯏꯁꯩꯗ ꯅꯥꯠꯀꯤ ꯃꯁꯛ ꯍꯥꯏꯕ ꯄꯦꯄꯔ ꯑꯁꯤ ꯂꯥꯛꯄꯤꯒꯅꯤ꯫ ꯄꯦꯄꯔ ꯄꯥꯕꯤꯕ ꯃꯇꯝꯗ ꯍꯧꯖꯤꯛ ꯃꯇꯝꯒꯤ ꯊꯣꯏꯗꯣꯛꯄ ꯌꯥꯝ ꯊꯦꯡꯕ ꯍꯥꯏꯕꯗꯨ ꯑꯣꯏꯗꯕꯅꯤꯅ, ꯌꯥꯔꯤꯕꯃꯈꯩ ꯑꯗꯨꯝ ꯃꯌꯥꯝꯒꯤ ꯏꯟꯇꯔꯦꯁꯇ ꯌꯦꯡꯉꯒ ꯂꯣꯏꯅꯃꯛ ꯁꯝꯖꯟꯗꯕꯤꯗ ꯑꯗꯨꯝ ꯄꯥꯕꯤꯅꯕ ꯑꯩ ꯀꯣꯏꯔꯦꯡꯗ ꯅꯤꯡꯁꯤꯡꯖꯔꯤ꯫ ꯑꯍꯥꯟꯕꯃꯛꯇꯗ ꯂꯝꯗꯝꯁꯤꯕꯨ ꯀꯣꯟꯕꯤꯔꯤꯕ ꯏꯁꯣꯔꯕꯨ ꯑꯍꯥꯟꯕꯃꯛꯇ ꯑꯣꯏꯅ ꯈꯨꯔꯨꯝꯖꯔꯤ꯫ ꯑꯗꯨꯒ ꯂꯣꯏꯅꯅ ꯉꯁꯤꯒꯤ ꯏꯀꯥꯏ ꯈꯨꯝꯅꯖꯔꯤꯕ ꯃꯣꯗꯔꯦꯇꯔ ꯑꯃꯁꯨꯡ ꯑꯗꯨꯒ ꯂꯦꯡꯁꯤꯟꯕꯤꯔꯤꯕ ꯄꯦꯄꯔ ꯔꯤꯗꯔꯁꯤꯡꯁꯨ ꯈꯨꯔꯨꯝꯖꯔꯤ꯫ ꯑꯗꯨꯒ ꯃꯃꯥꯡꯗ ꯂꯦꯡꯁꯤꯟꯕꯤꯔꯤꯕ ꯑꯣꯖꯥ ꯒꯨꯔꯨꯁꯤꯡ, ꯑꯃꯗꯤ ꯔꯤꯁꯔꯁ ꯁ꯭ꯀꯣꯂꯔꯁꯤꯡ, ꯏꯄꯥ ꯏꯄꯨꯁꯤꯡꯕꯨꯁꯨ ꯌꯥꯝꯅ ꯏꯀꯥꯏ ꯈꯨꯝꯅꯕ ꯎꯠꯆꯕ ꯂꯣꯏꯅꯅ ꯑꯩꯅ ꯈꯨꯔꯨꯝꯖꯔꯤ꯫ ꯉꯁꯤ ꯑꯩꯍꯥꯛꯀꯤ ꯄꯦꯄꯔ ꯑꯁꯤ ꯃꯅꯤꯄꯨꯔꯤꯁꯤꯡꯒꯤ ꯅꯥꯎꯁꯨꯝ ꯏꯁꯩꯗ ꯅꯥꯠꯀꯤ ꯃꯁꯛ ꯍꯥꯏꯕꯁꯤꯅꯤ꯫ ꯃꯅꯤꯄꯨꯔꯤꯁꯤꯡꯒꯤ ꯅꯥꯎꯁꯨꯝ ꯏꯁꯩ ꯍꯥꯏꯕꯁꯤꯗ ꯃꯅꯤꯄꯨꯔꯤ ꯑꯩꯈꯣꯏ ꯍꯥꯏꯕꯁꯤꯗ ꯃꯅꯤꯄꯨꯔ ꯄ꯭ꯔꯖꯥꯁꯤ ꯇꯣꯉꯥꯟ ꯇꯣꯉꯥꯟꯕ ꯐꯨꯔꯨꯞ ꯀꯌꯥ ꯑꯃꯅꯤ꯫ ꯍꯥꯏꯔꯤꯕ ꯐꯨꯔꯨꯞꯁꯤꯡꯁꯤꯒꯤ ꯅꯥꯎꯁꯨꯝ ꯏꯁꯩ ꯄꯨꯂꯞ ꯀꯣꯟꯁꯤꯟꯗꯨꯅ ꯆꯦ ꯑꯁꯤꯗ ꯅꯩꯅꯕ ꯇꯥꯔꯒꯗꯤ ꯈꯨꯗꯣꯡꯆꯥꯗꯕ ꯀꯌꯥ ꯑꯃ ꯊꯣꯛꯀꯅꯤ ꯈꯟꯖꯗꯨꯅ ꯃꯌꯥꯝꯒꯤ ꯍꯧꯅ ꯂꯣꯟ ꯑꯣꯏꯔꯤꯕ ꯃꯩꯇꯩꯂꯣꯟꯗ ꯐꯪꯂꯤꯕ ꯅꯥꯎꯁꯨꯝ ꯏꯁꯩ ꯈꯔ ꯍꯣꯠꯅꯖꯗꯨꯅ ꯉꯁꯤꯒꯤ ꯁꯦꯃꯤꯅꯥꯔꯁꯤꯗ ꯂꯣꯏꯁꯤꯟꯖꯒꯦ꯫ ꯑꯗꯨꯒ ꯑꯩꯍꯥꯛꯅ ꯊꯝꯖꯒꯗꯧꯔꯤꯕ ꯄꯦꯄꯔ ꯑꯁꯤꯗ ꯊꯝꯂꯤꯕ ꯋꯥꯔꯣꯜꯁꯤꯡꯁꯤꯅ, ꯃꯁꯤꯅ ꯑꯔꯣꯏꯕꯅꯤ꯫ ꯑꯩꯍꯥꯛꯅ ꯊꯝꯖꯔꯤꯕꯁꯤꯅ ꯃꯌꯥꯝ ꯄꯨꯝꯅꯃꯛꯀꯤ ꯑꯆꯨꯝꯕꯗꯨꯅꯤ ꯍꯥꯏꯕꯗꯨꯅꯤ ꯑꯩꯍꯥꯛ ꯍꯥꯏꯖꯔꯣꯏ꯫ ꯃꯔꯝꯗꯤ ꯀꯔꯤꯒꯤꯅꯣ ꯍꯥꯏꯔꯒꯗꯤ ꯐꯣꯛ ꯁꯣꯡ ꯍꯥꯏꯕꯁꯤ ꯄꯔꯐꯣꯔꯃꯤꯡ ꯑꯥꯔꯠ ꯑꯃꯅꯤ꯫ ꯃꯁꯤ ꯆꯦꯗ ꯔꯤꯇꯟ ꯑꯣꯏꯅ ꯂꯩꯕ ꯌꯥꯗꯕ, ꯑꯗꯨꯅ ꯇꯨꯡꯒꯤ ꯃꯤꯔꯣꯜꯗ ꯃꯌꯥꯝ ꯈꯪꯅꯅꯕ ꯍꯥꯏꯗꯅ ꯃꯌꯥꯝꯅ ꯂꯥꯏꯔꯤꯛ ꯑꯣꯏꯅ ꯐꯣꯡꯕꯤꯕꯗꯨꯗꯤ ꯃꯌꯥꯝꯒꯤꯗꯃꯛꯇ, ꯇꯨꯡꯒꯤꯗꯃꯛꯇ ꯄꯤꯁꯤꯜꯂꯤꯕꯅꯤ꯫ ꯑꯗꯨꯒ ꯃꯁꯤꯗꯤ ꯆꯤꯟꯕꯨꯡꯗ ꯂꯩꯕ ꯄꯣꯠ ꯑꯃ ꯑꯣꯏꯕꯅꯤꯅ ꯈꯦꯠꯅꯕ ꯀꯌꯥ ꯑꯃ ꯂꯩꯒꯅꯤ꯫ ꯑꯗꯨꯒ ꯋꯥꯍꯟ ꯊꯣꯛꯇꯁꯨ ꯇꯣꯉꯥꯟ ꯇꯣꯉꯥꯟꯕ ꯂꯝꯁꯤꯡꯗ ꯁꯟꯗꯣꯛꯅꯕ ꯋꯥꯍꯟ ꯊꯣꯛꯇꯁꯨ ꯂꯣꯏꯅ ꯈꯦꯠꯅꯕ ꯂꯩꯒꯅꯤ꯫ ꯑꯗꯨꯅ ꯑꯩꯍꯥꯛꯅ ꯊꯝꯖꯔꯒꯗꯧꯔꯤꯕ ꯈꯔ ꯑꯁꯤꯗꯤ ꯑꯩꯍꯥꯛꯅ ꯊꯦꯡꯅꯖꯔꯛꯄ, ꯑꯗꯨꯒ ꯑꯩꯍꯥꯛꯅ ꯂꯥꯏꯔꯤꯛ ꯀꯌꯥ ꯊꯦꯡꯅꯖꯔꯛꯄ, ꯍꯥꯏꯗꯤ ꯃꯦꯗꯥꯝ, ꯑꯩꯅ ꯑꯍꯜ ꯂꯃꯟ ꯈꯪ ꯍꯩ ꯑꯣꯖꯥ ꯒꯨꯔꯨꯁꯤꯡꯒ ꯇꯥꯟꯅꯖꯔꯨꯕꯗ ꯊꯦꯡꯅꯖꯔꯛꯄ ꯈꯔ ꯑꯗꯨ ꯑꯩ ꯃꯌꯥꯝꯗ ꯊꯝꯖꯒꯗꯕꯅꯤ꯫ ꯑꯩꯍꯥꯛꯀꯤ ꯄꯦꯄꯔ ꯑꯁꯤ ꯃꯌꯥꯝꯗ ꯑꯩ ꯂꯥꯎꯊꯣꯛꯆꯔꯒꯦ꯫ ꯈꯨꯟꯅꯥꯏ ꯑꯃ ꯂꯩꯔꯕꯗꯤ ꯈꯨꯟꯅꯥꯏꯗꯨꯒ ꯁꯥꯒꯣꯟꯅꯕ ꯏꯁꯩ ꯃꯈꯜ ꯀꯌꯥ ꯑꯃ ꯈꯨꯟꯅꯥꯏꯗꯨꯒꯤ ꯃꯤꯑꯣꯏꯁꯤꯡꯅ ꯁꯛꯅꯔꯛꯏ꯫ ꯏꯁꯩꯒ ꯃꯤꯑꯣꯏꯕ ꯖꯥꯇꯤꯒ ꯊꯥꯅꯕ ꯌꯥꯗꯕ ꯃꯔꯤ ꯑꯃ ꯂꯩꯅꯕꯅꯤ꯫ ꯈꯨꯟꯅꯥꯏ ꯑꯃꯒꯤ ꯄꯨꯟꯁꯤꯔꯣꯜ, ꯑꯋꯥ ꯅꯨꯡꯉꯥꯏ, ꯂꯥꯏꯅꯤꯡ ꯂꯥꯏꯁꯣꯟ, ꯆꯠꯅ ꯂꯣꯟꯆꯠ ꯑꯃꯗꯤ ꯋꯥꯈꯜꯂꯣꯟ ꯑꯗꯨꯒꯨꯝꯕ ꯈꯨꯟꯅꯥꯏꯗꯨꯒꯤ ꯁꯛꯅꯔꯛꯂꯤꯕ ꯏꯁꯩꯁꯤꯡꯗ ꯃꯃꯤ ꯇꯥꯏ꯫ ꯈꯨꯟꯅꯥꯏ ꯑꯃꯗ ꯃꯤꯌꯥꯝꯅ ꯑꯄꯨꯟꯕ ꯃꯔꯨ ꯑꯣꯏꯅ ꯁꯤꯟꯊꯥꯡꯗ ꯁꯛꯅꯔꯤꯕ ꯏꯁꯩ ꯀꯌꯥꯁꯤꯕꯨ ꯀꯅꯥꯒꯨꯝꯕꯁꯤꯡꯅ ꯈꯨꯅꯨꯡ ꯏꯁꯩ ꯅꯠꯇ꯭ꯔꯒ ꯈꯨꯂꯪ ꯏꯁꯩ ꯍꯥꯏꯅ ꯃꯤꯡꯂꯧꯅꯩ꯫ ꯏꯪꯒ꯭ꯔꯥꯖꯤꯗ ꯃꯁꯤꯕꯨ ꯐꯣꯛ ꯁꯣꯡ ꯍꯥꯏꯅ ꯈꯪꯅꯩ꯫ ꯈꯨꯂꯪ ꯏꯁꯩ ꯍꯥꯏꯕꯁꯤꯅ ꯄꯨꯛꯅꯤꯡꯒꯤ ꯋꯥꯈꯜ ꯐꯣꯡꯗꯣꯛꯅꯕ ꯋꯥꯔꯤꯒꯤ ꯁꯩꯔꯦꯡꯗ ꯅꯨꯡꯁꯤ ꯅꯨꯡꯉꯣꯜꯒꯤ ꯃꯁꯛꯄꯨ ꯁꯩꯊꯥꯗꯨꯅ ꯑꯋꯥꯏ ꯑꯈꯨꯝ ꯇꯧꯗꯨꯅ ꯁꯛꯅꯔꯤ꯫ ꯑꯃꯔꯣꯝꯗ ꯁꯤꯡꯊꯧ ꯁꯩꯊꯥꯗ ꯑꯋꯥ ꯄꯣꯊꯥꯅꯕ, ꯊꯕꯛ ꯊꯧꯔꯝ ꯆꯠꯅꯕ ꯁꯩꯔꯣꯜ ꯀꯌꯥꯁꯨ ꯁꯛꯅꯩ꯫ ꯑꯗꯨꯕꯨ ꯃꯤꯇꯣꯞ ꯑꯁꯤꯅ ꯙꯔꯃꯒ ꯃꯔꯤ ꯂꯩꯅꯕ ꯊꯧꯔꯝꯁꯤꯡꯗ ꯑꯉꯥꯡꯁꯤꯡꯅ ꯁꯥꯟꯅꯕꯗ ꯁꯛꯅꯕ ꯏꯁꯩꯅꯆꯤꯡꯕ ꯎꯗꯤ ꯀꯨꯝꯁꯤꯡꯕꯗ ꯅꯨꯄꯥ ꯅꯨꯄꯤꯒꯤ ꯙꯔꯃ ꯑꯁꯤꯅ ꯂꯝꯗꯝ ꯑꯁꯤꯒꯤ ꯏꯄꯨꯔꯣꯏꯕꯁꯤꯡ ꯑꯌꯥꯝꯕꯅ ꯏꯪꯒ꯭ꯔꯥꯖꯤ ꯐꯣꯛ ꯁꯣꯡꯕꯨ ꯃꯅꯤꯄꯨꯔꯤꯗ ꯈꯨꯅꯨꯡ ꯏꯁꯩ ꯍꯥꯏꯅ ꯀꯧꯕ ꯍꯦꯟꯅ ꯆꯨꯁꯤꯟꯅꯩ ꯍꯥꯏꯅ ꯂꯧꯅꯩ꯫ ꯋꯥꯐꯝ ꯑꯁꯤꯒꯤ ꯃꯇꯥꯡꯗ ꯄ꯭ꯔꯣꯐꯦꯁꯔ ꯌꯨꯝꯅꯥꯝ ꯏꯕꯣꯆꯧꯕꯤ ꯁꯤꯡꯍꯒꯤ ꯃꯥꯒꯤ ꯐꯣꯛꯂꯣꯔ ꯕꯤꯒ꯭ꯌꯥꯟꯗ ꯑꯁꯨꯝꯅ ꯏꯔꯤ꯫ ꯐꯣꯛ ꯁꯣꯡ ꯍꯥꯏꯕꯁꯤ ꯃꯅꯤꯄꯨꯔꯤꯗ ꯈꯨꯅꯨꯡ ꯏꯁꯩ ꯍꯥꯏꯅ ꯈꯪꯅꯕ ꯌꯥꯏ꯫ ꯈꯨꯅꯨꯡ ꯍꯥꯏꯕ ꯋꯥꯍꯩ ꯑꯁꯤ ꯀꯔꯤ ꯍꯥꯏꯔꯤꯕꯅꯣ ꯍꯥꯏꯕꯒꯤ ꯋꯥꯍꯪ ꯈꯔ ꯑꯁꯤ ꯑꯁꯤꯃꯛꯇꯗꯤ ꯐꯣꯛ ꯍꯥꯏꯔꯒ ꯃꯩꯇꯩꯂꯣꯟꯗ ꯈꯨꯅꯨꯡ, ꯈꯨꯟꯅꯥꯏ ꯅꯠꯇ꯭ꯔꯒ ꯈꯨꯟ ꯃꯅꯨꯡꯒꯤ ꯑꯣꯏꯕ ꯍꯥꯏꯅ ꯈꯪꯅꯕ ꯌꯥꯏ꯫ ꯈꯨꯅꯨꯡ ꯏꯁꯩ ꯍꯥꯏꯕꯁꯤꯒꯤ ꯋꯥꯍꯟꯊꯣꯛꯀꯤ ꯃꯇꯥꯡꯗ ꯉꯁꯤ ꯑꯈꯪ ꯑꯍꯩ ꯀꯌꯥꯅ ꯃꯥꯒꯤ ꯃꯥꯒꯤ ꯑꯣꯏꯕ ꯋꯥꯔꯣꯜ ꯀꯌꯥ ꯄꯤꯅꯩ꯫ ꯈꯨꯅꯨꯡ ꯍꯥꯏꯕꯗꯤ ꯈꯨꯟꯅꯥꯏ ꯃꯅꯨꯡꯒꯤ ꯑꯣꯏꯕ ꯏꯁꯩ ꯍꯥꯏꯕꯁꯤꯒ ꯄꯨꯜꯂꯒ ꯈꯨꯟꯅꯥꯏ ꯃꯅꯨꯡꯒꯤ ꯃꯤꯑꯣꯏꯁꯤꯡꯅ ꯆꯠꯅꯕꯤ ꯑꯣꯏꯅ ꯁꯛꯅꯕ ꯏꯁꯩ, ꯈꯨꯅꯨꯡ ꯏꯁꯩ ꯍꯥꯏꯅ ꯈꯪꯅꯕ ꯌꯥꯏ꯫ ꯋꯥꯐꯝ ꯑꯁꯤꯒꯤ ꯃꯇꯥꯡꯗ ꯅꯩꯅ ꯋꯥꯔꯦꯡ ꯄꯤꯕꯤꯕ ꯍꯥꯏꯕ ꯂꯥꯏꯔꯤꯛꯇ ꯁ꯭ꯔꯤ ꯏꯕꯨꯡꯉꯣ ꯄ꯭ꯔꯖꯥꯟ ꯁꯤꯡꯍꯅ ꯃꯍꯥꯛꯀꯤ ꯃꯩꯇꯩ ꯑꯉꯥꯡꯁꯤꯡꯒꯤ ꯈꯨꯅꯨꯡ ꯏꯁꯩꯒꯤ ꯁꯩꯁꯛ ꯁꯩꯗꯥ ꯍꯥꯏꯕ ꯋꯥꯔꯦꯡ ꯑꯗꯨꯗ ꯈꯨꯅꯨꯡ ꯏꯁꯩꯒꯤ ꯋꯥꯍꯟꯊꯣꯛ ꯄꯤꯔꯤ꯫ ꯈꯨꯅꯨꯡ ꯏꯁꯩ ꯀꯗꯥꯏꯗ ꯀꯧꯕꯒꯦ ꯍꯪꯕ ꯇꯥꯔꯕꯗꯤ, ꯑꯍꯥꯟꯕꯗ ꯈꯨꯅꯨꯡ ꯍꯥꯏꯕ ꯋꯥꯍꯩ ꯑꯁꯤꯒꯤ ꯑꯥꯔꯊ ꯃꯅꯨꯡ ꯃꯄꯥꯟꯒꯤ ꯈꯪꯕ ꯌꯥꯕ ꯁꯕꯗ ꯈꯔ ꯈꯥꯏꯗꯣꯛꯇꯨꯅ ꯌꯦꯡꯁꯤ꯫ ꯃꯗꯨꯗꯤ ꯈꯨꯟ ꯄ꯭ꯂꯁ ꯃꯅꯨꯡ, ꯈꯨꯅꯨꯡ꯫ ꯈꯨꯟ ꯍꯥꯏꯕꯗꯤ ꯂꯝ, ꯂꯩꯕꯥꯛ, ꯅꯨꯡ ꯍꯥꯏꯕꯗꯤ ꯃꯅꯨꯡ ꯑꯁꯤꯅꯆꯤꯡꯕ꯫ ꯃꯁꯤ ꯅꯠꯇꯕ ꯃꯅꯨꯡꯒꯤ ꯑꯣꯏꯕ ꯑꯥꯔꯊ ꯑꯃ ꯂꯩꯔꯤ, ꯈꯨꯟ ꯍꯥꯏꯕꯗꯤ ꯃꯥꯂꯦꯝ ꯇꯥꯏꯕꯪꯄꯥꯟꯕ, ꯅꯨꯡ ꯃꯅꯨꯡ, ꯀꯅꯥꯒꯤ ꯃꯅꯨꯡꯗ ꯂꯩꯕ ꯈꯨꯟꯅꯣ ꯍꯥꯏꯕꯗꯤ ꯃꯥꯂꯦꯝ ꯂꯩꯁꯦꯝꯕ ꯏꯔꯦꯟ ꯄꯨꯋꯥꯔꯤꯒꯤ ꯃꯇꯨꯡ ꯏꯟꯅ ꯍꯥꯏꯔꯕꯗ ꯏꯄꯣꯛ ꯅꯨꯡꯁꯤꯗꯕꯒꯤ ꯄꯨꯛꯅꯤꯡꯗ ꯂꯩꯕ ꯈꯨꯟ ꯃꯥꯂꯦꯝ ꯇꯥꯏꯕꯪꯄꯥꯟꯕ꯫ ꯃꯍꯥꯛꯀꯤ ꯋꯥꯔꯣꯜ ꯑꯁꯤꯒꯤ ꯃꯇꯨꯡ ꯏꯟꯅ ꯃꯥꯂꯦꯝ ꯂꯩꯁꯦꯝꯕꯒꯤ ꯈꯨꯅꯨꯡ ꯏꯁꯩ ꯍꯥꯏꯕꯁꯤ ꯂꯩꯔꯦ ꯍꯥꯏꯕꯁꯤ ꯃꯥꯂꯦꯝ ꯂꯩꯁꯦꯝꯕ ꯋꯥꯔꯤꯗ ꯏꯄꯣꯛ ꯅꯨꯡꯁꯤꯗꯕꯅ ꯃꯆꯥ ꯏꯕꯨꯡꯉꯣ ꯑꯁꯤꯕꯨ ꯃꯥꯂꯦꯝ ꯁꯦꯝꯅꯕ ꯊꯧꯁꯤꯜ ꯑꯁꯤꯕꯅ ꯃꯥꯂꯦꯝ ꯀꯔꯝꯅ ꯁꯦꯝꯒꯗꯕꯅꯣ ꯍꯥꯏꯅ ꯅꯨꯡꯉꯝꯅꯔꯕꯗ ꯃꯄꯥ ꯏꯕꯨꯡꯉꯣ ꯑꯗꯨꯕꯨ ꯒꯨꯔꯨ ꯁꯤꯕꯅ ꯃꯌꯥ ꯀꯥꯈꯠꯇꯨꯅ ꯃꯍꯥꯛꯀꯤ ꯂꯨꯈꯣꯡꯗ ꯂꯩꯔꯤꯕ ꯇꯥꯏꯕꯪ ꯃꯥꯂꯦꯝ ꯃꯁꯛ ꯎꯍꯟꯈꯤ꯫ ꯑꯁꯤꯕꯅ ꯃꯗꯨ ꯎꯔꯨꯕꯗꯒꯤ ꯒꯨꯔꯨ ꯁꯤꯕꯒꯤ ꯂꯨꯈꯣꯡꯗꯒꯤ ꯈꯤꯔꯨꯛꯄꯨ ꯈꯣꯏꯔꯧ ꯌꯦꯡꯅꯗꯨꯅ ꯈꯣꯏꯔꯧ ꯏꯁꯩ ꯁꯛꯈꯤ꯫ ꯃꯁꯤꯕꯨ ꯑꯍꯥꯟꯕ ꯈꯨꯅꯨꯡ ꯏꯁꯩꯅꯤ ꯍꯥꯏꯅ ꯀꯂꯀꯥꯟꯁꯤꯡꯅ ꯍꯥꯏꯅ ꯐꯣꯡꯗꯣꯛꯏ꯫ ꯑꯗꯨꯒ ꯒꯨꯔꯨ ꯁꯤꯕꯅ ꯍꯥꯠꯇꯣꯔꯛꯄ ꯈꯤꯔꯨꯛꯄꯨ ꯌꯥꯕ ꯏꯁꯩ, ꯀꯌꯥꯝ ꯏꯁꯩ꯫ ꯃꯁꯤꯅ ꯈꯨꯅꯨꯡ ꯏꯁꯩꯒꯤ ꯑꯅꯤꯁꯨꯕ ꯏꯁꯩꯅꯤ ꯍꯥꯏꯕꯁꯤꯅꯤ꯫ ꯈꯨꯅꯨꯡ ꯏꯁꯩꯒꯤ ꯃꯇꯥꯡꯗ ꯍꯤꯔꯝ ꯑꯁꯤꯗ ꯈꯪ ꯍꯩꯔꯕ ꯂꯝꯗꯝ ꯑꯁꯤꯒꯤ ꯃꯥꯏꯔꯕ ꯃ꯭ꯌꯨꯖꯤꯀꯣꯂꯣꯖꯤꯁ ꯂꯥꯏꯁ꯭ꯔꯝ ꯕꯤꯔꯦꯟ ꯀꯨꯃꯥꯔꯅ ꯃꯍꯥꯛꯀꯤ ꯂꯥꯏꯔꯤꯛ ꯈꯨꯅꯨꯡ ꯏꯁꯩ ꯈꯣꯝꯖꯤꯟꯕꯒꯤ ꯃꯍꯧꯁꯥ ꯐꯣꯡꯗꯣꯛꯂꯤ꯫ ꯈꯨꯅꯨꯡ ꯏꯁꯩ ꯏꯪꯒ꯭ꯔꯥꯖꯤꯗ ꯐꯣꯛ ꯁꯣꯡ, ꯍꯤꯟꯗꯤꯗ ꯂꯣꯛꯒꯤꯠ, ꯕꯪꯂꯥꯗꯁꯨ ꯂꯣꯛꯒꯤꯠ, ꯑꯁꯥꯝꯗꯁꯨ ꯂꯣꯛꯒꯤꯠ ꯍꯥꯏ꯫ ꯐꯣꯛ ꯁꯣꯡ ꯍꯥꯏꯔꯒ ꯂꯣꯛꯒꯤꯠꯄꯨ ꯈꯪꯅꯩ꯫ ꯐꯣꯛ ꯃ꯭ꯌꯨꯖꯤꯛ ꯍꯥꯏꯔꯒꯅ ꯂꯣꯛ ꯁꯪꯒꯤꯠꯄꯨ ꯈꯪꯅꯩ꯫ ꯃꯩꯇꯩꯂꯣꯟꯗꯗꯤ ꯈꯨꯅꯨꯡ ꯏꯁꯩ ꯍꯥꯏꯔꯒ ꯈꯪꯅꯩ꯫ ꯈꯨꯅꯨꯡ ꯏꯁꯩ ꯑꯁꯤ ꯃꯔꯨꯑꯣꯏꯅ ꯏꯔꯥꯠ ꯊꯣꯡꯅꯤꯡ ꯂꯥꯏꯅꯤꯡ ꯂꯥꯏꯁꯣꯟ, ꯈꯣꯌꯨꯝ ꯈꯨꯃꯨꯡ ꯂꯥꯏ ꯍꯔꯥꯎꯕꯅꯆꯤꯡꯕꯗ, ꯂꯧꯎ ꯁꯤꯡꯎꯕꯗ, ꯑꯉꯥꯡꯁꯤꯡꯅ ꯁꯥꯟꯅ ꯈꯣꯠꯅꯕꯗ, ꯑꯉꯥꯡ ꯊꯦꯝꯕꯗ, ꯂꯝꯄꯥꯛ ꯈꯣꯡꯁꯣꯟꯕꯗ, ꯐꯧꯁꯨ ꯆꯤꯡꯁꯨꯕꯗ, ꯄꯥꯠ ꯇꯨꯔꯦꯜ ꯀꯨꯝꯗꯨꯅ ꯉꯥ ꯐꯥ ꯆꯥꯛꯐꯥꯕꯗ, ꯁꯤꯡꯌꯥꯟ ꯈꯨꯌꯥꯟꯕꯗ, ꯇꯣꯉꯥꯟ ꯇꯣꯉꯥꯟꯕ ꯊꯧꯔꯝ ꯊꯧꯗꯥ ꯍꯔꯥꯎ ꯀꯨꯝꯍꯩꯅꯆꯤꯡꯕꯗ ꯑꯃꯗꯤ ꯄꯨꯟꯁꯤꯒꯤ ꯄꯣꯛꯄꯗꯒꯤꯅ ꯁꯤꯕ ꯐꯥꯎꯕꯗ ꯄꯥꯡꯊꯣꯛꯂꯤꯕ ꯊꯧꯔꯝꯅꯆꯤꯡꯕꯗ ꯂꯝꯗꯝꯁꯤꯒꯤ ꯃꯤꯑꯣꯏꯁꯤꯡꯅ ꯃꯃꯥꯡꯉꯩ ꯃꯇꯝꯗꯒꯤ ꯍꯧꯅ ꯁꯛꯂꯛꯂꯤ꯫ ꯈꯨꯅꯨꯡ ꯏꯁꯩꯁꯤꯡ ꯑꯁꯤ ꯆꯤꯟꯗ ꯃꯤꯔꯣꯜ ꯑꯃꯗꯒꯤ ꯑꯃꯗ ꯃꯊꯪ ꯃꯊꯪ ꯇꯝꯊꯗꯨꯅ ꯂꯥꯛꯂꯕ ꯑꯃꯁꯨꯡ ꯈꯨꯟꯅꯥꯏ ꯑꯃꯒꯤ ꯃꯤꯑꯣꯏꯁꯤꯡꯒꯤ ꯊꯃꯣꯏꯅꯨꯡꯗꯒꯤ ꯃꯔꯣꯝꯗꯣꯝ ꯊꯣꯛꯆꯔꯛꯄ ꯂꯣꯟꯒꯤ ꯃꯁꯛ ꯑꯣꯏꯕ ꯏꯁꯩꯁꯤꯡꯅꯤ꯫ ꯑꯁꯤꯒꯨꯝꯕ ꯏꯁꯩꯁꯤꯡ ꯑꯁꯤ ꯀꯅꯥꯅ ꯀꯔꯝꯕ ꯃꯇꯝꯗ ꯍꯧꯗꯣꯛꯂꯝꯕꯅꯣ ꯍꯥꯏꯕꯁꯤ ꯑꯌꯥꯝꯕꯅ ꯈꯪꯕ ꯉꯝꯅꯗꯦ꯫ ꯑꯁꯤꯒꯨꯝꯕ ꯏꯁꯩ ꯈꯔꯗꯤ ꯈꯪꯂꯕꯁꯨ ꯈꯔ ꯇꯥꯡꯅ ꯊꯣꯛꯏ꯫ ꯂꯝꯗꯝ ꯑꯁꯤꯒꯤ ꯈꯨꯅꯨꯡ ꯏꯁꯩꯁꯤꯡ ꯈꯨꯟꯅꯥꯏ ꯑꯁꯤꯒꯤ ꯄꯨꯟꯁꯤꯔꯣꯜꯗ ꯃꯥꯡꯍꯟꯕ ꯌꯥꯗ꯭ꯔꯕ ꯑꯃ ꯑꯣꯏꯅ ꯂꯩꯔꯛꯄꯅꯤ꯫ ꯑꯃꯔꯣꯝꯗ ꯈꯨꯅꯨꯡ ꯏꯁꯩꯅ ꯈꯨꯟꯅꯥꯏ ꯑꯁꯤꯒꯤ ꯆꯠꯅꯕꯤ ꯊꯥꯖꯅꯕꯤ, ꯙꯔꯃ, ꯅꯤꯡꯊꯧ ꯏꯁꯩ, ꯊꯧꯅꯥ ꯐꯕ ꯀꯌꯥꯒꯤ ꯊꯧꯗꯣꯛꯁꯤꯡ, ꯑꯋꯥ ꯑꯅꯥꯒꯤ ꯊꯧꯗꯣꯛꯁꯤꯡ, ꯅꯨꯡꯁꯤ ꯅꯨꯡꯉꯣꯟꯒꯤ ꯋꯥꯔꯤ ꯀꯌꯥ ꯐꯣꯡꯗꯣꯛꯂꯤ꯫ ꯑꯁꯨꯝꯅ ꯈꯨꯅꯨꯡ ꯏꯁꯩ ꯐꯨꯡꯒꯥꯗꯨꯅ ꯊꯣꯛꯆꯅꯤ ꯈꯪꯂꯤꯕ ꯏꯁꯩꯁꯤꯡ ꯑꯁꯤ ꯃꯍꯧꯁꯥꯅ ꯏꯁꯩ ꯑꯣꯏꯅ ꯁꯛꯅꯔꯤꯕ ꯑꯇꯦꯟꯕ ꯁꯩꯔꯦꯡꯒꯤ ꯃꯁꯛꯅꯤ꯫ ꯃꯁꯤꯒꯤ ꯏꯁꯩ ꯑꯣꯏꯕ ꯃꯁꯛ ꯑꯁꯤ ꯆꯠꯅꯕꯤ ꯇꯥꯔꯕꯁꯨ ꯁꯩꯔꯦꯡꯒꯤ ꯀꯥꯡꯂꯣꯟ ꯅꯤꯡꯊꯤꯖꯅ ꯉꯥꯛꯇꯨꯅ ꯃꯤꯃꯥꯡ ꯊꯣꯛꯄ ꯊꯧꯗꯣꯛꯇ ꯁꯛꯄ ꯌꯥꯕ ꯇꯉꯥꯏ ꯁꯦꯡꯕ ꯏꯁꯩ ꯑꯣꯏꯕ ꯌꯥꯏ, ꯅꯠꯇ꯭ꯔꯒ ꯆꯠꯅꯕꯤ ꯑꯣꯏꯅ ꯑꯈꯟꯅꯕ ꯀꯥꯂꯣꯏ ꯑꯃꯗ ꯏꯁꯩꯒꯤ ꯃꯁꯛ ꯅꯛꯁꯤꯟꯅ ꯁꯩꯔꯦꯡ ꯑꯣꯏꯅ ꯊꯤꯕ ꯑꯣꯏꯕ ꯌꯥꯏ꯫ ꯁꯩꯔꯦꯡꯒꯤ ꯃꯁꯛꯁꯨ ꯋꯥꯍꯩ ꯑꯃꯗꯤ ꯑꯥꯔꯊꯒꯤ ꯂꯩꯇꯦꯡ ꯀꯌꯥꯃꯔꯨꯝ ꯌꯥꯎꯍꯟꯗꯨꯅ ꯑꯍꯜꯁꯤꯡꯅ ꯃꯁꯥ ꯅꯥꯟꯅ ꯁꯦꯝꯂꯕ ꯑꯣꯏꯕ ꯌꯥꯏ, ꯅꯠꯇ꯭ꯔꯒ ꯑꯉꯥꯡꯁꯤꯡꯅ ꯃꯈꯣꯏꯒꯤ ꯑꯆꯧꯕ ꯋꯥꯐꯣꯡꯗ ꯆꯨꯝꯅ ꯂꯦꯡꯖꯕ ꯋꯥꯍꯩ ꯋꯥꯇꯥ ꯑꯣꯏꯕꯁꯨ ꯌꯥꯏ꯫ ꯃꯁꯤ ꯁꯤꯟꯕꯗ ꯃꯤꯑꯣꯏ ꯀꯌꯥꯃꯔꯨꯝꯅ ꯃꯐꯝ ꯃꯇꯝ ꯇꯣꯉꯥꯟ ꯇꯣꯉꯥꯟꯕ ꯀꯌꯥꯃꯔꯨꯝꯗ ꯁꯛꯅꯕ ꯑꯃꯁꯨꯡ ꯊꯤꯅꯕ ꯃꯔꯝꯗꯒꯤ ꯋꯥꯍꯩ ꯋꯥꯇꯥꯗ ꯑꯃꯗꯤ ꯁꯨꯔ ꯁꯟꯗꯗ ꯑꯍꯣꯡꯕ ꯀꯌꯥ ꯂꯥꯛꯏ꯫ ꯑꯍꯣꯡꯕ ꯀꯌꯥ ꯌꯥꯎꯔꯕꯁꯨ ꯀꯣꯛ ꯆꯨꯝꯅ ꯃꯤꯑꯣꯏꯕꯒꯤ ꯄꯨꯟꯁꯤꯒꯤ ꯆꯠꯅꯕꯤ ꯀꯌꯥꯒꯤ ꯃꯄꯨꯡ ꯑꯣꯏꯕ ꯃꯁꯛ ꯈꯛ ꯊꯥꯗꯣꯛꯇꯦ꯫ ꯑꯁꯨꯝꯅ ꯀꯥꯡꯂꯨꯞꯁꯤꯡꯒꯤ ꯇ꯭ꯔꯦꯗꯤꯁꯟꯗ ꯃꯤꯔꯣꯜ ꯑꯃꯗꯒꯤ ꯑꯃꯗ ꯇꯝꯊꯗꯨꯅ ꯂꯥꯛꯂꯕ ꯐꯣꯛꯁꯣꯡ ꯑꯁꯤ ꯀꯔꯤꯅꯣ ꯑꯃꯗꯤ ꯀꯔꯝꯅ ꯈꯪꯅꯔꯛꯄꯒꯦ ꯍꯥꯏꯕꯒꯤ ꯃꯇꯥꯡꯗ Variability Standard Dictionary of Folklore, Philology and Management ꯍꯥꯏꯕ ꯂꯥꯏꯔꯤꯛꯇ ꯃꯈꯥ ꯄꯤꯁꯤꯜꯂꯛꯂꯤ꯫ ꯑꯩ ꯄꯣꯠꯁꯦ ꯂꯥꯟꯖꯔꯒꯦ꯫ ꯃꯊꯛꯀꯤ ꯋꯥꯐꯝ ꯑꯁꯤꯅ ꯐꯣꯡꯗꯣꯛꯂꯤꯕꯗꯤ ꯐꯣꯛ ꯁꯣꯡ ꯍꯥꯏꯕꯁꯤ ꯃꯤꯑꯣꯏ ꯀꯥꯡꯂꯨꯞꯁꯤꯡꯒꯤ ꯁꯩꯔꯦꯡ ꯑꯃꯁꯨꯡ ꯏꯁꯩꯅ ꯁꯦꯝꯕ ꯑꯏꯕ ꯑꯣꯏꯅ ꯅꯠꯇꯕ ꯆꯤꯟꯒꯨꯝꯅ ꯃꯤꯑꯣꯏ ꯑꯃꯗꯒꯤ ꯑꯃꯗ ꯈꯪꯅꯔꯛꯄꯅꯤ꯫ ꯚꯔꯕꯦꯜ ꯑꯥꯔꯠꯀꯤ ꯃꯅꯨꯡ ꯆꯟꯕ ꯐꯨꯡꯒꯥ ꯋꯥꯔꯤ ꯅꯠꯇ꯭ꯔꯒ ꯄꯥꯎꯔꯧꯒꯨꯝꯅ ꯐꯣꯛ ꯁꯣꯡꯁꯨ ꯆꯤꯟꯒꯨꯝꯅ ꯈꯪꯅꯗꯨꯅ ꯂꯥꯛꯄꯅꯤ ꯍꯥꯏꯕꯁꯤ ꯋꯥꯐꯝ ꯑꯁꯤꯒ ꯃꯥꯟꯅꯕ ꯃꯑꯣꯡꯗ ꯐꯣꯛ ꯁꯣꯡ ꯍꯥꯏꯕꯁꯤ ꯁꯨꯔ ꯌꯥꯎꯅ ꯁꯛꯅꯕ ꯑꯇꯦꯟꯕ ꯁꯩꯔꯦꯡ ꯑꯣꯏꯕ ꯊꯥꯏꯅꯉꯩꯗ ꯂꯥꯏꯔꯤꯛ ꯂꯥꯏꯁꯨ ꯇꯝꯕ ꯃꯤꯑꯣꯏꯁꯤꯡꯒꯤ ꯃꯔꯛꯇ ꯀꯅꯥꯅ ꯍꯧꯗꯣꯛꯈꯤꯕꯅꯣ ꯈꯪꯗꯅ ꯍꯧꯈꯤꯕ ꯑꯃꯗꯤ ꯍꯧꯅꯕꯤ ꯑꯣꯏꯅ ꯆꯍꯤ ꯆꯥ ꯀꯌꯥ ꯏꯁꯥꯡ ꯁꯤꯠꯅ ꯆꯠꯅꯗꯨꯅ ꯂꯩꯔꯛꯂꯕ ꯏꯁꯩ ꯑꯗꯨꯕꯨꯅꯤ ꯍꯥꯏꯅ ꯑꯦ.ꯑꯦꯁ. ꯒ꯭ꯔꯦꯝꯅ ꯃꯍꯥꯛꯀꯤ The Science of Folklore-ꯗ ꯑꯁꯨꯝꯅ ꯍꯥꯏꯔꯝꯃꯤ꯫ ꯄꯣꯠꯁꯤ ꯍꯧꯖꯤꯛ ꯑꯩ ꯊꯝꯖꯔꯒꯦ꯫ ꯒ꯭ꯔꯦꯝꯒꯤ ꯋꯥꯐꯝ ꯑꯁꯤꯗ ꯌꯥꯎꯔꯤꯕ ꯐꯣꯛ ꯁꯣꯡ ꯍꯥꯏꯕꯁꯤ ꯂꯥꯏꯔꯤꯛ ꯍꯩ ꯆꯠꯇꯕꯁꯤꯡꯒꯤ ꯃꯔꯛꯇ ꯍꯧꯔꯛꯄ ꯑꯃꯗꯤ ꯃꯇꯝ ꯐꯅ ꯁꯥꯡꯅ ꯆꯠꯅꯗꯨꯅ ꯂꯩꯔꯕ ꯉꯥꯛꯇ ꯑꯣꯏꯒꯗꯕꯅꯤ ꯍꯥꯏꯕꯁꯤ ꯃꯇꯝꯗꯨꯗ ꯈꯪ ꯍꯩꯁꯤꯡꯅ ꯌꯦꯠꯅꯕ ꯂꯥꯛꯈꯤ꯫ ꯑꯗꯨꯕꯨ ꯈꯨꯅꯨꯡ ꯏꯁꯩ ꯍꯥꯏꯕꯁꯤꯗ ꯋꯥꯍꯩ ꯑꯃꯁꯨꯡ ꯏꯁꯩ ꯌꯥꯎꯗꯕ ꯑꯀꯛꯅꯕ ꯃꯤꯑꯣꯏ ꯀꯥꯡꯂꯨꯞ ꯑꯃꯠꯇꯒꯤ ꯆꯤꯟꯗ ꯆꯠꯅꯕꯤ ꯑꯣꯏꯅ ꯃꯊꯪ ꯃꯊꯪ ꯈꯦꯠꯅꯕ ꯀꯌꯥ ꯑꯃ ꯈꯣꯡꯗꯔꯛꯄꯅꯤ ꯍꯥꯏꯅ J.A. ꯒ꯭ꯔꯨꯟꯕꯥꯛꯅ ꯃꯍꯥꯛꯀꯤ The Study of American Folklore-ꯗ ꯑꯁꯨꯝꯅ ꯐꯣꯡꯗꯣꯛꯏ꯫ ꯔꯤꯄꯣꯔꯠꯁꯤꯃꯁꯨ ꯑꯩ ꯊꯝꯖꯔꯤ꯫ ꯃꯁꯤꯗ ꯅꯠꯇꯅ ꯃꯥꯂꯦꯝꯒꯤ ꯇꯣꯉꯥꯟ ꯇꯣꯉꯥꯟꯕ ꯁꯛꯅꯥꯏꯔꯕ ꯁ꯭ꯀꯣꯂꯔꯁꯤꯡꯅ ꯄꯤꯔꯝꯕ ꯐꯣꯛ ꯁꯣꯡꯒꯤ ꯋꯥꯐꯝ ꯀꯌꯥ ꯌꯦꯡꯂꯨꯔꯕ ꯃꯇꯨꯡꯗ, ꯈꯨꯅꯨꯡ ꯏꯁꯩ ꯍꯥꯏꯕꯁꯤ ꯃꯤꯔꯣꯜ ꯑꯃꯗꯒꯤ ꯑꯃꯗ ꯃꯤꯌꯥꯝꯅ ꯄꯥꯝꯅꯅ ꯁꯛꯅꯗꯨꯅ ꯂꯥꯛꯄ, ꯆꯤꯟꯕꯨꯡꯗ ꯂꯩꯕ ꯃꯤꯑꯣꯏ ꯀꯥꯡꯂꯨꯞ ꯑꯗꯨꯒꯤ ꯑꯌꯥꯝꯕ ꯃꯤꯑꯣꯏꯁꯤꯡꯅ ꯁꯛꯄ ꯉꯝꯕ ꯑꯀꯛꯅꯕ ꯁꯟꯗ ꯂꯩꯇꯕ, ꯀꯅꯥꯅ ꯀꯔꯝꯕ ꯃꯇꯝꯗ ꯍꯧꯗꯣꯛꯈꯤꯕꯅꯣ ꯍꯥꯏꯕ ꯉꯝꯗꯕ, ꯃꯤꯄꯨꯝ ꯈꯨꯗꯤꯡꯅ ꯇꯥꯅꯤꯡꯕ ꯄꯣꯛꯄ, ꯈꯦꯠꯅꯕ ꯅꯥꯏꯕ, ꯑꯌꯥꯝꯕꯅ ꯖꯟꯇ꯭ꯔ ꯌꯥꯎꯗꯅ ꯁꯛꯅꯕ ꯃꯤꯑꯣꯏ ꯀꯥꯡꯂꯨꯞ ꯑꯃꯒꯤ ꯄꯨꯟꯁꯤ ꯃꯔꯦꯜꯒ ꯃꯔꯤ ꯂꯩꯅꯕ ꯑꯃꯁꯨꯡ ꯈꯨꯟꯅꯥꯏ ꯑꯗꯨꯒꯤ ꯃꯤꯑꯣꯏꯁꯤꯡꯒꯤ ꯍꯧꯅꯕꯤꯒꯤ ꯃꯔꯝꯗ ꯊꯣꯛꯆꯔꯛꯄ ꯃꯁꯛ ꯑꯣꯏꯕ ꯃꯤꯌꯥꯝꯒꯤ ꯏꯁꯩ꯫ ꯈꯨꯅꯨꯡ ꯏꯁꯩ ꯅꯠꯇ꯭ꯔꯒ ꯐꯣꯛ ꯁꯣꯡ ꯍꯥꯏꯕꯁꯤ ꯈꯨꯟꯅꯥꯏ ꯑꯃꯒꯤ ꯁꯪꯁꯀ꯭ꯔꯤꯇꯤꯒꯤ ꯃꯁꯛ ꯃꯄꯨꯡ ꯐꯥꯅ ꯅꯠꯇ꯭ꯔꯕꯁꯨ ꯈꯔ ꯃꯈꯩꯗꯤ ꯇꯥꯛꯄꯗ ꯌꯥꯝꯅ ꯃꯔꯨꯑꯣꯏꯕ ꯊꯧꯗꯥꯡ ꯂꯧꯔꯤꯕ ꯑꯣꯔꯦꯜ ꯇ꯭ꯔꯦꯗꯤꯁꯟꯒꯤ ꯃꯆꯜ ꯑꯃꯅꯤ꯫ ꯈꯨꯅꯨꯡ ꯏꯁꯩꯒ ꯁꯪꯁꯀ꯭ꯔꯤꯇꯤꯒ ꯍꯥꯏꯕꯗꯤ ꯏꯅꯥꯠ ꯍꯥꯏꯕꯁꯤꯒ ꯊꯥꯗꯣꯛꯅꯕ ꯌꯥꯗꯕ ꯃꯔꯤ ꯑꯃ ꯂꯩꯅꯩ꯫ ꯈꯨꯅꯨꯡ ꯏꯁꯩ ꯌꯥꯎꯗꯅ ꯈꯨꯟꯅꯥꯏ ꯑꯃꯒꯤ ꯅꯥꯠꯀꯤ ꯁꯛꯇꯝ ꯃꯄꯨꯡ ꯐꯥꯗꯦ꯫ ꯅꯥꯠ ꯀꯜꯆꯔꯒꯤ ꯃꯁꯛ ꯃꯆꯜ ꯌꯥꯎꯗꯅ ꯈꯨꯅꯨꯡ ꯏꯁꯩ ꯑꯣꯏꯕ ꯉꯝꯗꯦ ꯍꯥꯏꯕ ꯌꯥꯏ꯫ ꯋꯥꯐꯝ ꯑꯁꯤꯒꯤ ꯃꯇꯥꯡꯗ ꯁꯛꯅꯥꯏꯔꯕ ꯂꯝꯗꯝ ꯑꯁꯤꯒꯤ ꯐꯣꯛꯂꯣꯔꯤꯁ ꯂꯥꯏꯁ꯭ꯔꯝ ꯕꯤꯔꯦꯟꯗ꯭ꯔ ꯀꯨꯃꯥꯔ ꯁꯤꯡꯍꯒꯤ ꯃꯥꯒꯤ ꯈꯨꯅꯨꯡ ꯏꯁꯩ ꯈꯣꯝꯖꯤꯟꯕ ꯂꯥꯏꯔꯤꯛꯀꯤ ꯋꯥꯍꯧꯗꯣꯛꯇ ꯑꯁꯨꯝꯅ ꯐꯣꯡꯗꯣꯛꯏ꯫ ꯁꯃꯥꯖ ꯑꯃ ꯂꯩꯔꯕꯗ ꯌꯥꯎꯗꯕ ꯌꯥꯗ꯭ꯔꯕ ꯃꯆꯥꯛ ꯑꯃ ꯂꯩꯔꯤꯕ ꯃꯗꯨꯒꯤꯁꯨ ꯃꯊꯛꯇ ꯑꯃꯨꯛꯁꯨ ꯁꯃꯥꯖ ꯑꯁꯤꯒꯤ ꯃꯤꯑꯣꯏꯁꯤꯡꯒꯤ ꯁꯪꯁꯀ꯭ꯔꯤꯇꯤꯒꯤ ꯃꯁꯛ ꯁꯦꯡꯅ ꯇꯥꯛꯄ ꯉꯝꯕ ꯃꯃꯜ ꯌꯥꯝꯕ ꯃꯆꯥꯛ ꯑꯃꯁꯨ ꯑꯣꯏꯔꯤꯕ ꯐꯣꯛ ꯁꯣꯡꯅꯤ꯫ ꯃꯁꯤꯒꯤ ꯃꯊꯛꯇ ꯃꯍꯥꯛꯅ ꯍꯥꯏꯔꯤꯕꯗꯤ ꯂꯝ ꯑꯃꯒꯤ ꯂꯣꯛ ꯁꯥꯍꯤꯇ꯭ꯌꯒ ꯂꯝ ꯑꯗꯨꯒꯤ ꯇ꯭ꯔꯦꯗꯤꯁꯅꯦꯜ ꯀꯜꯆꯔꯒ ꯃꯔꯤ ꯂꯩꯅꯩ꯫ ꯇ꯭ꯔꯦꯗꯤꯁꯟ ꯍꯥꯏꯕꯁꯤ ꯃꯤꯔꯣꯜ ꯑꯃꯗꯒꯤ ꯃꯤꯔꯣꯜ ꯀꯌꯥ ꯑꯃꯗꯒꯤ ꯀꯌꯥ ꯑꯃ ꯐꯥꯎꯕ ꯇꯝꯗꯨꯅ ꯃꯊꯪ ꯃꯊꯪ ꯂꯧꯅꯍꯧꯕ ꯃꯆꯥꯛꯁꯤꯡ ꯑꯗꯨ ꯈꯨꯅꯨꯡ ꯏꯁꯩ ꯅꯠꯇ꯭ꯔꯒ ꯐꯣꯛ ꯁꯣꯡ ꯍꯥꯏꯕꯁꯤꯒ ꯅꯥꯠ ꯀꯜꯆꯔ ꯍꯥꯏꯕꯁꯤꯒ ꯂꯩꯅꯔꯤꯕ ꯃꯔꯤꯁꯤ ꯅꯩꯅꯕ ꯃꯇꯝꯗ ꯅꯥꯠ ꯅꯠꯇ꯭ꯔꯒ ꯀꯜꯆꯔ ꯍꯥꯏꯕꯁꯤꯁꯨ ꯀꯔꯤꯅꯣ ꯈꯪꯗꯕ ꯌꯥꯗꯦ꯫ ꯀꯜꯆꯔ ꯍꯥꯏꯕꯁꯤ ꯃꯁꯛ ꯇꯥꯛꯄ ꯄꯨꯝꯅꯃꯛ ꯑꯦꯟꯊ꯭ꯔꯣꯄꯣꯂꯣꯖꯤꯀꯦꯜ ꯗꯦꯐꯤꯅꯤꯁꯟ ꯑꯃ ꯑꯣꯏꯅ ꯐꯥꯗꯔ ꯑꯣꯐ ꯑꯦꯟꯊ꯭ꯔꯣꯄꯣꯂꯣꯖꯤ ꯍꯥꯏꯅ ꯈꯪꯅꯕ ꯄꯤ.ꯕꯤ. ꯇꯦꯂꯔꯅ ꯃꯍꯥꯛꯀꯤ ꯄ꯭ꯔꯤꯃꯤꯇꯤꯚ ꯀꯜꯆꯔꯗ ꯃꯍꯥꯛ ꯑꯁꯨꯝꯅ ꯄꯤꯔꯝꯃꯤ꯫ ꯑꯩ ꯀꯣꯠꯁꯤ ꯑꯗꯨꯝ ꯊꯥꯗꯣꯛꯆꯔꯒꯦ꯫ ꯄꯤ.ꯕꯤ. ꯇꯦꯂꯔꯅ ꯐꯣꯡꯗꯣꯛꯂꯤꯕꯗꯤ ꯀꯜꯆꯔ ꯍꯥꯏꯕꯁꯤ ꯌꯥꯝꯅ ꯀꯝꯄ꯭ꯂꯦꯛꯁ ꯑꯣꯏꯕ ꯄꯣꯠꯁꯛ ꯑꯃꯅꯤ꯫ ꯈꯨꯟꯅꯥꯏ ꯀꯥꯡꯂꯨꯞ ꯑꯃꯒꯤ ꯃꯅꯨꯡꯗ ꯂꯩꯔꯤꯕ ꯃꯤꯑꯣꯏꯁꯤꯡꯅ ꯈꯨꯟꯅꯥꯏ ꯑꯗꯨꯗꯒꯤ ꯇꯝꯁꯤꯟꯗꯨꯅ ꯐꯪꯂꯤꯕ ꯋꯥꯈꯜ ꯂꯧꯁꯤꯡ, ꯆꯠꯅ ꯊꯥꯖ ꯑꯃꯗꯤ ꯀꯂꯥꯒꯤ ꯑꯣꯏꯕ ꯃꯁꯛ, ꯂꯝꯆꯠ ꯁꯥꯖꯠ, ꯅꯤꯇꯤ ꯅꯤꯌꯣꯝ, ꯆꯠꯅ ꯀꯥꯡꯂꯣꯟ ꯑꯃꯁꯨꯡ ꯃꯈꯣꯏꯒꯤ ꯇꯧꯕ ꯉꯝꯕꯁꯤꯡ ꯑꯃꯗꯤ ꯍꯩꯅꯕꯤꯁꯤꯡ ꯑꯗꯨꯕꯨꯅꯤ꯫ ꯑꯗꯨꯕꯨ ꯀꯜꯆꯔꯅꯤ ꯍꯥꯏꯕꯁꯤꯅꯤ꯫ ꯏ.ꯕꯤ. ꯇꯥꯏꯂꯔꯅ ꯄꯤꯔꯤꯕ ꯀꯜꯆꯔꯒꯤ ꯗꯦꯐꯤꯅꯤꯁꯟ ꯑꯗꯨ ꯄꯨꯡ ꯐꯥꯗ꯭ꯔꯦ ꯍꯥꯏꯗꯨꯅ ꯀꯜꯆꯔꯒꯤ ꯃꯁꯛꯇꯨ ꯍꯣꯒꯦꯜ ꯑꯗꯥꯝꯁꯟꯒꯤ ꯏ. ꯋꯦꯕꯔ ꯊꯣꯃꯥꯁ ꯑꯅꯤꯒꯤ ꯍꯦꯟꯅ ꯑꯁꯨꯝꯅ ꯍꯥꯏꯔꯝꯃꯤ꯫ ꯄꯣꯠꯁꯨ ꯊꯝꯖꯒꯦ꯫ ꯃꯊꯪꯒꯤ ꯋꯥꯐꯝ ꯑꯁꯤꯅ ꯐꯣꯡꯗꯣꯛꯂꯤꯕ ꯀꯜꯆꯔ ꯍꯥꯏꯕꯁꯤ ꯈꯨꯟꯅꯥꯏ ꯀꯥꯡꯂꯨꯞ ꯑꯃꯒꯤ ꯃꯤꯑꯣꯏꯁꯤꯡꯅ ꯁꯔꯨꯛ ꯌꯥꯃꯤꯟꯅꯔꯤꯕ ꯈꯨꯟꯅꯥꯏ ꯀꯥꯡꯂꯨꯞ ꯑꯗꯨꯒꯤ ꯑꯣꯏꯕ ꯑꯄꯨꯟꯕ ꯆꯠꯅ ꯂꯝꯆꯠ ꯑꯗꯨꯅꯤ꯫ ꯃꯁꯤꯗꯤ ꯄꯣꯛꯄꯗꯒꯤ ꯁꯥꯒꯣꯟꯅꯔꯛꯄ ꯃꯁꯛ ꯑꯗꯨ ꯅꯠꯇꯦ, ꯇꯝꯁꯤꯟꯗꯨꯅ ꯑꯣꯏꯔꯛꯄ ꯍꯩꯅꯕꯤ ꯃꯁꯛ ꯑꯗꯨꯅꯤ ꯍꯥꯏꯕꯁꯤ꯫ ꯃꯊꯛꯀꯤ ꯄꯟꯖꯈ꯭ꯔꯤꯕ ꯐꯣꯛ ꯁꯣꯡ ꯑꯃꯗꯤ ꯀꯜꯆꯔꯒꯤ ꯋꯥꯐꯝꯊꯣꯛꯁꯤꯡ ꯑꯁꯤꯅ ꯇꯥꯛꯄꯗꯤ ꯐꯣꯛ ꯁꯣꯡ ꯑꯃꯗꯤ ꯀꯜꯆꯔ ꯍꯥꯏꯕꯁꯤ ꯑꯃꯒꯤ ꯃꯅꯨꯡꯗ ꯑꯃꯅ ꯏꯆꯪ ꯆꯪꯁꯤꯟꯅꯕ, ꯊꯥꯗꯣꯛꯅꯕ ꯌꯥꯗꯕ ꯃꯔꯤ ꯑꯃ ꯂꯩꯅꯩ ꯍꯥꯏꯕꯁꯤ ꯃꯌꯦꯛ ꯁꯦꯡꯅ ꯎꯕ ꯐꯪꯉꯤ꯫ ꯍꯥꯏꯕꯗꯤ ꯐꯣꯛ ꯁꯣꯡꯒꯤ ꯃꯆꯜ ꯀꯌꯥ ꯀꯜꯆꯔꯗ ꯆꯪꯁꯤꯟꯗꯨꯅ ꯂꯩ, ꯑꯗꯨꯒ ꯀꯜꯆꯔꯒꯤ ꯁꯔꯨꯛ ꯑꯃ ꯑꯣꯏꯅ ꯂꯩꯕ ꯊꯧꯔꯝ ꯀꯌꯥꯗꯁꯨ ꯐꯣꯛ ꯁꯣꯡꯒꯤ ꯁꯔꯨꯛ ꯆꯥꯎꯅ ꯌꯥꯎꯏ꯫ ꯈꯨꯗꯝ ꯑꯣꯏꯅ ꯍꯥꯏꯔꯕꯗ, ꯂꯥꯏ ꯍꯔꯥꯎꯕ ꯍꯥꯏꯕ ꯊꯧꯔꯝꯁꯤ ꯃꯩꯇꯩꯒꯤ ꯆꯥꯎꯔꯕ ꯀꯜꯆꯔꯒꯤ ꯃꯁꯛ ꯑꯃꯅꯤ꯫ ꯑꯗꯨꯕꯨ ꯃꯁꯤꯗ ꯌꯥꯎꯔꯤꯕ ꯂꯥꯏ ꯍꯔꯥꯎꯕꯒꯤ ꯏꯁꯩꯁꯤꯡ ꯐꯣꯛ ꯁꯣꯡꯒꯤ ꯃꯅꯨꯡꯗ ꯂꯩꯕ ꯉꯥꯛꯇꯅꯤ꯫ ꯂꯝꯇꯥ ꯊꯥꯒꯤ ꯌꯥꯎꯁꯪ ꯊꯥꯕꯜ ꯆꯣꯡꯕ ꯃꯅꯤꯄꯨꯔꯤ ꯀꯜꯆꯔꯒꯤ ꯌꯥꯝꯅ ꯐꯖꯕ ꯁꯛꯇꯝ ꯑꯃꯅꯤ꯫ ꯑꯗꯨꯕꯨ ꯃꯁꯤꯗ ꯁꯛꯅꯔꯝꯂꯤꯕ ꯊꯥꯕꯜ ꯆꯣꯡꯕꯒꯤ ꯏꯁꯩ ꯐꯣꯛ ꯁꯣꯡꯒꯤ ꯃꯅꯨꯡ ꯆꯜꯂꯤ꯫ ꯃꯁꯤꯗ ꯅꯠꯇꯅ ꯃꯅꯤꯄꯨꯔꯤ ꯈꯨꯟꯅꯥꯏꯒꯤ ꯅꯍꯥꯛꯀꯤ ꯑꯣꯏꯕ ꯊꯧꯔꯝ ꯊꯧꯗꯥ ꯀꯌꯥꯗ ꯐꯣꯛ ꯁꯣꯡꯒꯤ ꯃꯐꯝ ꯑꯗꯨꯃꯛ ꯆꯥꯎꯅ ꯂꯩ ꯍꯥꯏꯕ ꯌꯥꯏ꯫ ꯇꯁꯦꯡꯅ ꯍꯥꯏꯔꯒꯗꯤ, ꯐꯣꯛ ꯁꯣꯡꯒ ꯀꯜꯆꯔꯒ ꯂꯩꯅꯔꯤꯕ ꯃꯔꯤ ꯑꯁꯤ ꯑꯩꯈꯣꯏꯒꯤ ꯀꯜꯆꯔꯅ ꯃꯤꯑꯣꯏꯕꯒꯤ ꯍꯛꯆꯥꯡ ꯄꯣꯂꯥꯡ ꯑꯣꯏꯔꯒ, ꯑꯗꯨꯒ ꯃꯅꯨꯡꯗ ꯐꯪꯁꯟ ꯇꯧꯔꯤꯕ ꯍꯛꯆꯥꯡꯒꯤ ꯄꯣꯂꯥꯡꯁꯤꯡꯁꯤꯅ ꯐꯣꯛ ꯁꯣꯡꯒꯤ ꯃꯍꯨꯠ ꯁꯤꯟꯕ ꯌꯥꯏ ꯍꯥꯏꯅ ꯑꯩꯒꯤ ꯃꯣꯠꯇ ꯈꯟꯖꯩ꯫ ꯑꯗꯨꯅ ꯑꯅꯤ ꯑꯁꯤ ꯊꯥꯗꯣꯛꯅꯕ ꯌꯥꯗꯕ, ꯄꯨꯟꯅ ꯂꯦꯞꯃꯤꯟꯅꯗꯨꯅ ꯃꯄꯨꯡ ꯐꯥꯗꯕ ꯑꯃꯅꯤ ꯍꯥꯏꯅ ꯑꯩ ꯃꯥꯂꯦꯝꯗ ꯂꯩꯔꯤꯕ ꯇꯣꯉꯥꯟ ꯇꯣꯉꯥꯟꯕ ꯐꯨꯔꯨꯞꯁꯤꯡ ꯑꯁꯤꯒꯤ ꯀꯜꯆꯔꯒꯤ ꯃꯁꯛ ꯈꯦꯠꯅꯕ ꯀꯌꯥ ꯂꯩꯕꯒꯤ ꯃꯇꯨꯡ ꯏꯟꯅ ꯈꯨꯅꯨꯡ ꯏꯁꯩꯒꯤ ꯃꯈꯜꯁꯨ ꯈꯦꯠꯅꯕ ꯀꯌꯥ ꯂꯩ꯫ ꯇꯁꯦꯡꯅꯃꯛ ꯈꯨꯟꯅꯥꯏ ꯑꯃꯒꯤ ꯈꯨꯅꯨꯡ ꯏꯁꯩꯒꯤ ꯑꯀꯛꯅꯕ ꯃꯈꯜ ꯂꯩꯕ ꯌꯥꯏ꯫ ꯃꯔꯝꯗꯤ ꯈꯨꯟꯅꯥꯏ ꯑꯁꯤꯒꯤ ꯃꯤꯑꯣꯏ ꯀꯥꯡꯂꯨꯞꯁꯤꯡ ꯑꯗꯨꯅ ꯃꯤꯔꯣꯜ ꯑꯃꯗꯒꯤ ꯑꯃꯗ ꯆꯤꯟꯕꯨꯡꯗ ꯆꯠꯅꯕꯤ ꯑꯣꯏꯅ ꯁꯛꯅꯗꯨꯅ ꯂꯥꯛꯂꯤꯕ ꯏꯁꯩꯁꯤꯡ ꯑꯗꯨꯒꯤ ꯍꯪꯂꯤꯕ ꯃꯆꯥꯛꯁꯤꯡ ꯑꯗꯨꯒꯤ ꯃꯇꯨꯡ ꯏꯟꯅ ꯃꯈꯜꯁꯤꯡ ꯑꯁꯤ ꯈꯥꯏꯗꯣꯛꯅꯩ꯫ ꯑꯗꯨꯒ ꯍꯪꯂꯤꯕ ꯃꯆꯥꯛꯁꯤꯡ ꯑꯗꯨ ꯈꯦꯠꯅꯕꯒꯤ ꯃꯇꯨꯡ ꯏꯟꯅ ꯃꯈꯜꯁꯨ ꯈꯦꯠꯅꯕ ꯂꯩꯒꯅꯤ꯫ ꯃꯤꯠꯌꯦꯡ ꯑꯁꯤꯅ ꯃꯔꯝ ꯑꯣꯏꯔꯒ ꯅꯩꯅꯕꯒꯤ ꯈꯨꯗꯣꯡꯆꯥꯅꯕꯒꯤꯗꯃꯛ ꯏꯁꯩꯒꯤ ꯍꯤꯔꯝ ꯑꯃꯁꯨꯡ ꯃꯔꯤ ꯂꯩꯅꯕ ꯊꯧꯔꯝꯁꯤꯡ ꯌꯦꯡꯂꯒ ꯃꯅꯤꯄꯨꯔꯤ ꯈꯨꯅꯨꯡ ꯏꯁꯩꯒꯤ ꯃꯈꯜ ꯈꯔ ꯈꯥꯏꯗꯣꯛꯄ ꯎꯔꯤ꯫ ꯂꯥꯏꯁ꯭ꯔꯝ ꯕꯤꯔꯦꯟꯗ꯭ꯔ ꯀꯨꯃꯥꯔ ꯁꯤꯡꯍꯒꯤ ꯃꯇꯨꯡ ꯏꯟꯅ ꯃꯅꯤꯄꯨꯔꯤ ꯈꯨꯅꯨꯡ ꯏꯁꯩꯕꯨ ꯃꯈꯜ ꯑꯍꯨꯝ ꯊꯣꯛꯅ ꯈꯥꯏꯗꯣꯛꯇꯨꯅ ꯊꯝꯃꯤ꯫ ꯃꯗꯨꯗꯤ ꯑꯍꯥꯟꯕꯗ ꯔꯤꯆꯨꯋꯦꯂꯤꯁꯇꯤꯛ, ꯔꯤꯂꯤꯖꯤꯌꯁ ꯑꯃꯗꯤ ꯁꯦꯛꯇꯔꯤꯌꯦꯜ, ꯍꯥꯏꯕꯗꯤ ꯂꯥꯏ ꯍꯔꯥꯎꯕꯒꯤ ꯏꯁꯩ, ꯂꯣꯏꯅꯅ ꯑꯇꯩ ꯙꯔꯃꯒꯤ ꯑꯣꯏꯕ ꯏꯁꯩ ꯃꯆꯥ ꯃꯆꯥ ꯑꯁꯤꯅꯆꯤꯡꯕ꯫ ꯑꯅꯤꯁꯨꯕꯗ ꯏꯃꯣꯁꯅꯦꯜ ꯑꯃꯁꯨꯡ ꯁꯦꯀꯨꯂꯔ, ꯃꯔꯨꯑꯣꯏꯅ ꯅꯨꯡꯁꯤ ꯅꯨꯡꯉꯣꯟꯒꯤ ꯏꯁꯩ ꯀꯌꯥ꯫ ꯑꯍꯨꯝꯁꯨꯕꯗ ꯈꯨꯡꯒꯪ ꯈꯨꯡꯒꯪꯗ ꯁꯛꯅꯔꯤꯕ, ꯍꯥꯏꯕꯗꯤ ꯁꯤꯖꯅꯦꯜ, ꯀꯨꯝꯒꯤ ꯑꯣꯏꯕ ꯏꯁꯩ, ꯊꯕꯛ ꯁꯨꯕꯒꯤ ꯏꯁꯩ, ꯅꯥꯎꯁꯨꯝ ꯅꯥꯎꯈꯦꯝ ꯏꯁꯩ, ꯋꯥꯔꯤ ꯏꯁꯩ ꯑꯁꯤꯅꯤ꯫ ꯑꯗꯨꯕꯨ ꯁ꯭ꯀꯣꯂꯔ ꯈꯔꯅꯗꯤ ꯈꯨꯅꯨꯡ ꯏꯁꯩ ꯃꯈꯜ ꯑꯁꯤ ꯇꯔꯨꯛ ꯊꯣꯛꯅ ꯈꯥꯏꯗꯣꯛꯄꯁꯨ ꯎꯔꯤ꯫ ꯃꯗꯨꯗꯤ ꯙꯔꯃ ꯑꯃꯁꯨꯡ ꯏꯔꯥꯠ ꯀꯨꯝꯒ ꯃꯔꯤ ꯂꯩꯅꯕ ꯏꯁꯩ, ꯈꯨꯂꯪ ꯏꯁꯩ, ꯁꯤꯟꯁꯨ ꯁꯤꯟꯕꯥꯡ ꯏꯁꯩ, ꯍꯔꯥꯎ ꯀꯨꯝꯍꯩꯒ ꯃꯔꯤ ꯂꯩꯅꯕ ꯏꯁꯩ, ꯅꯥꯎꯈꯦꯝ ꯏꯁꯩ ꯑꯃꯁꯨꯡ ꯑꯉꯥꯡꯁꯤꯡꯅ ꯁꯥꯟꯅꯕ ꯁꯛꯅꯕ ꯏꯁꯩ ꯑꯁꯤꯅꯤ꯫ ꯑꯗꯨꯕꯨ ꯍꯥꯏꯔꯤꯕ ꯃꯈꯜꯁꯤꯡ ꯑꯁꯤꯗꯤ ꯃꯥꯒꯤ ꯃꯥꯒꯤ ꯅꯩꯅꯕ ꯅꯨꯡꯉꯥꯏꯒꯗꯕ ꯃꯑꯣꯡꯗ ꯈꯥꯏꯗꯣꯛꯅꯕꯅꯤ꯫ ꯃꯅꯨꯡꯗ ꯌꯥꯎꯔꯤꯕ ꯃꯆꯜꯁꯤꯡ ꯑꯗꯨꯗꯤ ꯑꯃꯠꯇꯅꯤ ꯍꯥꯏꯕ ꯌꯥꯏ꯫ ꯍꯥꯏꯔꯤꯕ ꯃꯆꯜꯁꯤꯡ ꯑꯁꯤꯒꯤ ꯃꯅꯨꯡꯗ ꯄꯦꯄꯔꯁꯤꯗ ꯅꯩꯅꯒꯗꯧꯔꯤꯕꯁꯤ ꯅꯥꯎꯈꯦꯝ ꯑꯃꯁꯨꯡ ꯅꯥꯎꯁꯨꯝ ꯏꯁꯩ ꯍꯥꯏꯕꯁꯤꯒ ꯃꯅꯤꯄꯨꯔꯤ ꯅꯥꯠꯀ ꯂꯩꯅꯔꯤꯕ ꯃꯔꯤ ꯑꯗꯨꯅꯤ꯫ ꯅꯥꯎꯈꯦꯝ ꯑꯃꯁꯨꯡ ꯅꯥꯎꯁꯨꯝ ꯏꯁꯩ ꯍꯥꯏꯕꯁꯤ ꯄꯤꯛꯂꯤꯕ ꯑꯉꯥꯡꯁꯤꯡꯅ ꯅꯤꯡꯉꯥꯏ ꯇꯧꯔꯛꯄ ꯅꯠꯇ꯭ꯔꯒ ꯀꯞꯂꯛꯄ ꯃꯇꯝꯗ ꯊꯦꯝꯅꯅꯕ ꯅꯠꯇ꯭ꯔꯒ ꯇꯨꯝꯍꯟꯅꯕ ꯍꯣꯠꯅꯕ ꯃꯇꯝꯗ ꯁꯛꯅꯕ ꯏꯁꯩꯅꯤ꯫ ꯅꯥꯎꯈꯦꯝ ꯏꯁꯩ ꯑꯃꯁꯨꯡ ꯅꯥꯎꯁꯨꯝ ꯏꯁꯩ ꯍꯥꯏꯕꯁꯤ ꯁꯤꯖꯤꯟꯅꯐꯝ ꯑꯃꯗꯤ ꯃꯊꯧꯒꯤ ꯃꯑꯣꯡ ꯃꯇꯧ ꯌꯦꯡꯂꯒ ꯑꯃꯠꯇ ꯑꯣꯏꯅ ꯑꯗꯨꯝ ꯂꯧꯕꯁꯨ ꯌꯥꯏ꯫ ꯅꯥꯎ ꯍꯥꯏꯕꯒꯤ ꯑꯥꯔꯊꯗꯤ ꯑꯉꯥꯡ ꯍꯥꯏꯕꯅꯤ꯫ ꯑꯗꯨꯒ ꯈꯦꯝ ꯅꯠꯇ꯭ꯔꯒ ꯁꯨꯝ ꯍꯥꯏꯕꯁꯤꯅ ꯅꯤꯡꯉꯥꯏ ꯇꯧꯕ, ꯀꯞꯄ ꯇꯨꯝꯍꯟꯅꯕ ꯅꯠꯇ꯭ꯔꯒ ꯇꯨꯝꯍꯟꯅꯅꯕ ꯈꯦꯝꯕ ꯅꯠꯇ꯭ꯔꯒ ꯁꯨꯝꯕ ꯍꯥꯏꯕꯅꯤ꯫ ꯃꯩꯇꯩꯒꯤ ꯅꯥꯎꯈꯦꯝ ꯏꯁꯩ ꯅꯠꯇ꯭ꯔꯒꯅ ꯅꯥꯎꯈꯦꯝ ꯏꯁꯩ ꯑꯁꯤ ꯃꯌꯥꯝꯒꯤ ꯂꯜꯕꯥꯏ ꯍꯥꯏꯕꯁꯤꯒ ꯃꯥꯟꯅꯅ ꯂꯧꯕ ꯌꯥꯏ꯫ ꯂꯜꯕꯥꯏ ꯍꯥꯏꯕꯁꯤ ꯇꯥꯏꯕꯪ ꯄꯥꯟꯕꯒꯤ ꯃꯃꯥ ꯑꯣꯏꯕꯤꯁꯤꯡꯅ ꯑꯃꯗꯤ ꯑꯉꯥꯡ ꯑꯗꯨ ꯂꯧꯕꯤꯔꯤꯕ ꯅꯠꯇ꯭ꯔꯒ ꯁꯦꯟꯅꯕꯤꯔꯤꯕ ꯃꯤꯑꯣꯏ ꯑꯗꯨꯅ ꯑꯉꯥꯡ ꯑꯗꯨꯕꯨ ꯇꯨꯝꯍꯟꯅꯕ ꯍꯣꯠꯅꯕ ꯃꯇꯝꯗ ꯁꯛꯄ ꯏꯁꯩ ꯃꯈꯜ ꯑꯃꯅꯤ ꯍꯥꯏꯅ ꯊꯝꯕꯥꯜ ꯋꯥꯍꯩꯁꯤꯅ ꯁ꯭ꯇꯦꯟꯗꯔꯗ ꯗꯤꯛꯁꯅꯔꯤ ꯑꯣꯐ ꯐꯣꯛꯂꯣꯔ 2018ꯗ ꯄꯜꯂꯤ꯫ ꯑꯉꯥꯡꯁꯤꯡꯕꯨ ꯊꯦꯝꯅꯕꯒꯤꯗꯃꯛꯇ ꯏꯁꯩ ꯁꯛꯄ ꯍꯥꯏꯕꯁꯤ ꯂꯥꯏ ꯍꯥꯛꯇꯛꯇꯒꯤ ꯍꯧꯅ ꯂꯝꯗꯝ ꯑꯁꯤꯗ ꯂꯩꯔꯛꯂꯦ ꯍꯥꯏꯕ ꯌꯥꯏ꯫ ꯈꯨꯗꯝ ꯑꯣꯏꯅ ꯈꯣꯔꯤ ꯐꯥꯕ ꯄꯥꯎꯊꯦꯝ ꯍꯥꯏꯕ ꯑꯁꯤꯗ ꯈꯣꯔꯤ ꯐꯥꯕ ꯉꯝꯂꯛꯄ ꯃꯇꯝꯗ ꯊꯦꯝꯅꯕꯒꯤꯗꯃꯛꯇ ꯁꯛꯅꯕ ꯏꯁꯩ ꯊꯦꯡꯅꯩ꯫ ꯃꯁꯤꯅ ꯇꯥꯛꯄꯗꯤ ꯂꯥꯏ ꯍꯥꯛꯇꯛꯇꯒꯤ ꯏꯁꯩ ꯃꯈꯜ ꯑꯁꯤ ꯁꯛꯅꯔꯛꯂꯦ ꯍꯥꯏꯕꯁꯤꯅꯤ꯫ ꯅꯥꯎꯊꯦꯝ ꯅꯠꯇ꯭ꯔꯒ ꯅꯥꯎꯊꯦꯝ ꯏꯁꯩ ꯑꯁꯤ ꯅꯨꯄꯤ ꯑꯣꯏꯕꯤꯁꯤꯡꯗꯅ ꯑꯌꯥꯝꯕ ꯁꯛꯅꯩ꯫ ꯃꯁꯤ ꯃꯔꯨꯑꯣꯏꯅ ꯃꯃꯥ ꯃꯕꯣꯛ ꯑꯁꯤ ꯃꯅꯦꯝ ꯑꯣꯏꯕꯤ ꯀꯌꯥꯅ ꯑꯅꯝꯕ ꯁꯛꯅꯩ꯫ ꯏꯁꯩꯁꯤꯡ ꯑꯁꯤ ꯑꯉꯥꯡꯁꯤꯡꯒꯤꯗꯃꯛꯇ ꯁꯛꯄ ꯑꯣꯏꯔꯕꯁꯨ ꯏꯆꯝ ꯆꯝꯕꯗꯤ ꯑꯃꯠꯇ ꯑꯣꯏꯗꯦ꯫ ꯅꯨꯡꯒꯤ ꯑꯔꯊ ꯌꯥꯝꯅ ꯂꯩꯕ ꯈꯨꯟꯅꯥꯏ ꯑꯁꯤꯒꯤ ꯅꯥꯠ ꯑꯃꯗꯤ ꯑꯋꯥꯡꯕ ꯋꯥꯈꯜꯂꯣꯟ ꯀꯌꯥ ꯌꯥꯎꯔꯤꯕꯅꯤꯗ꯫ ꯏꯁꯩꯁꯤꯡ ꯑꯁꯤꯒꯤ ꯋꯥꯍꯟꯊꯣꯛ ꯄꯤꯅꯕ ꯍꯣꯠꯅꯕ ꯑꯔꯥꯏꯕ ꯊꯕꯛ ꯑꯣꯏꯗꯦ, ꯃꯔꯝꯗꯤ ꯋꯥꯍꯩ ꯑꯃꯅ ꯋꯥꯍꯟꯊꯣꯛ ꯃꯌꯥꯝ ꯑꯃ ꯑꯣꯏꯕ ꯌꯥꯏ꯫ ꯃꯌꯥꯝꯁꯤꯒꯤ ꯃꯔꯛꯇ ꯈꯪꯖꯕ ꯑꯗꯨꯈꯛ ꯑꯩ ꯊꯝꯖꯔꯒꯦ꯫ ꯑꯗꯨꯒ ꯏꯁꯩꯁꯤꯡ ꯑꯁꯤꯁꯨ ꯐꯣꯛ ꯁꯣꯡ ꯑꯣꯏꯕꯒꯤ ꯃꯍꯧꯁꯥ ꯈꯦꯠꯅꯕ ꯃꯁꯛ ꯚꯦꯔꯤꯑꯦꯁꯟ ꯈꯔ ꯈꯔ ꯃꯐꯝ ꯃꯐꯝꯒꯤ ꯑꯗꯨꯝ ꯂꯩ꯫ ꯃꯔꯝ ꯑꯗꯨꯅ ꯑꯩꯍꯥꯛꯅ ꯊꯦꯡꯅꯖꯕ ꯏꯁꯩꯁꯤꯡꯗꯨꯗ ꯅꯩꯅꯖꯔꯒꯦ꯫ ꯄꯦꯄꯔ ꯑꯁꯤꯒꯤꯗꯃꯛꯇ ꯃꯅꯤꯄꯨꯔꯒꯤ ꯇꯣꯉꯥꯟ ꯇꯣꯉꯥꯟꯕ ꯅꯥꯎꯊꯦꯝ ꯑꯃꯁꯨꯡ ꯃꯅꯤꯄꯨꯔ ꯏꯁꯩꯁꯤꯡ ꯃꯈꯥꯗ ꯊꯝꯖꯔꯤ꯫ ꯈꯣꯔꯤ ꯐꯥꯕ ꯅꯥꯎꯊꯦꯝ ꯏꯁꯩ꯫ ꯅꯦꯅꯦ ꯍꯌꯦꯡꯅꯒꯤ ꯍꯌꯥꯕꯣ, ꯍꯌꯦꯡꯅꯒꯤ ꯍꯌꯥꯕꯣ, ꯅꯦꯅꯦ ꯍꯌꯦꯡꯒꯤ ꯍꯌꯥꯕꯣ, ꯅꯦꯅꯦ ꯍꯌꯦꯡꯒꯤ ꯍꯌꯥꯕꯣ꯫ ꯏꯁꯩ ꯑꯁꯤ ꯏꯃꯥ ꯂꯣꯏꯅꯁꯤꯗꯒꯤꯅ ꯈꯣꯔꯤ ꯐꯥꯕꯅ ꯃꯃꯥ ꯀꯥꯏꯅꯕꯗꯒꯤ ꯀꯞꯂꯒ ꯊꯦꯝꯅꯕ ꯁꯛꯈꯤꯕ ꯅꯥꯎꯊꯦꯝ ꯏꯁꯩꯅꯤ ꯍꯥꯏꯅ ꯊꯥꯖꯅꯩ꯫ ꯏꯁꯩ ꯑꯁꯤꯒꯤ ꯂꯣꯜ ꯂꯝꯗꯝꯗꯒꯤ ꯍꯧꯖꯤꯛ ꯃꯤꯔꯣꯜꯅ ꯈꯪꯕ ꯈꯔ ꯋꯥꯅ ꯊꯣꯛꯄ ꯋꯥꯍꯩ ꯋꯥꯇꯥꯁꯤꯡ ꯑꯌꯥꯝꯕꯅ ꯅꯦꯅꯦ ꯍꯥꯏꯕꯁꯤ ꯑꯉꯥꯡꯕꯨ ꯄꯣꯗꯨꯅ ꯊꯦꯝꯕꯗ ꯁꯤꯖꯤꯟꯅꯕ ꯋꯥꯍꯩꯅꯤ꯫ ꯍꯌꯦꯡ ꯅꯪꯒꯤ ꯍꯥꯏꯕꯁꯤꯅ ꯊꯥꯏꯅ ꯃꯃꯥ ꯃꯅꯤꯄꯨꯔꯤ ꯆꯠꯈꯤꯕ ꯍꯥꯏꯕꯅꯤ꯫ ꯍꯌꯥ ꯍꯥꯏꯕꯅ ꯏꯃꯥ ꯍꯥꯏꯕꯅꯤ꯫ ꯑꯗꯨꯒ ꯄꯨꯡ ꯍꯥꯏꯕꯁꯤꯁꯨ ꯑꯉꯥꯡꯕꯨ ꯇꯨꯝꯅꯅꯕ ꯈꯣꯟꯖꯦꯜ ꯑꯃꯅꯤ꯫ ꯁꯝꯅ ꯍꯥꯏꯔꯕꯗ ꯏꯁꯩ ꯑꯁꯤꯒꯤ ꯋꯥꯍꯟꯊꯣꯛꯇꯤ ꯏꯃꯥꯅ ꯅꯪꯗ ꯄꯣꯗꯨꯅ ꯄꯨꯡꯕꯨ ꯂꯥꯎꯅ ꯁꯨꯝꯂꯒꯦ, ꯏꯃꯥꯅ ꯄꯣꯕꯨ ꯂꯥꯎꯅ ꯁꯨꯝꯂꯒꯦ ꯍꯥꯏꯕꯁꯤ꯫ ꯏꯁꯩ ꯑꯁꯤꯒꯤ ꯁꯥꯒꯣꯟꯅꯔꯤꯕ ꯋꯥꯔꯤꯗꯤ ꯀꯣꯟꯊꯧꯖꯝ ꯊꯣꯡꯂꯔꯣꯏ ꯀꯧꯕ ꯂꯥꯏꯔꯤꯛꯇꯨꯅꯤ꯫ ꯂꯥꯏꯔꯤꯛ ꯑꯁꯤꯒꯤ ꯃꯄꯨꯡ ꯑꯣꯏꯕ ꯋꯥꯔꯤꯗꯤ ꯆꯤꯡꯉꯨ ꯅꯣꯡꯊꯣꯡ ꯁꯣꯔꯥ ꯇꯥꯔꯦꯅ ꯍꯧꯕ ꯀꯣꯟꯅ ꯆꯠꯂꯤꯕ ꯍꯨꯏꯅꯨ ꯂꯩꯃ ꯅꯥꯎꯍꯨꯏꯅꯨ ꯂꯨꯍꯣꯡꯗꯨꯅ ꯂꯧꯈꯤ ꯃꯆꯥꯒꯤ ꯃꯑꯣꯡ꯫ ꯍꯣꯔꯤ ꯐꯥꯕ ꯊꯣꯛꯂꯕ ꯃꯇꯨꯡꯗ ꯃꯄꯥ ꯃꯄꯥ ꯂꯥꯛꯈꯤ꯫ ꯆꯠꯂꯝꯗꯥꯏꯒꯤ ꯃꯇꯝꯗ ꯆꯤꯟꯗꯨꯅ ꯈꯧ ꯁꯣꯔꯥꯔꯦꯅ ꯃꯁꯥ ꯃꯎ ꯆꯃꯥꯡ ꯌꯨꯃꯥꯡ ꯑꯃꯗꯤ ꯁꯥ ꯆꯥꯗꯅꯕ ꯄꯥꯎꯇꯥꯛꯈꯤ꯫ ꯑꯗꯨꯕꯨ ꯍꯨꯏꯃꯨ ꯂꯩꯃꯅ ꯃꯄꯥ ꯈꯣꯡꯗꯥ ꯈꯣꯡꯗꯥ ꯃꯄꯨꯔꯣꯏꯕꯒꯤ ꯋꯥꯍꯩ ꯉꯥꯛꯈꯤ꯫ ꯃꯁꯤꯒꯤꯗꯃꯛ ꯆꯤꯟꯗꯨꯅ ꯈꯧ ꯁꯣꯔꯥꯔꯦꯅ ꯁꯥꯎꯗꯨꯅ ꯍꯧꯕ ꯀꯣꯟꯗ ꯆꯠꯂꯨꯕ ꯊꯣꯛꯈꯤ꯫ ꯃꯃꯥ ꯂꯩꯇꯕꯗ ꯄꯤꯛꯂꯤꯕ ꯑꯉꯥꯡ ꯍꯣꯔꯤ ꯐꯥꯕꯅ ꯅꯣꯡ ꯈꯣꯡꯕꯒꯨꯝꯅ ꯄꯛꯂꯕꯗ ꯂꯩꯌꯥꯝ ꯆꯪꯕ ꯊꯦꯡꯈꯤ꯫ ꯃꯇꯥꯡ ꯑꯁꯤꯗ ꯁꯛꯈꯤꯕ ꯏꯁꯩꯅꯤ ꯍꯥꯏꯅ ꯊꯥꯖꯅꯩ ꯍꯣꯔꯤ ꯃꯍꯨꯝ ꯏꯁꯩ ꯑꯁꯤ꯫ ꯋꯥꯔꯤ ꯑꯁꯤꯗ ꯃꯔꯨꯑꯣꯏꯅ ꯈꯪꯍꯧꯗꯅ ꯊꯝꯂꯤꯕ ꯀꯌꯥ ꯑꯁꯤ ꯃꯇꯝ ꯑꯗꯨꯒꯤ ꯈꯨꯟꯅꯥꯏ ꯑꯗꯨꯒꯤ ꯍꯧꯅ ꯂꯣꯟꯆꯠ ꯑꯁꯦꯡ ꯑꯃ ꯍꯥꯏꯔꯝꯕ ꯑꯗꯨꯕꯨ ꯑꯇꯣꯞꯄ ꯅꯥꯎꯁꯨꯝ ꯏꯁꯩ ꯈꯔꯁꯨ ꯊꯥꯒꯠꯆꯔꯤ꯫ ꯅꯋꯥ ꯅꯪꯕꯨ ꯇꯨꯝꯃꯣꯀꯣ, ꯏꯄꯥꯒꯤ ꯅꯪꯕꯨ ꯇꯨꯝꯃꯣꯀꯣ, ꯏꯃꯨꯡ ꯅꯪꯕꯨ ꯇꯨꯝꯃꯣꯀꯣ꯫ ꯅꯋꯥ ꯅꯪꯅ ꯇꯨꯝꯂꯤꯉꯩ ꯅꯈꯣꯏꯒꯤ ꯊꯧꯗꯥ ꯄꯥꯡꯍꯧꯒꯦ, 10ꯒꯤ ꯂꯩꯍꯧꯒꯦ꯫ ꯃꯔꯛ ꯊꯝꯖꯈꯤꯕ ꯏꯁꯩ ꯑꯁꯤꯗ ꯍꯨꯝ ꯍꯥꯏꯕ ꯈꯣꯟꯖꯦꯜ ꯑꯁꯤ ꯉꯝꯗꯅ ꯑꯉꯥꯡꯕ ꯁꯣꯜꯂꯤ꯫ ꯃꯁꯤꯗ ꯃꯃꯥ ꯑꯣꯏꯕꯤꯅ ꯃꯄꯥꯒꯤ ꯃꯃꯜ ꯄꯤꯛꯂꯤꯕ ꯐꯃꯨꯡꯗ ꯇꯨꯝꯍꯟꯕ ꯍꯣꯠꯅꯔꯝꯃꯤ꯫ ꯃꯁꯤꯗ ꯑꯇꯩ ꯃꯩꯇꯩ ꯈꯨꯟꯅꯥꯏꯗ ꯃꯄꯥ ꯑꯣꯏꯕꯁꯤꯡꯅ ꯄꯟꯖꯥꯎ ꯊꯣꯛꯇꯨꯅ ꯂꯧꯈꯨꯟ ꯆꯤꯡꯒꯨꯝꯕ ꯑꯃꯗꯤ ꯆꯤꯡꯌꯥ ꯌꯥꯝꯅ ꯆꯠꯈ꯭ꯔꯒ ꯃꯃꯥ ꯑꯣꯏꯕꯁꯤꯡꯅ ꯌꯨꯝ ꯀꯣꯏꯗꯨꯅ ꯆꯥꯊꯣꯛ ꯃꯆꯨ ꯇꯧꯗꯨꯅ ꯂꯩꯍꯧꯕꯒꯤ ꯃꯃꯤ ꯇꯥꯔꯤ꯫ ꯃꯊꯪꯒꯤ ꯃꯈꯣꯟ ꯏꯁꯩꯒꯤ ꯁꯔꯨꯛ ꯑꯁꯤꯗ ꯑꯩꯈꯣꯏ ꯑꯩ ꯉꯁꯤ ꯁꯨꯝꯕꯗꯤ ꯑꯩ ꯁꯥꯡꯅ ꯈꯤꯇꯪ ꯑꯩ ꯉꯁꯤ ꯁꯤ ꯇꯧꯕ ꯄꯥꯝꯖꯗꯦ꯫ ꯃꯊꯪꯒꯤ ꯏꯁꯩ ꯑꯁꯤꯗ ꯊꯥꯏꯅꯒꯤ ꯑꯍꯜ ꯂꯃꯟꯁꯤꯡꯅ ꯑꯉꯥꯡ ꯂꯨꯍꯣꯡꯕꯗ ꯑꯍꯤꯡꯒꯤ ꯐꯖꯕ ꯁꯩꯊꯥꯔꯛꯄꯗ ꯌꯥꯝꯅ ꯍꯩꯁꯤꯡꯕꯒꯤ ꯃꯁꯛ ꯑꯗꯨ ꯎꯕ ꯐꯪꯉꯤ꯫ ꯃꯄꯥꯅꯤ ꯃꯃꯧꯕꯨ ꯍꯥꯏꯕ ꯅꯨꯡꯁꯤꯅ ꯉꯥꯡꯕ ꯁꯣꯔꯗ ꯑꯆꯤꯛꯄ ꯑꯍꯤꯡꯒꯤ ꯐꯖꯕ ꯃꯔꯛꯇ ꯀꯧꯖꯦꯡ ꯃꯔꯧ ꯈꯣꯡꯕ, ꯀꯣꯔꯧ ꯈꯤꯇ ꯊꯥꯗꯨꯅ ꯁꯖꯤꯛ ꯊꯕꯥ ꯊꯋꯥꯟ ꯃꯆꯥꯁꯤꯡꯒ ꯂꯣꯏꯅꯅ ꯊꯣꯛꯂꯛꯄ ꯄꯨꯝꯅꯃꯛꯄꯨ ꯁꯩꯊꯥꯔꯤ꯫ ꯃꯁꯤꯅ ꯅꯣꯡꯃ ꯅꯣꯡꯃ ꯊꯣꯛꯂꯤꯕ ꯊꯥ ꯊꯋꯥꯟꯁꯤꯡꯒꯤ ꯃꯔꯝꯗ ꯌꯥꯝꯅ ꯀꯨꯞꯁꯤꯟꯅ ꯈꯪꯉꯤ ꯍꯥꯏꯕꯗꯨꯁꯨ ꯎꯠꯊꯣꯛꯏ꯫ ꯃꯩꯇꯩꯒꯤ ꯆꯠꯅꯕꯤ ꯋꯥꯍꯩꯗ ꯀꯅꯥꯒꯨꯝꯕꯅ ꯅꯣꯡꯒꯥꯡꯒꯤ ꯑꯣꯏꯕ ꯁꯖꯤꯛ ꯃꯇꯨꯝꯅꯤ, ꯊꯕꯥ ꯃꯃꯩ ꯋꯥꯏꯕ ꯍꯥꯏꯕ ꯂꯩꯁꯤ ꯂꯩꯇꯣꯟꯕꯁꯨ ꯆꯠꯅꯩ꯫ ꯃꯊꯪꯗ ꯊꯥ ꯊꯥ ꯊꯥꯕꯜꯇꯣꯟ, ꯃꯆꯥ ꯃꯣꯏꯔꯥꯡ ꯀꯣꯏꯒꯦ, ꯑꯩ ꯁꯤ ꯑꯗꯨꯝ ꯄꯥꯖꯔꯣꯏ꯫ ꯏꯁꯩ ꯑꯁꯤ ꯃꯆꯥ ꯃꯁꯨ ꯌꯥꯝꯅ ꯄꯥꯝꯕ ꯑꯍꯜ ꯂꯃꯟꯁꯤꯡꯅ ꯃꯆꯥ ꯃꯁꯨꯁꯤꯡꯕꯨ ꯄꯣꯔꯒ ꯇꯧꯔꯒ ꯊꯥ ꯊꯣꯔꯛꯄ ꯃꯇꯝꯗ ꯑꯉꯥꯡꯁꯤꯡꯕꯨ ꯊꯥ ꯌꯦꯡꯂꯒ ꯁꯛꯄ ꯏꯁꯩ꯫ ꯏꯁꯩ ꯑꯁꯤꯒꯤ ꯋꯥꯈꯜꯂꯣꯟꯗꯤ ꯊꯥ ꯀꯧꯕ ꯂꯥꯏ ꯅꯪꯅꯤ, ꯃꯆꯥ ꯄꯣꯛꯄꯤ, ꯇꯥꯏꯕꯪ ꯃꯤ ꯑꯗꯨ ꯃꯆꯥ ꯄꯣꯛꯄꯤ꯫ ꯑꯗꯨꯕꯨ ꯅꯪꯅ ꯄꯥꯝꯂꯕꯗꯤ ꯃꯆꯥ ꯃꯣꯔꯥ ꯄꯤꯕꯤꯒꯦ, ꯁꯦꯟ ꯅꯝꯕꯤꯒꯦ, ꯅꯪꯅ ꯃꯆꯥ ꯄꯣꯛꯂꯕ ꯃꯥꯔꯛꯀꯤ ꯃꯄꯣꯠꯇꯨꯅ ꯁꯥꯕꯤꯒꯦ, ꯑꯗꯨꯒ ꯅꯍꯣꯡ ꯁꯥꯕ ꯄꯣꯛꯄꯤꯒꯦ ꯍꯥꯏꯕꯅꯤ꯫ ꯃꯁꯤꯗ ꯐꯣꯡꯗꯣꯛꯂꯤꯕꯗꯤ ꯇꯥꯏꯕꯪ ꯑꯣꯏꯕ ꯑꯩꯈꯣꯏꯗ ꯔꯤꯖꯟ ꯄꯤꯕꯤꯌꯨ ꯍꯥꯏꯗꯨꯅ ꯃꯆꯥ ꯃꯁꯨ ꯄꯥꯝꯕꯅꯤꯅ ꯊꯥꯗꯒꯤ ꯐꯪꯅꯤꯡꯉꯤ꯫ ꯑꯗꯨꯒ ꯍꯩꯕꯣꯡ ꯃꯁꯥ ꯑꯃꯠꯇ ꯊꯥꯗꯕꯤꯌꯨ ꯍꯥꯏꯕꯒꯤ ꯋꯥꯈꯜꯂꯣꯟꯗꯤ ꯏꯆꯥ ꯏꯁꯨ ꯌꯥꯝꯅ ꯄꯣꯛꯍꯟꯕꯤꯌꯨ ꯍꯥꯏꯕꯅꯤ꯫ ꯅꯊꯤꯔꯛꯇ ꯇꯥꯈ꯭ꯔꯦ, ꯅꯌꯦꯡꯂꯛꯇ ꯇꯥꯈ꯭ꯔꯦ, ꯀꯅꯥꯅ ꯆꯥꯕꯤꯅꯤ ꯍꯥꯏꯕꯗꯤ ꯏꯆꯥ ꯏꯁꯨ ꯑꯐꯕ ꯄꯣꯛꯍꯟꯕꯤꯌꯨ, ꯐꯠꯇꯕ ꯏꯆꯥ ꯏꯁꯨꯗꯤ ꯄꯥꯝꯖꯗꯦ ꯍꯥꯏꯕꯅꯤ꯫ ꯑꯗꯨꯕꯨ ꯏꯁꯩ ꯑꯁꯤꯗ ꯂꯝ ꯂꯝꯒꯤ ꯈꯦꯠꯅꯕ ꯀꯌꯥ ꯂꯩꯇꯕ ꯅꯠꯇꯦ꯫ ꯈꯨꯗꯝ ꯑꯣꯏꯅ ꯍꯩꯕꯣꯡ ꯃꯁꯥ ꯍꯥꯏꯕꯁꯤꯗ ꯆꯔꯣꯡ ꯍꯥꯏꯕꯁꯨ ꯂꯩ꯫ ꯅꯊꯤꯔꯛꯇ ꯇꯥꯈ꯭ꯔꯦ, ꯅꯌꯦꯡꯂꯛꯇ ꯇꯥꯈ꯭ꯔꯦ, ꯊꯣꯔꯥ ꯀꯅꯥꯅ ꯆꯥꯕꯤꯅꯤ ꯍꯥꯏꯕ ꯋꯥꯍꯩ ꯑꯁꯤ ꯁꯛꯅꯗꯕꯁꯨ ꯂꯩ꯫ ꯑꯁꯨꯝꯅ ꯃꯃꯥꯡꯉꯩ ꯃꯇꯝꯗꯒꯤ ꯍꯧꯅ ꯃꯩꯇꯩ ꯑꯩꯈꯣꯏꯅ ꯊꯥꯕꯨ ꯂꯥꯏꯅꯤ ꯍꯥꯏꯅ ꯊꯥꯖꯔꯛꯇꯨꯅ ꯂꯥꯛꯄ ꯊꯥꯕꯨ ꯄꯥꯝꯕꯤ ꯔꯁ ꯄꯤꯕ ꯂꯥꯏꯅꯤ ꯍꯥꯏꯅ ꯂꯧꯅꯩ꯫ ꯍꯧꯖꯤꯛ ꯐꯥꯎꯕꯗ ꯅꯨꯃꯤꯠ ꯊꯥꯕꯨ ꯑꯌꯨꯛ ꯑꯃꯗꯤ ꯅꯨꯃꯤꯗꯥꯡꯗ ꯙꯨꯞ ꯊꯥꯎꯃꯩ ꯀꯠꯇꯨꯅ ꯈꯨꯔꯨꯝꯅꯔꯤ꯫ ꯃꯣꯏꯔꯥꯡꯒꯤ ꯅꯤꯡꯊꯧ ꯗꯦꯕꯤ ꯀꯦꯁꯣꯋꯥꯒꯤ ꯋꯥꯔꯤꯗ ꯅꯨꯃꯤꯠ ꯅꯠꯇ꯭ꯔꯒ ꯊꯥꯒꯤ ꯃꯆꯥ ꯑꯥꯏꯅꯥ ꯐꯪꯖꯈꯤꯕꯒꯤ ꯋꯥꯔꯤ ꯂꯩ꯫ ꯏꯁꯩ ꯑꯁꯤꯗ ꯃꯩꯇꯩ ꯑꯩꯈꯣꯏꯅ ꯊꯥꯗꯒꯤ ꯏꯆꯥ ꯏꯁꯨ ꯑꯐꯕ ꯅꯤꯖꯕꯒꯤ ꯃꯁꯛ ꯅꯤꯡꯊꯤꯅ ꯎꯠꯂꯤ ꯍꯥꯏꯕ ꯍꯥꯏꯅ ꯂꯧꯕ ꯌꯥꯏ꯫ ꯃꯊꯪꯗ, "ꯍꯣ ꯏꯃꯥ, ꯏꯃꯥ ꯑꯣ, ꯑꯩꯁꯨ ꯂꯥꯛꯀꯦ, ꯏꯃꯥ ꯑꯣ, ꯅꯪꯁꯨ ꯂꯥꯛꯀꯦ" ꯍꯥꯏꯕ ꯏꯁꯩ ꯑꯁꯤꯅꯤ꯫ ꯍꯥꯏꯔꯤꯕ ꯏꯁꯩ ꯑꯁꯤ ꯇꯣꯉꯥꯟ ꯇꯣꯉꯥꯟꯕ ꯂꯝꯗ ꯁꯛꯅꯕꯁꯤꯡꯁꯤ ꯈꯦꯠꯅꯕ ꯀꯌꯥ ꯑꯃ ꯐꯪꯉꯤ꯫ ꯁꯤꯗꯁꯨ ꯀꯁꯥꯔꯗꯁꯨ ꯏꯁꯩ ꯑꯁꯤ ꯁꯛꯅꯩ꯫ ꯀꯁꯥꯔꯗꯁꯨ ꯁꯛꯅꯕ ꯃꯇꯝꯗ ꯁꯤꯗ ꯈꯔ ꯑꯃꯅ ꯌꯦꯟꯕꯥ ꯄꯤꯛꯄꯅ ꯃꯅꯥ ꯄꯤꯛꯑꯦ ꯍꯥꯏꯅ ꯁꯛꯅꯕꯁꯨ ꯌꯥꯎꯏ꯫ ꯑꯗꯨꯒ ꯀꯁꯥꯔꯗ ꯄꯦ ꯄꯤꯛꯄꯅ ꯂꯥꯛꯄꯦꯃꯥ ꯍꯥꯏꯅ ꯍꯥꯏꯅꯁꯨ ꯁꯛꯅꯩ꯫ ꯑꯗꯨ ꯀꯅꯥꯒꯨꯝꯕꯅ ꯁꯥꯇꯤꯟ ꯄꯤꯛꯄꯅ ꯃꯅꯥ ꯄꯤꯛꯑꯦ ꯍꯥꯏꯅ ꯁꯛꯅꯕꯁꯨ ꯌꯥꯎꯏ꯫ ꯑꯗꯨꯒ ꯏꯁꯩ ꯑꯁꯤꯒꯤ ꯑꯔꯣꯏꯕꯗ, ꯑꯔꯣꯏꯕ ꯁꯔꯨꯛꯇ, ꯏꯕꯦꯝꯃ ꯅꯪ ꯇꯥꯔꯕ꯭ꯔꯥ ꯃꯔꯩ, ꯑꯩꯒꯤ ꯇꯥꯔꯝꯕ ꯂꯥꯏꯕꯛꯇꯤ ꯁꯪꯒꯥꯏ ꯑꯃ ꯍꯥꯏꯌꯦ ꯍꯥꯏꯅ ꯁꯛꯅꯕꯁꯨ ꯌꯥꯎꯏ꯫ ꯑꯗꯨꯕꯨ ꯍꯥꯏꯔꯤꯕ ꯉꯥꯔꯦꯟ ꯑꯁꯤ ꯀꯅꯥꯒꯨꯝꯕ ꯈꯔꯅ ꯇꯣꯉꯥꯟ ꯇꯣꯉꯥꯟꯕ ꯂꯝꯁꯤꯡꯗ ꯁꯛꯅꯕꯗ ꯍꯥꯏꯔꯤꯕ ꯉꯥꯔꯦꯟ ꯑꯁꯤ ꯄꯟꯅꯗꯕꯁꯨ ꯌꯥꯎꯏ꯫ ꯃꯊꯪꯒꯤ ꯁꯩꯁꯛ ꯑꯁꯤ ꯃꯤꯔꯣꯜ ꯀꯌꯥ ꯄꯨꯝꯅꯃꯛꯁꯨ ꯃꯇꯝ ꯀꯌꯥ ꯁꯥꯡꯈ꯭ꯔꯕꯒꯤ ꯃꯃꯥꯡꯗꯒꯤ ꯍꯧꯅ ꯉꯁꯤ ꯐꯥꯎꯕꯗ ꯑꯩꯈꯣꯏꯅ ꯇꯥꯔꯤ꯫ ꯏꯁꯩ ꯑꯁꯤꯗꯁꯨ ꯂꯝ ꯂꯝꯒꯤ ꯈꯦꯠꯅꯕ ꯎꯕ ꯐꯪꯉꯤ꯫ ꯈꯨꯗꯝ ꯑꯣꯏꯅ, ꯆꯥꯎꯕ ꯌꯥꯝꯕꯨꯡ ꯐꯥꯕ ꯍꯥꯏꯕꯁꯤ ꯐꯥꯔꯒ ꯑꯃꯗꯤ ꯄꯣꯛꯆꯒꯦ ꯍꯥꯏꯕꯒꯤꯗꯃꯛꯇ ꯉꯥꯏꯔꯝꯃꯦ ꯍꯥꯏꯕꯅꯆꯤꯡꯕ ꯂꯩ꯫ ꯏꯁꯩ ꯑꯁꯤꯗ ꯏꯄꯥ ꯏꯄꯨꯁꯤꯡꯅ ꯃꯔꯩꯕꯥꯛ ꯀꯌꯥꯝ ꯅꯤꯡꯕꯒꯦ ꯑꯃꯁꯨꯡ ꯅꯨꯡꯁꯤꯕꯒꯦ ꯍꯥꯏꯕꯗꯨ ꯎꯕ ꯐꯪꯉꯤ꯫ ꯏꯁꯩ ꯑꯁꯤ ꯇꯨꯡꯗ ꯑꯣꯏꯔꯛꯀꯗꯕ ꯃꯇꯝ ꯈꯣꯡꯂꯩꯗꯨ ꯇꯥꯛꯄꯅꯤ꯫ ꯃꯃꯥ ꯂꯩꯕꯥꯛ ꯅꯤꯡꯕꯒꯤ ꯏꯁꯩꯅꯤ ꯍꯥꯏꯕ ꯌꯥꯏ꯫ ꯃꯅꯤꯄꯨꯔ ꯑꯁꯤ ꯅꯣꯡꯄꯣꯛꯂꯣꯝꯗꯒꯤ ꯃꯤꯌꯥꯟꯆꯥ ꯀꯌꯥ ꯆꯪꯁꯤꯜꯂꯛꯇꯨꯅ ꯂꯥꯏꯅꯤꯡ ꯂꯥꯏꯁꯣꯟ ꯑꯃꯗꯤ ꯆꯠꯅ ꯂꯣꯟꯆꯠ ꯀꯌꯥꯗ ꯑꯍꯣꯡꯕ ꯄꯨꯔꯛꯈ꯭ꯔꯦ꯫ ꯑꯁꯤꯗ ꯅꯠꯇꯅ ꯃꯃꯤꯡ ꯃꯈꯥ ꯇꯝꯕ ꯂꯩꯕꯥꯛ ꯑꯃ ꯑꯣꯏꯅ ꯂꯩꯔꯝꯕꯗꯨ ꯃꯥꯡꯍꯟꯈ꯭ꯔꯦ, ꯃꯤꯈꯥ ꯄꯣꯟꯗꯨꯅ ꯂꯩꯈ꯭ꯔꯦ꯫ ꯑꯗꯨꯕꯨ ꯅꯣꯡꯃꯗꯤ ꯂꯝꯗꯝ ꯑꯁꯤꯒꯤ ꯅꯍꯥꯔꯣꯜꯁꯤꯡꯅ ꯏꯃꯥ ꯂꯩꯕꯥꯛ ꯊꯤꯔꯛꯈꯤꯅꯤ, ꯏꯔꯝꯗꯝꯕꯨ ꯃꯁꯛ ꯈꯪꯅꯕ ꯍꯣꯠꯅꯔꯛꯈꯤꯅꯤ, ꯃꯆꯥꯅ ꯃꯃꯥꯕꯨ ꯀꯧꯗꯨꯅ ꯈꯣꯡꯒꯨꯜ ꯂꯤꯕꯒꯨꯝꯅ ꯂꯤꯔꯛꯈꯤꯅꯤ ꯍꯥꯏꯕꯁꯤꯅꯤ꯫ ꯑꯗꯨꯕꯨ ꯍꯥꯏꯔꯤꯕ ꯂꯝꯖꯦꯜꯁꯤꯗ ꯆꯪꯂꯛꯄ ꯃꯇꯝꯗ ꯈꯨꯗꯣꯡꯊꯤꯕ ꯀꯌꯥ ꯃꯥꯌꯣꯛꯅꯔꯛꯀꯅꯤ ꯍꯥꯏꯗꯨꯅ ꯃꯃꯥꯅ ꯃꯆꯥꯕꯨ ꯑꯋꯥꯕ ꯈꯨꯗꯣꯡꯊꯤꯕ ꯇꯥꯍꯟꯅꯤꯡꯗꯕꯒꯤ ꯄꯥꯎꯇꯥꯛ ꯄꯤꯕꯒꯨꯝ ꯏꯁꯩ ꯑꯁꯤꯗ ꯎꯏ꯫ ꯃꯐꯝ ꯑꯁꯤ ꯅꯣꯡꯃꯗꯤ ꯂꯥꯛꯀꯅꯤ, ꯂꯩꯕꯥꯛ ꯃꯅꯥꯛꯀꯤ ꯂꯝꯕꯤ ꯅꯥꯝꯗꯤ ꯂꯥꯛꯀꯅꯤ ꯍꯥꯏꯕ ꯋꯥꯍꯩꯁꯤꯡ ꯑꯁꯤꯅ ꯐꯣꯡꯗꯣꯛꯏ꯫ ꯏꯁꯩ ꯑꯁꯤꯗ ꯌꯥꯎꯔꯤꯕ ꯋꯥꯍꯩ ꯈꯔ ꯑꯁꯤꯗꯒꯤ ꯑꯩꯈꯣꯏꯅ ꯈꯪꯕ ꯌꯥꯕꯗꯤ, ꯃꯩꯇꯩ ꯑꯩꯈꯣꯏꯅ ꯅꯣꯡ ꯆꯨꯕ ꯃꯇꯝꯗ ꯄꯩꯁꯥ ꯊꯣꯛꯇꯅꯕ ꯋꯥꯅ ꯁꯥꯕ ꯇꯨꯄꯤ ꯌꯦꯝꯄꯥꯛ ꯄꯤꯅꯔꯝꯃꯤ ꯍꯥꯏꯕꯁꯨ ꯈꯪꯕ ꯉꯝꯃꯤ꯫ ꯃꯁꯤꯒꯤ ꯃꯊꯛꯇ ꯂꯝꯕꯤ ꯅꯥꯛꯇ ꯆꯠꯄꯗ ꯇꯨꯅꯕ ꯆꯩꯁꯨ ꯃꯁꯛ ꯎꯕ ꯐꯪꯉꯤ꯫ ꯑꯩꯅ ꯍꯌꯦꯡ ꯆꯥꯎꯔꯒ ꯆꯥꯎꯕ ꯌꯥꯝꯕꯨ ꯐꯥꯕ ꯍꯥꯏꯕ ꯋꯥꯐꯝ ꯑꯁꯤꯅ ꯃꯆꯥ ꯑꯣꯏꯕ ꯑꯩꯈꯣꯏꯅ ꯏꯃꯥ ꯂꯩꯕꯥꯛ ꯏꯔꯝꯗꯝꯒꯤ ꯂꯤꯛꯂꯝ ꯃꯄꯨꯡ ꯐꯥꯅ ꯄꯤꯗꯨꯅ ꯃꯇꯤꯛ ꯆꯥꯕ ꯃꯤ ꯑꯣꯏꯔꯛꯅꯕ ꯃꯤꯃꯥꯡ ꯊꯣꯛꯅ ꯏꯃꯥ ꯂꯩꯕꯥꯛꯄꯨ ꯁꯛ ꯇꯥꯛꯆꯕ ꯉꯝꯂꯕ ꯃꯇꯝꯗ ꯍꯥꯏꯕꯗꯨ ꯐꯣꯡꯗꯣꯛꯏ꯫ ꯁꯪꯖꯦꯜ ꯊꯣꯡꯒꯤ ꯊꯣꯡꯖꯥꯏꯗ ꯁꯥꯃꯨ ꯇꯣꯡꯗꯨꯅ ꯂꯥꯛꯄꯗ ꯏꯃꯥ ꯊꯣꯡꯕ ꯍꯦꯛꯆꯒꯦ ꯍꯥꯏꯕꯁꯤꯅ ꯃꯃꯥ ꯂꯩꯕꯥꯛꯀꯤꯗꯃꯛ ꯍꯣꯠꯅꯔꯤꯕ ꯅꯍꯥꯔꯣꯜꯁꯤꯡꯒꯤ ꯍꯣꯠꯅꯖꯃꯟ ꯑꯃꯁꯨꯡ ꯑꯋꯥꯃꯟꯗꯒꯤ ꯃꯁꯥꯒꯤ ꯃꯌꯦꯛ ꯆꯠꯂꯛꯂꯕ, ꯂꯥꯏꯅꯤꯡ ꯂꯥꯏꯁꯣꯟ ꯐꯖꯔꯛꯂꯕ, ꯂꯩꯕꯥꯛꯀꯤ ꯑꯁꯦꯡꯕ ꯃꯃꯤꯡ ꯊꯣꯛꯂꯛꯂꯕ ꯃꯇꯝ ꯑꯗꯨꯗ ꯍꯥꯏꯔꯤꯕꯁꯤꯡ ꯑꯗꯨꯅ ꯃꯄꯨꯡ ꯐꯥꯒꯠꯂꯛꯇꯨꯅ ꯃꯤꯃꯥꯡꯗ ꯄꯨꯊꯣꯛꯄ ꯌꯥꯔꯛꯂꯕ ꯃꯇꯝꯗꯨꯗ ꯃꯤꯇꯩ ꯂꯩꯃ ꯏꯃꯥꯒꯤ ꯆꯤꯡ ꯂꯦꯝꯅ ꯐꯖꯕ ꯁꯛꯇꯝ ꯑꯗꯨꯕꯨ ꯁꯥꯃꯨ ꯃꯤꯌꯥꯝꯗꯒꯤ ꯇꯨꯃꯤꯟꯅ ꯍꯦꯟꯅ ꯐꯖꯅ ꯂꯦꯝꯅ ꯊꯤꯡꯒꯠꯂꯛꯂꯕ ꯃꯇꯝꯗ ꯏꯃꯥꯒꯤ ꯁꯛꯇꯝ ꯑꯗꯨꯕꯨ ꯃꯤꯃꯥꯡ ꯐꯖꯍꯟꯕꯤꯒꯦ ꯍꯥꯏꯅ ꯐꯣꯡꯗꯣꯛꯏ꯫ ꯃꯊꯪꯒꯤ ꯏꯁꯩꯗ ꯀꯔꯤꯒꯤ ꯁꯧꯒꯦ ꯁꯟ ꯂꯪꯆꯥꯛ, ꯑꯩ ꯁꯤ ꯂꯣꯏꯅ ꯄꯥꯖꯔꯣꯏꯒꯦ꯫ ꯃꯊꯛꯇ ꯄꯤꯔꯤꯕ ꯏꯁꯩ ꯑꯁꯤ ꯑꯩꯈꯣꯏ ꯑꯁꯥꯝꯗꯁꯨ ꯁꯛꯅꯕꯒꯤ ꯑꯗꯨꯝ ꯐꯪꯉꯤ ꯍꯥꯏꯅ ꯑꯩ ꯊꯦꯡꯅꯖꯩ꯫ ꯃꯊꯛꯇ ꯄꯤꯔꯤꯕ ꯏꯁꯩ ꯑꯁꯤ ꯐꯣꯔꯃꯨꯂꯥꯒꯤ ꯃꯑꯣꯡꯗ ꯁꯛꯄ ꯏꯁꯩ ꯃꯈꯜ ꯑꯃꯅꯤ꯫ ꯏꯁꯩ ꯑꯁꯤꯅ ꯊꯣꯛꯈꯤꯕ ꯊꯧꯗꯣꯛ ꯃꯊꯪ ꯃꯊꯪ ꯐꯣꯔꯃꯨꯂꯥꯒꯤ ꯃꯇꯧ ꯇꯥꯛꯂꯤ꯫ ꯃꯥꯊꯦꯝ ꯏꯁꯩ ꯑꯁꯤ ꯑꯍꯜꯁꯤꯡꯅ ꯃꯆꯥ ꯃꯁꯨ ꯑꯣꯏꯕ ꯑꯉꯥꯡ ꯃꯤꯁꯛꯁꯤꯡꯕꯨ ꯅꯤꯡꯉꯥꯏ ꯇꯧꯕꯗ ꯐꯅꯅꯕ ꯍꯥꯏꯗꯨꯅ ꯏꯁꯩ ꯑꯣꯏꯅ ꯁꯛꯇꯨꯅ ꯋꯥꯔꯤ ꯑꯃꯕꯨ ꯋꯥꯍꯪ ꯄꯥꯎꯈꯨꯝꯒꯤ ꯃꯑꯣꯡꯗ ꯁꯛꯂꯤꯕ ꯑꯍꯥꯟꯕꯅꯤ꯫ ꯃꯄꯥꯟꯒꯤ ꯋꯥꯍꯟꯊꯣꯛꯇ ꯏꯁꯩ ꯑꯁꯤꯅ ꯇꯥꯛꯂꯤꯕꯗꯤ ꯃꯍꯧꯁꯥꯒꯤ ꯃꯥꯂꯦꯝꯒꯤ ꯈꯣꯡꯆꯠꯀꯤ ꯃꯇꯨꯡ ꯏꯟꯅ ꯑꯍꯥꯟꯕ ꯅꯣꯡ ꯇꯥꯔꯛꯂꯤ ꯍꯥꯏꯕ ꯋꯥꯐꯝ ꯑꯁꯤꯅꯤ꯫ ꯃꯁꯤ ꯀꯅꯥꯅꯁꯨ ꯊꯤꯡꯕ ꯉꯝꯂꯣꯏ ꯍꯥꯏꯕꯁꯨ ꯈꯪꯍꯜꯂꯤ꯫ ꯑꯗꯨꯕꯨ ꯅꯥꯎꯁꯨꯝ ꯏꯁꯩ ꯑꯁꯤ ꯅꯥꯎꯁꯨꯝ ꯏꯁꯩ ꯑꯣꯏꯅ ꯋꯥꯔꯤ ꯂꯤꯕꯒꯤ ꯃꯑꯣꯡꯗ ꯋꯥꯍꯩ ꯐꯖꯕ ꯁꯩꯔꯦꯡꯗ ꯁꯛꯂꯛꯄꯁꯤꯅ ꯋꯥꯍꯩꯒꯤ ꯑꯥꯔꯊꯗ ꯅꯣꯡꯒꯤ ꯋꯥꯍꯟꯊꯣꯛꯀ ꯄꯨꯟꯈꯤꯗꯨꯅ ꯏꯉꯥꯒꯤ ꯐꯖꯕ ꯃꯁꯛ ꯑꯣꯏ꯫ ꯂꯝꯁꯥꯏ ꯍꯥꯏꯕꯁꯤ ꯃꯩꯇꯩ ꯐꯨꯔꯨꯞꯀꯤꯗꯤ ꯌꯥꯝꯅ ꯃꯔꯨ ꯑꯣꯏꯕ ꯄꯥꯝꯕꯤ ꯑꯃꯅꯤ꯫ ꯂꯝꯁꯥꯏ ꯂꯥꯏ ꯇꯤꯟ ꯈꯨꯔꯨꯝꯕꯒꯤ ꯊꯧꯔꯝ ꯀꯌꯥꯗ ꯆꯪꯗ꯭ꯔꯕ ꯌꯥꯗ꯭ꯔꯕ ꯄꯣꯠꯂꯝ ꯑꯃ ꯑꯣꯏꯅ ꯂꯧꯅꯩ꯫ ꯂꯥꯏ ꯀꯧꯕ ꯐꯌꯣꯝ ꯂꯥꯛꯄꯗ ꯑꯃꯗꯤ ꯂꯥꯏꯗ ꯂꯩꯐꯝ ꯇꯝꯕꯗ ꯂꯝꯁꯥꯏ ꯆꯪꯏ꯫ ꯂꯝꯁꯥꯏ ꯑꯁꯤ ꯇꯥꯏꯕꯪ ꯁꯦꯝꯕ ꯃꯄꯨꯗ ꯂꯥꯏ ꯀꯥꯞꯄꯗ ꯁꯤꯖꯤꯟꯅꯩ꯫ ꯃꯁꯤꯕꯨ ꯈꯨꯔꯞ ꯂꯥꯏ ꯍꯥꯏꯅꯁꯨ ꯁꯤꯡꯊꯥꯅꯩ꯫ ꯁꯝꯅ ꯍꯥꯏꯔꯕꯗ ꯂꯝꯁꯥꯏ ꯑꯁꯤ ꯃꯩꯇꯩꯒꯤ ꯀꯜꯆꯔ ꯑꯥꯏꯗꯦꯟꯇꯤꯇꯤ ꯎꯠꯄꯗ ꯁꯤꯝꯕꯣꯜ ꯑꯣꯏꯅ ꯏꯁꯩ ꯑꯁꯤ ꯁꯤꯖꯤꯟꯅꯕꯅꯤ ꯍꯥꯏꯅ ꯂꯧꯕꯁꯨ ꯌꯥꯏ꯫ ꯂꯝꯗꯝ ꯑꯁꯤꯒꯤ ꯃꯤꯌꯥꯝꯅ ꯑꯃꯗꯤ ꯂꯩꯉꯥꯛꯅ ꯊꯧꯁꯥꯗꯕꯗꯒꯤ ꯉꯥꯛ ꯁꯦꯜꯍꯧꯗꯕꯗꯒꯤ ꯃꯩꯇꯩꯒꯤ ꯀꯜꯆꯔꯦꯜ ꯑꯥꯏꯗꯦꯟꯇꯤꯇꯤ, ꯃꯩꯇꯩꯒꯤ ꯌꯦꯛꯅꯕ ꯑꯣꯏꯕ ꯃꯤꯇꯣꯞ ꯃꯤꯌꯥꯟꯆꯥꯁꯤꯡꯅ ꯌꯣꯛꯁꯤꯟꯈꯤꯕꯗꯨ ꯁꯟꯅ ꯂꯝꯁꯥꯏ ꯆꯥꯊꯣꯛꯄ ꯑꯣꯏꯕꯒꯤ ꯏꯅꯥꯠꯀꯤ ꯁꯛꯇꯝꯕꯨ ꯉꯥꯛ ꯁꯦꯟꯒꯗꯕ ꯃꯤꯑꯣꯏꯁꯤꯡꯅ ꯃꯊꯧ ꯇꯧꯗꯕꯒꯤ ꯃꯔꯝꯁꯨ ꯆꯥꯛꯊꯣꯡ ꯄꯤꯍꯟꯗꯕꯗꯒꯤ ꯑꯣꯏꯔꯛꯄꯅꯤ ꯍꯥꯏꯅ ꯐꯣꯡꯗꯣꯛꯏ꯫ ꯑꯗꯨꯒ ꯑꯃꯨꯛ ꯆꯥꯛꯊꯣꯡ ꯄꯤꯍꯟꯗꯕ ꯂꯝꯗꯝ ꯑꯃ ꯑꯣꯏꯔꯛꯂꯤꯕꯁꯤ ꯃꯔꯝ ꯀꯔꯤꯒꯤꯅꯣ ꯍꯥꯏꯕꯁꯤꯁꯨ ꯃꯇꯝꯒꯤ ꯈꯣꯡꯂꯩꯒꯤ ꯃꯇꯨꯡ ꯏꯟꯅ ꯃꯤꯁꯤꯡ ꯀꯥ ꯍꯦꯟꯅ ꯌꯥꯝꯈꯠꯂꯛꯄꯗꯒꯤ ꯊꯣꯛꯂꯛꯄꯅꯤ ꯍꯥꯏꯕꯗꯨ ꯍꯪꯉꯣꯏ ꯈꯣꯡꯗꯨꯅ ꯅꯣꯡ ꯆꯨꯕꯗꯒꯤ ꯏꯁꯤꯡ ꯀꯪꯗꯗꯨꯅ ꯆꯥꯛ ꯊꯣꯡꯗꯕꯅꯤ ꯍꯥꯏꯕꯗꯨ ꯃꯊꯪ ꯃꯊꯪ ꯑꯣꯏ꯫ ꯑꯃꯔꯣꯝꯗ ꯏꯁꯩ ꯑꯁꯤꯅ ꯂꯝꯗꯝ ꯑꯁꯤꯗ ꯁꯟꯁꯦꯟ ꯂꯦꯟ ꯈꯥꯏꯗꯣꯛꯇꯨꯅ ꯁꯟꯁꯤꯡ ꯐꯖꯅ ꯂꯣꯏꯔꯝꯕꯒꯤ ꯎꯠꯂꯛꯄꯒꯤ ꯃꯇꯧ ꯎꯠꯂꯤ꯫ ꯁꯟꯁꯦꯟ ꯂꯦꯟ ꯑꯗꯨꯗ ꯁꯥꯖꯟ ꯁꯦꯜꯂꯤꯕ ꯅꯍꯥꯁꯤꯡꯕꯨ ꯁꯟꯁꯦꯟ ꯅꯍꯥ ꯍꯥꯏꯅ ꯈꯪꯅꯩ꯫ ꯁꯟꯁꯦꯟ ꯅꯍꯥ ꯐꯝꯗꯨꯅ ꯁꯥꯖꯟ ꯁꯦꯟꯅꯔꯝꯕ ꯁꯤꯡꯅ ꯆꯥꯛ ꯊꯣꯡꯅꯔꯝꯕ ꯑꯃꯗꯤ ꯍꯪꯉꯣꯏꯅ ꯃꯍꯨꯠ ꯃꯊꯥ ꯌꯣꯛꯇꯨꯅ ꯍꯪꯉꯣꯏ ꯍꯣꯠꯅꯔꯝꯕ ꯄꯥꯎꯇꯝꯗꯨ ꯃꯍꯧꯁꯥꯒꯤ ꯈꯨꯗꯝ ꯀꯌꯥꯒꯤ ꯊꯕꯛꯁꯤꯡ ꯃꯇꯝ ꯑꯁꯤꯅ ꯑꯉꯥꯡꯁꯤꯡꯗ ꯑꯉꯥꯡꯁꯤꯡ ꯍꯔꯥꯎꯍꯟꯕ, ꯑꯉꯥꯡꯁꯤꯡꯕꯨ ꯅꯣꯛꯍꯟꯕꯒꯤ ꯏꯁꯩ ꯑꯃꯅꯤ꯫ ꯃꯁꯤ ꯑꯩꯈꯣꯏ ꯁꯩꯔꯦꯡ ꯃꯑꯣꯡꯗ ꯑꯗꯨꯝ ꯇꯥꯟꯖꯥ ꯑꯃꯗ ꯁꯛꯅꯕꯅꯤ꯫ ꯍꯧꯗꯣꯡ ꯉꯌꯥꯎ, ꯌꯨꯝ ꯁꯦꯝꯕ ꯍꯧꯗꯣꯡ ꯉꯌꯥꯎ, ꯀꯩꯊꯦꯜꯗ ꯆꯠꯂꯨꯕ ꯍꯧꯗꯣꯡ ꯉꯌꯥꯎ ꯍꯥꯏꯅ ꯃꯊꯪ ꯃꯊꯪ ꯁꯨꯝ ꯆꯠꯊꯔꯛꯄ ꯏꯁꯩ ꯑꯃꯅꯤ꯫ ꯑꯗꯨꯒ ꯑꯩ ꯏꯁꯩ ꯑꯃ ꯄꯥꯖꯔꯛꯀꯦ꯫ ꯃꯊꯪꯒꯤ ꯏꯁꯩ ꯑꯁꯤ ꯑꯉꯥꯡꯁꯤꯡꯕꯨ ꯍꯔꯥꯎꯍꯟꯅꯕ ꯑꯃꯗꯤ ꯅꯣꯛꯍꯟꯅꯕ ꯁꯛꯄ ꯏꯁꯩꯅꯤ꯫ ꯃꯁꯤ ꯁꯩꯔꯦꯡꯒꯤ ꯃꯑꯣꯡꯗ ꯍꯥꯏꯐꯦꯠ ꯆꯪꯂꯕꯁꯨ ꯁꯨꯔ ꯁꯦꯝꯒꯠ ꯑꯃꯗ ꯊꯤꯗꯨꯅ ꯑꯉꯥꯡꯁꯤꯡꯕꯨ ꯀꯤꯕꯤ ꯈꯣꯠꯇꯨꯅ ꯍꯔꯥꯎꯍꯟꯅꯕ ꯊꯦꯝꯕꯅꯤ꯫ ꯏꯁꯩ ꯑꯁꯤꯗ ꯍꯧꯗꯣꯡꯕꯨ ꯌꯨꯝ ꯁꯪꯍꯜꯂꯝꯃꯒ ꯃꯔꯤ ꯆꯥꯊꯣꯛꯈꯤꯕꯒꯤ ꯋꯥꯔꯤ ꯎꯠꯂꯤꯕꯁꯤꯅ ꯇꯥꯛꯄꯗꯤ ꯂꯝꯗꯝ ꯑꯁꯤꯗ ꯂꯩꯔꯤꯕ ꯂꯩꯉꯥꯛꯄꯁꯤꯡꯅ ꯃꯕꯨꯛꯆꯦꯜ ꯁꯦꯡꯗꯕꯗꯒꯤ ꯃꯈꯣꯏꯅ ꯉꯥꯛ ꯁꯦꯟꯗꯨꯅ ꯊꯝꯒꯗꯕ ꯃꯤꯌꯥꯝꯒꯤ ꯂꯟ ꯊꯨꯝ ꯀꯌꯥ ꯑꯃ ꯁꯤꯖꯤꯟꯅꯊꯣꯛꯄꯒꯤ ꯃꯁꯛ ꯎꯠꯂꯤ꯫ ꯑꯗꯨꯕꯨ ꯃꯗꯨ ꯏꯁꯣꯔꯅ ꯌꯥꯔꯤꯕ ꯃꯑꯣꯡꯗ ꯁꯣꯏꯗꯅ ꯏꯁꯣꯔꯒꯤ ꯆꯩꯔꯥꯛ ꯐꯪꯒꯅꯤ ꯍꯥꯏꯕꯗꯨ ꯑꯉꯥꯡꯒꯤ ꯂꯝꯊꯦꯡ ꯏꯁꯩ ꯑꯣꯏꯅ ꯐꯣꯡꯗꯣꯛꯄꯅꯤ꯫ ꯑꯃꯔꯣꯝꯗ ꯏꯁꯩ ꯑꯁꯤꯗ ꯃꯩꯇꯩꯒꯤ ꯌꯨꯝ ꯌꯨꯝꯗ ꯉꯥꯛ ꯁꯦꯟꯗꯨꯅ ꯍꯧꯗꯣꯡ ꯂꯣꯏꯕꯒꯤ ꯃꯁꯛ ꯑꯗꯨ ꯎꯠꯂꯤ꯫ ꯀꯩꯊꯦꯜ ꯆꯠꯂꯕꯗꯤ ꯉꯥꯃꯨ ꯂꯩꯅꯕꯒꯤ ꯆꯠꯅꯕꯤꯁꯨ ꯎꯠꯂꯤ꯫ ꯑꯗꯨꯒ ꯌꯨꯝ ꯈꯨꯗꯤꯡꯒꯤ ꯂꯥꯏꯅꯤꯡꯊꯧ ꯂꯩꯃꯔꯦꯜ ꯉꯥꯛꯄꯒꯤ ꯋꯥꯐꯝꯁꯨ ꯏꯁꯩ ꯑꯁꯤꯗ ꯌꯥꯎꯔꯤ꯫ ꯑꯁꯨꯝꯅ ꯃꯊꯛꯇ ꯊꯝꯖꯈ꯭ꯔꯤꯕ ꯃꯆꯨ ꯏꯁꯩꯒꯤ ꯃꯁꯛ ꯀꯌꯥ ꯑꯁꯤꯗꯒꯤ ꯌꯦꯡꯕ ꯌꯥꯕꯗꯤ ꯏꯁꯩ ꯍꯥꯏꯕꯁꯤ ꯃꯤꯑꯣꯏꯕ ꯈꯨꯟꯅꯥꯏꯗ ꯊꯥꯗꯣꯛꯅꯕ ꯌꯥꯗꯕ ꯄꯨꯟꯁꯤꯒꯤ ꯃꯆꯜ ꯑꯃꯅꯤ꯫ ꯃꯥꯂꯦꯝꯗ ꯂꯩꯔꯤꯕ ꯇꯣꯉꯥꯟ ꯇꯣꯉꯥꯟꯕ ꯃꯤꯑꯣꯏ ꯐꯨꯔꯨꯞ ꯀꯌꯥꯒꯤ ꯃꯥꯒꯤ ꯃꯥꯒꯤ ꯈꯨꯟꯅꯥꯏ ꯃꯅꯨꯡꯗ ꯆꯠꯅꯕꯤ ꯑꯣꯏꯅ ꯁꯛꯅꯔꯤꯕ ꯏꯁꯩꯁꯤꯡꯕꯨ ꯃꯅꯤꯄꯨꯔꯤꯗ ꯈꯨꯅꯨꯡ ꯏꯁꯩ, ꯏꯪꯒ꯭ꯔꯥꯖꯤꯗꯅ ꯐꯣꯛ ꯁꯣꯡ ꯍꯥꯏꯅ ꯈꯪꯅꯔꯤ꯫ ꯑꯁꯤꯒꯨꯝꯕ ꯈꯨꯅꯨꯡ ꯏꯁꯩ ꯅꯠꯇ꯭ꯔꯒ ꯐꯣꯛ ꯁꯣꯡ ꯍꯥꯏꯕꯁꯤꯒ ꯂꯝꯗꯝ ꯂꯝꯗꯝꯒꯤ ꯐꯨꯔꯨꯞꯀꯤ ꯅꯥꯠ ꯀꯜꯆꯔ ꯍꯥꯏꯕꯁꯤꯒ ꯊꯥꯗꯣꯛꯅꯕ ꯌꯥꯗꯕ ꯃꯔꯤ ꯑꯃ ꯂꯩꯅꯔꯤ꯫ ꯅꯥꯠꯀꯤ ꯊꯕꯛ ꯊꯧꯔꯝ ꯀꯌꯥꯗ ꯈꯨꯅꯨꯡ ꯏꯁꯩ ꯁꯛꯅꯩ꯫ ꯈꯨꯅꯨꯡ ꯏꯁꯩ ꯌꯥꯎꯗꯅ ꯅꯥꯠꯀꯤ ꯁꯛꯇꯝ ꯃꯄꯨꯡ ꯐꯥꯕ ꯉꯝꯗꯦ꯫ ꯈꯨꯅꯨꯡ ꯏꯁꯩ ꯍꯥꯏꯕꯁꯤꯗ ꯅꯥꯠꯀꯤ ꯃꯁꯛ ꯀꯌꯥꯁꯨ ꯆꯪꯁꯤꯟꯗꯨꯅ ꯂꯩ꯫ ꯃꯔꯝꯗꯤ ꯏꯁꯩ ꯍꯥꯏꯕꯁꯤ ꯈꯨꯟꯅꯥꯏꯒꯤ ꯅꯥꯠꯀꯤ ꯃꯤꯠꯌꯦꯡꯗ ꯌꯨꯝꯐꯝ ꯑꯣꯏꯗꯨꯅ ꯁꯥꯒꯠꯂꯛꯄꯅꯤ꯫ ꯈꯨꯅꯨꯡ ꯏꯁꯩꯒꯤ ꯃꯅꯨꯡ ꯆꯟꯅ ꯂꯩꯔꯤꯕ ꯑꯉꯥꯡꯒꯤ ꯃꯊꯦꯜ ꯑꯃꯁꯨꯡ ꯈꯨꯅꯨꯡ ꯏꯁꯩ ꯈꯨꯟꯅꯥꯏꯒꯤ ꯆꯠꯅꯕꯤ ꯃꯅꯨꯡꯗ ꯌꯥꯝꯅ ꯄꯥꯝꯅ ꯁꯛꯅꯕ ꯑꯉꯥꯡ ꯅꯤꯡꯉꯥꯏ ꯇꯧꯕꯗꯒꯤ ꯊꯦꯝꯅꯕ ꯑꯃꯁꯨꯡ ꯀꯨꯝꯍꯟꯅꯕ ꯁꯤꯟꯕꯗ ꯁꯛꯄ ꯏꯁꯩꯁꯤꯡꯅꯤ꯫ ꯏꯁꯩ ꯑꯁꯤꯗꯤ ꯅꯨꯡꯇꯤꯒꯤ ꯃꯃꯥ ꯑꯣꯏꯕꯤꯁꯤꯡꯅ ꯏꯔꯨ ꯃꯆꯥꯁꯤꯡꯕꯨ ꯀꯣꯟꯅ ꯄꯝꯗꯨꯅ ꯅꯥꯎꯊꯦꯝꯕꯗ ꯑꯃꯗꯤ ꯅꯥꯎꯁꯣꯝꯕꯗ ꯁꯛꯄ ꯏꯁꯩꯁꯤꯡꯅꯤ꯫ ꯃꯁꯤꯗ ꯇꯨꯡꯒꯤ ꯃꯤꯔꯣꯟꯒꯤ ꯑꯉꯥꯡ ꯅꯍꯥꯁꯤꯡꯕꯨ ꯆꯥꯎꯕ ꯁꯥꯔꯤ ꯐꯥꯅꯅꯕ, ꯋꯥꯈꯜ ꯂꯧꯁꯤꯡ ꯂꯥꯛꯅꯅꯕ ꯅꯧꯍꯧꯅ ꯄꯤꯔꯛꯄꯒꯤ ꯅꯥꯠꯀꯤ ꯐꯖꯔꯕ ꯃꯁꯛ ꯀꯌꯥ ꯎꯕ ꯐꯪꯂꯤ꯫ ꯏꯁꯩꯁꯤꯡ ꯑꯁꯤꯗ ꯑꯉꯥꯡꯁꯤꯡꯒꯤ ꯅꯨꯡꯉꯥꯏꯅꯕ, ꯑꯍꯜꯁꯤꯡ ꯏꯆꯝ ꯆꯝꯕ ꯃꯑꯣꯡꯗ ꯁꯛꯄꯤꯕ ꯑꯣꯏꯔꯒꯁꯨ, ꯅꯨꯡꯗꯗꯤ ꯈꯨꯟꯅꯥꯏ ꯑꯁꯤꯒꯤ ꯆꯠꯅꯕꯤ, ꯅꯥꯠꯀꯤ ꯑꯣꯏꯕ ꯃꯆꯜꯁꯤꯡ ꯑꯃꯗꯤ ꯑꯋꯥꯡꯕ ꯋꯥꯈꯜꯂꯣꯟ ꯀꯌꯥ ꯑꯃꯁꯨ ꯐꯨꯝꯗꯨꯅ ꯂꯣꯏꯅꯔꯤ ꯍꯥꯏꯗꯨꯅ ꯑꯩꯒꯤ ꯄꯦꯄꯔ ꯃꯇꯥꯡꯁꯤ ꯂꯣꯏꯖꯔꯦ꯫ ꯗꯣꯛꯇꯔ ꯑꯦꯜ ꯀꯣꯏꯔꯦꯟ, ꯃꯥꯒꯤ ꯄꯦꯄꯔꯁꯤꯗ ꯈꯨꯅꯨꯡ ꯏꯁꯩꯒꯤ ꯋꯥꯍꯟꯊꯣꯛ, ꯇꯣꯉꯥꯟ ꯇꯣꯉꯥꯟꯕ ꯂꯥꯏꯔꯤꯛꯁꯤꯡꯗꯒꯤ ꯗꯦꯐꯤꯅꯤꯁꯟ ꯃꯌꯥꯝ ꯑꯃ ꯄꯤꯗꯨꯅ ꯌꯥꯝ ꯃꯌꯦꯛ ꯁꯦꯡꯅ ꯈꯪꯍꯟꯅꯕ ꯍꯣꯠꯅꯕꯒꯤ ꯄꯥꯟꯗꯝ ꯑꯃꯗ ꯆꯪꯁꯤꯜꯂꯤ꯫ ꯁꯔꯨꯛ ꯌꯥꯕꯤꯔꯤꯕ ꯈꯨꯗꯤꯡꯃꯛꯅ ꯄꯦꯄꯔꯁꯤꯡ ꯑꯁꯤ ꯊꯋꯥꯏ ꯌꯥꯎꯅ ꯇꯥꯕꯤꯕꯒꯤꯗꯃꯛ ꯃꯣꯗꯔꯦꯇꯔꯒꯤ ꯃꯥꯏꯀꯩꯗꯒꯤ ꯇꯧꯗꯨꯅ ꯐꯣꯡꯗꯣꯛꯆꯔꯤ꯫ ꯌꯥꯔꯤꯕ ꯃꯈꯩ ꯄꯦꯄꯔ ꯔꯤꯗꯔꯁꯤꯡꯅ ꯄꯦꯄꯔ ꯄꯥꯔꯤꯉꯩ ꯃꯇꯝꯗ ꯄꯨꯛꯅꯤꯡ ꯆꯪꯅ ꯇꯥꯕꯤꯕ, ꯋꯥꯔꯤ ꯋꯥꯇꯥꯏ ꯁꯥꯕꯤꯗꯨꯅ ꯑꯄꯟꯕ ꯑꯌꯦꯠꯄ ꯄꯤꯕꯤꯗꯅꯕ ꯑꯩ ꯑꯃꯨꯛꯇꯪꯒ ꯍꯟꯅ ꯔꯤꯀ꯭ꯋꯦꯁ ꯇꯧꯖꯔꯤ꯫ ꯑꯔꯣꯏꯕ ꯄꯦꯄꯔ ꯔꯤꯗꯔꯁꯤ ꯌꯨꯝꯂꯩꯂꯥ ꯇꯦꯔꯦꯁꯥ ꯀꯩꯁꯤꯡ, ꯇꯥꯡꯈꯨꯜꯒꯤ ꯏꯆꯤꯜ ꯏꯅꯥꯎꯁꯤꯡꯅꯤ꯫ ꯇꯥꯡꯈꯨꯜꯒꯤ ꯈꯨꯅꯨꯡ ꯏꯁꯩꯒꯤ ꯃꯁꯛ ꯍꯥꯏꯕ ꯄꯦꯄꯔ ꯑꯁꯤꯗ ꯇꯦꯔꯦꯁꯥ ꯀꯩꯁꯤꯡꯅ ꯇꯥꯡꯈꯨꯜꯒꯤ ꯈꯨꯅꯨꯡ ꯏꯁꯩꯒꯤ ꯃꯁꯛ ꯃꯑꯣꯡ ꯑꯩꯈꯣꯏ ꯃꯌꯥꯝꯗ ꯊꯝꯕꯤꯒꯅꯤ꯫ ꯑꯩꯈꯣꯏ ꯄꯨꯟꯅ ꯄꯨꯛꯅꯤꯡ ꯆꯪꯅ ꯇꯥꯃꯤꯟꯅꯗꯨꯅ ꯅꯤꯅꯤ ꯆꯨꯞꯅ ꯆꯠꯊꯔꯛꯂꯤꯕ ꯁꯦꯃꯤꯅꯥꯔ ꯑꯁꯤ ꯃꯍꯩ ꯌꯥꯟꯕ ꯁꯦꯃꯤꯅꯥꯔ ꯑꯃ ꯑꯣꯏꯍꯟꯒꯅꯤ ꯍꯥꯏꯕꯒꯤ ꯄꯥꯟꯗꯝꯗ ꯂꯦꯡꯁꯤꯟꯕꯤꯔꯤꯕ ꯈꯨꯗꯤꯡꯃꯛꯇ ꯊꯥꯖꯕꯗꯨ ꯊꯝꯖꯔꯤ꯫ ꯍꯧꯖꯤꯛ ꯇꯦꯔꯦꯁꯥꯗꯒꯤ ꯃꯥꯒꯤ ꯄꯦꯄꯔ ꯑꯩꯈꯣꯏ ꯄꯨꯟꯅ ꯇꯥꯃꯤꯟꯅꯁꯤ꯫ ꯑꯍꯥꯟꯕꯃꯛꯇꯗ ꯃꯌꯥꯏ ꯇꯥꯡꯕꯨꯜꯗ ꯂꯦꯡꯁꯤꯟꯕꯤꯔꯤꯕꯤ ꯉꯁꯤꯒꯤ ꯃꯣꯗꯔꯦꯇꯔ ꯑꯣꯏꯕꯤꯔꯤꯕꯤ ꯑꯣꯖꯥꯕꯨ ꯏꯀꯥꯏ ꯈꯨꯝꯅꯕ ꯎꯠꯆꯔꯤ꯫ ꯑꯃꯗꯤ ꯃꯥꯡꯗ ꯂꯦꯡꯁꯤꯟꯕꯤꯔꯤꯕ ꯑꯣꯖꯥꯁꯤꯡ, ꯔꯤꯁꯔꯆ ꯁ꯭ꯀꯣꯂꯔꯁꯤꯡ ꯄꯨꯝꯅꯃꯛꯄꯨꯁꯨ ꯏꯀꯥꯏ ꯈꯨꯝꯅꯕ ꯎꯠꯆꯔꯤ꯫ ꯉꯁꯤ ꯑꯩꯅ ꯂꯥꯎꯊꯣꯛꯆꯒꯗꯧꯔꯤꯕ ꯄꯦꯄꯔ ꯑꯁꯤꯒꯤ ꯃꯃꯤꯡꯅ ꯇꯥꯡꯈꯨꯜ ꯈꯨꯅꯨꯡ ꯏꯁꯩꯒꯤ ꯃꯁꯛ꯫ ꯚꯥꯔꯠꯀꯤ ꯅꯣꯡꯄꯣꯛ ꯊꯪꯕ ꯃꯥꯏꯀꯩꯗ ꯐꯨꯔꯨꯞ ꯀꯌꯥꯅ ꯄꯨꯟꯗꯨꯅ ꯂꯩꯕ ꯃꯅꯤꯄꯨꯔ ꯂꯩꯕꯥꯛꯇ ꯆꯤꯡ ꯑꯃꯁꯨꯡ ꯇꯝꯗ ꯈꯨꯟꯗꯥꯗꯨꯅ ꯂꯩꯕ ꯐꯨꯔꯨꯞ ꯀꯌꯥꯒꯤ ꯃꯅꯨꯡꯗ ꯇꯥꯡꯈꯨꯜ ꯀꯧꯕ ꯐꯨꯔꯨꯞꯁꯤꯁꯨ ꯑꯃꯅꯤ꯫ ꯐꯨꯔꯨꯞ ꯑꯁꯤꯅ ꯃꯄꯨꯡ ꯑꯣꯏꯅ ꯈꯨꯟꯗꯥꯔꯤꯕ ꯃꯐꯝꯗꯤ ꯎꯈ꯭ꯔꯨꯜ ꯖꯤꯂꯥ ꯑꯃꯗꯤ ꯀꯥꯝꯖꯣꯡ ꯖꯤꯂꯥꯅꯤ꯫ ꯃꯆꯣꯏ ꯇꯥꯅ ꯈꯨꯟꯗꯥꯔꯤꯕ ꯃꯐꯝ ꯈꯔꯅ ꯁꯦꯅꯥꯄꯇꯤ, ꯀꯥꯡꯄꯣꯛꯄꯤ, ꯊꯧꯕꯥꯜ ꯑꯃꯗꯤ ꯆꯥꯟꯗꯦꯜ ꯖꯤꯂꯥꯅꯆꯤꯡꯕꯅꯤ꯫ ꯇꯥꯡꯈꯨꯜ ꯁꯦꯟꯁꯁ 1996ꯀꯤ ꯃꯇꯨꯡ ꯏꯟꯅ ꯄꯤ.ꯄꯤ. ꯆꯔꯕꯤ ꯏꯗꯨꯅ ꯐꯣꯡꯕ ꯂꯥꯏꯔꯤꯛꯇ ꯂꯣꯡꯐꯥꯡ ꯍꯥꯏꯕꯗꯤ ꯔꯤꯖꯟ ꯃꯔꯤ ꯊꯣꯛꯅ ꯈꯥꯏꯗꯣꯛꯄ ꯊꯦꯡꯅꯩ꯫ ꯃꯗꯨꯗꯤ ꯑꯇꯣ ꯂꯣꯡꯐꯥꯡ, ꯆꯤꯡꯊꯨꯟ ꯂꯣꯡꯐꯥꯡ, ꯆꯤꯡꯁꯣ ꯂꯣꯡꯐꯥꯡ ꯑꯃꯗꯤ ꯑꯆꯦ ꯂꯣꯡꯐꯥꯡꯅꯤ꯫ ꯃꯇꯧ ꯑꯁꯨꯝꯅ ꯈꯥꯏꯗꯣꯛꯄꯤꯔꯝꯕ ꯂꯣꯡꯐꯥꯡ ꯑꯁꯤꯒꯤ ꯃꯇꯨꯡ ꯏꯟꯅ ꯑꯆꯦ ꯂꯣꯡꯐꯥꯡ ꯍꯥꯏꯕꯗꯤ ꯃꯈꯥ ꯊꯪꯕ ꯃꯥꯏꯀꯩ ꯑꯁꯤꯕꯨ ꯇꯥꯡꯈꯨꯜ ꯀꯥꯃꯨꯡ ꯍꯥꯏꯅ ꯃꯤꯡꯊꯣꯟꯗꯨꯅ ꯈꯪꯅꯩ꯫ ꯂꯣꯡꯐꯥꯡ ꯑꯁꯤꯗ ꯈꯨꯟꯗꯥꯔꯤꯕ ꯈꯨꯟ ꯃꯁꯤꯡ ꯑꯁꯤ 91ꯒꯤ ꯃꯅꯨꯡꯗ ꯀꯣꯏꯔꯧ ꯍꯥꯏꯅ ꯃꯇꯝ ꯑꯃꯗ ꯈꯪꯅꯔꯝꯕ ꯈꯨꯟ ꯃꯃꯤꯡ ꯑꯁꯤꯁꯨ ꯃꯇꯝꯒꯤ ꯃꯇꯨꯡ ꯏꯟꯅ ꯂꯥꯏꯔꯈ꯭ꯔꯕ ꯈꯨꯟ ꯑꯁꯤꯒꯤ ꯅꯤꯡꯊꯧ ꯁꯤ ꯑꯃꯅ ꯆꯤꯡꯒꯤ ꯑꯇꯣꯡꯕꯗ ꯂꯩ ꯍꯥꯏꯗꯨꯅ ꯀꯣꯏꯔꯧ ꯇꯣꯡꯕ ꯍꯥꯏꯅ ꯃꯤꯡꯊꯣꯟꯗꯨꯅ ꯈꯪꯅꯕ ꯈꯨꯟ ꯑꯁꯤꯁꯨ ꯑꯃꯅꯤ꯫ ꯀꯣꯏꯔꯧꯗ ꯈꯨꯟꯗꯥꯗꯨꯅ ꯂꯩꯕ ꯃꯤꯑꯣꯏꯕꯨ ꯄꯨꯔꯨꯔꯤ ꯍꯥꯏꯅ ꯈꯪꯅꯩ꯫ 1958ꯇ ꯈ꯭ꯔꯤꯁꯇꯤꯌꯥꯅꯤꯇꯤ ꯙꯔꯃ ꯆꯠꯇ꯭ꯔꯤꯉꯩ ꯃꯃꯥꯡꯗ ꯁꯅꯥꯃꯍꯤꯖꯝ ꯑꯃꯗꯤ ꯄꯥꯟꯊꯣꯏꯄꯤꯕꯨ ꯂꯥꯠꯇꯨꯅ ꯂꯩꯔꯝꯕꯒꯤ ꯂꯥꯏꯅꯤꯡ ꯂꯥꯏꯁꯣꯟ ꯃꯁꯛ ꯑꯃꯗꯤ ꯄꯣꯛꯄꯗꯒꯤ ꯁꯤꯕ ꯐꯥꯎꯕ ꯄꯥꯡꯊꯣꯛꯂꯝꯕ ꯊꯕꯛ ꯊꯧꯔꯝ ꯀꯌꯥꯅ ꯆꯠꯅꯕꯤ ꯑꯣꯏꯕ ꯀꯥꯡꯂꯨꯞ ꯑꯃꯅꯤ꯫ ꯉꯁꯤꯁꯨ ꯃꯇꯝꯒꯤ ꯃꯇꯨꯡ ꯏꯟꯅ ꯑꯍꯣꯡꯕ ꯀꯌꯥ ꯂꯥꯛꯈ꯭ꯔꯕꯁꯨ, ꯑꯍꯜꯁꯤꯡꯅ ꯃꯈꯥ ꯇꯥꯕꯁꯤꯡꯕꯨ ꯃꯩꯍꯧꯔꯣꯜꯒꯤ ꯋꯥꯔꯤ ꯀꯌꯥꯕꯨ ꯐꯨꯡꯒꯥ ꯋꯥꯔꯤ, ꯈꯨꯅꯨꯡ ꯏꯁꯩ ꯑꯃꯗꯤ ꯄꯥꯎꯔꯧꯗ ꯃꯤꯔꯣꯜ ꯑꯃꯗꯒꯤ ꯑꯃꯗ ꯆꯤꯟꯕꯨꯡꯗ ꯊꯛꯅꯗꯨꯅ ꯂꯥꯛꯂꯤ꯫ ꯃꯔꯨ ꯑꯣꯏꯅ ꯑꯉꯥꯡ ꯑꯍꯟ ꯈꯥꯏꯗꯅ ꯌꯥꯝꯅ ꯂꯥꯏꯕ ꯃꯑꯣꯡꯗ ꯈꯣꯟꯊꯣꯛ ꯁꯨꯔ ꯄꯥꯟꯗꯨꯅ ꯁꯛꯅꯕ ꯑꯇꯦꯟꯕ ꯁꯩꯔꯦꯡ ꯑꯣꯏꯕ ꯏꯁꯩꯕꯨ ꯁꯥꯍꯤꯇ꯭ꯌꯒꯤ ꯃꯤꯠꯌꯦꯡꯗ ꯐꯣꯛ ꯁꯣꯡ ꯍꯥꯏꯔꯒ ꯈꯪꯅꯕ ꯑꯃꯗꯤ ꯈꯨꯅꯨꯡ ꯏꯁꯩ ꯍꯥꯏꯔꯒꯁꯨ ꯈꯪꯅꯕ ꯐꯣꯛꯀꯤ ꯃꯆꯜ ꯑꯁꯤ ꯀꯥꯡꯂꯨꯞ ꯑꯁꯤꯗꯁꯨ ꯂꯩꯕ ꯊꯦꯡꯅꯩ꯫ ꯂꯥꯏꯔꯤꯛ ꯂꯥꯏꯁꯨꯒꯤ ꯃꯉꯥꯜꯗꯤ ꯐꯪꯖꯔꯛꯈꯤꯗꯕ ꯑꯍꯜꯁꯤꯡꯅ ꯆꯤꯟꯕꯨꯡꯗ ꯋꯥꯔꯤ ꯀꯌꯥꯕꯨ ꯏꯁꯩ ꯑꯣꯏꯅ ꯂꯦꯟꯗꯨꯅ ꯇꯝꯊꯕꯤꯔꯛꯄ ꯃꯃꯜ ꯌꯥꯝꯂꯕ ꯄꯣꯠꯆꯥꯛ ꯀꯌꯥꯕꯨ ꯍꯔꯥꯎ ꯀꯨꯝꯍꯩ ꯃꯇꯝꯗ ꯈꯨꯅꯨꯡ ꯏꯁꯩ ꯁꯛꯇꯨꯅ ꯊꯧꯔꯝ ꯑꯗꯨꯒꯤ ꯃꯔꯨ ꯑꯣꯏꯕ ꯃꯆꯜ ꯑꯣꯏꯅ ꯂꯧꯅꯩ꯫ ꯃꯇꯥꯡ ꯑꯁꯤꯗ ꯋꯦꯕꯁꯇꯔ ꯅ꯭ꯌꯨ ꯗꯤꯛꯁꯅꯔꯤꯒꯤ ꯃꯇꯨꯡ ꯏꯟꯅ, "A folk song is a song originating among the common people of a country or area, passed down orally and often existing in several versions. It is typically featured a simple model, melody, and narrative verse. It can also refer to a song composed in a similar style by an unknown author. ꯃꯊꯛꯀꯤ ꯋꯥꯔꯣꯜ ꯑꯁꯤꯒꯤ ꯃꯇꯨꯡ ꯏꯟꯅ ꯈꯨꯅꯨꯡ ꯏꯁꯩ ꯍꯥꯏꯕꯁꯤ ꯑꯆꯝꯕ ꯃꯤꯑꯣꯏꯁꯤꯡꯒꯤ ꯀꯥꯡꯂꯨꯞꯇꯒꯤ ꯍꯧꯔꯛꯄ ꯈꯣꯡꯕ ꯅꯥꯏꯕ ꯆꯤꯟꯕꯨꯡꯗ ꯃꯊꯪ ꯃꯊꯪ ꯈꯪꯊꯔꯛꯄꯅꯤ꯫ ꯑꯗꯨꯕꯨ ꯀꯅꯥꯅ ꯏꯁꯩ ꯑꯗꯨ ꯂꯦꯡꯕꯤꯔꯝꯕꯅꯣ ꯍꯥꯏꯕꯗꯤ ꯈꯪꯕ ꯉꯝꯗꯕ, ꯌꯥꯝꯅ ꯆꯝꯕ ꯁꯨꯔ ꯁꯟꯗ ꯅꯥꯏ ꯁꯛꯅꯕꯒꯤ ꯃꯑꯣꯡꯗ ꯂꯦꯡꯂꯛꯄ ꯏꯁꯩꯅꯤ꯫ ꯃꯇꯧ ꯑꯁꯨꯝꯅ ꯃꯩꯍꯧꯔꯣꯜꯗꯒꯤ ꯂꯣꯏꯅꯔꯛꯂꯕ ꯆꯤꯟꯕꯨꯡꯒꯤ ꯀꯣꯔꯤꯔꯣꯜꯒꯤ ꯁꯛꯂꯣꯟ ꯑꯃ ꯑꯣꯏꯔꯤꯕ ꯈꯨꯅꯨꯡ ꯏꯁꯩ ꯑꯁꯤ ꯀꯣꯏꯔꯧ ꯇꯣꯡꯕ ꯇꯥꯡꯈꯨꯜ ꯈꯨꯟꯅꯥꯏ ꯀꯥꯡꯂꯨꯞꯁꯤꯡꯒꯤ ꯁꯃꯥꯖꯇꯁꯨ ꯆꯥꯎꯔꯕ ꯃꯐꯝ ꯑꯃ ꯀꯟꯗꯨꯅ ꯂꯥꯛꯏ꯫ ꯈꯨꯟ ꯑꯁꯤꯅ ꯂꯩꯖꯕ ꯈꯨꯅꯨꯡ ꯏꯁꯩ ꯈꯔꯒꯤ ꯃꯅꯨꯡꯗ ꯑꯅꯤꯈꯛ ꯈꯟꯒꯠꯇꯨꯅ ꯂꯥꯟꯈꯠꯆꯔꯤ꯫ ꯑꯍꯥꯟꯕꯗ ꯀꯣꯏꯔꯧ ꯈꯣꯠꯆꯥ ꯃꯦꯂꯥ꯫ ꯏꯁꯩ ꯑꯁꯤ ꯀꯣꯏꯔꯧ ꯇꯣꯡꯕ ꯈꯨꯟ ꯑꯁꯤ ꯀꯔꯝꯕ ꯃꯇꯝꯗꯒꯤ ꯈꯨꯟꯗꯥꯔꯛꯈꯤ, ꯀꯅꯥꯅ ꯑꯍꯥꯟꯕ ꯅꯤꯡꯊꯧ ꯑꯣꯏꯅ ꯄꯥꯟꯗꯨꯅ ꯂꯩꯔꯝꯃꯤ ꯑꯃꯗꯤ ꯀꯔꯝꯕ ꯂꯥꯏꯅꯤꯡ ꯆꯠꯂꯝꯃꯤ ꯍꯥꯏꯕꯒꯤ ꯃꯇꯥꯡꯗ ꯂꯩꯇꯛꯅ ꯁꯛꯄ ꯈꯨꯅꯨꯡ ꯏꯁꯩꯅꯤ꯫ ꯀꯣꯏꯔꯧ ꯈꯣꯠꯆꯥ ꯃꯦꯂꯥ꯫ ꯏꯁꯩ ꯑꯁꯤ ꯁꯨꯔ ꯂꯣꯟ ꯈꯪꯗꯕꯅꯤꯅ ꯁꯩꯔꯦꯡ ꯑꯣꯏꯅ ꯑꯗꯨꯝ ꯄꯥꯔꯒꯦ꯫ ꯑꯣ ꯔꯝꯉꯥꯠ ꯑꯐꯕ ꯐꯌꯦꯡꯅꯦ, ꯑꯣ ꯔꯝꯁꯣꯟ ꯑꯃꯤꯡ ꯀꯣꯏꯔꯧ ꯍꯣꯌꯦ, ꯔꯝ ꯐꯤꯂꯥ ꯀꯨꯄꯤꯌꯥ ꯂꯥꯌꯦ, ꯀꯕꯨꯏ ꯇꯣꯟꯒꯤ ꯀꯁꯣꯡ ꯔꯝꯈꯣ꯫ ꯑꯣ ꯇꯣꯞ ꯁꯥꯃꯟ ꯑꯟꯗ꯭ꯔꯣ ꯀꯥꯝꯔꯪ ꯔꯥꯡ, ꯍꯤꯡꯅ ꯔꯝ ꯊꯥꯔꯤ ꯁꯥ ꯁꯥꯌꯦ꯫ ꯑꯣ ꯔꯝꯍꯥꯠ ꯈꯔꯩ ꯔꯝ ꯔꯝꯈꯣ, ꯀꯣꯏꯔꯧ ꯄꯥꯠ ꯈꯥꯏ ꯆꯤꯀꯠ ꯁꯥꯌꯦ꯫ ꯑꯣ ꯀꯥꯏꯅ ꯏꯊꯩꯕꯨꯡ ꯊꯩꯕꯨꯡ ꯆꯤ, ꯋꯥꯅꯥꯎ ꯇꯦꯟꯇꯥ ꯁꯥꯕꯝ ꯁꯥꯌꯦ꯫ ꯑꯣ ꯃꯍꯥꯔꯥꯖꯅ ꯇꯨꯗ ꯈꯥꯎꯌꯦ, ꯒꯣꯕꯤꯟꯗ ꯅꯤꯡꯃꯨ ꯌꯦꯛꯄ ꯋꯥꯏꯌꯦ꯫ ꯑꯣ ꯀꯣꯏꯔꯧꯕꯤ ꯈꯃꯤꯌꯥꯎ ꯁꯥꯃꯤꯍꯥꯎ, ꯂꯝꯂꯥꯏ ꯀꯣꯠꯂꯤꯡ ꯄꯪꯗ ꯂꯩ꯫ ꯑꯣ ꯀꯣꯏꯔꯧ ꯁꯣꯔꯣꯛ ꯅꯗꯔ ꯊꯩꯍꯥꯏ, ꯃꯤꯊꯣꯠ ꯀꯆꯤ ꯅꯌꯥ ꯁꯥꯁꯦ꯫ ꯃꯊꯛꯀꯤ ꯏꯁꯩ ꯑꯁꯤꯒꯤ ꯋꯥꯍꯟꯊꯣꯛꯇꯤ ꯆꯤꯡꯒꯤ ꯑꯇꯣꯡꯕꯗ ꯈꯨꯟ ꯑꯃ ꯂꯩꯔꯝꯃꯤ꯫ ꯈꯨꯟ ꯑꯗꯨꯒꯤ ꯃꯃꯤꯡ ꯀꯣꯏꯔꯧ ꯀꯧꯏ꯫ ꯈꯨꯟ ꯑꯗꯨꯒꯤ ꯅꯤꯡꯊꯧ ꯄꯤꯌꯧꯂꯥ ꯀꯧꯏ꯫ ꯇꯣꯞ, ꯁꯥꯃꯟ, ꯑꯟꯗ꯭ꯔꯣ ꯑꯃꯗꯤ ꯀꯥꯝꯔꯪ ꯍꯥꯏꯔꯤꯕ ꯈꯨꯟ ꯑꯁꯤꯗꯒꯤꯁꯨ ꯀꯣꯏꯔꯧ ꯈꯨꯟꯅ ꯏꯍꯥꯟ ꯍꯥꯟꯅ ꯇꯥꯕ ꯈꯨꯟꯅꯤ꯫ ꯈꯨꯟ ꯑꯁꯤꯒꯤ ꯈꯨꯟꯖꯥꯁꯤꯡꯅ ꯀꯣꯏꯔꯧ ꯃꯍꯥꯔꯥꯖꯅ ꯂꯥꯛꯇꯨꯅ ꯒꯣꯕꯤꯟꯗꯒꯤ ꯃꯨꯔꯇꯤ ꯁꯥꯅꯕꯒꯤꯗꯃꯛ ꯌꯥꯟꯗꯨꯅ ꯄꯨꯈꯤ꯫ ꯀꯣꯏꯔꯧ ꯈꯨꯟꯒꯤ ꯃꯃꯜ ꯌꯥꯝꯂꯕ ꯂꯟ ꯑꯃ ꯀꯣꯏꯔꯧꯗ ꯂꯩꯇ꯭ꯔꯦ꯫ ꯃꯇꯥꯡ ꯑꯁꯤꯗ ꯀꯣꯏꯔꯧꯒꯤ ꯂꯟ ꯍꯥꯏꯔꯤꯕꯁꯤ ꯑꯩꯅ ꯈꯨꯟꯒꯤ ꯑꯍꯟꯁꯤꯡꯗ ꯍꯪꯖꯔꯨꯕꯗ ꯏꯃꯥ ꯄꯥꯟꯊꯣꯏꯕꯤꯕꯨꯅꯤ꯫ ꯄꯥꯟꯊꯣꯏꯕꯤꯒꯤ ꯃꯨꯔꯇꯤ ꯁꯥꯗꯨꯅ ꯊꯝꯕ ꯑꯗꯨ ꯇꯣꯞꯀꯤ ꯃꯤꯑꯣꯏꯁꯤꯡꯅ ꯃꯩꯔꯝ ꯂꯧꯕ ꯂꯥꯛꯄꯗ ꯂꯣꯟꯅ ꯄꯨꯈꯤꯕꯅꯤ꯫ ꯃꯗꯨ ꯇꯣꯞꯁꯤꯡꯅ ꯍꯥꯏꯖꯃꯟꯕꯗꯒꯤ ꯌꯥꯅꯔꯕ ꯇꯨꯡꯗ ꯄꯤꯊꯣꯛꯈꯤ꯫ ꯑꯃꯗꯤ ꯃꯇꯝ ꯁꯥꯡꯅ ꯈ꯭ꯔꯤꯁꯇꯤꯌꯥꯅꯤꯇꯤ ꯙꯔꯃ ꯂꯥꯛꯇ꯭ꯔꯤꯉꯩ ꯃꯃꯥꯡ ꯐꯥꯎꯕ ꯆꯍꯤ ꯈꯨꯗꯤꯡꯒꯤ ꯂꯥꯏ ꯍꯔꯥꯎꯕꯗ ꯀꯣꯏꯔꯧ ꯈꯨꯟꯗ ꯂꯥꯛꯂꯤꯕꯗꯤ ꯄꯥꯟꯊꯣꯏꯕꯤꯒꯤ ꯃꯨꯔꯇꯤ ꯃꯥꯏꯊꯣꯡ ꯃꯛꯁꯜꯂꯤ꯫ ꯃꯔꯝꯗꯤ ꯃꯄꯥꯟ ꯂꯝꯗꯝꯒꯤ ꯃꯤꯑꯣꯏꯁꯤꯡ ꯂꯥꯛꯇ꯭ꯔꯤ ꯍꯥꯏꯗꯨꯅ ꯂꯥꯏꯔꯣꯏ ꯅꯨꯃꯤꯠꯇ ꯀꯣꯏꯔꯧ ꯈꯨꯟꯖꯥꯅ ꯍꯩ ꯂꯩ ꯄꯨꯗꯨꯅ ꯖꯒꯣꯏ ꯀꯠꯇꯨꯅ ꯂꯣꯏꯁꯤꯜꯂꯤ꯫ ꯃꯈꯥ ꯇꯥꯔꯛꯄꯗ ꯀꯥꯏꯅ ꯍꯥꯏꯔꯤꯕ ꯃꯐꯝ ꯑꯁꯤ ꯀꯣꯏꯔꯧ ꯈꯨꯟ ꯑꯁꯤꯒꯤ ꯃꯃꯥꯡ ꯊꯪꯕꯗ ꯂꯩꯕ ꯃꯐꯝꯅꯤ꯫ ꯈꯨꯟꯖꯥꯁꯤꯡꯅ ꯊꯦꯡꯅꯍꯧꯕꯗꯒꯤ ꯏꯁꯩ ꯑꯁꯤꯗ ꯃꯃꯤꯡ ꯇꯥꯈꯤꯕꯅꯤ ꯑꯃꯗꯤ ꯒꯣꯕꯤꯟꯗꯒꯤ ꯂꯥꯏ ꯁꯥꯈꯤꯕꯅꯤ ꯍꯥꯏꯔꯤꯕ ꯃꯇꯝꯁꯤꯁꯨ ꯃꯅꯤꯄꯨꯔꯒꯤ ꯅꯤꯡꯊꯧ ꯚꯩꯒ꯭ꯌꯆꯟꯗ꯭ꯔ ꯃꯍꯥꯔꯥꯖꯒꯤ ꯃꯇꯝꯅꯤ꯫ ꯑꯅꯤꯁꯨꯕꯗ ꯔꯪꯈꯛꯂꯥ꯫ ꯏꯁꯩ ꯑꯁꯤ ꯈꯨꯟ ꯑꯁꯤꯒꯤ ꯌꯥꯝꯅ ꯉꯜꯂꯤꯉꯩ ꯃꯇꯝꯗ ꯉꯥꯡꯅꯔꯝꯕ ꯑꯔꯤꯕ ꯂꯣꯟ ꯑꯃꯗꯤ ꯑꯄꯨꯟꯕ ꯇꯥꯡꯈꯨꯜꯒꯤ ꯂꯣꯟꯒ ꯌꯥꯟꯁꯤꯟꯅꯗꯨꯅ ꯂꯩꯕ ꯏꯁꯩ ꯃꯌꯦꯛꯅꯤ꯫ ꯃꯔꯝ ꯑꯗꯨꯅ ꯉꯁꯤꯒꯤ ꯃꯤꯔꯣꯜꯅ ꯈꯪꯕꯗ ꯂꯨꯅ ꯊꯣꯛꯏ꯫ ꯏꯁꯩ ꯑꯁꯤ ꯀꯨꯝ ꯅꯠꯇ꯭ꯔꯒ ꯆꯍꯤꯒꯤ ꯑꯍꯧꯕꯗ ꯂꯩꯕꯥꯛ ꯄ꯭ꯔꯖꯥꯅ ꯅꯤꯡꯊꯧꯗ ꯁꯛꯄ ꯏꯁꯩꯅꯤ꯫ ꯏꯁꯩ ꯑꯁꯤꯗ ꯆꯍꯤ ꯍꯧꯔꯛꯄꯒꯤ ꯏꯔꯥꯠ ꯊꯧꯅꯤ ꯇꯧꯗꯨꯅ ꯆꯍꯤ ꯑꯗꯨꯒꯤ ꯑꯐ ꯐꯠꯇ ꯌꯦꯡꯊꯣꯛꯇꯨꯅ ꯄꯥꯎꯇꯥꯛ ꯄꯤꯅꯕ ꯑꯃꯗꯤ ꯂꯧꯎ ꯁꯤꯡꯎꯕꯗ ꯃꯅꯥ ꯃꯁꯤꯡ ꯊꯥꯕ ꯌꯥꯅꯕꯒꯤ ꯑꯌꯥꯕ ꯂꯧꯕ ꯏꯁꯩꯅꯤ꯫ ꯏꯁꯩ ꯑꯁꯤ ꯔꯝꯗꯨ ꯐꯅꯤꯠ ꯍꯥꯏꯕ ꯍꯔꯥꯎ ꯀꯨꯝꯍꯩ ꯃꯇꯝꯗ ꯁꯛꯅꯩ꯫ ꯑꯩ ꯏꯁꯩ ꯑꯁꯤ ꯌꯥꯝꯅ ꯁꯥꯡꯕꯅ ꯃꯔꯝ ꯑꯣꯏꯕꯅ ꯃꯇꯦꯛ ꯑꯃꯇꯪ ꯑꯗꯨꯝ ꯏꯆꯝ ꯆꯝꯅ ꯉꯥꯡꯉꯝꯒꯦ, ꯌꯥꯝ ꯍꯩꯕꯗꯤ ꯅꯠꯆꯗꯦ꯫ ꯔꯪꯈꯛꯂꯥ꯫ ꯑꯣ ꯖꯤꯡꯒꯨꯝ, ꯖꯤꯡꯒꯨꯝ ꯂꯣ ꯋꯥꯡꯉꯦ, ꯍꯦ꯫ ꯏꯁꯩꯁꯤꯁꯨ ꯇꯦꯟꯁꯤꯟꯖꯔꯒꯦ꯫ ꯃꯊꯛꯀꯤ ꯏꯁꯩ ꯑꯁꯤꯒꯤ ꯋꯥꯍꯟꯊꯣꯛꯇꯤ, ꯄꯨꯟꯅ ꯁꯨꯃꯤꯟꯅꯁꯤ, ꯄꯨꯟꯅ ꯆꯥꯃꯤꯟꯅꯁꯤ, ꯄꯨꯟꯅ ꯅꯣꯛꯃꯤꯟꯅꯁꯤ, ꯄꯨꯟꯅ ꯀꯞꯃꯤꯟꯅꯁꯤ ꯍꯥꯏꯅ ꯑꯄꯨꯟꯕꯒꯤ ꯅꯨꯡꯁꯤꯅꯕ ꯃꯔꯤ ꯆꯦꯠꯁꯤꯟꯅꯕꯒꯤ ꯃꯇꯧ ꯑꯗꯨ ꯇꯥꯛꯂꯤ꯫ ꯏꯁꯩ ꯑꯁꯤꯗ ꯋꯥꯔꯤ ꯑꯃ ꯌꯥꯎꯔꯤ, ꯃꯗꯨꯗꯤ ꯃꯇꯝ ꯑꯃꯗ ꯃꯆꯤꯟ ꯃꯅꯥꯎ ꯑꯅꯤ ꯂꯩꯔꯝꯃꯤ꯫ ꯃꯌꯥꯝꯕꯗꯤ ꯃꯤꯉꯣꯟꯗ ꯄꯤꯖ ꯄꯤꯊꯛ ꯇꯧꯅꯤꯡꯗꯦ, ꯏꯃꯨꯡꯗ ꯅꯨꯄꯤ ꯑꯉꯥꯡꯒ ꯈꯠꯅꯗꯨꯅ ꯂꯩꯔꯝꯃꯤ꯫ ꯅꯣꯡꯃꯒꯤ ꯁꯤꯟꯊꯥ ꯑꯃꯗꯤ ꯂꯧꯎ ꯌꯦꯡꯁꯤꯟꯕꯒꯤ ꯃꯔꯝꯅ ꯆꯥꯕ ꯊꯛꯄ ꯋꯥꯠꯇꯨꯅ ꯋꯥꯅ ꯂꯦꯜꯂꯤ꯫ ꯑꯗꯨꯕꯨ ꯃꯅꯥꯎꯅꯨꯄꯥꯗꯤ ꯄꯨꯛꯆꯦꯜ ꯆꯥꯎꯕ, ꯁꯨꯕ ꯅꯣꯝꯕ ꯀꯟꯕ ꯑꯃꯗꯤ ꯏꯪꯅ ꯆꯤꯛꯅ ꯌꯨꯝ ꯄꯥꯟꯗꯨꯅ ꯅꯨꯡꯉꯥꯏ ꯌꯥꯏꯐꯅ ꯄꯥꯜꯂꯤ ꯍꯥꯏꯅ ꯁꯛꯅꯕ ꯈꯨꯅꯨꯡ ꯏꯁꯩꯅꯤ꯫ ꯃꯇꯥꯡ ꯑꯁꯤꯗ ꯑꯩꯒꯤ ꯄꯦꯄꯔ ꯑꯁꯤ ꯄꯥꯕ ꯂꯣꯏꯁꯤꯟꯖꯔꯦ꯫ ꯄꯨꯝꯅꯃꯛꯄꯨ ꯂꯩꯕꯥꯛ ꯇꯦꯔꯦꯁꯥꯕꯨꯁꯨ ꯊꯥꯒꯠꯆꯔꯤ꯫ ꯍꯧꯖꯤꯛ ꯅꯨꯃꯤꯠ ꯅꯤꯅꯤ ꯆꯨꯞꯅ ꯆꯠꯊꯔꯛꯄ ꯁꯦꯃꯤꯅꯥꯔ ꯃꯅꯤꯄꯨꯔꯤ ꯐꯣꯛ ꯁꯣꯡ ꯑꯃꯁꯨꯡ ꯀꯜꯆꯔ ꯍꯥꯏꯕ ꯑꯁꯤꯒꯤ ꯑꯔꯣꯏꯕ ꯁꯦꯁꯟꯒꯤ ꯑꯔꯣꯏꯕ ꯄꯦꯄꯔ ꯔꯤꯗꯔꯅ ꯇꯥꯡꯈꯨꯜ ꯈꯨꯅꯨꯡ ꯏꯁꯩꯒꯤ ꯃꯁꯛ ꯍꯥꯏꯕ ꯊꯤꯝ ꯑꯁꯤꯗ ꯄꯦꯄꯔ ꯂꯥꯟꯊꯣꯛꯄꯤꯗꯨꯅ ꯉꯁꯤꯒꯤ ꯑꯔꯣꯏꯕ ꯅꯨꯃꯤꯠꯀꯤ ꯑꯔꯣꯏꯕ ꯁꯦꯁꯟ ꯑꯁꯤꯒꯤ ꯄꯦꯄꯔ ꯄꯥꯕ ꯂꯣꯏꯁꯤꯟꯖꯔꯦ꯫ ꯇꯣꯉꯥꯟ ꯇꯣꯉꯥꯟꯕ ꯄꯦꯄꯔ ꯔꯤꯗꯔ ꯃꯔꯤꯅ ꯇꯣꯉꯥꯟ ꯇꯣꯉꯥꯟꯕ ꯍꯤꯔꯝꯁꯤꯡꯗ ꯃꯥꯒꯤ ꯃꯥꯒꯤ ꯑꯣꯏꯕ ꯋꯥꯈꯜꯂꯣꯟ ꯃꯤꯠꯌꯦꯡ ꯊꯝꯗꯨꯅ ꯂꯥꯟꯊꯣꯛꯄꯤꯕ ꯄꯦꯄꯔꯁꯤꯡ ꯑꯁꯤꯗ ꯂꯦꯡꯁꯤꯟꯕꯤꯔꯤꯕ ꯈ꯭ꯋꯥꯏ ꯇꯔꯥꯃꯛꯅ ꯁꯖꯦꯁꯟ ꯄꯤꯕꯤꯅꯤꯡꯕ, ꯋꯥꯍꯪ ꯍꯪꯕꯤꯅꯤꯡꯕ, ꯍꯥꯞꯆꯤꯟꯅꯤꯡꯕ, ꯂꯧꯊꯣꯛꯅꯤꯡꯕ, ꯍꯥꯏꯕꯤꯅꯤꯡꯕꯁꯤꯡ ꯑꯇꯦꯟꯕ ꯃꯇꯝꯒꯤ ꯃꯅꯨꯡꯗ ꯑꯍꯥꯟꯕꯗ ꯏꯁꯥꯅ ꯏꯁꯥꯕꯨ ꯁꯛ ꯇꯥꯛꯄꯤꯕꯒ ꯂꯣꯏꯅꯅ ꯁꯤꯟꯖꯔꯤꯕ ꯁꯦꯃꯤꯅꯥꯔ ꯑꯁꯤ ꯌꯥꯝꯅ ꯀꯥꯟꯅꯕ, ꯐ꯭ꯌꯨꯆꯔ ꯖꯦꯅꯦꯔꯦꯁꯟꯒꯤꯗꯃꯛꯇ ꯇꯣꯉꯥꯟ ꯇꯣꯉꯥꯟꯕ ꯐꯨꯔꯨꯞ ꯀꯌꯥꯅ ꯄꯨꯟꯅ ꯈꯨꯟꯗꯥꯃꯤꯟꯅꯔꯤꯕ ꯂꯝꯗꯝ ꯑꯁꯤꯒꯤ ꯇꯣꯉꯥꯟ ꯇꯣꯉꯥꯟꯕ ꯐꯣꯛ ꯁꯣꯡ ꯑꯁꯤꯅ ꯄꯤꯔꯤꯕ ꯀꯥꯟꯅꯕꯁꯤꯡ ꯗꯤꯁꯀꯁꯟꯒꯤ ꯃꯇꯝ ꯑꯁꯤꯗꯁꯨ ꯑꯩꯈꯣꯏ ꯄꯨꯟꯅ ꯁꯔꯨꯛ ꯌꯥꯃꯤꯟꯅꯗꯨꯅ ꯂꯧꯃꯤꯟꯅꯅꯕ ꯄꯦꯄꯔꯁꯤꯡ ꯑꯁꯤ ꯑꯩ ꯃꯤꯌꯥꯝꯗ ꯑꯣꯄꯟ ꯇꯧꯖꯔꯤ꯫ ꯉꯁꯤꯒꯤ ꯄꯥꯡꯊꯣꯛꯂꯤꯕ ꯁꯤꯗꯩꯗ ꯑꯩ ꯊꯣꯏꯗꯣꯛꯄ ꯀꯔꯤꯃꯠꯇ ꯈꯨꯝꯖꯔꯣꯏ꯫ ꯄꯥꯡꯊꯣꯛꯂꯤꯕ ꯊꯧꯔꯝ ꯑꯁꯤꯒ ꯃꯔꯤ ꯂꯩꯅꯅ ꯋꯥꯐꯝ ꯈꯔꯗꯪ ꯁꯤꯟꯅꯤꯡꯏ꯫ ꯑꯉꯥꯡꯒꯤ ꯅꯣꯡꯊꯣꯝ ꯏꯁꯩꯗ ꯊꯥꯕꯜ ꯏꯁꯩ ꯌꯥꯝ ꯐꯖꯅ ꯁꯛꯏ꯫ ꯊꯥ ꯊꯥ ꯊꯥꯕꯨꯡꯗꯣ ꯅꯆꯥ ꯅꯆꯥ ꯊꯣꯛꯏ꯫ ꯑꯗꯨꯒ ꯂꯣꯏꯅꯅ ꯑꯉꯥꯡꯁꯤꯡ ꯑꯁꯤꯕꯨꯁꯨ, ꯑꯉꯥꯡꯁꯤꯡ ꯑꯁꯤꯗ ꯅꯠꯇꯦ, ꯂꯩꯔꯤꯕꯁꯤꯡ ꯑꯁꯤ ꯃꯤꯑꯣꯏꯕ ꯄꯨꯝꯅꯃꯛꯁꯤꯒꯤ ꯊꯃꯣꯏꯗ ꯊꯥ ꯑꯁꯤꯒꯤ ꯃꯔꯤꯁꯤ ꯌꯥꯝꯅ ꯅꯛꯅ ꯂꯩꯅꯕꯗꯧꯅ ꯅꯨꯃꯤꯠꯇ ꯊꯋꯥꯟꯃꯤꯆꯥꯛꯁꯤꯡꯗ ꯅꯠꯇ꯭ꯔꯒꯅ ꯈꯣꯡꯖꯣꯝ ꯅꯨꯄꯤꯗ ꯀꯅꯥꯒꯨꯝꯕ ꯑꯃꯠꯇꯅ ꯃꯥꯒꯤ ꯊꯃꯣꯏꯗ ꯃꯁꯤꯒꯤ ꯃꯃꯤ ꯇꯥꯗꯦ꯫ ꯊꯥꯗꯨꯅꯃꯛ ꯃꯌꯥꯝ ꯑꯁꯤꯅ ꯃꯃꯤ ꯇꯥꯔꯤꯕꯁꯤ ꯀꯔꯤꯒꯤꯅꯣ? ꯑꯉꯥꯡꯁꯤꯡꯁꯦ ꯊꯥꯗ ꯁꯨꯝꯃꯤ꯫ ꯏꯟꯈꯠꯂꯛꯄ ꯅꯨꯡꯁꯤ ꯅꯨꯡꯉꯣꯜ ꯐꯪꯉꯤ, ꯊꯥꯗꯨ ꯊꯥꯅꯔꯤ꯫ ꯑꯇꯣꯞꯄ ꯊꯋꯥꯟꯃꯤꯆꯥꯛ ꯈꯔ ꯑꯃꯠꯇꯗ ꯊꯥꯗꯦ꯫ ꯑꯗꯨ ꯑꯣꯏꯔꯕꯗꯤ ꯊꯥꯗꯤ ꯀꯔꯤ ꯌꯥꯎꯔꯤꯕꯒꯦ? ꯊꯥꯒ ꯃꯤꯑꯣꯏꯕꯒ ꯑꯅꯤꯁꯤ ꯌꯥꯝꯅ ꯅꯛꯅꯩ꯫ ꯃꯤꯑꯣꯏꯕꯒꯤ ꯄꯨꯛꯅꯤꯡ ꯄꯨꯔꯤꯕꯁꯦ ꯗꯦꯕꯇꯥꯁꯤꯡꯒꯤ ꯃꯅꯨꯡꯗ ꯍꯤꯟꯗꯨ ꯐꯤꯂꯣꯁꯣꯐꯤꯒꯤ ꯃꯇꯨꯡ ꯏꯟꯅ ꯊꯥꯅꯤ꯫ ꯊꯥꯒ ꯃꯤꯑꯣꯏꯕꯒ ꯑꯅꯤꯁꯤ ꯌꯥꯝ ꯅꯛꯅꯩ꯫ ꯃꯔꯝꯗꯤ ꯊꯥꯁꯤ ꯊꯥꯡꯒꯠꯂꯛꯄ, ꯁꯤꯊꯔꯛꯄ, ꯃꯤꯑꯣꯏꯕꯁꯨ ꯑꯃꯨꯛ ꯄꯨꯟꯁꯤꯁꯤꯗ ꯍꯥꯏꯒꯠꯂꯛꯄ, ꯍꯥꯏꯊꯔꯛꯄ, ꯑꯅꯤꯁꯤꯒꯤ ꯈꯣꯡꯆꯠꯁꯦ ꯆꯞ ꯃꯥꯟꯅꯩ꯫ ꯃꯔꯝ ꯑꯗꯨꯅ ꯊꯥꯒ ꯃꯤꯑꯣꯏꯕꯒ ꯑꯅꯤ ꯑꯁꯤ ꯈ꯭ꯋꯥꯏꯗꯒꯤ ꯍꯦꯟꯅ ꯅꯛꯁꯤꯟꯅꯩ꯫ ꯃꯔꯝ ꯑꯗꯨꯅꯅꯤ ꯊꯥꯗ ꯑꯉꯥꯡ ꯁꯨꯝꯃꯛꯏ꯫ ꯑꯗꯨꯒ ꯑꯉꯥꯡ ꯑꯁꯤ ꯁꯨꯝꯃꯛꯄ ꯃꯇꯝꯗ, ꯊꯥꯗ ꯁꯨꯝꯃꯛꯄ ꯃꯇꯝꯁꯤꯗꯩꯗ ꯃꯃꯥ ꯑꯣꯏꯕꯤꯁꯤꯡꯗꯇ ꯁꯨꯝꯃꯤꯕ ꯃꯆꯦꯠ ꯑꯃꯅꯁꯨ ꯍꯨꯝ ꯍꯥꯏꯕ ꯋꯥꯍꯩ ꯑꯁꯤ ꯌꯥꯝꯅ ꯐꯖꯅ ꯍꯥꯏꯔꯛꯄ ꯃꯇꯝꯁꯤꯗ, ꯄ꯭ꯔꯤꯊꯤꯕꯤꯁꯤ ꯁꯦꯝꯃꯛꯄ ꯃꯇꯝꯗ ꯍꯤꯟꯗꯨ ꯐꯤꯂꯣꯁꯣꯐꯤꯒꯤ ꯃꯇꯨꯡ ꯏꯟꯅ ꯑꯣꯝꯀꯥꯔ ꯍꯥꯏꯕ ꯄꯣꯠꯁꯛ ꯑꯃ ꯂꯩ꯫ ꯃꯗꯨꯒꯤ ꯄꯣꯠ ꯑꯗꯨ ꯌꯥꯎꯔꯛꯄꯗꯒꯤ ꯑꯉꯥꯡꯁꯤꯡꯁꯤ ꯃꯥꯒꯤ ꯊꯃꯣꯏꯗ ꯁꯣꯂꯨꯁꯟ ꯑꯃ ꯉꯝꯃꯛꯄꯅꯤ꯫ ꯐꯨꯡꯒꯥ ꯍꯥꯏꯕꯁꯤ ꯃꯗꯨ ꯑꯦꯄ꯭ꯂꯥꯏ ꯇꯧꯕ꯫ ꯃꯁꯤꯅꯤ ꯑꯉꯥꯡꯁꯤꯡꯁꯨ ꯑꯗꯨꯒ ꯊꯥ ꯑꯁꯤꯗꯩꯗ ꯃꯦꯂꯥꯒꯤ ꯊꯥꯕꯜꯗ ꯂꯣꯏꯅꯃꯛ ꯍꯥꯏꯅꯩ꯫ ꯑꯍꯟꯁꯨ ꯅꯍꯥꯁꯨ ꯏꯟꯈꯠꯂꯛꯄꯁꯤꯡꯁꯨ ꯃꯇꯝꯒꯤ ꯏꯁꯩꯗꯁꯨ ꯊꯥꯕꯜꯗ 50% ꯊꯥꯕꯜꯗ ꯂꯣꯏꯅ ꯗꯤꯄꯦꯟꯗꯦꯟꯁ ꯑꯣꯟ ꯗꯤ ꯂꯥꯏꯟ ꯑꯁꯤ ꯃꯇꯦꯡ ꯊꯥꯏ꯫ ꯑꯗꯨꯅ ꯂꯩꯔꯤꯕ ꯈꯔꯁꯤꯡ ꯑꯁꯤꯒꯤ ꯆꯥꯛꯁꯪꯁꯤꯒꯤ ꯃꯅꯨꯡꯗ ꯑꯍꯥꯟꯕ ꯃꯇꯝꯗ ꯃꯤꯑꯣꯏꯕꯒꯤ ꯃꯔꯤ ꯂꯩꯅꯔꯤꯕ, ꯑꯗꯨꯅ ꯃꯤꯑꯣꯏꯕꯒꯤ ꯃꯔꯤ ꯂꯩꯅꯔꯤꯕ, ꯊꯃꯣꯏꯒꯤ ꯃꯔꯤ ꯂꯩꯅꯔꯤꯕ ꯄꯣꯠꯁꯛ ꯑꯁꯦ ꯍꯥꯟꯅ ꯑꯣꯏꯕꯅꯤꯅ ꯃꯤꯑꯣꯏꯕꯅ ꯊꯥꯒꯠꯆꯕ ꯐꯔꯛꯄꯅꯤ꯫ ꯑꯇꯣꯞꯄ ꯀꯅꯥꯝꯇ ꯃꯔꯤ ꯂꯩꯅꯗꯦ꯫ ꯃꯔꯝ ꯑꯗꯨꯅꯅꯤ ꯑꯉꯥꯡꯁꯤꯡꯗꯁꯨ, ꯅꯨꯡꯁꯤ ꯅꯨꯡꯉꯣꯟꯗꯁꯨ, ꯗꯦꯀꯣꯔꯦꯁꯟ ꯁ꯭ꯇꯦꯖꯇꯁꯨ, ꯑꯗꯨꯗ ꯅꯠꯇꯅ ꯄꯨꯟꯁꯤꯁꯦ ꯂꯣꯏꯅ ꯃꯤꯁꯤꯒꯤ ꯔꯤꯄꯦꯟꯇꯦꯟꯁꯇꯁꯨ ꯍꯧꯈꯤꯕ ꯄꯨꯟꯁꯤ ꯃꯌꯥꯝꯗ ꯊꯥꯗꯒ ꯂꯩꯔꯤꯕ ꯃꯁꯤ꯫ ꯑꯗꯨꯅ ꯃꯁꯤ ꯍꯤꯟꯗꯨꯒꯤ ꯐꯤꯂꯣꯁꯣꯐꯤꯗ ꯊꯥꯒ ꯃꯤꯑꯣꯏꯕꯒꯤ ꯄꯨꯛꯅꯤꯡꯒ ꯑꯅꯤꯁꯤ ꯃꯔꯤ ꯂꯩꯅꯩ꯫ ꯊꯥ ꯁꯤꯔꯛꯄ ꯄꯥꯡꯒꯜ ꯑꯃ ꯂꯩ, ꯑꯇꯣꯞꯄ ꯒ꯭ꯔꯍ ꯑꯃꯠꯇ ꯐꯥꯎ ꯂꯩꯇꯕꯅꯤ꯫ ꯃꯁꯤ ꯊꯥ ꯃꯤꯑꯣꯏꯕꯒ ꯃꯔꯤ ꯂꯩꯅꯩ ꯗꯤꯄꯦꯟꯗꯦꯟ꯫ ꯑꯩꯅ ꯂꯥꯛꯁꯤꯗ ꯑꯃꯨꯛꯀ ꯍꯟꯅ ꯃꯌꯥꯝꯗ ꯈꯨꯔꯨꯝꯖꯔꯤ꯫ ꯂꯧꯁꯤꯟꯕꯤꯔꯤꯕ ꯈ꯭ꯋꯥꯏ 10ꯃꯛꯀꯤ ꯃꯥꯏꯀꯩꯗꯒꯤ ꯈꯤꯇꯪ ꯅꯧꯅ ꯄꯦꯄꯔ ꯄꯤꯖꯔꯛꯂꯤꯕ ꯏꯆꯥ ꯏꯅꯥꯎꯁꯤꯡꯁꯤꯗ ꯄꯨꯛꯅꯤꯡ ꯊꯧꯒꯠꯄꯤꯕ ꯋꯥꯔꯣꯜ ꯑꯃ ꯑꯣꯏꯔꯕꯁꯨ, ꯍꯥꯏꯕꯤꯅꯤꯡꯕ ꯋꯥꯐꯝ ꯈꯖꯤꯛꯇꯪ ꯑꯣꯏꯔꯁꯨ ꯊꯝꯕꯤꯅꯕ ꯅꯧꯍꯧꯅ ꯅꯤꯡꯁꯤꯡꯖꯔꯤ꯫ ꯄ꯭ꯔꯣꯐꯦꯁꯔ ꯑꯩꯆ ꯕꯤꯍꯥꯔꯤ ꯑꯣꯖꯥꯅ ꯑꯩꯈꯣꯏ ꯈꯨꯗꯤꯡꯃꯛꯇ ꯀꯥꯟꯅꯒꯗꯧꯕ ꯂꯧꯁꯤꯡ ꯑꯣꯏꯒꯗꯕ ꯋꯥꯐꯝ ꯈꯔ ꯁꯣꯏꯗꯅ ꯊꯝꯕꯤꯔꯒ꯫ ꯑꯩ ꯋꯥ ꯑꯃ ꯍꯥꯏꯖꯒꯦ꯫ ꯈꯖꯤꯛꯇꯪ ꯁꯖꯦꯁꯟ ꯑꯃ ꯄꯤꯖꯒꯦ꯫ ꯑꯩꯈꯣꯏꯒꯤ ꯀꯩꯅꯣꯁꯦ, ꯃꯥꯒꯤ ꯂꯥꯏꯔꯤꯛꯁꯦ ꯌꯥꯝ ꯐꯖꯩ꯫ ꯑꯩꯈꯣꯏꯒꯤ ꯂꯥꯏꯁ꯭ꯔꯝ ꯀꯣꯏꯔꯦꯡ꯫ ꯀꯣꯏꯔꯦꯡꯗꯤ ꯑꯩ ꯏꯍꯥꯟ ꯍꯥꯟꯕꯁꯤꯗ ꯅꯪꯗꯤ ꯑꯁꯨꯛ ꯌꯥꯝ ꯐꯖꯕꯁꯦ ꯃꯥꯡꯍꯜꯂꯦ꯫ ꯀꯔꯝ ꯃꯥꯡꯍꯜꯂꯦ? ꯅꯪꯅ ꯈꯨꯅꯨꯡ ꯏꯁꯩ, ꯑꯣ, ꯈꯨꯂꯪ ꯏꯁꯩ ꯈꯨꯂꯪ ꯏꯁꯩꯁꯤꯗ ꯑꯇꯣꯞꯄ ꯑꯃꯅꯤꯅ ꯃꯈꯥꯗ ꯈꯨꯂꯪ ꯏꯁꯩ ꯀꯔꯤꯅꯣ ꯅꯨꯡꯁꯤ ꯅꯨꯡꯉꯣꯟ ꯁꯛꯄꯗꯤ ꯐꯖꯩ꯫ ꯑꯗꯨꯅ ꯅꯪꯅ ꯆꯦꯛꯁꯤꯟꯒꯗꯕ ꯑꯃ ꯈꯨꯅꯨꯡ ꯏꯁꯩ ꯍꯥꯏꯔ ꯂꯣꯏꯔꯦ꯫ ꯅꯪꯅ ꯃꯈꯥꯗ ꯈꯨꯅꯨꯡ ꯏꯁꯩꯒꯤ ꯇꯣꯉꯥꯟ ꯇꯣꯉꯥꯟꯕ ꯚꯦꯔꯤꯌꯦꯁꯟ ꯑꯗꯨ ꯒ꯭ꯌꯥꯟ ꯄꯤꯔꯒ ꯁꯤꯃ꯫ ꯑꯗꯩ ꯑꯅꯤꯁꯨꯕꯗ ꯅꯪꯅ ꯏꯕ ꯃꯇꯝꯗ ꯌꯥꯝ ꯆꯦꯛꯁꯤꯟꯒꯗꯕ ꯃꯅꯤꯄꯨꯔꯤ ꯑꯩꯈꯣꯏꯒꯤ ꯀꯜꯆꯔꯒꯤꯅꯤꯅ ꯑꯩꯈꯣꯏꯒꯤ ꯃꯩꯇꯩ ꯍꯥꯏꯕ ꯄꯣꯠꯁꯦ ꯆꯤꯡꯗꯕ ꯌꯥꯗꯦ꯫ ꯅꯪꯒꯤ ꯏꯪꯂꯤꯁꯇ ꯍꯪꯉꯣ, ꯅꯠꯇ꯭ꯔꯒ ꯕꯦꯡꯒꯣꯂꯤꯗ ꯍꯪꯉꯣ, ꯃꯤ ꯃꯌꯥꯝ ꯄꯥꯈꯤꯗꯧꯕꯁꯤ ꯅꯪꯒꯤ ꯄꯦꯖ 63ꯗ ꯑꯝꯇ ꯍꯥꯡꯗꯣꯛꯄꯤꯌꯨ꯫ ꯑꯩꯈꯣꯏꯒꯤ ꯄꯣꯠꯇꯣꯡꯆꯝ ꯅꯧꯗꯥꯔꯣꯟꯒꯤ ꯋꯥꯔꯤꯗꯣ, ꯄꯣꯠꯇꯣꯡꯆꯝ ꯅꯧꯗꯥꯔꯣꯟꯒꯤ ꯋꯥꯔꯤꯗ ꯑꯩꯈꯣꯏꯒꯤ ꯐꯔꯥꯔꯦꯅ ꯄꯣꯠꯇꯣꯡꯆꯝꯒꯤ ꯏꯔꯨꯂꯣꯏꯕꯁꯤ ꯀꯨꯝꯒꯦ ꯍꯥꯏꯕꯗ ꯃꯥꯅ ꯄꯥꯁꯤꯟꯕꯁꯤꯗ ꯅꯪꯅ ꯂꯥꯏꯔꯤꯛꯇ ꯌꯥꯎꯕ ꯁꯥ ꯆꯠꯅꯕ ꯍꯥꯏꯕ ꯁꯥ ꯍꯥꯏꯁꯦ ꯍꯧꯖꯤꯛ ꯊꯥꯏꯅ ꯆꯥꯅꯔꯝꯃꯤ꯫ ꯀꯔꯤꯒꯤꯅꯣꯁꯦ ꯃꯩꯇꯩꯒꯤ ꯀꯜꯆꯔꯗ ꯍꯧꯖꯤꯛ ꯍꯧꯖꯤꯛꯇꯤ ꯍꯤꯟꯗꯨꯁꯨ ꯆꯠꯂꯦ, ꯁꯥ ꯆꯥꯅꯕ꯫ ꯑꯗꯨꯅ ꯁꯥ ꯆꯥꯔꯛꯇꯅꯕ ꯍꯥꯏꯕꯁꯤꯃ ꯂꯧꯊꯣꯛꯄꯤꯌꯨ꯫ ꯍꯧꯖꯤꯛ ꯑꯩ ꯇꯁꯦꯡꯅ ꯍꯥꯏꯒꯦ꯫ ꯃꯔꯝꯗꯤ ꯏꯁꯩꯁꯤꯗ ꯁꯛꯅ ꯁꯥ ꯆꯥꯔꯛꯄ꯫ ꯃꯁꯤꯗ ꯑꯩꯈꯣꯏꯅ ꯅꯪꯒꯤꯁꯤꯗ ꯌꯥꯎꯕꯗꯤ ꯍꯧꯖꯤꯛ ꯀꯨꯝꯍꯩꯗꯗꯤ ꯑꯣꯖꯥꯅ ꯑꯩꯈꯣꯏꯒꯤ ꯑꯆꯧ ꯁꯛꯄꯅꯗꯤ ꯍꯤꯟꯗꯨꯔꯣꯝꯗ ꯄꯨꯁꯤꯟꯈ꯭ꯔꯦ꯫ ꯈꯪꯕꯤꯔꯣ? ꯋꯥꯔꯜꯁꯤꯗ ꯂꯩꯔꯤꯕ ꯑꯉꯥꯡ ꯊꯦꯝꯕ ꯃꯇꯝꯗ ꯈꯨꯃꯨꯝ ꯉꯥꯛꯇꯅꯤ꯫ ꯈꯨꯃꯨꯝ ꯍꯥꯏꯔꯤꯕꯁꯦ ꯑꯥꯔꯊ ꯌꯥꯎꯗꯦ ꯃꯩꯇꯩ꯫ ꯈꯨꯃꯨꯝ ꯍꯥꯏꯁꯦ ꯅꯥꯎꯊꯤꯡꯂꯣꯟ ꯍꯥꯏꯔꯤꯕ ꯑꯩꯈꯣꯏꯒꯤ ꯈꯣꯔꯤꯐꯥꯕ ꯅꯥꯎꯊꯤꯡꯂꯣꯟ ꯂꯩꯔꯦ꯫ ꯃꯁꯤꯗꯩꯗ ꯏꯃꯥ ꯁꯤꯗꯃꯤꯁꯤꯅ ꯁꯛꯄꯗ ꯑꯩꯈꯣꯏꯒꯤ ꯈꯣꯔꯤꯐꯥꯕꯅ ꯊꯥ ꯊꯥ ꯂꯥꯎꯅ ꯅꯣꯛꯂꯛꯑꯦ꯫ ꯅꯠꯇ꯭ꯔꯥ? ꯑꯩꯈꯣꯏꯒꯤ ꯃꯩꯇꯩ ꯂꯣꯟꯗ ꯂꯩꯁꯤꯡ ꯈꯦꯋꯥꯏꯕ ꯂꯥꯏꯔꯤꯛ, ꯂꯩꯗꯣ ꯍꯥꯞꯆꯔꯤꯁꯤ ꯀꯩꯅꯣ? ꯃꯩꯇꯩꯒꯤ ꯅꯨꯡꯉꯥꯏꯕ ꯌꯥꯏꯐꯕ ꯑꯗꯨꯒꯤꯗꯃꯛꯇꯅꯦ ꯍꯥꯞꯆꯔꯤꯁꯦ꯫ ꯃꯔꯝꯗꯤ ꯃꯗꯨꯗꯒꯤꯗꯤ ꯑꯩꯈꯣꯏꯒꯤ ꯂꯩꯁꯤꯡ ꯈꯦꯋꯥꯏꯕ ꯍꯥꯏꯅ ꯏꯃꯥ ꯂꯩꯃꯔꯦꯟ ꯁꯤꯗꯃꯤꯁꯤꯅ ꯇꯝꯃꯛꯄ ꯏꯁꯩ ꯏꯍꯥꯟ ꯍꯥꯟꯅ ꯍꯧꯕꯗ ꯍꯨꯝ ꯍꯨꯝ ꯍꯥꯏꯕ ꯅꯪꯒꯤꯗ ꯌꯥꯎꯔꯦ꯫ ꯍꯨꯝ ꯍꯥꯏꯔꯤꯕꯁꯤꯒꯤ ꯃꯤꯅꯤꯡ ꯂꯩ꯫ ꯋꯥꯔꯜꯒꯤ ꯑꯇꯣꯞꯄ ꯏꯪꯂꯤꯁꯇꯁꯨ ꯍꯨꯝ ꯍꯨꯝ ꯍꯥꯏꯕ ꯌꯥꯎꯏ꯫ ꯑꯉꯛꯄꯅꯤ꯫ ꯑꯩꯈꯣꯏꯒꯤ ꯃꯥ ꯄꯥ ꯍꯥꯏꯕ ꯑꯗꯩ ꯑꯇꯣꯞꯄ ꯑꯃꯈꯛꯇ ꯑꯩ ꯒꯤꯇꯥ ꯔꯥꯅꯤꯗ ꯍꯪꯖꯒꯦ꯫ ꯀꯦ ꯒꯤꯇꯥ ꯔꯥꯅꯤꯗ꯫ ꯃꯗꯨ ꯑꯩ ꯆꯨꯝꯅ ꯁꯖꯦꯁꯟꯅꯤ, ꯅꯪꯒꯤ ꯁꯥ ꯆꯥꯗꯅꯕ ꯀꯥꯏꯗꯣ ꯃꯗꯨ ꯑꯩꯈꯣꯏ ꯇꯧꯗ꯭ꯔꯗꯤ ꯁꯣꯏꯌꯦꯕ꯫ ꯑꯗ ꯂꯥꯏꯁ꯭ꯔꯝ ꯀꯣꯏꯔꯦꯡꯒꯤ ꯑꯗꯣ ꯃꯈꯥ ꯑꯃꯨꯛ ꯍꯥꯏꯒꯦ꯫ ꯅꯪꯅ ꯃꯈꯥꯗ ꯅꯪꯒꯤ ꯔꯤꯐꯔꯦꯟꯁ ꯄꯤꯕ ꯃꯇꯝꯗ ꯃꯦꯗꯤꯌꯥ ꯑꯦꯟ ꯖꯦꯔꯣꯝ ꯁ꯭ꯇꯦꯟꯗꯔꯗ ꯁ꯭ꯇꯥꯏꯜ ꯃꯁꯤ ꯃꯤꯄꯨꯝ ꯈꯨꯗꯤꯡꯃꯛꯁꯤ ꯚꯥꯞ ꯑꯣꯏꯕ꯫ ꯚꯣꯂꯨꯝ 1 1949, ꯚꯣꯂꯨꯝ 2 1950꯫ ꯑꯗꯨ ꯑꯦꯄ꯭ꯔꯤꯜꯗ ꯚꯣꯂꯨꯝ 1 ꯄꯨꯟꯁꯤꯟꯕꯁꯤꯅ 1984꯫ ꯅꯪꯗꯤ ꯃꯁꯤꯗ 1870 ꯍꯥꯏꯅ ꯅꯪ 1870ꯁꯨ ꯂꯩꯕ꯭ꯔꯥ ꯂꯥꯏꯔꯤꯛ ꯅꯪꯕꯨ ꯑꯩꯗꯤ ꯇꯧꯗꯦ ꯀꯣ꯫ ꯃꯁꯤꯃ ꯑꯩꯗꯤ ꯃꯁꯤꯒꯨꯝꯕ ꯈꯔ ꯆꯦꯛꯁꯤꯟꯕ ꯅꯪꯗꯤ ꯗꯣꯛꯇꯔꯦꯠ ꯐꯪꯉꯕꯅꯤꯅ꯫ ꯑꯗꯒꯤ ꯑꯩ ꯒꯤꯇꯥꯔꯥꯅꯤꯕꯨ ꯑꯩꯅ ꯉꯝꯕ ꯑꯃ ꯂꯩꯗꯅ ꯑꯩ ꯅꯪꯒꯤ ꯒꯤꯇꯥꯔꯥꯅꯤ ꯅꯪꯒꯤꯁꯦ ꯀꯩꯅꯣꯅꯤ꯫ ꯅꯪꯁꯦ, ꯅꯪꯅ ꯗꯤꯐꯤꯅꯤꯁꯟ ꯄꯤꯔꯦ, ꯑꯉꯥꯡ ꯍꯥꯏꯁꯤ ꯆꯍꯤ ꯑꯩꯈꯣꯏꯒꯤ ꯀꯣꯏꯅꯥꯒꯤ ꯃꯆꯨꯕ ꯐꯧꯔꯣꯟꯁꯤꯅꯤ꯫ ꯃꯥꯅ ꯍꯥꯏꯔꯦ, "ꯅꯣꯝ ꯅꯣꯝ ꯁꯒꯥꯏ ꯇꯧ, ꯆꯥꯅ ꯂꯩꯇꯦ ꯇꯔꯦꯠ ꯊꯥ" ꯍꯥꯏꯅ ꯍꯥꯏꯔꯦ꯫ ꯁꯥꯟꯅꯕꯗ ꯁꯥꯟꯅꯕꯗꯤ ꯅꯣꯝ ꯅꯣꯝ ꯁꯒꯥꯏ꯫ ꯑꯗ ꯃꯁꯤꯒꯤ ꯋꯥꯍꯟꯊꯣꯛ ꯌꯥꯝꯅꯕꯨꯗꯤ ꯀꯕꯤ ꯑꯩꯈꯣꯏꯒꯤ ꯄꯟꯗꯤꯠꯁꯤꯡꯅ ꯌꯥꯝꯅ ꯋꯥꯍꯟꯊꯣꯛ ꯄꯤ꯫ ꯃꯗꯩꯗ ꯆꯍꯤ 11 ꯑꯃꯁꯨꯡ 12 ꯊꯣꯛꯂꯤꯉꯩꯒꯤ ꯅꯪꯅ ꯑꯉꯥꯡꯁꯤꯡ ꯉꯁꯤꯗꯤ ꯁꯛꯂꯛꯇꯣꯏꯁꯦ ꯆꯍꯤ 11 ꯑꯃꯁꯨꯡ 12ꯒꯤ ꯑꯉꯥꯡꯁꯤꯡ꯫ ꯑꯉꯥꯡꯁꯤꯡꯁꯤꯅ ꯅꯪꯅ ꯁꯛꯅꯕ ꯃꯇꯝꯗ ꯁꯤꯒꯤ ꯋꯥꯍꯩ ꯃꯈꯣꯏꯒꯤ ꯆꯍꯤ 12, 13ꯁꯦ ꯀ꯭ꯂꯥꯁ 3 ꯂꯣꯝ ꯇꯝꯕ ꯑꯉꯥꯡ ꯅꯨꯄꯥ ꯅꯨꯄꯤ ꯃꯆꯥ ꯃꯗꯨꯅ ꯃꯁꯤꯒꯤ ꯋꯥꯈꯜꯂꯣꯟꯁꯦ ꯃꯈꯣꯏꯗꯤ ꯄꯣꯛꯑꯝꯃꯣꯏ꯫ ꯑꯗꯨꯅ ꯄꯣꯛꯏꯕ ꯃꯈꯣꯏꯗ ꯄꯣꯛꯄ ꯉꯝꯃꯣꯏꯗꯕ ꯑꯗꯨꯗꯤ ꯑꯇꯣꯞꯄ ꯅꯪꯅ ꯄꯟꯗꯤꯠꯁꯤꯡꯅ ꯑꯗꯨ ꯍꯟꯗꯣꯛꯑꯦꯕꯅ ꯑꯃꯅꯤ꯫ ꯃꯈꯣꯏꯗ ꯄꯣꯛꯍꯟꯅꯤ ꯍꯥꯏꯅ ꯅꯪ ꯏꯕꯁꯦ ꯃꯁꯤꯃꯗꯤ, ꯃꯁꯤ ꯑꯩ ꯃꯈꯥ ꯇꯥꯅ ꯊꯤꯖꯤꯟꯕ ꯆꯪꯉꯤ꯫ ꯄꯥꯖꯔꯛꯀꯦ꯫ ꯄꯦꯖ 34ꯗ ꯌꯥꯎꯔꯤꯕꯅꯤ ꯑꯍꯥꯟꯕꯗ꯫ ꯁꯥꯟꯅꯕ ꯌꯥꯏ꯫ ꯑꯗꯨꯒꯤ ꯁꯦꯀꯦꯟ ꯁꯦꯟꯇꯦꯟꯁꯇꯨꯗ ꯌꯥꯎꯔꯤ꯫ ꯊꯥꯔꯠ ꯁꯦꯟꯇꯦꯟꯁ꯫ ꯃꯁꯤꯗ ꯁꯨꯕ ꯅꯣꯝꯕ ꯌꯥꯎꯗꯅ ꯅꯨꯄꯥꯗꯨꯒꯤ ꯑꯣꯏꯕꯒꯤ ꯀꯥꯡ ꯑꯣꯏꯕ ꯅꯨꯡꯉꯥꯏꯕꯗ ꯄꯦꯟꯊꯣꯛꯇꯨꯅ ꯅꯨꯡꯉꯥꯏꯊꯣꯛꯇꯨꯅ ꯂꯩꯔꯕꯗꯤ ꯀꯥꯡ ꯑꯣꯏꯕ ꯍꯥꯏꯔꯤꯕ ꯆꯍꯤ 11, 12ꯅ ꯂꯦꯞꯄꯕꯨꯗꯤ ꯑꯁꯤ ꯌꯧꯅ ꯃꯣꯏꯒꯤ ꯈꯟꯖꯟꯕ ꯉꯝꯃꯣꯏ꯫ ꯑꯗꯨꯅ ꯃꯁꯤꯗꯤ ꯄꯟꯗꯤꯠꯁꯤꯡꯅ ꯑꯗꯨ ꯇꯧꯏ ꯑꯗꯨꯅ ꯑꯃꯅꯤ꯫ ꯁꯦꯟꯗꯥꯡ ꯂꯥꯏ ꯐꯔꯛ ꯇꯥꯏ, ꯁꯦꯟꯗꯥꯏ, ꯑꯗꯩ ꯑꯇꯣꯞꯄ ꯐꯤꯖꯪꯒꯅꯤ, ꯑꯗꯨꯅ ꯑꯇꯣꯞꯄ ꯑꯃ ꯑꯣꯏꯔꯒ ꯅꯪꯅ ꯃꯁꯤ ꯑꯉꯥꯡꯁꯤꯡ ꯈꯟꯕꯒꯤ ꯋꯥꯗꯨꯗꯤ ꯂꯩꯔꯣꯏ꯫ ꯃꯁꯤꯗ ꯄꯟꯗꯤꯠꯁꯤꯡꯅ ꯑꯗꯨꯃꯥꯏꯅ ꯂꯩꯌꯦꯅ ꯍꯥꯏꯍꯟꯅꯤꯡꯉꯤ꯫ ꯑꯗꯩ ꯌꯥꯝꯁꯤꯜꯂꯛꯄ ꯆꯥꯕꯤ ꯃꯌꯥ ꯊꯣꯔꯕ ꯇꯥꯀꯦꯟ ꯊꯥꯡꯅ ꯌꯥꯅꯔꯛꯄ ꯇꯨꯡꯒꯤ ꯄꯨꯟꯁꯤꯗ ꯑꯋꯥ ꯃꯥꯌꯣꯛꯅꯔꯛꯀꯅꯤ꯫ ꯍꯥꯏꯕ ꯄꯥꯎꯔꯧ ꯑꯃ ꯌꯥꯎꯔꯤ꯫ ꯄꯥꯎꯔꯧ ꯑꯃ ꯌꯥꯎꯔꯤ ꯍꯥꯏꯁꯦ ꯄꯟꯗꯤꯠ ꯑꯃꯅ ꯑꯣꯔ ꯅꯠꯇ꯭ꯔꯒ ꯁ꯭ꯀꯣꯂꯔꯁꯤꯡꯅ ꯍꯥꯏ꯫ ꯑꯉꯥꯡꯁꯤꯡꯅꯗꯤ they won't think. ꯆꯍꯤ ꯅꯪꯅ ꯑꯉꯥꯡꯁꯤ ꯆꯍꯤ 11, 12 ꯍꯥꯏ꯫ ꯑꯗꯒꯤ ꯑꯃꯨꯛ ꯅꯪꯒꯤꯗ ꯀꯥꯡꯕꯒꯤ ꯏꯕꯦꯝꯆꯥ ꯍꯥꯏ꯫ ꯃꯁꯤꯗ ꯅꯪꯅ ꯍꯤꯗꯥꯛꯇꯨ ꯑꯣꯏꯕꯗꯤ ꯄꯣꯠꯇꯨ ꯍꯤꯗꯥꯛꯇꯨ ꯊꯛꯅꯔꯝꯕꯒꯤ ꯃꯁꯤ ꯅꯪꯒꯤꯗ ꯌꯥꯎꯗꯦ꯫ ꯃꯁꯤꯗ ꯌꯥꯝ ꯃꯔꯨ ꯑꯣꯏꯔꯤꯕ ꯍꯤꯗꯥꯛ ꯃꯩꯇꯩꯁꯦ ꯆꯨꯝꯃꯦꯗꯤ ꯈꯪꯗꯦ꯫ ꯍꯤꯗꯥꯛ ꯍꯥꯏꯕ ꯑꯃ ꯑꯩꯈꯣꯏꯒꯤ ꯃꯩꯇꯥꯟꯅꯤ ꯀꯔꯤ, ꯑꯩꯈꯣꯏꯒꯤ ꯍꯤꯗꯥꯛ ꯍꯥꯏꯕ ꯁꯨꯔꯒ ꯇꯧꯕ꯫ ꯑꯩ ꯑꯩꯈꯣꯏ ꯑꯩꯈꯣꯏꯒꯤꯗ ꯍꯤꯗꯥꯛ, ꯑꯗꯨꯒ ꯃꯔꯨꯅ ꯇꯧꯕ ꯍꯤꯗꯥꯛ ꯍꯥꯟꯅ ꯍꯤꯗꯥꯛ ꯁꯤꯖꯤꯟꯅꯔꯝꯃꯦꯕ꯫ ꯌꯨꯕꯤꯌꯥ ꯍꯥꯏꯕ ꯋꯥꯍꯩꯁꯤꯗꯤ ꯁꯤ ꯃꯦꯇꯔꯤꯌꯦꯜ ꯀꯜꯆꯔ꯫ ꯌꯨꯕꯤꯌꯥ ꯍꯥꯏꯁꯦ ꯑꯩꯈꯣꯏ ꯍꯤꯗꯥꯛ ꯑꯃ ꯌꯨꯕꯤꯌꯥ꯫ ꯁꯤ ꯃꯩꯇꯩꯒꯤ ꯑꯩꯈꯣꯏꯒꯤ ꯑꯉꯥꯡꯒꯤ ꯌꯨꯕꯤꯌꯥ ꯍꯥꯏꯁꯦ꯫ ꯑꯗꯨꯒ ꯅꯪꯒꯤ ꯀꯣꯠꯁꯤꯗꯗꯤ ꯍꯤꯗꯥꯛꯇꯨ ꯌꯥꯎꯗꯦ꯫ ꯅꯪ ꯀꯣꯠꯁꯤꯗꯁꯨ ꯌꯥꯎꯗꯅ ꯅꯪꯅ ꯌꯨꯕꯤꯌꯥꯒꯤꯁꯨ ꯍꯤꯗꯥꯛꯁꯨ, ꯌꯨꯕꯤꯌꯥꯁꯤꯗꯤ ꯍꯧꯖꯤꯛꯀꯤ ꯍꯤꯗꯥꯛ ꯊꯥꯔꯤꯕ ꯊꯝꯅꯅꯕ ꯃꯍꯩ ꯈꯔ ꯍꯥꯏꯖꯔꯒꯦ꯫ ꯑꯣꯏꯔꯤꯕ ꯑꯣꯖꯥꯁꯤꯡ ꯑꯗꯨꯒ ꯄꯦꯄꯔ ꯔꯤꯗꯔꯁꯤꯡꯗ ꯁꯖꯦꯁꯟ ꯄꯤꯕꯤꯅꯤꯡꯕ ꯋꯥꯐꯝ ꯍꯪꯕꯤꯅꯤꯡꯕ ꯂꯩꯔꯒꯗꯤ ꯅꯤꯡꯁꯤꯡꯕꯤꯔꯛꯅꯕ꯫ ꯑꯩꯒꯤ ꯃꯤꯡ ꯌꯥꯏꯈꯣꯝ ꯔꯣꯃꯦꯁ, ꯖꯤ.ꯄꯤ. ꯀꯣꯂꯦꯖꯇ ꯑꯣꯖꯥ ꯑꯣꯏꯖꯕ꯫ ꯑꯩꯒꯤ ꯇꯝꯒꯤꯗꯤ ꯍꯪꯖꯔꯔꯣꯏ, ꯆꯤꯡꯒꯤ ꯑꯅꯤꯗ ꯍꯪꯖꯒꯦ꯫ ꯑꯩꯈꯣꯏꯒꯤ ꯉꯔꯥꯡꯗꯩ ꯑꯗꯨꯝ ꯂꯣꯏꯅꯗꯕ ꯄꯣꯠꯁꯦ, ꯄꯣꯛꯄ ꯁꯤꯕ ꯂꯨꯍꯣꯡꯕꯗ ꯈ꯭ꯔꯤꯁꯇꯥꯟ ꯂꯥꯏꯅꯤꯡ ꯆꯪꯗ꯭ꯔꯤꯉꯩꯗ ꯏꯁꯩ ꯁꯛꯅꯩ ꯍꯥꯏꯕꯁꯤ ꯈꯪꯉꯦ, ꯑꯗꯨ ꯏꯁꯩ ꯃꯌꯦꯛꯇꯨ ꯈꯪꯗꯕ ꯋꯥꯅꯤ꯫ ꯃꯁꯤ ꯂꯩꯔꯤꯕ ꯀꯥꯡꯂꯨꯞꯇꯨꯒ ꯁꯥꯒꯣꯟꯅꯅꯕ ꯐꯨꯔꯨꯞꯇꯨꯒꯤ ꯑꯈꯪ ꯑꯍꯩꯁꯤꯡꯅ ꯁꯦꯝꯒꯠꯂꯒ ꯈꯨꯅꯨꯡ ꯏꯁꯩ ꯑꯣꯏꯔꯒ ꯁꯛꯄ ꯑꯣꯏꯕ꯭ꯔꯥ? ꯅꯠꯇ꯭ꯔꯒ ꯍꯥꯟꯅꯗꯒꯤ ꯁꯨꯝ ꯁꯛꯄ ꯑꯣꯏꯔꯒꯗꯤ ꯀꯔꯤ ꯂꯥꯏꯔꯤꯛꯇꯒꯤ ꯌꯨꯝꯐꯝ ꯑꯣꯏ? ꯑꯗꯨꯒ ꯀꯔꯝ ꯀꯔꯝꯕ ꯁꯣꯔꯁꯇꯒꯤ ꯌꯨꯝꯐꯝ ꯑꯣꯏꯔꯒ ꯈꯨꯅꯨꯡ ꯏꯁꯩꯁꯤ ꯁꯦꯝꯒꯠꯂꯛꯀꯦ? ꯃꯔꯝꯗꯤ ꯑꯩꯈꯣꯏꯁꯤ ꯈ꯭ꯔꯤꯁꯇꯥꯟ ꯂꯥꯏꯅꯤꯡ ꯂꯧꯈꯤꯕꯁꯤ ꯀꯨꯏꯗ꯭ꯔꯤꯌꯦꯕ꯫ 1885ꯇ ꯖꯣꯟ ꯍꯣꯜ ꯁ꯭ꯀꯨꯜ ꯂꯤꯡꯈꯠꯄꯅꯤ, ꯃꯤꯗꯜ ꯏꯪꯂꯤꯁ ꯁ꯭ꯀꯨꯜ ꯍꯥꯏꯔꯒ꯫ ꯑꯗꯒꯤ ꯆꯤꯡꯗꯁꯨ ꯁ꯭ꯋꯥꯏꯗ ꯈ꯭ꯔꯤꯁꯇꯥꯟ ꯂꯥꯏꯅꯤꯡꯁꯤ ꯁꯟꯗꯣꯛꯄ ꯌꯥꯔꯔꯣꯏꯅ ꯍꯥꯏꯕꯗꯒꯤ ꯍꯤꯟꯗꯨꯒꯤ ꯀꯥꯡꯕꯨ ꯀꯟꯕꯗꯒꯤ ꯆꯤꯡꯗ ꯆꯠꯈꯤꯕꯅꯤ꯫ ꯑꯗꯨꯅ ꯍꯥꯟꯅ ꯁꯨꯝ ꯂꯩꯁꯤꯜꯂꯝ ꯅꯨꯡꯁꯤꯔꯝꯕꯁꯦ, ꯃꯁꯤ ꯍꯧꯖꯤꯛ ꯃꯤꯇꯩ ꯍꯥꯏꯅ ꯈꯪꯅꯔꯤꯕꯁꯤꯒꯤꯗꯤ ꯂꯩꯇ꯭ꯔꯛ ꯂꯩꯀꯥꯔꯣꯟ, ꯃꯥꯂꯦꯝ ꯂꯣꯏꯁꯦꯜꯂꯣꯟ ꯑꯔꯤꯕ, ꯂꯩꯁꯦꯝꯂꯣꯟ ꯑꯆꯧꯕ ꯃꯌꯥꯝꯁꯤ ꯂꯩꯕꯅꯤꯅ, ꯃꯗꯨꯗꯒꯤ ꯁꯨꯝ ꯆꯤꯡꯊꯔꯀꯥꯟꯗ ꯂꯣꯟꯗꯨꯕꯨꯗꯤ ꯑꯃ ꯑꯣꯏꯔꯒ ꯋꯥꯔꯤ ꯋꯥꯈꯜꯗꯣ ꯍꯧꯖꯤꯛꯀꯤ ꯂꯩꯁꯦꯝꯂꯣꯟꯗꯒꯤ ꯆꯤꯡꯅꯔꯒ ꯑꯣꯏꯕ꯭ꯔꯥ? ꯁꯣꯔꯁꯁꯦ꯫ ꯑꯗꯣ ꯏꯁꯩꯁꯤꯗ ꯁꯛꯏꯕ ꯏꯁꯩꯁꯤꯡꯁꯦ, ꯈꯨꯅꯨꯡ ꯏꯁꯩꯁꯤ ꯁꯤꯕ ꯄꯣꯛꯄ ꯂꯨꯍꯣꯡꯕꯒꯤ ꯊꯧꯔꯝꯗꯨꯗ ꯍꯥꯞꯆꯤꯜꯂꯛꯄ꯭ꯔꯥ? ꯅꯠꯇ꯭ꯔꯒ ꯃꯗꯨꯒꯤ ꯇꯣꯉꯥꯟꯅ ꯁꯦꯝꯃꯒ ꯁꯛꯂꯛꯄ꯭ꯔꯥ? ꯃꯤꯇꯩꯒꯤꯗꯁꯨ ꯂꯨꯍꯣꯡꯕꯒꯤ ꯏꯁꯩꯁꯤ ꯈꯨꯅꯨꯡ ꯏꯁꯩꯅ ꯃꯄꯨ ꯑꯣꯏ, ꯈꯔ ꯃꯀꯣꯛꯀ ꯂꯣꯏꯔꯛꯄꯒ ꯈꯔ ꯁꯦꯝꯃꯁꯨ꯫ ꯍꯥꯏꯕꯗꯤ ꯄꯥꯟꯊꯣꯏꯕꯤꯒꯤ ꯏꯁꯩ ꯁꯛꯏ ꯁꯩꯊꯥꯔꯣꯜ, ꯀꯧꯕ꯭ꯔꯨ ꯅꯥꯃꯣꯏ ꯂꯨꯍꯣꯡꯕ ꯏꯁꯩ ꯁꯛꯏ, ꯂꯩꯔꯣꯜ ꯁꯛꯏ, ꯍꯩꯔꯣꯜ ꯁꯛꯏ, ꯎꯔꯣꯜ ꯁꯛꯏ, ꯑꯗꯒꯤ ꯆꯤꯡꯒꯣꯏꯔꯣꯜ ꯁꯛꯏ, ꯂꯣꯛꯇꯥꯛꯀꯤ ꯁꯩꯊꯥꯕ ꯁꯛꯏ, ꯂꯥꯏꯅꯤꯡꯊꯧ ꯂꯥꯏꯔꯦꯝꯕꯤꯁꯤꯡ ꯁꯛꯑꯦꯕ, ꯍꯥꯟꯅ ꯂꯩꯔꯝꯕꯁꯤꯡꯁꯦ ꯍꯥꯞꯆꯤꯜꯂꯒ꯫ ꯍꯣꯏ, ꯂꯨꯍꯣꯡꯕ ꯀꯣꯏꯔꯛꯄ ꯃꯇꯝꯗꯕꯨꯗꯤ ꯁꯦꯝꯕ ꯈꯔ ꯂꯩ ꯆꯥꯏꯕ ꯃꯇꯥꯡꯗ ꯐꯖꯅꯕ ꯍꯥꯞꯄ, ꯂꯣꯏꯁꯤꯜꯂꯛꯄꯗ ꯍꯥꯞꯄ, ꯍꯧꯒꯠꯂꯛꯄꯒꯤꯗꯤ ꯃꯥꯂꯦꯝ ꯂꯩꯁꯦꯝꯂꯣꯟꯁꯨ ꯌꯥꯎꯏ ꯁꯛꯄꯁꯤꯗ꯫ ꯃꯄꯨꯡ ꯑꯣꯏꯕꯗꯤ ꯈꯨꯅꯨꯡ ꯏꯁꯩ ꯉꯥꯛꯇꯅꯤ꯫ ꯑꯗꯨꯗ ꯈꯔ ꯁꯦꯝꯕ ꯌꯥꯎꯕꯗꯨꯅ ꯍꯥꯏꯔꯤꯕꯁꯤꯡꯗꯒꯤ ꯁꯛꯏꯕꯁꯤꯗꯤ ꯈꯨꯅꯨꯡ ꯏꯁꯩ ꯅꯠꯇꯦ ꯍꯥꯏꯕꯒꯤ ꯀꯃꯦꯟ ꯂꯩꯅꯩ꯫ ꯑꯗꯨꯕꯨ ꯍꯥꯏꯔꯤꯕꯁꯤꯗꯤ accepted by the folk group ꯑꯃꯅꯗꯤ ꯌꯥꯔꯦ, ꯒ꯭ꯔꯨꯞ ꯑꯃꯅ ꯏꯁꯩ ꯁꯛꯏꯁꯤ ꯃꯤꯇꯩꯒꯤꯁꯤ꯫ ꯉꯔꯥꯡ ꯑꯩꯈꯣꯏꯒꯤ ꯑꯣꯖꯥ ꯍꯥꯀꯤꯝ ꯁꯥꯍꯅ ꯄꯥꯉꯜꯒꯤ ꯈꯨꯅꯨꯡ ꯏꯁꯩ ꯁꯛꯄꯤꯔꯤꯁꯦ ꯌꯥꯅꯔꯕꯅꯤ ꯑꯣꯖꯥ, ꯅꯠꯇ꯭ꯔꯣ ꯑꯣꯖꯥ? ꯄꯥꯉꯜꯅꯤ ꯍꯥꯏꯕ ꯃꯩꯇꯩ ꯄꯥꯉꯜꯁꯤꯅꯗꯤ ꯌꯥꯅꯔꯕꯅꯤ꯫ ꯑꯗꯨꯅ ꯈꯨꯅꯨꯡ ꯏꯁꯩ ꯑꯣꯏꯔꯦ꯫ ꯈꯨꯅꯨꯡ ꯏꯁꯩꯁꯤꯗ ꯑꯩꯅ ꯌꯦꯡꯖꯕꯗ ꯃꯅꯤꯄꯨꯔꯤ ꯈꯨꯅꯨꯡ ꯏꯁꯩꯗꯣ ꯃꯗꯨ ꯍꯥꯡꯗꯣꯛꯑ ꯌꯦꯡꯕꯤꯌꯨ꯫ ꯃꯄꯥꯟ ꯂꯝꯒꯤ ꯅꯣꯡꯆꯨꯞꯀꯤ ꯋꯥꯍꯩ ꯌꯥꯝ ꯌꯥꯎꯔꯤ꯫ ꯍꯤꯟꯗꯨꯒꯤ ꯋꯥꯍꯩ, ꯍꯤꯟꯗꯨꯒꯤ ꯂꯥꯏꯅꯤꯡꯒ ꯃꯔꯤ ꯂꯩꯅꯕ ꯋꯥꯔꯤ ꯌꯥꯎꯔꯤ꯫ ꯕ꯭ꯔꯤꯟꯗꯥ ꯗꯦꯕꯤ ꯄꯟꯕ ꯌꯥꯎꯔꯤ꯫ ꯑꯗꯩ ꯍꯣꯔꯤ ꯍꯣꯔꯤ ꯕꯣꯂꯣ ꯍꯦ ꯍꯣꯔꯤ ꯌꯥꯎꯔꯤ꯫ ꯃꯗꯨꯒꯥꯏꯁꯦ ꯍꯧꯖꯤꯛ ꯈꯨꯅꯨꯡ ꯏꯁꯩ ꯌꯥꯅꯔꯕꯅꯤꯀꯣ ꯃꯌꯥꯝꯅ꯫ ꯃꯌꯥꯝ ꯌꯥꯅꯔꯕꯅꯤ, ꯍꯧꯖꯤꯛ ꯈꯨꯅꯨꯡ ꯏꯁꯩ ꯑꯣꯏꯔꯦꯕ꯫ ꯑꯗꯨꯅ ꯑꯩꯅ ꯍꯥꯏꯖꯅꯤꯡꯉꯤꯗꯤ, ꯆꯤꯡꯒꯤ ꯈꯨꯅꯨꯡ ꯏꯁꯩꯁꯤꯗ ꯁꯤꯕ ꯑꯃꯁꯨꯡ ꯂꯨꯍꯣꯡꯕꯁꯤꯗ ꯀꯌꯥꯝ ꯌꯥꯎꯒꯦ? ꯁꯦꯝꯕꯅ ꯀꯌꯥꯝꯅꯣ? ꯄꯥꯔꯁꯦꯟꯇꯦꯖꯁꯦ꯫ ꯑꯗꯨꯒꯤ ꯃꯇꯨꯡ ꯏꯟꯅ ꯍꯧꯖꯤꯛꯁꯤ ꯃꯁꯤꯒꯤ ꯗꯤꯕꯂꯞꯃꯦꯟ ꯑꯃ ꯂꯥꯛꯀꯅꯤ ꯍꯥꯏꯕꯁꯦ ꯑꯩ ꯈꯟꯖꯩ꯫ ꯃꯔꯝ ꯑꯗꯨꯅ ꯃꯁꯤꯒꯤ ꯆꯤꯡꯒꯤ ꯈꯨꯅꯨꯡ ꯏꯁꯩꯒꯤ ꯄꯥꯕꯤꯔꯤꯕ ꯑꯅꯤꯅ ꯃꯁꯤ ꯀ꯭ꯂꯦꯔꯤꯐꯤꯀꯦꯁꯟ ꯑꯝꯇꯪ ꯇꯧꯕꯤꯔꯒꯗꯤ ꯌꯥꯝꯅ ꯅꯨꯡꯉꯥꯏꯖꯒꯅꯤ ꯍꯥꯏꯕꯁꯦ ꯊꯝꯖꯔꯤ꯫ ꯑꯩ ꯁ꯭ꯋꯥꯏꯗ ꯂꯣꯏꯁꯤꯟꯖꯔꯒꯦ꯫ ꯑꯩꯒꯤ ꯃꯤꯡ ꯁꯅꯥꯖꯥꯎꯕ꯫ ꯑꯩ ꯖꯤꯄꯤ ꯀꯣꯂꯦꯖꯇ ꯑꯣꯖꯥ ꯑꯣꯏꯖꯕꯅꯤ꯫ ꯑꯩ ꯋꯥꯍꯪ ꯅꯠꯆꯗꯦ꯫ ꯑꯩ ꯆꯨꯝꯅ ꯁꯨꯝ ꯑꯩꯈꯣꯏ ꯈꯨꯅꯨꯡ ꯏꯅꯥꯠꯀꯤ ꯇꯥꯡꯀꯨꯜꯁꯤꯗ ꯑꯩ ꯀꯔꯤꯒꯨꯝꯕ ꯈꯔ ꯁꯨꯝ ꯍꯥꯏꯅꯤꯡꯕꯒꯤ, ꯉꯁꯥꯏꯒꯤ ꯇꯥꯡꯈꯨꯜꯒꯤ ꯈꯨꯅꯨꯡ ꯏꯁꯩꯁꯤ ꯑꯩꯁꯨ ꯖꯦꯁꯥꯗ ꯌꯥꯝ ꯀꯨꯏꯅ ꯆꯍꯤ 5 ꯊꯕꯛ ꯇꯧ ꯂꯩꯖꯔꯝꯃꯤ꯫ ꯑꯗꯨꯅ ꯑꯩꯅ ꯈꯨꯅꯨꯡ ꯏꯁꯩꯗ ꯑꯩꯗꯤ ꯔꯤꯁꯔꯆ ꯇꯧꯖꯕꯅꯤꯅ ꯑꯩ ꯑꯗꯨꯋꯥꯏꯗꯒꯤ ꯈꯨꯅꯨꯡ ꯏꯁꯩꯁꯤ ꯌꯥꯝ ꯐꯖꯅ ꯈꯣꯝꯖꯔꯒ ꯑꯩ ꯑꯗꯨꯝ ꯁꯨꯝ ꯅꯩꯅꯕ, ꯑꯗꯨꯒ ꯑꯩ ꯐꯣꯡꯕꯗꯤ ꯐꯣꯡꯗꯣꯛꯆꯗꯦ, ꯌꯥꯝ ꯀꯨꯞꯅ ꯅꯩꯅꯕ꯫ ꯇꯁꯦꯡꯅꯗꯤ ꯑꯩꯈꯣꯏꯅ ꯇꯥꯡꯈꯨꯜ ꯍꯥꯏꯔꯤꯁꯤꯗ ꯃꯥꯟꯅꯕ ꯃꯥꯟꯕꯩ ꯋꯥꯅꯤ꯫ ꯄꯦꯗ, ꯐꯥꯂꯤꯗ, ꯉꯥꯏꯅꯨꯗ ꯂꯩꯔꯤꯕ, ꯆꯤꯡꯉꯥꯏꯗ ꯂꯩꯔꯤꯕꯁꯤꯡꯁꯦ ꯃꯥꯟꯅꯕ ꯃꯥꯜꯂꯁꯨ ꯂꯣꯏꯅ ꯈꯦꯠꯅꯩ꯫ ꯂꯣꯟꯁꯦ ꯃꯥꯟꯅꯕ ꯃꯥꯟꯕ ꯋꯥꯅꯤ꯫ ꯃꯤꯒꯤ ꯆꯠꯅꯕꯤ, ꯙꯔꯃꯗꯤ ꯀꯩ ꯍꯥꯏ, ꯈ꯭ꯔꯤꯁꯇꯤꯌꯥꯟꯅꯤ ꯍꯥꯏꯖꯕꯩ ꯋꯥꯅꯤ, ꯂꯣꯟꯗꯗꯤ ꯍꯥꯏꯐꯦꯠ ꯐꯖꯅ ꯈꯦꯠꯅꯩ꯫ ꯑꯗꯨꯒ ꯃꯣꯏꯒꯤ ꯂꯩꯔꯤꯕ ꯏꯁꯩꯁꯦ, ꯃꯁꯤꯁꯨ ꯑꯉꯛꯄ ꯐꯪꯅ ꯈꯦꯠꯅꯕ ꯂꯩ꯫ ꯆꯥꯀꯁꯥꯡ ꯍꯥꯏꯔꯤꯕ ꯀꯥꯡꯂꯨꯞꯁꯤ, ꯃꯁꯤꯗꯁꯨ ꯑꯩꯈꯣꯏ ꯂꯩꯔꯤꯕ ꯈꯨꯅꯨꯡ ꯏꯁꯩꯁꯤꯡꯁꯤ ꯇꯣꯉꯥꯟ ꯇꯣꯉꯥꯟꯂꯦ꯫ ꯃꯔꯨꯑꯣꯏꯅ ꯃꯣꯏꯗ ꯑꯩꯈꯣꯏꯅ ꯅꯨꯡꯁꯤ ꯅꯨꯡꯉꯣꯟꯒꯤ ꯈꯨꯅꯨꯡ ꯏꯁꯩꯁꯦ ꯌꯥꯝ ꯐꯖꯕ, ꯇꯥꯕꯗ ꯍꯦꯛꯇ ꯃꯣꯏꯒꯤ ꯗ꯭ꯔꯦꯁꯇꯨꯒ, ꯁꯦꯠꯂꯤꯕ ꯗ꯭ꯔꯦꯁꯇꯨꯒ ꯍꯦꯛ ꯁꯛꯇꯣꯔꯛꯄꯗ ꯑꯩꯈꯣꯏꯁꯦ ꯑꯗꯨꯝ ꯎꯪꯉꯒ ꯂꯩꯅꯤꯡꯕꯒꯤ ꯋꯥꯈꯜꯁꯦ ꯐꯥꯎꯕ ꯈꯨꯅꯨꯡ ꯏꯁꯩ ꯃꯌꯥꯝ ꯑꯃ ꯂꯩ꯫ ꯑꯗꯣ ꯉꯁꯥꯏꯒꯤ ꯄꯦꯄꯔ ꯔꯤꯗꯔꯒꯤ ꯀꯩꯅꯣꯁꯤꯗ ꯇꯥꯡꯈꯨꯜ ꯍꯥꯏꯔꯤꯁꯤꯗ ꯀꯔꯝꯕ ꯀꯥꯡꯂꯨꯞ ꯈꯛꯇꯪꯅꯣ ꯍꯥꯏꯁꯨ ꯑꯩꯅ ꯈꯤꯇꯪ ꯃꯌꯦꯛ ꯁꯦꯡꯐꯠꯇꯕꯗꯧꯅ ꯇꯧꯕ꯫ ꯑꯩ ꯂꯣꯏꯅꯃꯛ ꯀꯣꯟꯁꯤꯜꯂꯕ꯭ꯔꯥ, ꯁ꯭ꯋꯥꯏꯁꯤꯐꯥꯎ ꯄꯨꯂꯞ ꯂꯧꯔꯕ꯭ꯔꯥ ꯍꯥꯏꯕꯁꯨ ꯑꯩꯅ ꯐꯠꯇꯕ ꯍꯥꯏꯇꯥꯔꯦ꯫ ꯑꯗꯣ ꯌꯥꯝ ꯐꯖꯕ ꯇꯥꯡꯈꯨꯜꯁꯦ ꯑꯩꯅ ꯎꯕꯗꯤ ꯈꯔ ꯈꯛꯇꯅꯤ꯫ ꯆꯥꯀꯁꯥꯡ ꯍꯥꯏꯁꯦ ꯑꯩꯅ ꯎꯖꯔꯕ, ꯊꯦꯡꯅꯖꯔꯕ ꯑꯩꯅ ꯃꯆꯥꯛꯁꯤꯡꯁꯦ ꯐꯖꯅ ꯈꯣꯝꯖꯔꯕ ꯁꯔꯨꯛ ꯑꯃꯅꯤ꯫ ꯑꯗꯨꯗ ꯃꯈꯜ ꯃꯈꯜꯒꯤ ꯇꯥꯡꯈꯨꯜ, ꯑꯩꯈꯣꯏꯒꯤ ꯃꯣꯏꯁꯨ ꯇꯥꯡꯈꯨꯜꯒꯤ ꯃꯅꯨꯡ ꯆꯜꯂꯤ꯫ ꯇꯣꯉꯥꯟꯅ ꯃꯣꯏꯒꯤꯗꯤ ꯑꯩꯈꯣꯏ ꯇꯣꯉꯥꯟꯕ ꯀꯥꯡꯂꯨꯞ ꯑꯃ ꯑꯣꯏꯅ ꯑꯣꯏꯅꯕ ꯇꯥꯟꯅꯖꯔꯤ꯫ ꯑꯗꯨꯁꯨ ꯍꯧꯖꯤꯛ ꯐꯥꯎꯗꯤ ꯃꯣꯏꯁꯦ ꯇꯥꯡꯈꯨꯜꯅꯦꯕ, ꯆꯥꯀꯥꯁꯥꯡ ꯍꯥꯏꯁꯦ꯫ ꯃꯣꯏꯒꯤ ꯈꯨꯅꯨꯡ ꯏꯁꯩ ꯑꯁꯨꯛꯀꯤ ꯃꯇꯤꯛ ꯐꯖꯩ꯫ ꯑꯗꯣ ꯃꯈꯜ ꯃꯈꯜ ꯃꯌꯥꯝ ꯂꯩꯕꯅꯤꯅ ꯃꯈꯜꯁꯤꯡꯗꯨ ꯁꯨꯃꯥꯏꯅ ꯇꯧꯕꯁꯨ ꯂꯩ, ꯁꯨꯃꯥꯏꯅ ꯇꯧꯕꯁꯨ ꯂꯩ, ꯁꯨꯃꯥꯏꯅ ꯇꯧꯕꯁꯨ ꯂꯩ ꯍꯥꯏꯕ ꯅꯨꯡꯁꯤ ꯅꯨꯡꯉꯣꯟꯒꯤꯁꯨ ꯂꯩ, ꯑꯗꯨ ꯅꯠꯇꯕ ꯄ꯭ꯔꯀ꯭ꯔꯤꯇꯤꯒꯤ ꯁꯩꯊꯥꯕ ꯂꯩ, ꯁꯨꯃꯥꯏꯅ ꯍꯥꯏꯕ ꯈꯤꯇꯪ ꯄꯜꯍꯟꯅꯤꯡꯕ ꯍꯥꯏꯇꯥꯔꯦ꯫ ꯑꯗꯨ ꯃꯇꯨꯡꯗ ꯀꯩꯅꯣ ꯇꯧꯕ ꯃꯇꯝꯗꯁꯨ ꯍꯥꯏꯔꯤꯕ ꯏꯁꯩꯁꯤ ꯈꯔꯈꯛ ꯑꯩꯅ ꯏꯁꯩꯁꯤ ꯑꯃ, ꯑꯅꯤ, ꯃꯔꯤ, ꯃꯉꯥ ꯁꯨꯃꯥꯏꯅ ꯄꯤꯔꯦ ꯈꯛꯇꯪ ꯑꯩꯈꯣꯏ ꯃꯁꯤ ꯏꯁꯩꯁꯤ ꯁꯤ ꯍꯥꯏꯔꯤꯅꯤ ꯍꯥꯏꯕꯁꯨ ꯅꯠꯇꯕꯗ ꯈꯤꯇꯪ ꯃꯌꯦꯛ ꯁꯦꯡꯅ ꯉꯁꯥꯏꯒꯤ ꯇꯨꯡꯗ ꯂꯥꯛꯀꯗꯕ ꯁꯥꯇ꯭ꯔ ꯁꯥꯇ꯭ꯔꯤꯁꯤꯡꯁꯤꯗ ꯀꯥꯟꯅꯒꯗꯕ ꯀꯩꯒꯨꯝꯕ ꯂꯩꯔꯒꯗꯤ ꯈꯤꯇꯪ ꯁꯦꯝꯗꯣꯛ ꯁꯦꯝꯖꯤꯟ ꯍꯥꯞꯇꯣꯛ ꯍꯥꯞꯆꯤꯟ ꯇꯧꯔꯒ ꯑꯣꯏꯕ ꯌꯥꯔꯒꯗꯤ ꯍꯦꯟꯅ ꯐꯖꯕ ꯑꯣꯏꯒꯗ꯭ꯔꯥ ꯍꯥꯏꯅ ꯁꯖꯦꯁꯟ ꯁꯤ ꯑꯃꯇꯪ ꯇꯝꯖꯅꯤꯡꯗꯨꯅ ꯇꯧꯖꯕꯅꯤ꯫ Thank you. Supplementary ꯑꯁꯤ ꯃꯇꯥꯡꯁꯤꯗ ꯂꯣꯏꯁꯤꯟꯖꯔꯦ ꯍꯥꯏꯅ ꯂꯧꯖꯔꯒ, ꯉꯁꯤꯒꯤ ꯄꯦꯄꯔ ꯔꯤꯗꯔꯁꯤꯡꯗ ꯊꯣꯏꯗꯣꯛꯄ ꯋꯥꯍꯪꯒꯤ ꯌꯥꯎꯗ꯭ꯔꯕꯁꯨ ꯁꯦꯡꯗꯣꯛꯀꯗꯧꯕꯒꯤ, ꯑꯗꯨꯒ ꯁꯄ꯭ꯂꯤꯃꯦꯟꯗ, ꯑꯗꯨꯒ ꯄ꯭ꯔꯤꯟꯇꯤꯡ ꯃꯤꯁꯇꯦꯛꯇ, ꯑꯗꯨꯒ ꯂꯧꯁꯤꯟꯕꯗ ꯈꯤꯇꯪ ꯁꯦꯝꯗꯣꯛ ꯁꯦꯝꯖꯤꯟ ꯇꯧꯒꯗꯧꯕ ꯈꯔ ꯑꯩꯈꯣꯏꯒꯤ ꯑꯣꯗꯤꯌꯦꯟꯁꯀꯤ ꯃꯥꯏꯀꯩꯗꯒꯤ ꯍꯥꯏꯕꯤꯔꯛꯄꯁꯤ ꯀ꯭ꯂꯦꯔꯤꯐꯤꯀꯦꯁꯟ ꯄꯤꯕꯤꯅꯕꯒꯤꯗꯃꯛ ꯑꯍꯥꯟꯕꯗ ꯈꯣꯏꯗꯣꯡꯕꯝ ꯒꯤꯇꯥꯔꯥꯅꯤꯕꯨ ꯃꯥꯒꯤ ꯀ꯭ꯂꯦꯔꯤꯐꯤꯀꯦꯁꯟ ꯄꯤꯕꯤꯅꯕ ꯍꯥꯏꯖꯔꯤ꯫ ꯑꯃꯨꯛꯀ ꯍꯟꯅ ꯑꯣꯖꯥꯁꯤꯡꯕꯨ ꯏꯀꯥꯏ ꯈꯨꯝꯅꯕ ꯎꯠꯆꯔꯛꯄꯒ ꯂꯣꯏꯅꯅ ꯈꯨꯔꯨꯝꯖꯔꯤ꯫ ꯌꯥꯝꯅ ꯅꯨꯡꯉꯥꯏꯖꯩ ꯑꯣꯖꯥ, ꯑꯩꯒꯤ ꯄꯦꯄꯔꯁꯤꯕꯨ ꯌꯥꯝꯅ ꯃꯔꯤꯛ ꯆꯨꯝꯅ ꯇꯥꯕꯤꯔꯒ ꯑꯋꯥꯠꯄ ꯑꯁꯣꯏꯕ ꯍꯥꯏꯕꯤꯔꯛꯄꯒꯤꯗꯃꯛ꯫ ꯑꯣꯖꯥ, ꯑꯩꯅ ꯏꯕꯗ ꯋꯥꯠꯍꯧꯕꯅꯤ꯫ ꯑꯩꯒꯤ ꯋꯥꯈꯜꯗꯗꯤ ꯂꯩꯔꯒ ꯏꯁꯩ ꯁꯛꯂꯤꯕ ꯑꯉꯥꯡꯁꯤꯡꯗꯨꯅꯗꯤ ꯑꯥꯔꯊ ꯊꯣꯏꯅ ꯈꯟꯗꯅ ꯏꯁꯩ ꯑꯗꯨꯕꯨ ꯇꯥꯔꯤꯕ ꯑꯍꯜꯁꯤꯡꯗ, ꯍꯥꯏꯗꯤ, ꯑꯁꯤꯒꯨꯝꯕ ꯏꯁꯩꯁꯤꯅ ꯂꯝꯆꯠꯇ ꯁꯨꯗꯅ ꯅꯣꯝꯗꯅ ꯅꯨꯡꯉꯥꯏꯕ ꯈꯔ ꯂꯩꯔꯒꯗꯤ ꯑꯋꯥ ꯃꯥꯏꯌꯣꯛꯅꯩ ꯍꯥꯏꯕꯒꯤ ꯄꯥꯎꯖꯦꯜ ꯄꯥꯎꯇꯥꯛ ꯑꯍꯜꯁꯤꯡꯗꯨꯗ ꯄꯤꯕꯒꯤ ꯑꯗꯨꯒꯨꯝꯕ ꯏꯁꯩ ꯃꯈꯜ ꯀꯌꯥꯁꯨ ꯌꯥꯎꯔꯤ ꯍꯥꯏꯕꯗꯨ ꯑꯩ ꯈꯪꯍꯟꯖꯅꯤꯡꯗꯅ ꯏꯕꯅꯤ, ꯑꯗꯨꯕꯨ ꯏꯕꯗ ꯑꯩꯒꯤꯁꯦ ꯈꯔ ꯋꯥꯠꯂꯝꯃꯦ꯫ ꯑꯗꯣ ꯑꯣꯖꯥꯅ ꯇꯥꯛꯄꯤꯔꯛꯄꯒꯤꯗꯃꯛ ꯑꯩ ꯌꯥꯝꯅ ꯅꯨꯡꯉꯥꯏꯖꯩ, ꯍꯔꯥꯎꯅ ꯂꯧꯁꯤꯟꯖꯔꯤ꯫ ꯃꯊꯪꯗ ꯁꯣꯏꯗꯅꯕ ꯍꯣꯠꯅꯖꯒꯦ ꯍꯥꯏꯕ ꯋꯥꯐꯝꯁꯤ ꯊꯝꯖꯩ꯫ ꯑꯗꯨꯒ ꯑꯅꯤꯁꯨꯕꯒꯤ ꯀꯥꯡꯉꯕꯝꯒꯤ ꯏꯕꯦꯝꯃ ꯍꯤꯗꯥꯛ ꯍꯥꯟꯒꯦ ꯆꯠꯈꯤꯕ, ꯁꯤꯗ ꯁꯤꯒꯤ ꯏꯁꯩꯁꯤꯗ ꯇꯨꯕꯤꯌꯥ, ꯑꯩ ꯇꯨꯕꯤꯌꯥꯒꯤ ꯃꯤꯅꯤꯡꯁꯦ ꯌꯥꯝ ꯈꯪꯗꯗꯅ ꯍꯪꯉꯤ ꯑꯣꯖꯥꯈꯩ꯫ ꯑꯣꯖꯥꯁꯤꯡꯅ ꯇꯨꯕꯤꯌꯥ ꯍꯥꯏꯗꯤ ꯌꯨꯕꯤꯒꯤ ꯃꯅꯤꯡ, ꯌꯨꯕꯤꯅ ꯁꯥꯕ ꯑꯃꯨꯕ ꯃꯅꯤꯡꯗ ꯌꯥꯎꯕꯗꯨꯅꯦ ꯍꯥꯏꯕꯗꯨꯗ ꯑꯩꯅ ꯍꯤꯗꯥꯛꯄꯨ ꯉꯥꯊꯛ ꯊꯛꯅꯔꯝꯕꯒꯤ ꯆꯠꯅꯕꯤꯁꯦ ꯑꯩꯈꯣꯏ ꯃꯩꯇꯩ ꯈꯨꯟꯅꯥꯏꯒꯤꯁꯤꯗ ꯂꯩ ꯍꯥꯏꯕꯁꯦ ꯑꯉꯥꯡꯁꯤꯡꯒꯤ ꯏꯁꯩꯗ ꯁꯛꯅꯔꯝꯕꯁꯤꯅ ꯑꯩꯈꯣꯏꯗ ꯅꯧꯅ ꯈꯪꯍꯜꯂꯤ ꯍꯥꯏꯕꯒꯤ ꯋꯥꯐꯝꯁꯦ ꯊꯝꯅꯤꯡꯗꯅ ꯄꯨꯁꯤꯟꯖꯕꯅꯤ ꯑꯣꯖꯥ꯫ ꯑꯗꯨ ꯑꯩꯅ ꯐꯣꯡꯗꯣꯛꯄꯗ ꯃꯔꯤꯛ ꯆꯨꯝꯕ ꯈꯔ ꯋꯥꯠꯄꯒꯤꯗꯃꯛ ꯅꯨꯡꯉꯥꯏꯇꯕ ꯐꯣꯡꯗꯣꯛꯆꯔꯤ꯫ ꯃꯊꯪꯗ ꯑꯃꯨꯛ ꯁꯦꯝꯗꯣꯛꯆꯕꯒꯤ ꯇꯥꯟꯖꯥꯗꯣ ꯐꯪꯉꯒꯗꯤ ꯐꯖꯅ ꯁꯦꯝꯗꯣꯛꯆꯒꯦ ꯍꯥꯏꯕ ꯋꯥꯐꯝꯁꯦ ꯊꯝꯖꯔꯤ꯫ ꯃꯊꯪꯗ ꯗꯣꯛꯇꯔ S ꯀꯣꯏꯔꯦꯟꯕꯨ ꯃꯥꯒꯤ ꯀ꯭ꯂꯦꯔꯤꯐꯤꯀꯦꯁꯟ ꯄꯤꯕꯤꯅꯕ ꯍꯥꯏꯖꯔꯤ꯫ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ ꯅꯨꯡꯉꯥꯏꯖꯩ ꯉꯁꯤꯒꯤ ꯁꯦꯃꯤꯅꯥꯔꯒꯤ ꯁꯦꯁꯟ ꯑꯁꯤ ꯊꯋꯥꯏ ꯌꯥꯎꯅ ꯇꯥꯕꯤꯗꯨꯅ ꯑꯋꯥꯠ ꯑꯄꯥ ꯀꯌꯥꯕꯨ ꯇꯥꯛꯄꯤꯔꯛꯄ, ꯍꯥꯏꯕꯤꯔꯛꯄ ꯑꯣꯖꯥ ꯒꯨꯔꯨ ꯂꯥꯏꯒꯤ ꯑꯣꯏꯔꯕ ꯑꯍꯜꯁꯤꯡꯕꯨ ꯑꯩ ꯄꯨꯛꯅꯤꯡ ꯈꯨꯔꯨꯝꯖꯔꯤ꯫ ꯑꯍꯥꯟꯕꯗ ꯑꯩꯈꯣꯏ ꯑꯣꯖꯥ ꯑꯃꯅ ꯊꯝꯕꯤꯔꯝꯕ ꯊꯥ ꯊꯥ ꯈꯥꯕꯣꯡ ꯇꯣꯟ ꯍꯥꯏꯕ ꯏꯁꯩꯁꯤꯗ ꯊꯝꯕꯤꯔꯝꯃꯤꯕ ꯋꯥꯐꯝꯁꯤ ꯌꯥꯝꯅ ꯐꯖꯕ ꯋꯥꯐꯝ ꯀꯌꯥ ꯑꯃ ꯊꯝꯕꯤꯔꯝꯃꯦ꯫ ꯋꯥꯐꯝ ꯀꯌꯥꯁꯤ ꯑꯩ ꯂꯧꯁꯤꯟꯖꯔꯒꯦ꯫ ꯊꯥꯒ ꯃꯤꯑꯣꯏꯕꯒ ꯂꯩꯅꯔꯤꯕ ꯃꯔꯤ ꯑꯁꯤ ꯌꯥꯝꯅ ꯂꯩꯈ꯭ꯔꯦ꯫ ꯑꯣꯖꯥꯒꯤ ꯍꯥꯏꯔꯤꯕ ꯋꯥꯐꯝ ꯀꯌꯥꯁꯤ ꯑꯩꯈꯣꯏ ꯄꯦꯄꯔꯁꯤꯗ ꯊꯝꯖꯕꯗꯨꯗꯤ ꯃꯗꯨ ꯌꯥꯝꯅ ꯋꯥꯅꯁꯨ ꯑꯣꯏꯒꯅꯤ, ꯌꯥꯝꯅ ꯐꯖꯩ꯫ ꯑꯗꯨ ꯇꯁꯦꯡꯅ ꯍꯥꯏꯔꯒꯗꯤ ꯄꯦꯄꯔ ꯑꯃ ꯊꯣꯛꯄ ꯌꯥꯕ, ꯊꯥꯒ ꯃꯤꯑꯣꯏꯕꯒ ꯂꯩꯅꯕ ꯃꯔꯤꯁꯤ ꯄꯦꯄꯔ ꯑꯃ ꯊꯣꯛꯄ ꯌꯥꯕ ꯄꯣꯠꯅꯤ꯫ ꯃꯁꯤ ꯌꯥꯝ ꯐꯖꯩ ꯍꯥꯏꯕ ꯄꯣꯠꯁꯤ ꯑꯩ ꯂꯧꯁꯤꯟꯖꯔꯒꯦ꯫ ꯑꯗꯨꯒ ꯎꯝ ꯍꯥꯏꯕ ꯈꯣꯟꯖꯦꯜꯁꯤꯒꯤ ꯃꯇꯥꯡꯗ ꯈꯔ ꯊꯝꯕꯤꯔꯛꯎ꯫ ꯌꯥꯝ ꯅꯨꯡꯉꯥꯏꯖꯩ꯫ ꯎꯝꯁꯤ ꯑꯩꯈꯣꯏꯒꯤ ꯑꯉꯥꯡ ꯁꯨꯝꯕ ꯃꯇꯝꯗ, ꯑꯉꯥꯡ ꯑꯣꯏꯕꯁꯤꯡ ꯑꯌꯥꯝꯕ ꯃꯇꯝꯗ ꯎꯝ ꯍꯥꯏꯕ ꯈꯣꯟꯖꯦꯜꯁꯤ ꯁꯨꯝꯃꯤ꯫ ꯎꯝ ꯍꯥꯏꯕ ꯈꯣꯟꯖꯦꯜꯁꯤ ꯌꯥꯝꯅꯁꯨ ꯁꯛꯇꯤ ꯂꯩꯕ ꯈꯣꯟꯖꯦꯜ ꯑꯃꯅꯤ ꯍꯥꯏꯅ ꯑꯍꯟꯁꯤꯡꯁꯨ ꯊꯝꯕꯤ꯫ ꯁꯥꯏꯟꯇꯤꯐꯤꯛ ꯑꯣꯏꯅꯁꯨ ꯑꯩꯈꯣꯏꯒꯤ ꯕ꯭ꯂꯦꯛ ꯍꯣꯜꯒꯤ ꯃꯥꯒꯤ ꯉꯪꯕꯒꯤ ꯃꯈꯣꯟꯁꯦ ꯃꯁꯤ ꯑꯩꯈꯣꯏꯒꯤ ꯎꯝ ꯍꯥꯏꯕ ꯈꯣꯟꯖꯦꯜ ꯑꯁꯤ ꯃꯥꯟꯅꯅ ꯉꯪꯉꯤ ꯍꯥꯏꯅ ꯁꯥꯏꯟꯇꯤꯐꯤꯛ ꯑꯣꯏꯅꯁꯨ ꯈꯟꯅꯩ꯫ ꯑꯗꯨꯅ ꯃꯁꯤ ꯌꯥꯝ ꯁꯛꯇꯤ ꯂꯩꯕ, ꯑꯗꯨꯒ ꯇꯥꯕꯗ ꯑꯩꯈꯣꯏꯒꯤ ꯉꯪꯕꯒꯤ ꯈꯣꯟꯖꯦꯜ ꯑꯁꯤꯅ ꯌꯥꯝ ꯆꯥꯡꯅ ꯏꯜꯂꯝꯕꯗ ꯇꯥꯔꯀꯥꯟꯗ ꯇꯨꯝꯅꯤꯡꯕ ꯄꯣꯛꯍꯟꯕ ꯑꯗꯨꯒꯨꯝꯕ ꯌꯥꯝꯅ ꯁꯛꯇꯤ ꯂꯩꯕ ꯈꯣꯟꯖꯦꯜ ꯑꯃꯅꯤ꯫ ꯌꯥꯝ ꯅꯨꯡꯉꯥꯏꯖꯩ ꯑꯣꯖꯥ, ꯊꯝꯕꯤꯔꯝꯕ ꯃꯐꯝꯁꯤꯗ ꯇꯔꯥꯝꯅ ꯑꯣꯛꯆꯔꯤ꯫ ꯑꯗꯨꯒ ꯑꯩꯈꯣꯏꯒꯤ ꯂꯥꯏꯑꯣꯡꯕ ꯑꯩꯈꯣꯏꯒꯤ ꯃꯌꯥꯝ ꯄꯨꯝꯅꯃꯛꯅ ꯈꯨꯔꯨꯝꯖꯔꯤꯕ ꯍꯥꯏꯅ ꯑꯩ ꯄꯦꯄꯔꯁꯤ ꯃꯄꯨꯡ ꯐꯥꯅ ꯇꯥꯕꯤꯗꯨꯅ ꯁꯦꯁꯟ ꯀꯌꯥ, ꯑꯁꯣꯏ ꯑꯔꯥꯟ ꯀꯌꯥ ꯊꯝꯕꯤꯔꯝꯕ ꯌꯥꯝ ꯅꯨꯡꯉꯥꯏꯖꯩ, ꯈꯨꯔꯨꯝꯖꯔꯤ꯫ ꯑꯣꯖꯥꯅ ꯊꯝꯕꯤꯔꯤꯕ ꯃꯐꯝꯁꯤ ꯑꯩ ꯂꯧꯁꯤꯟꯖꯔꯦ꯫ ꯃꯤꯑꯣꯏꯕ ꯈꯨꯟꯅꯥꯏꯅ ꯍꯧꯔꯛꯄ ꯃꯇꯝꯗ ꯇꯁꯦꯡꯅꯃꯛꯀꯤ ꯄ꯭ꯔꯤꯊꯤꯕꯤꯒꯤ ꯃꯐꯝ ꯈꯨꯗꯤꯡꯃꯛꯇ ꯍꯥꯏꯕ ꯇꯥꯔꯦ, ꯑꯍꯥꯟꯕ ꯃꯤꯑꯣꯏꯕ ꯈꯨꯟꯅꯥꯏ ꯍꯧꯔꯛꯄꯁꯤ ꯐꯨꯗ ꯒꯦꯗꯔꯤꯡ ꯑꯗꯨꯒ ꯍꯟꯇꯤꯡꯒꯤ ꯁꯤꯖꯤꯟꯅꯒꯅꯤ꯫ ꯑꯗꯣ ꯃꯍꯩ ꯃꯍꯩ ꯈꯣꯝꯖꯤꯟꯕ, ꯑꯗꯒꯤ ꯁꯥ ꯇꯥꯜꯂꯒ ꯁꯥ ꯐꯥꯔꯒ ꯆꯥꯕ, ꯃꯁꯤ ꯃꯤꯑꯣꯏꯕ ꯈꯨꯟꯅꯥꯏ ꯈꯨꯗꯤꯡꯃꯛꯇ ꯀꯩꯅꯣ ꯇꯧꯕ ꯃꯆꯜ ꯑꯃꯅꯤ꯫ ꯑꯗꯨ ꯑꯩꯅ ꯑꯩꯒꯤ ꯄꯦꯄꯔꯁꯤꯗ ꯑꯩ ꯈꯤꯇꯪ ꯈꯟꯊꯕ ꯋꯥꯠꯍꯧꯕꯒꯤ ꯍꯥꯏꯇꯥꯔꯦ꯫ ꯑꯩꯈꯣꯏ ꯃꯩꯇꯩ ꯈꯨꯟꯅꯥꯏꯗꯗꯤ ꯁꯨꯝ ꯁꯥ ꯆꯥꯅꯗꯦ, ꯑꯩꯈꯣꯏ ꯍꯤꯟꯗꯨ ꯙꯔꯃ ꯂꯧꯔꯨꯕꯗꯒꯤ ꯁꯥ ꯆꯥꯕꯁꯤ ꯈꯤꯇꯪ ꯋꯥꯈꯜ ꯆꯥꯗꯕ ꯃꯥꯟꯕꯁꯤꯡ ꯑꯗꯨ ꯊꯣꯛꯄꯤꯕ ꯀꯩꯅꯣ ꯑꯃꯁꯨ ꯂꯩ꯫ ꯑꯗꯨꯕꯨ ꯍꯧꯖꯤꯛ ꯍꯧꯖꯤꯛ ꯂꯥꯏ ꯍꯔꯥꯎꯕꯗ ꯁꯔꯦꯡ ꯄꯨꯕ ꯍꯥꯏꯗꯅ ꯉꯥ ꯑꯗꯨꯝ ꯀꯠꯅꯔꯤ, ꯑꯗꯒꯤ ꯂꯤꯂꯤ ꯊꯥꯕ ꯌꯦꯟ ꯀꯩꯅꯣ ꯇꯧꯅꯔꯤ, ꯑꯗꯩ ꯃꯣꯏꯔꯥꯡ ꯂꯩꯔꯣꯜꯗꯁꯨ ꯑꯩꯈꯣꯏꯒꯤ ꯇꯣꯔꯕꯨꯡ ꯁꯗꯥꯟꯕ ꯍꯥꯏꯅ ꯆꯠꯁꯤꯟꯕꯗ ꯁꯥ ꯇꯥꯜꯂꯨꯔꯒ ꯁꯥ ꯃꯌꯥꯝ ꯊꯥꯡꯖꯤꯡ ꯂꯥꯏꯗ ꯀꯠꯇꯅ ꯃꯌꯥꯝ ꯄꯨꯟꯅ ꯆꯥꯃꯤꯟꯅꯕꯒꯤ ꯀꯩꯅꯣꯁꯨ ꯂꯩ꯫ ꯃꯁꯤ ꯌꯥꯝ ꯆꯨꯝꯃꯤ꯫ ꯑꯣꯖꯥꯒꯤ ꯍꯥꯏꯕꯤꯔꯛꯄꯁꯦ ꯑꯩ ꯂꯧꯁꯤꯟꯖꯔꯤ꯫ ꯑꯩꯅ ꯑꯁꯣꯏꯕꯁꯦ ꯁꯤꯒꯨꯝꯕ ꯁꯦꯀꯦꯟ ꯏꯗꯤꯁꯟ ꯂꯩꯕ ꯇꯥꯔꯒꯗꯤ ꯃꯗꯨꯗ ꯁꯦꯝꯗꯣꯛꯅꯕ ꯍꯣꯠꯅꯖꯔꯒꯦ꯫ ꯑꯗꯨꯒ ꯉꯁꯥꯏꯒꯤ ꯔꯤꯐꯔꯦꯟꯁꯀꯤ ꯃꯇꯥꯡꯗ ꯑꯣꯖꯥꯅ ꯍꯥꯏꯕꯤꯔꯛꯄꯗꯣ ꯌꯥꯝ ꯆꯨꯝꯃꯤ꯫ ꯑꯩꯁꯦ ꯑꯁꯣꯏꯕ ꯈꯔ ꯂꯩꯈ꯭ꯔꯦ ꯍꯥꯏꯔꯤꯕ ꯑꯣꯖꯥꯅ ꯍꯥꯏꯕꯤꯔꯛꯄꯁꯦ ꯑꯩ ꯆꯨꯝꯊꯣꯛꯀꯦꯅ ꯍꯣꯠꯅꯕ ꯀꯥꯟꯗ ꯄ꯭ꯔꯤꯟꯠ ꯑꯥꯎꯠ ꯀꯥꯞꯊꯣꯛꯄꯅ ꯍꯥꯟꯅ ꯑꯩ ꯁꯤꯁꯦ ꯃꯥ ꯆꯨꯝꯊꯣꯛꯄ ꯅꯪꯍꯧꯗ꯭ꯔꯕꯅꯤ꯫ ꯑꯩ ꯂꯥꯏꯔꯤꯛꯁꯦ ꯁꯦꯡꯅ ꯍꯥꯏꯔꯒꯗꯤ ꯂꯥꯏꯔꯤꯛꯁꯦ ꯈꯨꯠꯇ ꯐꯪꯗ꯭ꯔꯤꯉꯩ ꯑꯩ ꯁꯦꯀꯦꯟꯗꯔꯤ ꯁꯣꯔꯁꯇꯒꯤ ꯑꯩ ꯃꯇꯦꯡ ꯂꯧꯔꯒ ꯑꯩ ꯊꯝꯖꯩ꯫ ꯑꯗꯣ ꯑꯩ ꯂꯥꯏꯔꯤꯛꯁꯦ ꯑꯩꯅ ꯍꯦꯛ ꯊꯝꯃꯒ ꯁꯦꯝꯗꯣꯛꯀꯦ꯫ ꯗꯨꯀꯥꯟ ꯀꯥꯕꯗ ꯎꯄꯥꯏ ꯂꯩꯇ꯭ꯔꯦ, ꯃꯊꯪꯒꯤ ꯁꯦꯀꯦꯟ ꯏꯗꯤꯁꯟ ꯁꯦꯝꯃꯣ ꯍꯥꯏꯅ ꯍꯥꯏꯔꯦ, ꯑꯩ ꯎꯄꯥꯏ ꯂꯩꯇ꯭ꯔꯦ, ꯑꯩ ꯁꯦꯝꯗꯣꯛꯄ ꯉꯝꯖꯈꯤꯗ꯭ꯔꯦ꯫ ꯑꯩ ꯑꯁꯣꯏ ꯑꯔꯥꯟ ꯆꯦꯛꯁꯤꯟꯗꯕ ꯀꯌꯥꯁꯤ ꯉꯥꯛꯄꯤꯒꯅꯤ꯫ ꯁꯤ ꯍꯥꯏꯔꯒ ꯑꯩ ꯃꯌꯥꯝꯗ ꯃꯥꯅ ꯍꯥꯞꯆꯒꯦ, ꯈꯨꯔꯨꯝꯖꯔꯤ꯫ ꯋꯥꯍꯪ ꯑꯗꯨꯒ ꯀ꯭ꯂꯦꯔꯤꯐꯤꯀꯦꯁꯟ ꯄꯤꯕꯤꯕꯗꯨ ꯊꯥꯒꯠꯆꯔꯤ꯫ ꯑꯁꯨꯝꯕꯃꯛꯅꯤ ꯑꯩꯒꯤ ꯑꯣꯖꯥ ꯔꯣꯃꯦꯁꯅ ꯍꯪꯕꯤꯔꯛꯄ ꯋꯥꯍꯪꯗꯨ꯫ ꯑꯩꯈꯣꯏꯁꯦ ꯃꯇꯝ ꯑꯃꯗ ꯑꯩꯈꯣꯏ ꯆꯤꯡꯃꯤ ꯇꯝꯃꯤ ꯄꯨꯟꯅ ꯂꯩꯃꯤꯟꯅꯔꯝꯃꯒꯁꯨ ꯍꯧꯖꯤꯛꯀꯤ ꯁꯤꯆꯨꯋꯦꯁꯟꯒꯤ ꯃꯇꯨꯡ ꯏꯟꯅ ꯑꯩꯈꯣꯏꯁꯦ ꯈꯥꯏꯕꯣꯛ ꯈꯥꯏꯕꯣꯛ ꯂꯩꯕ ꯑꯃꯗꯤ ꯋꯥꯈꯜꯁꯨ ꯇꯣꯉꯥꯟ ꯇꯣꯉꯥꯟꯅ ꯂꯩꯕ ꯑꯁꯤ ꯑꯩꯈꯣꯏꯁꯨ ꯑꯗꯨꯝ ꯊꯦꯡꯅꯩ꯫ ꯇꯧꯕꯇꯕꯨ ꯑꯣꯖꯥ, ꯑꯩꯈꯣꯏꯁꯦ ꯁꯝꯅ ꯑꯩ ꯑꯦꯛꯖꯥꯝꯄꯜ ꯑꯃ ꯄꯤꯔꯛꯀꯦ꯫ ꯑꯩꯅ ꯂꯤꯠꯂꯤꯕ ꯐꯨꯔꯤꯠꯁꯦ ꯈꯨꯗꯝ ꯑꯣꯏꯅ ꯑꯩꯒꯤ ꯀꯜꯆꯔꯗꯒꯤ ꯁꯦꯝꯃꯤꯕ ꯐꯨꯔꯤꯠꯇꯤ ꯅꯠꯇꯦꯕ꯫ ꯑꯩꯅ ꯄꯥꯝꯖꯕꯒꯤ ꯑꯩꯅ ꯐꯤꯔꯣꯜꯁꯦ ꯂꯩꯔꯒ ꯑꯩ ꯁꯦꯠꯆꯕꯅꯦꯕ ꯐꯤꯔꯣꯜꯁꯦ꯫ ꯑꯗꯨꯕꯨ ꯑꯩꯅ ꯌꯥꯜꯂꯛꯏꯕ ꯑꯩꯈꯣꯏꯒꯤ ꯑꯩꯒꯤ ꯏꯊꯛꯇ, ꯑꯩꯈꯣꯏꯔꯣꯝꯗ ꯍꯥꯏꯔꯒꯅ, ꯆꯤꯡ ꯗꯥꯏꯔꯦꯛꯇ ꯍꯥꯏꯔꯒꯅ ꯀꯣꯟꯇꯦ ꯍꯥꯏꯌꯦ꯫ ꯁꯤꯒꯤ ꯄꯣꯠꯁꯤꯗꯤ ꯑꯩ ꯃꯤꯉꯣꯟꯗ ꯂꯩꯕꯁꯨ ꯅꯠꯇꯦꯕ, ꯏꯁꯥꯅ ꯁꯥꯖꯕꯅꯦꯕ꯫ ꯀꯩꯒꯤꯅꯣ ꯍꯥꯏ ꯇꯥꯔꯒꯗꯤ ꯁꯤꯗꯤ ꯑꯩꯒꯤ ꯈ꯭ꯋꯥꯡꯒꯤ ꯐꯤ ꯁꯥꯐꯝ ꯑꯃꯗ ꯑꯩ ꯁꯥꯕꯤꯌꯣ, ꯁꯤꯒꯤ ꯃꯌꯦꯛꯁꯤꯁꯨ ꯁꯥꯕꯤꯌꯣ ꯍꯥꯏꯅ ꯑꯩ ꯁꯥꯍꯟꯕꯅꯦꯕ꯫ ꯑꯩꯅ ꯍꯥꯏꯖꯅꯤꯡꯕꯗꯤ ꯀꯔꯤꯅꯣ ꯍꯥꯏ ꯇꯥꯔꯒꯗꯤ, ꯈ꯭ꯔꯤꯁꯇꯤꯌꯥꯟ ꯍꯥꯏꯕ ꯂꯥꯏꯅꯤꯡꯁꯦ ꯑꯣꯖꯥ, ꯑꯩꯈꯣꯏꯅ ꯄꯥꯝꯖꯔꯒ ꯂꯧꯖꯕꯅꯦꯕ, ꯏꯁꯥꯒꯤ ꯂꯥꯏꯅꯤꯡꯗꯤ ꯅꯠꯇꯦꯕ, ꯑꯩꯈꯣꯏꯁꯨ ꯈꯪꯖꯩꯕ꯫ ꯑꯗꯨꯅ ꯉꯁꯥꯏꯒꯤ ꯐꯤꯔꯣꯜꯒꯤ ꯑꯗꯨꯃꯥꯏꯅ ꯃꯇꯝ ꯃꯇꯝꯒꯤ ꯑꯍꯣꯡꯕ ꯃꯇꯨꯡ ꯏꯟꯅ ꯑꯩꯈꯣꯏꯅ ꯂꯩꯖꯔꯒ ꯙꯔꯃꯁꯦ ꯂꯧꯖꯕꯒꯤ ꯋꯥꯔꯤꯅꯦꯕ꯫ ꯑꯗꯨꯕꯨ ꯑꯩ ꯏꯗꯒꯤ ꯑꯩꯒꯤ ꯈ꯭ꯔꯤꯁꯇꯤꯌꯥꯟꯗ ꯍꯧꯔꯛꯄꯅꯦꯁꯦ ꯑꯩ ꯏꯁꯥꯒꯤ ꯈ꯭ꯋꯥꯏꯗꯒꯤ ꯑꯩ ꯌꯥꯅꯤꯡꯗꯦꯕ, ꯑꯩ ꯈ꯭ꯔꯤꯁꯇꯤꯌꯥꯟꯒꯤ ꯍꯧꯔꯛꯄꯅꯦ ꯍꯥꯏꯁꯦ꯫ ꯑꯗꯨꯅ ꯈ꯭ꯋꯥꯏꯗꯒꯤ ꯑꯩꯅ ꯊꯝꯖꯅꯤꯡꯕ ꯋꯥꯐꯝꯗꯤ ꯀꯔꯤꯅꯣ ꯍꯥꯏ ꯇꯥꯔꯒꯗꯤ, ꯈ꯭ꯋꯥꯏꯗꯒꯤ ꯂꯝꯍꯦꯟꯕ ꯖꯦꯅꯦꯔꯦꯁꯟꯗ ꯍꯥꯏꯔꯒꯗꯤ ꯑꯩꯈꯣꯏ ꯕꯥꯈꯣꯏꯒꯤ ꯂꯦꯡꯒꯥꯁꯦ, ꯁꯤꯅ ꯈ꯭ꯋꯥꯏ ꯂꯝꯍꯦꯜꯂꯦꯕ꯫ ꯀꯔꯤꯒꯤꯅꯣ ꯍꯥꯏ ꯇꯥꯔꯒꯗꯤ ꯑꯩ ꯏꯁꯥꯒꯤ ꯍꯥꯏꯖꯔꯒꯦ, ꯋꯥꯏꯊꯧ ꯆꯤꯔꯨ ꯍꯥꯏꯔꯤꯕ, ꯑꯩ ꯏꯁꯥ ꯋꯥꯏꯊꯧ ꯆꯤꯔꯨꯗꯒꯤꯅꯤ꯫ ꯋꯥꯏꯊꯧ ꯆꯤꯔꯨ ꯍꯥꯏꯔꯤꯕ ꯂꯝꯁꯦ ꯑꯩꯈꯣꯏ ꯈ꯭ꯔꯤꯁꯇꯤꯌꯥꯟ ꯆꯪꯕꯁꯦ ꯑꯣꯟꯂꯤ 64 ꯏꯌꯔ, ꯆꯍꯤ 60ꯗꯧ ꯈꯛꯇ ꯉꯥꯏꯔꯦ꯫ ꯑꯗꯨ ꯑꯣꯏꯇꯥꯔꯒꯗꯤ ꯑꯩꯈꯣꯏ ꯕꯥꯁꯦ ꯍꯧꯖꯤꯛꯁꯦ ꯆꯍꯤ 68 ꯁꯨꯔꯦ꯫ ꯑꯗꯨ ꯑꯣꯏꯇꯥꯔꯒꯗꯤ ꯑꯩꯈꯣꯏ ꯕꯥꯅ ꯈꯪꯉꯛꯄꯒꯤ ꯃꯑꯣꯡ ꯂꯩꯕ ꯈ꯭ꯔꯤꯁꯇꯤꯌꯥꯟ ꯆꯪꯉꯛꯄꯁꯦ꯫ ꯑꯗꯨꯅ ꯉꯁꯥꯏꯒꯤ ꯏꯄꯨꯁꯤꯅꯗꯤ ꯈ꯭ꯔꯤꯁꯇꯤꯌꯥꯟꯁꯦ ꯄꯥꯝꯗꯦꯕ꯫ ꯄꯥꯝꯕꯒꯤ ꯃꯔꯝꯁꯤꯅ ꯈ꯭ꯔꯤꯁꯇꯤꯌꯥꯟꯁꯦ ꯄꯥꯝꯗꯕꯒꯤ ꯃꯔꯝ ꯑꯩꯈꯣꯏꯁꯦ ꯄꯥꯔꯇꯤ ꯑꯅꯤ ꯊꯣꯛꯂꯛꯑꯦꯕ, ꯈ꯭ꯔꯤꯁꯇꯤꯌꯥꯟꯁꯤ ꯄꯥꯝꯕ ꯑꯃꯒ ꯈ꯭ꯔꯤꯁꯇꯤꯌꯥꯟ ꯄꯥꯝꯗꯕ ꯑꯃ꯫ ꯑꯗꯨꯕꯨ ꯑꯩ ꯍꯧꯖꯤꯛꯁꯦ ꯆꯍꯤ 31, 32, 35ꯒꯤ ꯃꯅꯨꯡ ꯂꯩꯔꯦ꯫ ꯑꯗꯨꯕꯨ ꯏꯄꯨꯒꯗꯤ ꯑꯩꯒꯗꯤ ꯌꯥꯝ ꯅꯛꯅꯅ ꯋꯥꯔꯤ ꯁꯥꯕ ꯐꯪꯉꯦ꯫ ꯑꯗꯨꯅ ꯉꯁꯥꯏꯒꯤ ꯐꯣꯛ ꯁꯣꯡ ꯍꯥꯏꯔꯤꯕ ꯄꯣꯠꯇꯣ ꯏꯄꯨꯁꯤꯅ ꯂꯣꯏꯅ ꯂꯤꯕꯤꯔꯝꯃꯦꯕ꯫ ꯁꯤꯅꯤ, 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 ꯁꯤꯅꯤ ꯍꯥꯏꯅ꯫ ꯑꯗꯨꯕꯨ ꯑꯩꯁꯨ ꯄꯥꯝꯖꯕꯒꯤ ꯑꯃ ꯑꯣꯏꯕꯅ, ꯁꯦꯡꯅ ꯍꯥꯏꯔꯒꯗꯤ ꯑꯩꯒꯤ ꯂꯥꯏꯔꯤꯛ ꯇꯝꯃꯛꯄꯁꯦ ꯑꯩꯒꯤ ꯋꯥꯈꯜꯗꯨꯅꯗꯤ ꯑꯩꯅ ꯄꯥꯝꯖꯕ ꯍꯥꯏꯕ ꯑꯃꯒ ꯑꯩꯅ ꯍꯩꯖꯕ ꯍꯥꯏꯕ ꯑꯃꯒ꯫ ꯑꯗꯨꯕꯨ ꯑꯩꯅ ꯂꯥꯏꯔꯤꯛ ꯇꯝꯃꯛꯏꯁꯤꯗꯤ ꯑꯩ ꯏꯁꯥ ꯏꯊꯟꯇꯒꯤꯗꯤ ꯑꯩꯒꯤ ꯄꯥꯝꯖꯕꯗꯨꯗ ꯂꯥꯛꯄ ꯅꯠꯇꯦꯕ, ꯑꯩꯒꯤ ꯍꯩꯖꯕꯗꯨꯗ ꯂꯥꯛꯄꯅꯦꯕ ꯑꯩ ꯂꯥꯏꯔꯤꯛ ꯇꯝꯃꯛꯄꯁꯦ꯫ ꯀꯔꯤꯒꯤꯅꯣ ꯍꯥꯏ ꯇꯥꯔꯒꯗꯤ ꯑꯩꯒꯤ ꯃꯅꯤꯄꯨꯔꯤꯁꯤꯗ ꯁꯦꯡꯅ ꯍꯥꯏꯔꯕꯗ ꯆꯤꯡꯃꯤ ꯃꯔꯛꯁꯤꯗ ꯈ꯭ꯋꯥꯏꯗꯒꯤ ꯃꯔꯤꯁꯨꯕꯁꯦ ꯑꯩꯅ ꯃꯅꯤꯄꯨꯔꯤꯁꯤ ꯇꯝꯃꯛꯑꯦꯕ, ꯑꯩꯈꯣꯏ ꯃꯅꯤꯄꯨꯔ ꯌꯨꯅꯤꯚꯔꯁꯤꯇꯤꯁꯤꯗ꯫ ꯑꯩꯒꯤ ꯏꯊꯛꯁꯤꯗ ꯑꯩꯒꯤ ꯏꯆꯦ ꯑꯅꯤ ꯂꯩ, ꯏꯌꯥꯝꯕ ꯑꯃ ꯂꯩ꯫ ꯑꯗꯣ ꯏꯆꯦ ꯑꯅꯤꯒ ꯏꯌꯥꯝꯕ ꯑꯃ ꯑꯅꯤꯗꯨꯗꯤ ꯃꯁꯛ ꯊꯣꯏꯅꯁꯨ ꯈꯪꯕꯤꯔꯣꯏ, ꯁꯨꯃꯥꯏꯅ ꯌꯥꯝ ꯄꯥꯛ ꯊꯣꯛꯇꯦ꯫ ꯃꯣꯏꯅ ꯑꯗꯨꯝ ꯉꯥꯛꯄꯤꯕ ꯊꯣꯛꯄꯁꯦ, ꯑꯗꯨꯒ ꯑꯩꯒꯤ ꯋꯥꯈꯜꯗꯗꯤ ꯊꯣꯛꯇꯦꯅ ꯈꯜꯂꯤ꯫ ꯑꯗꯨꯕꯨ ꯑꯣꯖꯥ ꯀꯩꯀꯩ ꯉꯥꯡꯅ ꯁꯛꯅꯕ, ꯑꯅꯝꯕ ꯆꯠꯄ ꯈꯣꯠꯄꯁꯤꯗꯤ ꯑꯩꯅ ꯑꯅꯝꯕ ꯇꯧꯖꯩ꯫ ꯇꯧꯕꯇꯕꯨ ꯑꯩꯅ ꯈꯔ ꯈꯔ ꯁꯦꯝꯃꯛꯇꯅ ꯑꯩꯈꯣꯏꯒꯤ ꯃꯅꯤꯄꯨꯔꯒꯤ ꯁꯤꯆꯨꯋꯦꯁꯟꯁꯦ, ꯍꯣꯏ, ꯑꯩꯁꯦ ꯆꯤꯔꯨ ꯍꯥꯏꯔꯤꯕ ꯖꯥꯇꯤꯁꯦ ꯌꯥꯝꯅ ꯄꯤꯛꯏ꯫ ꯑꯩꯈꯣꯏꯒꯤ ꯄꯣꯄꯨꯂꯦꯁꯟꯁꯦ ꯃꯤ 10,000ꯃꯨꯛ ꯌꯧꯗꯦ ꯍꯧꯖꯤꯛ ꯍꯧꯖꯤꯛꯀꯤ ꯀꯟꯗꯤꯁꯟꯁꯤꯗ꯫ ꯑꯗꯨꯕꯨ ꯌꯥꯝ ꯆꯥꯎꯊꯣꯛꯅꯤꯡꯉꯥꯏ ꯂꯩꯕ ꯑꯃꯅ ꯑꯩꯈꯣꯏ ꯆꯤꯔꯨ ꯍꯥꯏꯔꯤꯕ ꯖꯥꯇꯤ ꯑꯁꯤ ꯂꯣꯟ ꯑꯅꯤ ꯁꯨꯗꯦ꯫ ꯂꯣꯟ ꯑꯃꯈꯛꯇꯅꯤ꯫ ꯂꯣꯟ ꯑꯃꯈꯛꯇꯅꯤ ꯍꯥꯏꯕꯁꯦ ꯑꯦꯅꯤ ꯈꯨꯟ ꯑꯃꯗ ꯆꯠꯄꯗ ꯑꯩꯅ ꯆꯠꯄꯗ ꯆꯤꯔꯨ ꯂꯣꯟꯁꯦ ꯑꯃꯈꯛꯇꯅ ꯆꯠꯅꯩ꯫ ꯐꯣꯔ ꯑꯦꯛꯖꯥꯝꯄꯜ, ꯑꯩꯒꯤ ꯃꯊꯛꯇ ꯖꯥꯇꯤ ꯑꯆꯧ ꯑꯆꯧꯕ ꯃꯌꯥꯝ ꯂꯩ꯫ ꯈꯨꯗꯝ ꯑꯣꯏꯅ ꯇꯥꯡꯈꯨꯜ ꯍꯥꯏꯔꯤꯕ ꯂꯣꯟ ꯑꯃꯒ ꯃꯥꯟꯅꯗꯦ꯫ ꯑꯗꯨꯕꯨ ꯑꯗꯨꯃꯛꯇꯤ ꯑꯩꯈꯣꯏꯒꯤ ꯅꯠꯇꯦ꯫ ꯆꯤꯔꯨꯁꯤ ꯑꯣꯟꯂꯤ ꯂꯣꯟ ꯑꯃꯈꯛꯇꯅꯤ, ꯂꯣꯟ ꯑꯃꯁꯤꯅ ꯆꯠꯂꯤ꯫ ꯇꯧꯕꯇꯕꯨ ꯑꯩꯒꯤ ꯏꯄꯨꯁꯤꯅ ꯁꯛꯄꯤꯔꯝꯕ ꯈꯨꯅꯨꯡ ꯏꯁꯩ ꯁꯤꯡꯁꯦ ꯑꯩꯈꯣꯏꯁꯨ ꯔꯦꯀꯣꯔꯠ ꯐꯖꯅ ꯂꯩ꯫ ꯔꯦꯀꯣꯔꯠ ꯐꯖꯅ ꯂꯩ ꯍꯥꯏꯕꯁꯤ ꯀꯃꯥꯏꯅ ꯂꯩꯒꯦ? ꯑꯣꯔꯦꯜꯗ꯫ ꯑꯣꯔꯦꯜ ꯍꯥꯏꯕꯗꯤ ꯀꯩꯅꯣ ꯍꯥꯏꯕꯗ ꯑꯩꯈꯣꯏꯁꯦ ꯈ꯭ꯔꯤꯁꯇꯤꯌꯥꯟꯒꯤ ꯏꯁꯩꯁꯤꯗꯤ ꯑꯩꯈꯣꯏꯒꯤ ꯁꯣꯡ ꯕꯨꯛ ꯍꯥꯏꯅ ꯑꯃ ꯂꯩ꯫ ꯑꯩꯈꯣꯏꯒꯤ ꯈ꯭ꯔꯤꯁꯇꯤꯌꯥꯟ ꯈꯛꯀꯤ ꯆꯔꯆꯇ ꯁꯛꯅꯉꯥꯏ꯫ ꯑꯗꯨꯕꯨ ꯀꯜꯆꯔꯒꯤ ꯐꯣꯛ ꯁꯣꯡꯁꯤꯗꯤ ꯑꯣꯔꯦꯜꯁꯤꯗꯤ ꯏꯄꯥ ꯏꯄꯨꯁꯤꯡꯅ ꯀꯜꯆꯔ ꯈꯨꯗꯤꯡꯃꯛꯁꯤꯗ ꯁꯛꯂꯛꯄ ꯏꯁꯩꯗꯣ ꯁꯤꯅꯤ ꯍꯥꯏꯅ ꯊꯝꯕꯤꯔꯝꯃꯤ꯫ ꯊꯝꯕꯤꯔꯝꯕ ꯄꯣꯠꯇꯣ ꯍꯧꯖꯤꯛꯐꯥꯎꯁꯦ ꯑꯗꯨꯝ ꯆꯠꯊꯔ ꯂꯩꯔꯤ꯫ ꯑꯗꯨꯒ ꯑꯩꯈꯣꯏꯁꯤꯗꯤ ꯑꯩꯈꯣꯏꯒꯤ ꯐꯣꯛ ꯁꯣꯡꯁꯤꯗꯤ ꯍꯧꯖꯤꯛ ꯍꯧꯖꯤꯛꯃꯛꯁꯤꯗꯤ ꯑꯏꯕꯁꯦ ꯌꯥꯝ ꯄꯥꯛ ꯂꯩꯇ꯭ꯔꯦ꯫ ꯇꯧꯕꯇꯕꯨ ꯃꯃꯥꯡꯁꯤꯗ ꯑꯣꯖꯥ ꯅꯂꯤꯅꯤ ꯃꯍꯥꯛꯅ ꯐꯣꯛ ꯁꯣꯡꯒꯤ ꯑꯃꯈꯛꯇꯤ ꯑꯩꯈꯣꯏꯒꯤ ꯆꯤꯔꯨꯒꯤ ꯑꯣꯏꯅ ꯑꯍꯥꯟꯕ ꯐꯣꯛ ꯁꯣꯡꯒꯤ ꯂꯥꯏꯔꯤꯛ ꯑꯣꯏꯅ ꯄꯤ꯫ ꯑꯗꯨꯕꯨ ꯃꯥ ꯃꯁꯥꯅ ꯏꯕꯗꯤ ꯅꯠꯇꯦ, ꯍꯥꯏꯗꯤ ꯐꯣꯛ ꯁꯣꯡꯗꯣ ꯃꯁꯥꯅ ꯀꯝꯄꯣꯖ ꯇꯧꯕꯗꯤ ꯅꯠꯇꯦ, ꯃꯤꯉꯣꯟꯗ ꯀꯂꯦꯛ ꯇꯧꯔꯀꯥꯟꯗ ꯑꯗꯨꯃꯥꯏꯅ ꯏꯕꯅꯤ꯫ ꯑꯗꯨꯒ ꯀꯂꯦꯛ ꯇꯧꯔꯤꯕ ꯅꯨꯄꯥ, ꯔꯤꯁꯣꯔꯁꯔꯁꯤꯡ ꯅꯨꯄꯥꯗꯨꯁꯨ ꯃꯥꯅ ꯁꯛꯄ ꯅꯠꯇꯦ, ꯃꯥꯁꯨ ꯍꯥꯟꯅ ꯃꯄꯨꯁꯤꯡꯅ ꯑꯃꯗꯤ ꯑꯍꯜ ꯂꯃꯟꯁꯤꯡꯅ ꯁꯛꯂꯝꯕ ꯏꯁꯩꯗꯣ ꯁꯤꯅꯤ ꯍꯥꯏꯅ ꯃꯥꯅ ꯀꯣꯄꯤ ꯇꯧꯔꯒ ꯏꯕ ꯈꯛꯇꯒꯤ ꯋꯥꯔꯤꯅꯤ꯫ ꯑꯗꯨꯃꯥꯏꯅ ꯑꯩꯈꯣꯏ ꯏꯁꯩꯁꯦ ꯑꯁꯦꯡꯕꯗꯤ ꯑꯩꯈꯣꯏꯁꯦ ꯑꯏꯕ ꯃꯤ ꯂꯩꯇꯦ꯫ ꯂꯩꯇꯦ ꯍꯥꯏꯕ ꯃꯔꯝꯗꯤ ꯑꯩꯈꯣꯏ ꯈꯪꯉꯛꯇ꯭ꯔꯕꯅꯤꯅ꯫ ꯑꯗꯨꯅ ꯑꯩꯈꯣꯏꯒꯤ ꯐꯣꯛ ꯁꯣꯡꯁꯦ ꯔꯤꯌꯦꯜ ꯈ꯭ꯔꯤꯁꯇꯤꯌꯥꯟꯒꯗꯤ ꯃꯔꯤ ꯁꯨꯡꯂꯩ ꯂꯩꯅꯗꯦ ꯍꯥꯏꯕ ꯌꯥꯏ ꯑꯩꯒꯤ ꯋꯥꯈꯜꯗ꯫ ꯑꯗꯨꯅ ꯍꯧꯖꯤꯛꯁꯨ ꯑꯩꯈꯣꯏ ꯆꯔꯆ ꯆꯪꯕꯁꯦ ꯐꯣꯛ ꯁꯣꯡ ꯏꯁꯩꯁꯦ ꯁꯛꯍꯟꯗꯦ ꯆꯔꯆ ꯃꯅꯨꯡꯗ꯫ ꯀꯔꯤꯒꯤꯅꯣ ꯍꯥꯏꯗꯤ ꯁꯤꯗꯤ ꯀꯜꯆꯔꯒꯤꯅꯦ, ꯁꯤꯗꯤ ꯃꯄꯥꯟꯗ ꯁꯛꯀꯗꯕꯅꯦ, ꯁꯤꯗꯤ ꯀꯜꯆꯔꯒꯤ ꯃꯇꯝ ꯃꯇꯝꯗꯨꯒꯤ ꯃꯇꯨꯡ ꯏꯟꯅ ꯁꯛꯀꯗꯕꯅꯦ ꯍꯥꯏꯅ ꯆꯔꯆ ꯃꯅꯨꯡꯗ ꯐꯣꯛ ꯁꯣꯡ ꯏꯁꯩ ꯁꯨꯡꯆꯪ ꯆꯪꯍꯟꯕ ꯌꯥꯗꯦ꯫ ꯑꯗꯨꯒ ꯐꯣꯛ ꯁꯣꯡ ꯈꯛ ꯅꯠꯇꯅ ꯐꯣꯛ ꯁꯣꯡ, ꯐꯣꯛꯀ ꯃꯔꯤ ꯂꯩꯅꯕ, ꯐꯣꯛꯂꯣꯔꯒ ꯃꯔꯤ ꯂꯩꯅꯕ ꯏꯟꯁꯇ꯭ꯔꯨꯃꯦꯟꯇ ꯑꯣꯏꯔꯒꯁꯨ ꯑꯩꯈꯣꯏꯒꯤ ꯖꯟꯇ꯭ꯔ ꯃꯌꯥꯝꯁꯦ ꯑꯩꯈꯣꯏ ꯆꯔꯆ ꯃꯅꯨꯡꯗ ꯁꯤꯖꯤꯟꯅꯍꯟꯗꯦ꯫ ꯁꯤꯒꯤ ꯃꯔꯝꯁꯤꯗꯤ ꯑꯩꯁꯨ ꯊꯣꯏꯗꯣꯛꯅ ꯊꯤꯁꯨ ꯊꯤꯒꯠꯂꯨꯗꯦ, ꯍꯥꯏꯗꯤ ꯈ꯭ꯔꯤꯁꯇꯤꯌꯥꯟꯗꯨꯒ ꯀꯜꯆꯔꯁꯤꯒ ꯃꯔꯤ ꯂꯩꯅꯍꯟꯒꯗꯕꯅꯤ, ꯂꯩꯅꯔꯣꯏꯗꯕꯅꯤ ꯍꯥꯏꯕꯒꯤ ꯊꯤꯁꯨ ꯊꯤꯒꯠꯇꯦ꯫ ꯇꯧꯕꯇꯕꯨ ꯑꯩꯒꯤ ꯔꯤꯁꯔꯆ ꯁ꯭ꯀꯣꯂꯔ ꯑꯃ ꯑꯣꯏꯅ ꯁꯤꯒꯨꯝꯕꯁꯤꯗ ꯍꯥꯏꯔꯒꯗꯤ ꯑꯩꯒꯤ ꯏꯅꯥꯠꯀꯤ ꯏꯖꯥꯇꯤꯒꯤ ꯂꯩꯖꯔꯝꯕ ꯄꯣꯠꯇꯣ ꯍꯥꯏꯗꯤ ꯑꯩꯈꯣꯏꯁꯨ ꯁꯤꯃꯗꯤ ꯂꯩꯌꯦ ꯍꯥꯏꯖꯅꯤꯡꯕꯒꯤ ꯑꯩꯈꯣꯏꯁꯨ ꯔꯤꯁꯔꯆ ꯇꯧꯔꯛꯄꯅꯤ꯫ ꯄꯥꯝꯁꯨ ꯄꯥꯝꯖꯔꯤ꯫ ꯇꯧꯕꯇꯕꯨ ꯀꯝꯃ꯭ꯌꯨꯅꯤꯇꯤꯒꯤ ꯃꯅꯤꯄꯨꯔꯤ ꯌꯨꯅꯤꯚꯔꯁꯤꯇꯤꯁꯦ ꯑꯩꯒꯤ ꯃꯇꯝꯗꯨꯗ ꯑꯣꯟꯂꯤ ꯃꯤ ꯑꯅꯤꯈꯛ ꯃꯅꯤꯄꯨꯔꯤ ꯂꯧꯔꯦ꯫ ꯇꯞꯅ ꯇꯞꯅ ꯑꯩꯈꯣꯏ ꯈꯣꯝꯒꯠꯂꯛꯇꯅ ꯍꯧꯖꯤꯛꯇꯤ ꯃꯅꯤꯄꯨꯔꯤ ꯌꯨꯅꯤꯚꯔꯁꯤꯇꯤꯁꯤꯗ, DM ꯌꯨꯅꯤꯚꯔꯁꯤꯇꯤꯁꯤꯗ ꯑꯩꯈꯣꯏꯁꯦ ꯃꯤꯁꯦ ꯑꯗꯨꯛꯀꯤ ꯃꯇꯤꯛ ꯃꯤ 50, 100 ꯌꯧꯔꯛꯈ꯭ꯔꯕ꯭ꯔꯥ ꯍꯥꯏꯅꯗꯤ ꯈꯜꯂꯦ꯫ ꯑꯗꯨ ꯇꯞꯅ ꯇꯞꯅ ꯑꯩꯈꯣꯏꯁꯨ ꯂꯨꯞ ꯑꯃ ꯁꯦꯝꯃꯒ ꯇꯞꯅ ꯇꯞꯅ ꯑꯩꯈꯣꯏ ꯃꯅꯤꯄꯨꯔꯤꯁꯤ ꯁꯨꯃꯥꯏꯅ ꯏꯁꯥꯒꯤ ꯏꯅꯥꯠꯁꯤ ꯀꯟꯁꯦ ꯍꯥꯏꯅꯗꯤ ꯀꯟꯅ ꯍꯣꯠꯅꯔꯤ꯫ ꯃꯌꯥꯝꯅꯁꯨ ꯃꯁꯤꯒꯤ ꯃꯇꯥꯡꯗꯁꯨ ꯀꯟꯅ ꯄꯨꯛꯅꯤꯡ ꯊꯧꯒꯠꯄꯤꯌꯨ ꯍꯥꯏꯅ ꯍꯥꯏꯖꯔꯤ꯫ ꯑꯩꯅ ꯍꯥꯏꯒꯗꯕ ꯑꯍꯦꯟꯕ ꯀꯌꯥ ꯂꯩꯔꯕꯁꯨ ꯉꯥꯛꯄꯤꯌꯨ ꯍꯥꯏꯅ ꯍꯥꯏꯖꯔꯤ꯫ ꯃꯣꯏꯅ ꯄꯨꯛꯅꯤꯡꯒꯤ ꯑꯣꯏꯕ ꯑꯁꯦꯡꯕ ꯋꯥ ꯃꯌꯥꯝ ꯑꯃ ꯐꯣꯡꯗꯣꯛꯄꯤꯕꯁꯦ ꯌꯥꯝ ꯅꯨꯡꯉꯥꯏ꯫ ꯇꯦꯔꯦꯁꯥꯒꯤ ꯃꯥꯏꯀꯩꯗꯒꯤꯁꯨ ꯋꯥꯐꯝ ꯑꯃ ꯑꯅꯤꯗꯪ ꯍꯥꯏꯗꯤ ꯍꯧꯖꯤꯛꯀꯤ ꯃꯌꯥꯝꯒꯤ ꯈꯪꯅꯤꯡꯕ ꯇꯥꯡꯈꯨꯜ ꯐꯨꯔꯨꯞꯀꯤ ꯐꯣꯛ ꯁꯣꯡꯒ ꯃꯔꯤ ꯂꯩꯅꯕꯗ ꯋꯥꯐꯝ ꯑꯃ ꯑꯅꯤꯈꯛꯇꯪ ꯊꯝꯕꯤꯌꯨ꯫ ꯑꯃꯨꯛꯀ ꯍꯟꯅ ꯃꯌꯥꯝ ꯊꯥꯒꯠꯆꯔꯤ꯫ ꯉꯁꯤꯒꯤ ꯄꯦꯄꯔꯁꯨ ꯑꯍꯥꯟꯕꯅꯦ ꯑꯩꯅ ꯁꯦꯝꯃꯒ ꯃꯌꯥꯝ ꯃꯥꯡꯗ ꯂꯥꯟꯊꯣꯛꯆꯕꯁꯦ꯫ ꯁꯣꯏꯈꯤꯕ ꯉꯥꯝꯈꯤꯕ ꯌꯥꯎꯔꯒꯁꯨ ꯑꯣꯖꯥꯁꯤꯡ ꯈꯪ ꯍꯩꯔꯕꯁꯤꯡꯅ ꯑꯋꯥꯠ ꯑꯄꯥ ꯍꯥꯏꯕꯤꯕꯒꯤꯗꯃꯛ ꯑꯃꯨꯛ ꯍꯟꯅ ꯑꯩ ꯊꯥꯒꯠꯄ ꯐꯣꯡꯗꯣꯛꯆꯔꯤ꯫ ꯉꯁꯥꯏ ꯑꯩꯅ ꯄꯥꯈꯤꯕ ꯄꯦꯄꯔꯁꯦ, ꯇꯁꯦꯡꯅ ꯍꯥꯏꯔꯕꯗ ꯇꯥꯡꯈꯨꯜ ꯅꯤꯉꯣꯜ ꯑꯣꯏꯖꯔꯒꯁꯨ ꯃꯇꯝꯗ ꯔꯤꯖꯟ ꯃꯐꯝ ꯃꯔꯤꯁꯦ ꯁꯤꯗꯅꯦꯕ ꯑꯩꯅ ꯐꯣꯀꯁ ꯇꯧꯖꯩꯁꯦ꯫ ꯁꯤꯒꯤ ꯐꯣꯀꯁ ꯇꯧꯔꯤꯕ ꯃꯔꯤꯁꯤꯗ ꯆꯥꯎꯕꯅꯤꯅ ꯃꯥꯂꯦꯝꯒꯤ ꯑꯍꯥꯟꯕ ꯑꯇꯣ ꯂꯣꯡꯐꯥꯡ, ꯂꯣꯡꯐꯥꯡ ꯍꯥꯏꯔꯤꯕꯁꯤꯅ ꯑꯋꯥꯡ ꯊꯪꯕ ꯃꯥꯏꯀꯩꯁꯦ, ꯁꯤꯒꯤ ꯈꯨꯟꯁꯤꯗ ꯂꯩꯔꯤꯁꯦ ꯈꯨꯟ ꯃꯁꯤꯡꯁꯦ 42 ꯁꯨꯃꯥꯏꯅ ꯑꯃꯨꯛ ꯂꯩꯕ꯫ ꯁꯨꯃꯥꯏꯅ ꯃꯈꯥ ꯇꯥꯔꯛꯄꯗ ꯂꯩꯔꯤꯕ ꯆꯤꯡꯇꯨꯟ ꯂꯣꯡꯐꯥꯡ, ꯆꯤꯡꯁꯣ ꯂꯣꯡꯐꯥꯡ ꯑꯃꯗꯤ ꯑꯖꯦ ꯂꯣꯡꯐꯥꯡ ꯍꯥꯏꯔꯤꯕ ꯑꯀꯣꯟꯕꯒꯤ ꯑꯖꯦ ꯂꯣꯡꯐꯥꯡ ꯁꯥꯎꯠꯇ ꯂꯩꯔꯤꯕ ꯃꯈꯥ ꯊꯪꯕ ꯃꯥꯏꯀꯩꯁꯦ, ꯁꯤꯗ ꯂꯩꯔꯤꯁꯤꯅ ꯈꯨꯟ ꯃꯁꯤꯡꯁꯦ 91ꯃꯨꯛ ꯂꯩ꯫ ꯁꯤꯒꯤ ꯃꯇꯨꯡ ꯏꯟꯅꯗꯤ ꯈ꯭ꯋꯥꯏꯗꯒꯤ ꯌꯥꯝꯕꯁꯦ ꯑꯖꯦ ꯂꯣꯡꯐꯥꯡ ꯁꯥꯎꯠꯁꯤꯅꯤ ꯍꯥꯏꯅ ꯑꯩꯈꯣꯏ ꯇꯥꯡꯈꯨꯜ ꯖꯥꯇꯤꯁꯤꯡꯅ ꯂꯧꯋꯦ꯫ ꯁꯤꯒꯤ ꯑꯖꯦ ꯂꯣꯡꯐꯥꯡ ꯍꯥꯏꯔꯤꯕ ꯁꯤꯗ ꯈꯨꯟ ꯌꯥꯎꯔꯤꯕ ꯃꯁꯤꯡ 91ꯁꯦ, ꯁꯤꯒꯤ ꯃꯅꯨꯡꯗ ꯑꯩꯅ ꯉꯁꯤ ꯐꯣꯛ ꯁꯣꯡ ꯑꯅꯤꯈꯛꯇ ꯂꯧꯈꯠꯄꯗꯣ, ꯑꯗꯨꯁꯨ ꯁꯤꯒꯤ ꯈꯨꯟꯁꯤꯗꯒꯤ ꯑꯃꯨꯛ ꯈꯨꯟ ꯑꯃꯈꯛꯇꯪꯒꯤ ꯏꯁꯩ ꯑꯩꯅ ꯂꯧꯈꯠꯆꯔꯤꯕ꯫ ꯂꯣꯏꯅꯗꯤ ꯃꯄꯨꯡ ꯐꯥꯅꯗꯤ ꯍꯥꯞꯄ ꯉꯝꯗꯕꯅꯤꯅ, ꯑꯩꯒꯤ ꯏꯁꯥꯒꯤ ꯑꯣꯏꯕ ꯈꯨꯟ, ꯑꯩꯒꯤ ꯈꯨꯟ ꯍꯥꯏꯇꯥꯔꯦ, ꯀꯣꯏꯔꯣꯡ ꯁꯤꯒꯤꯅꯦ ꯑꯩꯅ ꯂꯧꯖꯔꯤꯕ꯫ ꯑꯗꯨꯒ ꯉꯁꯥꯏꯒꯤ ꯑꯣꯖꯥꯅ ꯍꯪꯕꯤꯈꯤꯕꯁꯤꯡ ꯃꯊꯪꯗꯗꯤ ꯍꯦꯟꯅ ꯗꯤꯇꯦꯜꯁ ꯑꯣꯏꯕ, ꯍꯦꯟꯅ ꯆꯥꯎꯅ ꯄꯥꯛ ꯁꯟꯅ ꯍꯥꯞꯄ ꯉꯝꯖꯒꯦ꯫ ꯁꯤꯗ ꯃꯇꯥꯡꯁꯤꯗ ꯂꯣꯏꯁꯤꯟꯖꯔꯒꯦ꯫ ꯑꯩ ꯃꯇꯝ ꯈꯔ ꯎꯈ꯭ꯔꯨꯜꯗ ꯂꯩꯔꯝꯃꯦ꯫ ꯃꯗꯩꯗ ꯑꯩꯅ ꯊꯦꯡꯅꯔꯛꯄ ꯁ꯭ꯀꯨꯜꯗꯨꯗꯤ ꯑꯌꯥꯝꯕ ꯂꯣꯏꯅ ꯀꯥꯎꯔꯦ꯫ ꯑꯩꯁꯨ ꯃꯇꯝꯗ ꯎꯈ꯭ꯔꯨꯜꯗ ꯂꯩꯔꯝꯃꯦ꯫ ꯑꯗ ꯅꯨꯄꯤ ꯃꯆꯥ ꯑꯁꯤꯅ ꯅꯠꯇ꯭ꯔꯒ ꯅꯨꯄꯥ ꯃꯆꯥ ꯑꯁꯤꯅ ꯉꯁꯤ ꯅꯩꯅꯔꯛꯄ ꯃꯇꯝꯁꯤꯗ ꯌꯥꯝꯅ ꯋꯥꯔꯤꯕꯁꯦ ꯑꯇꯩ ꯅꯠꯇꯦ꯫ ꯈ꯭ꯔꯤꯁꯇꯥꯟ ꯙꯔꯃ ꯆꯠꯂꯨꯕꯒꯤꯅꯦ꯫ ꯈ꯭ꯔꯤꯁꯇꯥꯟꯁꯤ ꯇ꯭ꯔꯥꯏꯕꯦꯜꯁꯤꯡꯅ ꯆꯠꯂꯕꯁꯨ, ꯃꯤꯇꯩꯁꯤꯡꯅ ꯆꯠꯂꯕꯁꯨ, ꯈ꯭ꯔꯤꯁꯇꯥꯟ ꯆꯠꯂꯤꯕ ꯃꯤꯇꯩ ꯏꯃꯨꯡ ꯑꯗꯨꯗ ꯁꯅꯥꯃꯍꯤ ꯂꯦꯞꯄꯅꯦ ꯇꯥꯛꯂꯝꯃꯣꯏ꯫ Not only to ꯈ꯭ꯔꯤꯁꯇꯥꯟ ꯑꯣꯏ ꯑꯦꯛꯁꯦꯞ ꯇꯧꯅ ꯈꯣꯡꯅꯕꯅꯦ꯫ ꯃꯗꯨꯅꯅꯦꯕ ꯃꯈꯣꯏ ꯑꯅꯤꯅ ꯉꯁꯤ ꯌꯥꯝ ꯋꯥꯔꯤꯕꯁꯤ꯫ ꯑꯗꯨꯅ ꯈ꯭ꯔꯤꯁꯇꯥꯟ ꯆꯠꯄ ꯃꯤꯇꯩ ꯏꯃꯨꯡꯗꯤ ꯌꯦꯡꯉꯨ, ꯁꯅꯥꯃꯍꯤ ꯂꯦꯞꯄꯅꯦ ꯂꯩꯔꯝꯂꯣꯏ꯫ ꯑꯗꯨꯒ ꯈ꯭ꯔꯤꯁꯇꯥꯟꯗꯁꯨ ꯃꯈꯣꯏꯒꯤ ꯑꯔꯤꯕ ꯂꯩꯔꯝꯃꯤꯕ ꯄꯣꯠꯁꯤꯡꯗꯣ ꯈ꯭ꯔꯤꯁꯇꯥꯟꯅꯥꯏꯁ ꯐꯨꯜ ꯗꯣꯃꯤꯅꯦꯠ ꯑꯣꯏꯔꯒ ꯍꯦꯛꯇ ꯀꯥꯎꯊꯣꯛꯈꯤꯅꯕ ꯍꯣꯠꯅꯕꯅꯦꯕ, ꯄꯤꯖꯅꯕ ꯀꯂꯔ ꯇꯧꯅꯕ ꯍꯣꯠꯅꯕꯅꯦꯕ꯫ ꯑꯗꯨꯅꯅꯦꯕ ꯑꯩꯈꯣꯏꯅ ꯉꯁꯤ ꯌꯥꯝ ꯋꯥꯔꯤꯕꯁꯦ꯫ ꯑꯗꯨꯅ ꯆꯤꯡꯗꯁꯨ ꯂꯩꯔꯤꯕ ꯇꯥꯡꯈꯨꯜꯁꯤꯡꯁꯦ ꯁꯂꯥꯏ ꯇꯔꯦꯠ ꯂꯩ꯫ ꯗꯥꯏꯂꯥꯡ, ꯀꯥꯏꯂꯥꯡ, ꯇꯨꯏꯂꯥꯡ, ꯃꯗꯨ ꯃꯥ ꯈꯔꯗꯤ ꯅꯤꯡꯁꯤꯡꯕ ꯀꯨꯏꯔꯦ꯫ ꯃꯣꯏꯁꯨ ꯁꯂꯥꯏ ꯇꯔꯦꯠ ꯂꯩ ꯇꯥꯡꯈꯨꯜꯁꯦ꯫ ꯑꯩ ꯌꯥꯝ ꯀꯨꯏꯔꯦ ꯑꯩꯅ ꯂꯩꯔꯝꯕꯗꯣ, ꯑꯗꯨ ꯍꯧꯖꯤꯛ ꯑꯌꯥꯝꯕ ꯂꯣꯏꯅ ꯀꯥꯎꯈ꯭ꯔꯦ꯫ ꯑꯗꯨꯅ ꯃꯣꯏꯒꯤ ꯐꯣꯛ ꯁꯣꯡ ꯍꯥꯏꯁꯦ ꯌꯥꯝꯅ ꯅꯨꯡꯁꯤꯕ, ꯅꯧꯋꯤ ꯂꯩꯁꯤꯌꯦ ꯀꯥꯏꯅ, ꯅꯪꯕꯨ ꯑꯩꯅ ꯅꯨꯡꯁꯤ ꯍꯥꯏꯕꯁꯦ ꯈꯔ ꯈꯔꯗꯤ ꯅꯤꯡꯁꯤꯡꯉꯦꯕ꯫ ꯅꯪꯕꯨ ꯑꯩꯅ ꯅꯨꯡꯁꯤꯌꯦ ꯀꯥꯏꯅ, ꯅꯧꯋꯤ ꯂꯩꯁꯤꯌꯦ ꯀꯥꯏꯅ ꯍꯥꯏꯅꯦ꯫ ꯃꯗꯒꯤ ꯑꯃꯨꯛ ꯂꯩꯔꯤꯕ ꯇꯥꯡꯈꯨꯜꯁꯤꯡ ꯑꯁꯤ ꯃꯈꯜ ꯃꯔꯤ ꯃꯉꯥꯅꯤ ꯀꯥꯎ꯫ ꯃꯁꯤ ꯂꯣꯟꯁꯤ ꯑꯃꯒ ꯑꯃꯒ ꯐꯥꯎꯅꯔꯣꯏ꯫ ꯃꯗꯨꯅ ꯇꯥꯡꯈꯨꯜꯒꯤ ꯀꯃꯟ ꯂꯦꯡꯒ꯭ꯋꯦꯖ ꯍꯥꯏꯕ ꯑꯃ ꯁꯤꯖꯤꯟꯅꯔꯛꯀꯅꯤ꯫ ꯑꯗꯨꯅꯅꯦꯕ ꯃꯁꯤ ꯁ꯭ꯀꯣꯂꯔ ꯑꯅꯤ ꯑꯁꯤꯗ ꯑꯋꯥꯕ ꯃꯥꯌꯣꯛꯅꯔꯤꯕꯁꯤ꯫ ꯃꯈꯣꯏꯅ ꯈ꯭ꯔꯤꯁꯇꯥꯅꯥꯏꯖ ꯇꯧꯕ ꯃꯇꯝꯗ ꯂꯩꯔꯝꯃꯤꯕ ꯍꯥꯟꯅ ꯆꯠꯅꯔꯤꯕ ꯙꯔꯃ ꯑꯗꯨꯕꯨ ꯑꯦꯕꯣꯂꯤꯁ ꯇꯧꯅꯕ ꯅꯝꯊꯅꯕ ꯍꯣꯠꯅꯔꯛꯄꯗꯒꯤꯗꯤ ꯃꯈꯣꯏꯁꯤꯡꯅ ꯃꯗꯨ ꯈꯪꯗꯕꯅꯤ꯫ ꯃꯣꯏ ꯈ꯭ꯔꯤꯁꯇꯥꯟꯗꯅ ꯍꯦꯟꯅ ꯑꯦꯛꯁꯄꯔꯠ ꯑꯣꯏꯅ ꯈꯪꯉꯤꯕꯁꯦ ꯃꯁꯤꯅꯤ꯫ ꯑꯗꯨꯅ ꯑꯩꯈꯣꯏꯒꯤ ꯃꯤꯇꯩꯅ ꯈ꯭ꯔꯤꯁꯇꯥꯟ ꯆꯠꯂꯝꯕ ꯑꯝꯇ ꯌꯦꯡꯕꯤꯌꯨ꯫ ꯃꯣꯏ ꯁꯅꯥꯃꯍꯤ ꯂꯩꯕꯤꯔ ꯂꯥꯛꯂꯝꯕꯗꯣ꯫ Glory to Jesus Christ ꯍꯥꯏꯕ ꯂꯣꯏꯔꯦ꯫ ꯃꯁꯤꯒꯤ ꯄꯣꯂꯤꯁꯤ ꯑꯁꯤ ꯈ꯭ꯔꯤꯁꯇꯥꯟ ꯙꯔꯃ ꯆꯠꯂꯤꯕꯁꯤꯡ ꯑꯗꯨꯅ ꯇꯧꯔꯝꯃꯤꯕꯁꯦ, ꯙꯔꯃꯅ ꯖꯣꯏ ꯇꯧꯅꯕ, ꯔꯤꯂꯤꯖꯟ ꯀꯟꯀꯔꯔ ꯍꯥꯏꯕꯁꯤꯗ, how to peace the conqueror of the world ꯍꯥꯏꯕꯁꯤꯗ ꯆꯪꯁꯤꯜꯂꯛꯄꯅꯦꯕ꯫ ꯑꯗꯨꯅ ꯉꯁꯤ ꯆꯤꯡꯃꯤꯁꯤꯡ ꯑꯁꯤꯅ ꯑꯩꯈꯣꯏꯒꯤ ꯃꯁꯥꯒꯤ ꯑꯣꯔꯤꯖꯤꯅꯦꯂꯤꯇꯤ ꯑꯗꯨ ꯄꯨꯔꯥ ꯃꯥꯡꯈ꯭ꯔꯕꯅꯤ꯫ ꯆꯤꯡꯃꯤ ꯈ꯭ꯔꯤꯁꯇꯥꯟ ꯙꯔꯃꯅ ꯂꯨꯞꯈ꯭ꯔꯕꯅꯤ꯫ ꯃꯔꯝ ꯑꯗꯨꯅꯅꯤ꯫ ꯑꯗꯨꯅ ꯑꯍꯜ ꯂꯃꯟ ꯆꯥꯛꯊꯪꯗ ꯂꯩꯔꯤꯉꯩꯗ ꯏꯆꯥ ꯏꯅꯥꯎꯁꯤꯡ ꯑꯩꯈꯣꯏꯅ ꯃꯈꯣꯏꯒꯤ ꯑꯔꯤꯕ ꯑꯣꯔꯤꯖꯤꯅꯦꯂꯤꯇꯤ ꯑꯗꯨ ꯈꯔ ꯌꯦꯡꯁꯤꯜꯂꯨ꯫ ꯃꯔꯝꯗꯤ ꯅꯈꯣꯏ ꯌꯨꯅꯤꯚꯔꯁꯤꯇꯤꯗ ꯇꯝꯃꯛꯄꯅꯤ, ꯅꯣꯏ ꯉꯁꯤ ꯊꯣꯔꯛꯏꯁꯦ ꯂꯥꯏꯕꯛ ꯌꯥꯝꯅ ꯐꯔꯕꯅꯤ꯫ ꯅꯣꯏꯅ ꯊꯣꯔꯛꯇꯅ ꯂꯩꯔꯝꯕ ꯌꯥꯎꯋꯦ ꯍꯥꯏꯕꯁꯤ꯫ ꯑꯗꯨꯅ ꯑꯩ ꯑꯩꯈꯣꯏꯒꯤ ꯀꯩꯅꯣꯁꯤ ꯎꯈ꯭ꯔꯨꯜꯗ ꯃꯇꯝ ꯈꯔ ꯂꯩꯔꯝꯕꯅꯤꯅ ꯑꯩ ꯃꯗꯨꯒꯤ ꯅꯣꯂꯦꯖ ꯑꯃ ꯑꯩꯉꯣꯟꯗ ꯂꯩꯌꯦꯕ꯫ ꯑꯗꯨꯅ ꯅꯣꯏ ꯖꯤꯁꯨꯁ ꯈ꯭ꯔꯥꯏꯁꯀꯤ ꯃꯔꯝꯗ ꯍꯦꯟꯅ ꯈꯪꯒꯅꯦꯕ ꯑꯩꯈꯣꯏ ꯋꯥꯔꯤ ꯁꯥꯔꯦ꯫ ꯑꯗꯨꯒ ꯅꯈꯣꯏꯒꯤ ꯑꯣꯔꯤꯖꯤꯅꯦꯜꯗꯨꯗꯤ ꯈꯤꯇꯪ ꯀꯥꯎꯕꯅꯤ꯫ ꯃꯁꯤꯅꯤ ꯈ꯭ꯔꯤꯁꯇꯥꯟꯒꯤ ꯇꯦꯛꯅꯤꯛ꯫ ꯑꯗꯨꯅ ꯃꯅꯤꯄꯨꯔꯗ ꯂꯩꯔꯤꯕ ꯆꯤꯡꯃꯤ ꯃꯌꯥꯝꯁꯤꯡ ꯑꯁꯤ ꯈ꯭ꯔꯤꯁꯇꯥꯟ ꯍꯥꯏꯅ ꯀꯕꯔ ꯇꯧꯔꯒ ꯃꯣꯏꯗꯨ ꯀꯥꯎꯍꯟꯈ꯭ꯔꯕꯅꯤ꯫ ꯑꯗꯨꯒ ꯃꯤꯇꯩꯁꯨ ꯃꯣꯏ ꯈ꯭ꯔꯤꯁꯇꯥꯟ ꯆꯠꯂꯤꯕ ꯃꯤꯇꯩ ꯄꯨꯝꯅꯃꯛ ꯁꯅꯥꯃꯍꯤ ꯂꯩꯕꯅ ꯁꯨꯡꯂꯥꯛ ꯂꯥꯛꯂꯝꯃꯣꯏ꯫ ꯈ꯭ꯔꯤꯁꯇꯥꯟꯅ ꯃꯣꯏ ꯖꯤꯁꯨꯁ ꯈ꯭ꯔꯥꯏꯁ ꯑꯃ ꯊꯤꯔꯕꯅꯤ꯫ ꯑꯗꯒꯤ ꯑꯃꯨꯛ ꯆꯤꯡꯒꯤ ꯌꯥꯝ ꯅꯨꯡꯁꯤꯕ ꯑꯃ, ꯃꯣꯏꯅ ꯈ꯭ꯔꯤꯁꯇꯥꯟꯅ ꯌꯥꯝ ꯀꯟꯅ ꯑꯦꯕꯖꯣꯔꯞꯁꯟ ꯇꯧꯈꯤ꯫ ꯃꯤꯁꯦ ꯌꯥꯝꯅ ꯀꯟꯅ ꯅꯥꯔꯦ꯫ ꯅꯥꯔꯤꯕꯗꯨꯒꯤ ꯃꯅꯥꯛꯇꯨꯗ ꯁꯩꯇꯥꯟ ꯇꯥꯟꯊꯣꯛꯏꯕꯅꯤ, ꯀꯦꯕꯣꯔꯗꯀꯨꯝꯕ, ꯒꯤꯇꯔꯒꯨꯝꯕꯁꯦ ꯃꯌꯥꯝ ꯊꯝꯅꯦ꯫ ꯃꯥꯒꯤ ꯂꯨꯈꯨꯝ ꯑꯗꯨꯗ ꯖꯤꯁꯁꯀꯤ ꯄꯤꯛꯆꯔ ꯀꯩꯅꯣꯝꯃ ꯊꯝꯕꯤꯒꯅꯤ꯫ ꯑꯗꯨꯒ ꯃꯣꯏ ꯃꯌꯥꯝꯗꯨꯅ ꯂꯥꯡꯗꯨꯅ ꯂꯩꯒꯅꯦꯕ, ꯁꯩꯇꯥꯟ ꯇꯥꯟꯊꯣꯛꯏꯕꯅꯦ꯫ ꯑꯅꯥꯕꯗꯨ ꯅꯥꯍꯦꯟꯅ ꯂꯩꯒꯅꯦꯕ꯫ ꯈ꯭ꯔꯤꯁꯇꯥꯟꯒꯤ ꯖꯤꯁꯁ ꯈ꯭ꯔꯥꯏꯁ ꯑꯃꯗꯤ ꯃꯈꯣꯏꯒꯤ ꯐꯃꯨꯡ ꯃꯌꯥꯗ ꯊꯦꯠꯂꯒ ꯊꯝꯒꯅꯦꯕ꯫ ꯑꯁꯤꯒꯨꯝꯕ ꯀꯜꯆꯔ ꯈ꯭ꯔꯤꯁꯇꯥꯟꯒꯤ ꯀꯌꯥꯝ ꯀꯟꯅ ꯑꯦꯕꯖꯣꯔꯞꯁꯟ ꯇꯧꯕꯒꯦ ꯍꯥꯏꯕꯗꯣ ꯑꯩꯅ ꯃꯇꯝ ꯈꯔ ꯎꯈ꯭ꯔꯨꯜꯗ ꯂꯩ ꯑꯗꯨ ꯎꯔꯛꯑꯦ꯫ ꯑꯗꯨꯅꯅꯦ ꯃꯕꯥꯅꯤꯅ ꯁꯨꯝ ꯋꯥꯔꯤꯁꯦ꯫ ꯑꯗꯨꯅ ꯆꯤꯡꯗ ꯂꯩꯔꯤꯕ ꯆꯤꯡꯃꯤ ꯈꯨꯗꯤꯡꯃꯛ, ꯇꯥꯡꯈꯨꯜꯒꯤꯁꯨ, ꯀꯕꯨꯏꯒꯤꯁꯨ ꯁꯂꯥꯏ ꯇꯔꯦꯠ ꯂꯣꯏꯅꯃꯛ ꯂꯩ꯫ ꯑꯩ ꯀꯥꯎꯈ꯭ꯔꯦ꯫ ꯑꯩꯅ ꯂꯩꯕꯗꯨ 70 ꯀꯌꯥꯅꯣ, ꯑꯗꯨꯅ ꯃꯇꯝ ꯀꯨꯏꯈ꯭ꯔꯕ ꯑꯩ ꯀꯥꯎꯈ꯭ꯔꯦ꯫ ꯑꯩꯁꯨ ꯈꯔꯗꯤ ꯈꯪꯉꯝꯕꯅꯤ, ꯑꯩꯁꯨ ꯊꯤꯖꯤꯟꯕꯅꯦ ꯃꯈꯣꯏꯒꯤ꯫ ꯁꯤꯅꯤ꯫ ꯑꯗꯨꯅ ꯅꯈꯣꯏꯒꯤ ꯈꯨꯟꯗ ꯑꯍꯜ ꯂꯃꯟꯁꯤꯡꯗ ꯑꯔꯤꯕ ꯅꯈꯣꯏꯒꯤ ꯆꯠꯅꯕꯤꯗꯣ ꯅꯈꯣꯏꯗꯤ ꯌꯨꯅꯤꯚꯔꯁꯤꯇꯤ ꯇꯝꯃꯕꯅꯤꯅꯅꯦ, ꯅꯈꯣꯏ ꯆꯦꯛꯁꯤꯟꯅ ꯃꯗꯨ ꯄ꯭ꯔꯤꯖꯥꯕ ꯍꯥꯏꯕꯗꯨ ꯅꯈꯣꯏ ꯈꯜꯂꯒ ꯊꯝꯒꯗꯕꯅꯤꯀꯣ꯫ ꯃꯗꯨꯅ ꯅꯈꯣꯏꯕꯨ ꯁꯛ ꯇꯥꯛꯀꯗꯕꯅꯤꯀꯣ꯫ ꯈ꯭ꯔꯤꯁꯇꯥꯟꯅ ꯅꯈꯣꯏꯕꯨ ꯁꯛ ꯇꯥꯛꯄ ꯌꯥꯔꯣꯏ ꯀꯩꯗꯧꯉꯩꯗ꯫ ꯑꯗꯨꯅ ꯅꯈꯣꯏꯒꯤ ꯑꯥꯏꯗꯦꯟꯇꯤꯇꯤ ꯈꯪꯅꯅꯕ ꯅꯈꯣꯏꯒꯤ ꯁ꯭ꯀꯣꯂꯔꯁꯤꯡ ꯅꯠꯇ꯭ꯔꯒ ꯅꯈꯣꯏꯒꯤ ꯄꯥꯔꯤ ꯄꯨꯔꯤꯁꯤꯡ, ꯑꯩꯈꯣꯏ ꯃꯔꯤꯡꯒꯤ ꯑꯣꯏꯁꯅꯨ, ꯑꯗꯨꯒ ꯇꯥꯡꯈꯨꯜꯒꯤ ꯑꯣꯏꯁꯅꯨ, ꯑꯗꯨꯒ ꯀꯕꯨꯏꯗ ꯇꯪꯈꯥꯏ ꯑꯃ ꯆꯠꯈꯤꯕꯅꯤ꯫ ꯀꯕꯨꯏꯗꯤ ꯌꯥꯗꯕꯅꯤ꯫ ꯀꯕꯨꯏ ꯈ꯭ꯔꯤꯁꯇꯥꯟ ꯆꯠꯄ ꯈꯔ ꯌꯥꯎꯔꯦ꯫ ꯇꯝꯄꯥꯛꯇ ꯂꯩꯕ ꯀꯕꯨꯏ ꯑꯃꯗꯤ ꯈ꯭ꯔꯤꯁꯇꯥꯟ ꯆꯠꯇꯕ꯫ ꯃꯁꯤꯅꯤ ꯀꯕꯨꯏꯁꯤꯡꯅ ꯎꯔꯛꯄꯅ ꯈ꯭ꯔꯤꯁꯇꯥꯟ ꯍꯥꯏ ꯇꯧꯕ ꯌꯥꯗꯕ ꯀꯕꯨꯏꯅ ꯌꯥꯗꯕꯁꯨ ꯃꯁꯤꯅꯤ꯫ ꯑꯩ ꯃꯌꯥꯝꯗꯒꯤ ꯑꯃꯨꯛ ꯈꯨꯔꯨꯝꯖꯔꯤ꯫ ꯊꯥꯒꯠꯆꯔꯤ꯫ ꯊꯦꯡꯉꯕꯁꯨ ꯊꯦꯡꯅ ꯁꯦꯁꯟ ꯃꯅꯨꯡꯗ ꯐꯥꯎꯕ ꯍꯧꯗꯣꯛꯄꯤꯔꯛꯄꯒꯤꯗꯃꯛ ꯑꯣꯖꯥꯕꯨ ꯃꯈꯣꯏ ꯂꯩꯇꯅ ꯊꯥꯒꯠꯆꯕ ꯐꯣꯡꯗꯣꯛꯆꯔꯤ꯫ ꯍꯧꯅꯕꯤꯒꯤ ꯃꯇꯨꯡ ꯏꯟꯅ ꯑꯩꯅ ꯌꯥꯝꯅ ꯍꯩꯖꯕ ꯅꯠꯇ꯭ꯔꯒꯁꯨ ꯃꯣꯗꯔꯦꯇꯔꯒꯤ ꯃꯐꯝ ꯑꯃ ꯗ ꯀꯜꯆꯔꯦꯜ ꯐꯣꯔꯝ ꯃꯅꯤꯄꯨꯔꯅ ꯄꯤꯕꯤꯕꯒꯤ ꯑꯩꯒꯤ ꯊꯧꯗꯥꯡ ꯑꯃꯈꯛ ꯑꯩ ꯃꯤꯅꯤꯠ 1 2ꯈꯛꯇꯪꯗ ꯂꯧꯖꯒꯦ꯫ ꯄꯨꯝꯅꯃꯛꯄꯨ ꯏꯄꯣꯝ ꯏꯀꯥꯏ ꯈꯨꯝꯅꯖꯔꯤ꯫ ꯅꯨꯃꯤꯠ ꯅꯤꯅꯤ ꯆꯨꯞꯅ ꯆꯠꯊꯔꯛꯂꯤꯕ ꯃꯅꯤꯄꯨꯔꯤ ꯐꯣꯛ ꯁꯣꯡ ꯑꯃꯁꯨꯡ ꯀꯜꯆꯔ ꯍꯥꯏꯕ ꯍꯤꯔꯝ ꯑꯁꯤꯗ ꯇꯣꯉꯥꯟ ꯇꯣꯉꯥꯟꯕ ꯄꯦꯄꯔ ꯔꯤꯗꯔ 12ꯅ ꯉꯔꯥꯡꯗꯒꯤ ꯉꯁꯤ ꯐꯥꯎꯕ ꯆꯠꯊꯔꯛꯄ ꯑꯁꯤꯗ ꯁꯔꯨꯛ ꯌꯥꯕ ꯂꯦꯡꯕꯤꯔꯛꯂꯤꯕ ꯊꯋꯥꯏ ꯇꯔꯥꯃꯛꯅ ꯃꯇꯝꯒꯤ ꯃꯃꯜ ꯌꯥꯝꯅ ꯈꯪꯅ ꯆꯠꯊꯔꯤꯕ ꯊꯧꯔꯝ ꯑꯁꯤ ꯑꯩꯈꯣꯏ ꯈꯨꯗꯤꯡꯃꯛꯀꯤ ꯇꯨꯡꯒꯤ ꯃꯤꯔꯣꯜ ꯃꯤꯔꯣꯜꯒꯤꯗꯃꯛꯇꯅꯤ ꯈꯟꯕꯤꯔꯒ, ꯑꯏꯪꯕ ꯑꯗꯨꯒ ꯃꯇꯝ ꯃꯥꯡꯕ ꯄꯥꯝꯃꯨꯗꯅ ꯇꯨꯃꯤꯟꯅ ꯇꯥꯗꯨꯅ ꯂꯩꯕꯤꯕꯁꯤꯃꯨꯛ ꯅꯨꯡꯉꯥꯏꯖꯕ ꯀꯜꯆꯔꯦꯜ ꯐꯣꯔꯝꯒꯤ ꯃꯥꯏꯀꯩꯗꯒꯤ ꯀꯔꯤ ꯋꯥꯍꯩꯅ ꯇꯧꯕꯤꯃꯜ ꯈꯪꯕ ꯎꯠꯆꯒꯗꯕꯅꯣ ꯍꯥꯏꯕꯗꯨ ꯑꯩ ꯈꯪꯖꯗ꯭ꯔꯦ꯫ ꯄꯨꯝꯅꯃꯛꯄꯨ ꯍꯟꯅ ꯍꯟꯅ ꯊꯥꯒꯠꯆꯔꯤ꯫ ꯂꯣꯏꯅꯅ ꯁꯔꯨꯛ ꯌꯥꯕꯤꯔꯤꯕ ꯈꯨꯗꯤꯡꯃꯛꯇꯒꯤ ꯃꯃꯜ ꯌꯥꯝꯂꯕ ꯄꯥꯎꯇꯥꯛ ꯄꯤꯕꯤꯕ, ꯅꯧꯅ ꯅꯩꯅꯕꯒꯤ ꯍꯤꯔꯝꯗ ꯈꯣꯡ ꯊꯥꯡꯖꯤꯜꯂꯛꯂꯤꯕ ꯑꯩꯈꯣꯏꯒꯤ ꯔꯤꯁꯔꯁ ꯁ꯭ꯀꯣꯂꯥꯔꯁꯤꯡ, ꯑꯗꯨꯒ ꯑꯣꯖꯥ ꯑꯣꯏꯕꯤꯔꯕꯁꯤꯡ, ꯃꯈꯣꯏꯗ ꯁꯖꯦꯁꯟ ꯄꯤꯕꯤꯔꯤꯕ, ꯁꯄ꯭ꯂꯤꯃꯦꯟ ꯄꯤꯕꯤꯔꯤꯕ, ꯄꯨꯛꯅꯤꯡ ꯊꯧꯒꯠꯄꯤꯔꯤꯕ ꯈꯨꯗꯤꯡꯃꯛꯄꯨ ꯇꯧꯕꯤꯃꯜ ꯈꯪꯕ ꯎꯠꯆꯔꯤ꯫ ꯑꯗꯨꯒ ꯑꯩꯈꯣꯏꯒꯤ ꯉꯁꯤꯒꯤ ꯑꯔꯣꯏꯕ ꯅꯨꯃꯤꯠꯀꯤ ꯑꯔꯣꯏꯕ ꯁꯦꯁꯟꯒꯤ ꯄꯦꯄꯔ ꯔꯤꯗꯔꯁꯤꯡ ꯑꯁꯤꯅ ꯍꯣꯠꯅꯖꯔꯛꯂꯤꯕꯁꯤꯡ ꯑꯁꯤ, ꯄꯦꯄꯔ ꯑꯃ ꯏꯕ ꯍꯥꯏꯕꯁꯤ ꯄꯦꯄꯔ ꯏꯕ ꯈꯛꯇꯪꯅ ꯈꯪꯉꯤ, ꯌꯥꯝ ꯋꯥꯅ ꯍꯣꯠꯅꯖꯕ, ꯑꯗꯨꯒ ꯍꯣꯔꯦꯟ ꯅꯩꯅꯔꯕ ꯃꯇꯨꯡꯗꯗꯤ ꯑꯋꯥꯠ ꯑꯄꯥꯅ ꯄꯤꯛꯊꯟꯅ ꯍꯦꯛꯇ ꯂꯩꯔꯝꯕ ꯍꯥꯏꯕꯁꯤ ꯍꯧꯅꯁꯥꯅꯤ꯫ ꯄꯦꯄꯔ ꯍꯟꯅ ꯍꯟꯅ ꯏꯔꯀꯥꯟꯗ ꯈꯨꯗꯣꯡꯊꯤꯕꯁꯤ ꯍꯟꯖꯤꯟ ꯍꯟꯖꯤꯟ ꯊꯦꯡꯅꯔꯀꯥꯟꯗ ꯑꯆꯧꯕ ꯃꯥꯏ ꯄꯥꯛꯄ ꯑꯃ ꯐꯪꯉꯛꯀꯗꯧꯔꯤꯕꯅꯤ꯫ ꯉꯁꯤꯒꯤ ꯄꯦꯄꯔ ꯃꯔꯤ ꯑꯁꯤꯗ ꯇꯦꯔꯦꯁꯥꯒꯤꯁꯤ ꯈꯖꯤꯛꯇꯪ ꯃꯄꯨꯡ ꯐꯥꯕ ꯋꯥꯅ ꯎꯔꯒꯁꯨ, ꯃꯥꯅ ꯍꯣꯠꯅꯖꯔꯛꯂꯤꯕ ꯈꯔ ꯑꯁꯤꯗꯤ ꯑꯩꯈꯣꯏ ꯈꯨꯗꯤꯡꯃꯛꯅ ꯄꯨꯛꯅꯤꯡ ꯊꯧꯒꯠꯄꯤꯐꯝ ꯊꯣꯛꯏ꯫ ꯌꯥꯝꯅ ꯑꯆꯧꯕ ꯈꯣꯡꯆꯠ ꯑꯃꯗ ꯆꯪꯁꯤꯜꯂꯒ ꯌꯥꯝꯅ ꯃꯍꯩ ꯌꯥꯝꯕ ꯄꯦꯄꯔ ꯑꯃ ꯇꯨꯡꯒꯤ ꯈꯨꯗꯣꯡꯆꯥꯕ ꯑꯃꯗ ꯁꯣꯏꯗꯅ ꯄꯨꯊꯣꯔꯛꯈꯤꯒꯅꯤ ꯍꯥꯏꯕꯒꯤ ꯊꯥꯖꯕ ꯇꯦꯔꯦꯁꯥꯗ ꯊꯝꯖꯔꯤ꯫ ꯂꯣꯏꯅꯅ ꯖꯨꯡꯒꯣꯏ ꯆꯤꯔꯨꯒꯤ ꯆꯤꯔꯨ ꯈꯨꯅꯨꯡ ꯏꯁꯩꯗ ꯆꯤꯔꯨꯒꯤ ꯈꯨꯟꯅꯥꯏꯒꯤ ꯅꯥꯠꯀꯤ ꯃꯁꯛ ꯎꯠꯊꯣꯛꯄꯤꯕꯁꯤꯗ ꯑꯩꯅ ꯌꯥꯝ ꯑꯦꯄ꯭ꯔꯤꯁꯤꯌꯦꯠ ꯇꯧꯖꯅꯤꯡꯕ ꯑꯃꯈꯛꯇꯤ ꯆꯤꯔꯨ ꯂꯣꯟꯗꯁꯨ ꯊꯝꯕ, ꯑꯗꯨꯒ ꯁꯔꯨꯛ ꯌꯥꯔꯤꯕ ꯑꯩꯈꯣꯏ ꯈꯨꯗꯤꯡꯃꯛꯀꯤ ꯋꯥꯈꯜ ꯂꯧꯁꯤꯡ ꯃꯤꯠ ꯅꯥꯀꯣꯡ ꯑꯣꯏꯍꯧꯅꯕꯒꯤꯗꯃꯛꯇ ꯃꯅꯤꯄꯨꯔꯤ ꯂꯣꯟꯗꯁꯨ ꯑꯃꯨꯛ ꯍꯟꯗꯣꯛꯄꯤꯕ, ꯁꯨꯃꯥꯏꯅ ꯃꯥꯅ ꯍꯣꯠꯅꯖꯔꯤꯕꯁꯤ ꯌꯦꯡꯂꯨꯔꯀꯥꯟꯗ ꯑꯩꯈꯣꯏꯅ ꯃꯥꯒꯤ ꯄꯦꯄꯔꯁꯤ ꯑꯗꯨꯝ ꯆꯠꯅꯕ ꯌꯥꯝꯅ ꯐꯔꯕ ꯄꯦꯄꯔ ꯑꯃꯅꯤ ꯍꯥꯏꯅ ꯑꯩꯅ ꯂꯧꯖꯩ꯫ ꯑꯗꯨꯒ ꯗꯣꯛꯇꯔ ꯀꯣꯏꯔꯦꯟ ꯑꯃꯁꯨꯡ ꯗꯣꯛꯇꯔ ꯒꯤꯇꯥꯔꯥꯅꯤꯒꯤ ꯄꯦꯄꯔꯁꯤ ꯄ꯭ꯔꯤꯟꯇꯤꯡ ꯃꯤꯁꯇꯦꯛꯇ ꯀꯔꯤꯗ, ꯑꯗꯨꯒ ꯀꯟꯁꯦꯞꯇ ꯈꯤꯇꯪ ꯑꯣꯟꯅ ꯇꯩꯅꯅ ꯊꯣꯛꯀꯦ ꯇꯧꯕ ꯈꯔ ꯌꯥꯎꯔꯒꯁꯨ, ꯑꯩꯈꯣꯏ ꯑꯣꯗꯤꯌꯦꯟꯁꯀꯤ ꯃꯥꯏꯀꯩꯗꯒꯤ ꯃꯔꯨꯑꯣꯏꯅ ꯏꯀꯥꯏ ꯈꯨꯝꯅꯖꯔꯤꯕ ꯄ꯭ꯔꯣꯐꯦꯁꯔ ꯑꯣꯖꯥ ꯃꯃꯤꯡ ꯑꯣꯏꯅ ꯍꯟꯒꯠꯆꯔꯕ ꯑꯣꯖꯥ ꯕꯤꯍꯥꯔꯤꯅ ꯁꯦꯡꯗꯣꯛꯄꯤꯔꯛꯏꯕ ꯁꯤꯒꯨꯝꯕꯒꯤ ꯈꯨꯗꯣꯡꯆꯥꯕꯁꯤ ꯄꯦꯄꯔ ꯔꯤꯗꯔꯁꯤꯡꯗ ꯐꯪꯖꯕ ꯍꯥꯏꯕꯁꯤ ꯑꯃꯨꯛ ꯃꯃꯜ ꯃꯃꯜ ꯌꯥꯝꯕ ꯂꯩꯔꯦ꯫ ꯁꯦꯃꯤꯅꯥꯔ ꯇꯧꯕ ꯍꯥꯏꯕꯁꯤ ꯄꯦꯄꯔ ꯑꯃ ꯏꯔꯦ, ꯄꯥꯔꯦ, ꯃꯤꯁꯤꯡꯗꯨꯅ ꯋꯥꯍꯪꯗꯣ ꯑꯃꯐꯥꯎ ꯍꯪꯗꯕ, ꯑꯗꯒꯤ ꯀ꯭ꯂꯦꯔꯤꯐꯤꯀꯦꯁꯟꯁꯨ ꯑꯃꯠꯇ ꯇꯧꯗꯕ, ꯇꯨꯃꯤꯟ ꯇꯨꯃꯤꯟꯅ ꯁꯨꯝ ꯆꯠꯈꯤꯕꯁꯤ ꯃꯍꯩ ꯌꯥꯟꯕ ꯁꯦꯃꯤꯅꯥꯔꯅꯤ ꯍꯥꯏꯅ ꯑꯩꯅ ꯂꯧꯖꯗꯦ꯫ ꯑꯗꯨꯕꯨ ꯗ ꯀꯜꯆꯔꯦꯜ ꯐꯣꯔꯝ ꯃꯅꯤꯄꯨꯔꯅ ꯅꯨꯃꯤꯠ 4ꯅꯤ ꯆꯨꯞꯅ ꯆꯠꯊꯔꯛꯂꯤꯕ ꯁꯦꯃꯤꯅꯥꯔ ꯑꯁꯤꯗꯤ ꯑꯆꯧꯕ ꯃꯥꯏ ꯄꯥꯛꯄ ꯑꯃꯅꯤ ꯍꯥꯏꯅ ꯑꯩꯅ ꯂꯧꯖꯩ꯫ ꯚꯥꯕꯣꯛꯁꯤ ꯌꯥꯝ ꯂꯦꯡꯗꯅ, ꯌꯥꯝ ꯍꯥꯟꯅꯅ ꯃꯨꯟꯅ ꯇꯥꯔꯕ ꯃꯇꯨꯡꯗ ꯍꯪꯕ ꯌꯥꯕ ꯋꯥꯍꯪ ꯍꯪꯂꯤꯕ, ꯁꯖꯦꯁꯟ ꯄꯤꯕꯤꯅꯤꯡꯕꯁꯤꯡ ꯄꯤꯕꯤꯔꯛꯏꯕ, ꯁꯦꯡꯗꯣꯛꯍꯧꯒꯗꯧꯕ ꯇꯥꯟꯖꯥ ꯄꯤꯗꯨꯅ ꯄꯦꯄꯔ ꯔꯤꯗꯔꯁꯤꯡꯅ ꯃꯣꯏꯅ ꯈꯟꯖꯔꯤꯕ, ꯃꯣꯏꯅ ꯅꯩꯅꯖꯔꯨꯔꯤꯕꯗꯨꯒꯤ ꯋꯥꯈꯜꯂꯣꯟꯗꯣ ꯃꯔꯤꯛ ꯆꯨꯝꯅ ꯐꯣꯡꯗꯣꯛꯆꯅꯕꯒꯤ ꯇꯥꯟꯖꯥ ꯄꯤꯗꯨꯅ ꯑꯋꯥꯏ ꯑꯈꯨꯝꯒꯤ ꯗꯤꯁꯀꯁꯟꯒꯤ ꯃꯇꯝ ꯑꯃ ꯐꯖꯅ ꯑꯩꯈꯣꯏꯅ ꯂꯧꯖꯔꯒ ꯁꯦꯃꯤꯅꯥꯔ ꯑꯃ ꯇꯧꯕꯒꯤ ꯋꯥꯈꯜꯂꯣꯟ ꯂꯩꯅ ꯄꯥꯡꯊꯣꯛꯄ ꯍꯥꯏꯕꯁꯤ ꯃꯥꯏ ꯄꯥꯛꯄ ꯂꯩꯔꯦ ꯍꯥꯏꯅ ꯑꯩꯅ ꯂꯧꯖꯩ꯫ ꯃꯁꯤꯃꯛ ꯂꯦꯡꯁꯤꯟꯕꯤꯔꯤꯕ ꯚꯥꯏ ꯇꯔꯥꯃꯨꯛꯀꯤ ꯃꯇꯦꯡꯅꯅꯤ꯫ ꯗ ꯀꯜꯆꯔꯦꯜ ꯐꯣꯔꯝ ꯃꯅꯤꯄꯨꯔꯒꯤ ꯊꯧꯃꯤꯁꯤꯡ ꯈꯛꯇꯪꯅ ꯄꯦꯄꯔ ꯄꯥꯕ, ꯗꯤꯁꯀꯁꯟ ꯇꯧꯕꯗꯨꯗ ꯃꯍꯩ ꯌꯥꯟꯒꯗꯕ ꯅꯠꯇꯦ꯫ ꯕꯥꯇꯣꯟ ꯐꯪꯗꯨꯅ ꯂꯦꯡꯕꯤꯔꯛꯂꯤꯕ, ꯅꯨꯡꯁꯤꯗꯨꯅ ꯁꯔꯨꯛ ꯌꯥꯕꯤꯔꯤꯕ, ꯄꯥꯎꯗꯝ ꯇꯥꯕꯗ ꯉꯁꯤ ꯇꯨꯡꯒꯤ ꯐ꯭ꯌꯨꯆꯔ ꯖꯦꯅꯦꯔꯦꯁꯟꯒꯤꯗꯃꯛꯇ ꯑꯩꯈꯣꯏꯒꯤ ꯅꯥꯠꯀꯤ ꯈꯨꯗꯩꯒꯤ ꯃꯅꯨꯡ ꯆꯟꯖꯔꯤꯕ ꯈꯣꯡꯁꯣꯡ ꯍꯥꯏꯕꯁꯤꯅ ꯃꯅꯤꯄꯨꯔ ꯈꯨꯟꯅꯥꯏꯗ ꯂꯧꯔꯤꯕ, ꯑꯗꯨꯒ ꯇꯣꯉꯥꯟ ꯇꯣꯉꯥꯟꯕ ꯌꯦꯜꯍꯧꯃꯤꯁꯤꯡ, ꯑꯗꯨꯒ ꯇꯣꯉꯥꯟ ꯇꯣꯉꯥꯟꯕ ꯐꯨꯔꯨꯞ ꯀꯌꯥꯅ ꯄꯨꯟꯅ ꯈꯨꯟꯗꯥꯃꯤꯟꯅꯔꯤꯕ ꯂꯝꯗꯝ ꯑꯁꯤꯒꯤ ꯆꯤꯡꯃꯤ ꯏꯆꯤꯜ ꯏꯅꯥꯎꯁꯤꯡ, ꯃꯨꯁꯂꯤꯝ ꯏꯆꯤꯜ ꯏꯅꯥꯎꯁꯤꯡ, ꯃꯩꯇꯩ ꯄꯥꯉꯜꯁꯤꯡꯒꯤ ꯑꯣꯏꯕ ꯈꯣꯡꯁꯣꯡꯒꯤ ꯅꯨꯡꯒꯤ ꯑꯣꯏꯕ ꯋꯥꯍꯪꯗꯣ, ꯃꯈꯣꯏꯒꯤ ꯈꯣꯡꯁꯣꯡ ꯑꯗꯨꯅ ꯃꯈꯣꯏꯒꯤ ꯐꯨꯔꯨꯞꯇꯨꯗ ꯂꯧꯔꯤꯕ ꯊꯧꯗꯥꯡ, ꯃꯅꯤꯄꯨꯔꯤ ꯃꯤꯇꯩ ꯈꯨꯟꯅꯥꯏꯒꯤ ꯈꯣꯡꯁꯣꯡꯒ ꯃꯅꯤꯄꯨꯔꯤ ꯃꯩꯇꯩ ꯄꯥꯉꯜꯁꯤꯡꯒꯤ ꯑꯃꯁꯨꯡ ꯃꯨꯁꯂꯤꯝ ꯏꯆꯤꯜ ꯏꯅꯥꯎꯁꯤꯡꯒꯤ ꯈꯣꯡꯁꯣꯡꯒ ꯑꯅꯤꯒꯤ ꯃꯔꯛꯇ ꯃꯥꯟꯅꯕ ꯈꯦꯠꯅꯕꯅꯆꯤꯡꯕꯁꯤꯡ ꯉꯔꯥꯡꯗꯒꯤ ꯆꯠꯊꯔꯛꯂꯤꯕ ꯄꯦꯄꯔ 12 ꯑꯁꯤꯗ ꯑꯩꯈꯣꯏꯅ ꯈꯖꯤꯛ ꯈꯖꯤꯛꯇꯪ ꯑꯣꯏꯔꯕꯁꯨ, ꯃꯃꯤ ꯁꯥꯃꯤꯂꯛ ꯑꯣꯏꯔꯕꯁꯨ ꯈꯪꯕ ꯉꯝꯕꯒꯤ ꯈꯨꯗꯣꯡꯆꯥꯕ ꯑꯃ ꯐꯪꯕ ꯍꯥꯏꯕꯁꯤ ꯑꯩꯈꯣꯏ ꯂꯝꯕꯤ ꯑꯃ ꯌꯥꯠꯄ ꯍꯧꯔꯕꯅꯤ꯫ ꯃꯊꯪꯒꯤ ꯑꯅꯧꯕ ꯑꯩꯈꯣꯏꯅ ꯁꯦꯃꯤꯅꯥꯔ ꯑꯃ ꯁꯤꯟꯕ ꯌꯥꯕꯒꯤ ꯈꯨꯗꯣꯡꯆꯥꯕ ꯐꯪꯂꯒꯅꯤ꯫ ꯉꯁꯤꯗꯒꯤ ꯍꯧꯔꯒ, ꯃꯃꯥꯡ ꯉꯔꯥꯡꯗꯒꯤ ꯍꯧꯔꯒ ꯉꯁꯤ ꯐꯥꯎꯕ ꯆꯠꯊꯔꯛꯂꯤꯕ ꯁꯦꯃꯤꯅꯥꯔꯒꯤ ꯃꯑꯣꯡ ꯑꯁꯤꯒꯨꯝꯅ ꯇꯣꯉꯥꯟ ꯇꯣꯉꯥꯟꯕ ꯐꯨꯔꯨꯞꯁꯤꯡꯒꯤ ꯄꯦꯄꯔ ꯔꯤꯗꯔꯁꯤꯡ ꯌꯥꯎꯍꯟꯗꯨꯅ, ꯇꯣꯉꯥꯟ ꯇꯣꯉꯥꯟꯕ ꯐꯨꯔꯨꯞꯁꯤꯡ ꯑꯗꯨꯗ ꯂꯩꯖꯔꯤꯕ ꯑꯩꯈꯣꯏꯅ ꯆꯪꯁꯤꯜꯂꯨꯗꯅ ꯂꯧꯊꯣꯛꯎꯕ, ꯃꯗꯨꯅ ꯐ꯭ꯌꯨꯆꯔ ꯖꯦꯅꯦꯔꯦꯁꯟꯒꯤꯗꯃꯛꯇ ꯌꯣꯛꯈꯠꯇꯨꯅ ꯏꯔꯛꯇꯨꯅ ꯊꯝꯍꯧꯅꯕꯒꯤ ꯈꯨꯗꯣꯡꯆꯥꯕ ꯇꯥꯟꯖꯥ ꯗ ꯀꯜꯆꯔꯦꯜ ꯐꯣꯔꯝ ꯃꯅꯤꯄꯨꯔꯅ ꯃꯊꯪꯗꯁꯨ ꯂꯧꯔꯛꯀꯅꯤ ꯍꯥꯏꯕꯒꯤ ꯊꯥꯖꯕꯗꯨ ꯏꯁꯥꯗꯁꯨ ꯂꯩꯖꯩ, ꯑꯗꯨꯒ ꯂꯦꯡꯁꯤꯟꯕꯤꯔꯤꯕ ꯈ꯭ꯋꯥꯏ 10ꯒꯤ ꯃꯐꯝꯗꯁꯨ ꯑꯩꯅ ꯑꯗꯨꯒꯤ ꯊꯥꯖꯕꯗꯨ ꯊꯝꯖꯔꯤ꯫ ꯇꯁꯦꯡꯕꯃꯛ ꯐꯣꯛ ꯁꯣꯡ ꯍꯥꯏꯕꯁꯤꯃ ꯀꯜꯆꯔ ꯍꯥꯏꯕꯁꯤꯒꯤ ꯃꯅꯨꯡꯗ ꯌꯥꯎꯖꯕ ꯀꯜꯆꯔꯒꯤ ꯌꯥꯝꯅ ꯑꯆꯧꯕ ꯃꯆꯜ ꯑꯃꯅꯤ꯫ ꯉꯔꯥꯡꯗꯒꯤꯅ ꯉꯁꯤ ꯐꯥꯎꯕ ꯄꯥꯡꯊꯣꯛꯈ꯭ꯔꯤꯕ ꯄꯦꯄꯔ 12 ꯑꯁꯤꯗ ꯁꯔꯨꯛ ꯌꯥꯕꯤꯔꯤꯕ ꯈꯨꯗꯤꯡꯃꯛꯅ ꯈꯪꯃꯤꯟꯅꯔꯤꯕ ꯑꯗꯨꯅꯤ꯫ ꯃꯁꯤꯗ ꯐꯨꯔꯨꯞ ꯈꯨꯗꯤꯡꯃꯛꯀꯤ ꯃꯥꯒꯤ ꯃꯥꯒꯤ ꯃꯃꯥꯒꯤ ꯁꯤꯌꯣꯡꯅꯨꯡꯗꯒꯤ ꯑꯉꯥꯡ ꯑꯃꯅ ꯍꯦꯛ ꯇꯥꯏꯕꯪꯗ ꯈꯣꯡꯗꯥꯔꯛꯄꯗꯒꯤꯅ ꯄꯨꯟꯁꯤ ꯆꯦꯡꯖꯦꯜ ꯂꯣꯏꯗꯨꯅ ꯇꯥꯏꯕꯪꯄꯥꯟ ꯊꯥꯗꯣꯔꯛꯄ ꯐꯥꯎꯕꯒꯤ ꯃꯅꯨꯡꯗ ꯂꯩꯔꯤꯕ ꯍꯔꯥꯎ ꯀꯨꯝꯍꯩ, ꯁꯥꯟꯅ ꯈꯣꯠꯅꯕ, ꯏꯔꯥꯠ ꯊꯧꯅꯤ, ꯄꯣꯛꯄꯗꯒꯤ ꯁꯤꯕ ꯐꯥꯎꯕꯒꯤ ꯊꯧꯔꯝꯁꯤꯡꯗ ꯁꯛꯏꯕ ꯈꯨꯅꯨꯡ ꯏꯁꯩꯁꯤꯡ, ꯇꯣꯉꯥꯟ ꯇꯣꯉꯥꯟꯕ ꯑꯉꯥꯡꯒꯤ ꯃꯁꯥꯟꯅꯁꯤꯡꯗ ꯁꯛꯂꯤꯕ ꯈꯨꯅꯨꯡ ꯏꯁꯩꯁꯤꯡ, ꯑꯉꯥꯡ ꯁꯨꯝꯕꯗ ꯁꯛꯂꯤꯕ, ꯁꯤꯟꯁꯨ ꯁꯤꯟꯕꯥꯡꯗ ꯁꯛꯂꯤꯕ ꯏꯁꯩꯁꯤꯡ ꯑꯁꯤꯒꯤ ꯋꯥꯍꯟꯊꯣꯛ, ꯃꯗꯨꯅ ꯄꯤꯔꯤꯕ ꯃꯣꯔꯦꯜ ꯂꯦꯁꯟꯁꯤ ꯌꯦꯡꯉꯨꯔꯀꯥꯟꯗ, ꯀꯜꯆꯔ ꯍꯥꯏꯕꯁꯤꯒꯤ ꯃꯅꯨꯡꯗ ꯐꯣꯛ ꯁꯣꯡ ꯍꯥꯏꯕꯁꯦ ꯃꯁꯤ ꯑꯆꯧꯕ ꯃꯆꯜ ꯑꯃ ꯑꯣꯏꯅ ꯌꯥꯎꯔꯒ ꯂꯩ꯫ ꯃꯁꯤ ꯅꯩꯅꯕꯅ ꯐꯨꯔꯨꯞ ꯑꯗꯨꯒꯤ ꯆꯥꯛꯆꯥ ꯌꯨꯊꯛ, ꯄꯨꯟꯁꯤ ꯃꯍꯤꯡ, ꯃꯦꯇꯔꯤꯌꯦꯜ ꯀꯜꯆꯔꯒꯤ ꯃꯁꯛ, ꯍꯥꯏꯗꯤ ꯁꯤꯖꯤꯟꯅꯔꯤꯕ ꯄꯣꯠꯂꯝ ꯆꯩꯔꯝꯁꯤꯡ, ꯆꯠꯅ ꯊꯥꯖꯅꯕꯤ ꯄꯨꯝꯅꯃꯛꯁꯤꯡ ꯑꯁꯦ ꯌꯥꯝ ꯂꯥꯏꯅ ꯂꯥꯏꯔꯤꯛ ꯍꯩꯕ ꯑꯃꯁꯨꯡ ꯍꯩꯇꯕ ꯊꯤꯗꯅ ꯏꯔꯥꯏ ꯂꯥꯏꯅ ꯈꯪꯍꯟꯕ ꯉꯝꯕ ꯑꯗꯨꯒꯨꯝꯕ ꯃꯦꯗꯤꯌꯝ ꯑꯃ ꯑꯣꯏꯕ, ꯑꯗꯨꯒ ꯃꯁꯤ ꯆꯤꯟꯊꯛꯇ ꯂꯩꯕꯅꯤꯅ ꯚꯦꯔꯤꯌꯦꯁꯟ ꯌꯥꯝ ꯂꯩꯕ, ꯑꯗꯨꯒ ꯂꯥꯏꯔꯤꯛ ꯍꯩꯕ ꯍꯩꯇꯕ ꯈꯨꯗꯤꯡꯃꯛꯅ ꯂꯧꯁꯤꯟꯕꯗ ꯄꯨꯟꯁꯤꯁꯤꯅ ꯃꯁꯛ ꯃꯆꯨ ꯊꯣꯛꯅ ꯍꯤꯡꯕꯗ ꯁꯨꯡꯁꯣꯏ ꯁꯣꯏꯗꯅ ꯃꯇꯦꯡ ꯄꯤꯔꯒꯗꯧꯕ ꯑꯗꯨꯒꯨꯝꯕ ꯂꯧꯁꯤꯡꯒꯤ ꯃꯉꯥꯜ ꯇꯝꯅ ꯌꯣꯛꯂꯕ ꯄꯨꯟꯁꯤꯒꯤ ꯃꯆꯜ ꯑꯃꯅꯤ ꯍꯥꯏꯕꯁꯤ ꯄꯦꯄꯔ 12 ꯑꯁꯤ ꯑꯩꯈꯣꯏꯅ ꯅꯩꯅꯔꯨꯕꯗꯒꯤ ꯄꯨꯟꯅ ꯈꯪꯃꯤꯟꯅꯕꯒꯤ ꯈꯨꯗꯣꯡꯆꯥꯕ ꯑꯃ ꯗ ꯀꯜꯆꯔꯦꯜ ꯐꯣꯔꯝ ꯃꯅꯤꯄꯨꯔꯅ ꯄꯤꯕꯤꯔꯦ꯫ ꯃꯥꯏ ꯄꯥꯛꯂꯕ ꯁꯦꯃꯤꯅꯥꯔ ꯑꯁꯤꯗ ꯀꯔꯤꯁꯨ ꯈꯪꯖꯗꯕ ꯑꯩꯕꯨ ꯃꯣꯗꯔꯦꯇꯔꯒꯤ ꯐꯝ ꯑꯃ ꯄꯤꯕꯤꯕꯒꯤꯗꯃꯛꯇꯁꯨ ꯁꯤꯟꯕꯤ ꯂꯥꯡꯕꯤꯔꯤꯕꯒꯤ ꯃꯥꯏꯀꯩꯗ ꯇꯧꯕꯤꯃꯜ ꯈꯪꯗꯣꯛꯆꯔꯤ, ꯀꯣꯛ ꯅꯣꯟꯅ ꯏꯀꯥꯏ ꯈꯨꯝꯅꯕ ꯎꯠꯆꯔꯤ꯫ ꯋꯥꯐꯝ ꯈꯔ ꯑꯁꯤ ꯊꯝꯖꯕꯒ ꯂꯣꯏꯅꯅ ꯊꯧꯔꯝ ꯑꯁꯤ ꯃꯄꯨꯡ ꯐꯥꯍꯟꯕꯤꯔꯤꯕ, ꯍꯧꯕꯗꯒꯤꯅ ꯂꯣꯏꯕ ꯐꯥꯎꯕ ꯄꯨꯛꯅꯤꯡ ꯆꯪꯅ ꯇꯥꯕꯤꯔꯤꯕ ꯈ꯭ꯋꯥꯏ 10ꯃꯛꯀꯤ ꯃꯐꯝꯗ ꯇꯧꯕꯤꯃꯜ ꯈꯪꯗꯣꯛꯆꯕꯒ ꯂꯣꯏꯅꯅ ꯈꯨꯔꯨꯝꯖꯔꯤ꯫ ꯊꯥꯒꯠꯆꯔꯤ ꯑꯣꯖꯥ꯫ ꯑꯔꯣꯏꯕ ꯃꯤꯀꯨꯞ ꯌꯧꯁꯤꯜꯂꯛꯄꯒ ꯂꯣꯏꯅꯅ ꯑꯩ ꯃꯤꯅꯤꯠ 2 ꯈꯛꯇꯪ ꯃꯣꯗꯔꯦꯇꯔ ꯀꯌꯥ ꯂꯧꯖꯔꯒ ꯃꯥꯡꯗ ꯅꯤꯡꯁꯤꯡꯕꯤꯔꯤꯕ ꯐꯣꯔꯝꯒꯤ ꯑꯍꯜ ꯂꯃꯟ ꯄꯨꯝꯅꯃꯛ ꯀꯌꯥ ꯂꯧꯖꯔꯒ ꯋꯥꯍꯩ ꯑꯃ ꯈꯛꯇꯪ ꯊꯝꯖꯒꯦ꯫ ꯑꯩꯈꯣꯏ ꯀꯜꯆꯔꯦꯜ ꯐꯣꯔꯝ ꯍꯥꯏꯕꯁꯤꯗꯤ ꯃꯅꯤꯄꯨꯔꯒꯤ ꯑꯅꯤꯁꯨꯕ ꯈ꯭ꯋꯥꯏꯗꯒꯤ ꯂꯤꯔꯕ, ꯋꯦꯜ ꯏꯁꯇꯥꯕ꯭ꯂꯤꯁ ꯇꯧꯔꯕ, ꯀꯔꯤꯒꯨꯝꯕ ꯊꯕꯛ ꯑꯃ ꯇꯧꯕ ꯃꯇꯝꯗ ꯋꯦꯜ ꯄ꯭ꯔꯤꯄꯦꯌꯔ ꯇꯧꯔꯒ ꯑꯩꯈꯣꯏꯒꯤ ꯑꯦꯛꯁꯄꯤꯔꯤꯌꯦꯟꯁ ꯂꯩꯔꯕ ꯐꯣꯔꯝꯒꯤ ꯑꯍꯜ ꯂꯃꯟ ꯃꯌꯥꯝꯒꯤ ꯑꯦꯗꯚꯥꯏꯁ ꯃꯌꯥꯝꯁꯤꯡ ꯂꯧꯖꯔꯒ ꯊꯕꯛ ꯑꯣꯏꯅ ꯄꯥꯡꯊꯣꯛꯆꯕꯅꯤ꯫ ꯊꯕꯛ ꯑꯁꯤ ꯄꯥꯡꯊꯣꯛꯅꯕ ꯍꯣꯠꯅꯕ ꯃꯇꯝꯗ ꯑꯩꯈꯣꯏ ꯃꯤꯇꯤꯡ ꯐꯝꯒꯅꯤ, ꯂꯧꯒꯅꯤ, ꯋꯥꯔꯦꯞ ꯂꯧꯒꯅꯤ, ꯇꯧꯒꯗꯕ ꯑꯦꯖꯦꯟꯗꯥ, ꯊꯕꯛ ꯄꯥꯡꯊꯣꯛꯄ ꯃꯌꯥꯝꯁꯤꯡꯁꯤꯗ ꯐꯖꯅ ꯑꯩꯈꯣꯏ ꯃꯗꯨ ꯀꯥꯜꯀꯨꯂꯦꯠ ꯇꯧꯃꯤꯟꯅꯒꯅꯤ꯫ ꯁꯨꯃꯥꯏꯅ ꯍꯧꯈꯤꯕ ꯃꯌꯥꯝꯁꯤꯡꯁꯤ ꯄꯥꯡꯊꯣꯛ ꯄꯥꯡꯊꯣꯛꯇꯅ, ꯄꯥꯡꯊꯣꯛ ꯄꯥꯡꯊꯣꯛꯇꯅ ꯁꯨꯝ ꯂꯥꯛꯆꯕꯁꯤꯅ ꯍꯟꯗꯛꯁꯤ ꯑꯩꯈꯣꯏ ꯑꯥꯔꯠ ꯑꯦꯟ ꯀꯜꯆꯔꯒꯤ ꯃꯈꯥꯗ ꯑꯩꯈꯣꯏ ꯀꯜꯆꯔ ꯐꯣꯔꯝꯗ ꯇ꯭ꯔꯤꯅꯤꯇꯤꯒꯤ ꯑꯣꯏꯕ ꯃꯅꯤꯄꯨꯔꯤ ꯐꯣꯛ ꯁꯣꯡ ꯑꯦꯟ ꯀꯜꯆꯔꯁꯦ ꯑꯩꯈꯣꯏ ꯁꯨꯃꯥꯏꯅ ꯃꯥꯏ ꯄꯥꯛꯅ ꯁꯤꯟꯕ ꯉꯝꯖꯔꯤꯕꯅꯤ꯫ Committee member, executive member, invitees member ꯄꯨꯝꯅꯃꯛꯀꯤ ꯀꯣꯑꯣꯄꯔꯦꯁꯟ, ꯌꯥꯝ ꯁꯤꯟꯁꯤꯌꯔ ꯑꯣꯏꯕ ꯍꯦꯜꯞ ꯑꯗꯨꯒ ꯂꯣꯏꯅꯅ ꯄꯥꯡꯊꯣꯛꯄ ꯉꯝꯖꯕꯅꯤ꯫ ꯄꯨꯝꯅꯃꯛꯁꯤ ꯑꯩꯒꯤ ꯑꯣꯖꯥ, ꯑꯩ ꯑꯣꯖꯥ ꯏꯕꯨꯡꯉꯣ, ꯑꯣꯖꯥꯁꯤ ꯆꯍꯤꯁꯤ 85 ꯌꯧꯁꯤꯜꯂꯛꯄ, ꯑꯗꯩ ꯍꯧꯖꯤꯛꯁꯤ ꯑꯃꯨꯛ ꯑꯏꯪꯕ ꯃꯇꯝ ꯌꯧꯁꯤꯜꯂꯛꯄ, ꯂꯣꯏꯅꯅ ꯀꯥꯡꯒꯤ ꯂꯥꯏꯅꯥ ꯑꯃꯁꯨ ꯂꯥꯛꯁꯤꯜꯂꯛꯄ, ꯁꯤꯅ ꯃꯔꯝ ꯑꯣꯏꯔꯒ ꯑꯣꯖꯥꯁꯤ ꯐꯦꯃꯤꯂꯤꯅ, ꯏꯃꯥ ꯍꯣꯏꯅ, ꯃꯆꯥ ꯃꯈꯣꯏꯅ ꯄꯨꯔꯥ ꯌꯨꯝꯗ ꯍꯥꯎꯁ ꯑꯦꯔꯦꯁꯀꯤ ꯊꯥꯛꯇꯒꯤ ꯊꯝꯕꯤꯔꯤꯁꯤ꯫ ꯌꯥꯝ ꯆꯦꯛꯁꯤꯟꯅ ꯆꯥꯕ ꯊꯛꯄ ꯀꯩꯗꯧꯕꯗꯣ, ꯃꯁꯤꯗ ꯁꯨꯃꯥꯏꯅ ꯊꯣꯛꯂꯛꯄ ꯌꯥꯎꯕ ꯈꯣꯠꯄ ꯍꯥꯏꯕꯁꯦ, ꯃꯁꯤ ꯑꯩꯈꯣꯏꯗ ꯌꯥꯝꯅ ꯇꯥꯡꯕ ꯑꯗꯨꯝ ꯑꯃꯅꯤ꯫ ꯑꯩꯈꯣꯏꯗ ꯃꯁꯤ ꯒꯣꯜꯗꯟ ꯑꯣꯄꯣꯔꯆꯨꯅꯤꯇꯤ ꯑꯃꯅꯤ꯫ ꯌꯨꯝꯗ ꯌꯥꯝꯅ ꯑꯟꯗꯔꯁ꯭ꯇꯦꯟꯗꯤꯡ ꯑꯃꯒꯤ ꯃꯈꯥꯗ ꯉꯁꯤ ꯑꯩꯈꯣꯏ ꯇꯧꯖꯔꯤꯕꯅꯤ꯫ ꯁꯨꯃꯥꯏꯅ ꯑꯣꯖꯥ ꯈꯔꯒꯤ ꯃꯈꯥꯗ ꯑꯩꯈꯣꯏꯅ ꯄꯥꯡꯊꯣꯛꯆꯔꯒ ꯁꯨꯝ ꯁꯨꯝ ꯂꯥꯛꯄꯁꯤ ꯃꯥꯏ ꯄꯥꯛꯄꯁꯤ ꯑꯣꯖꯥꯅ ꯁꯨꯝ ꯆꯍꯤ ꯌꯥꯝꯈꯠꯂꯛꯄ, ꯁꯨꯝ ꯑꯣꯖꯥꯒꯤ ꯈꯟꯅ ꯅꯩꯅꯕꯒꯤ ꯃꯇꯥꯡꯗ ꯍꯛꯊꯦꯡꯅꯅ ꯐꯝꯃꯤꯟꯅꯕ ꯌꯥꯗꯕ ꯇꯥꯟꯖꯥ ꯌꯥꯎꯔꯤ꯫ ꯑꯗꯨꯕꯨ ꯐꯤꯃꯛꯇ ꯂꯩꯔꯁꯨ ꯑꯣꯖꯥꯁꯦ ꯑꯩꯈꯣꯏ ꯆꯠꯃꯤꯟꯅꯔꯤꯕ ꯑꯣꯖꯥꯒꯤ ꯑꯄꯥꯝꯕ ꯈꯛꯇ ꯇꯧꯃꯤꯟꯅꯖꯔꯤꯕꯅꯤ ꯉꯁꯤ꯫ ꯑꯗꯒꯤ ꯑꯩꯒꯤ ꯏꯌꯥꯝꯕ ꯍꯥꯟꯅꯒꯤ ꯐꯣꯔꯃꯔ ꯖꯦꯅꯔꯦꯜ ꯁꯦꯀ꯭ꯔꯦꯇꯔꯤ ꯏꯌꯥꯝꯕ ꯀꯦ ꯕꯤ ꯔꯥꯖꯦꯟ, ꯆꯠꯂꯤꯕ ꯄꯥꯔꯠꯐꯝꯁꯤ ꯀꯅꯥꯒꯤ ꯊꯧꯕꯥꯜꯗꯒꯤ ꯁꯦꯛꯃꯥꯏꯗꯒꯤ anywhere north to south, ꯄꯣꯜ ꯃꯌꯥꯝꯁꯤꯡꯁꯤ ꯀꯣꯏꯊꯣꯛ ꯊꯨꯡꯅ ꯑꯩ ꯏꯌꯥꯝꯕꯁꯤꯅ ꯃꯁꯤꯗ ꯄꯥꯔꯠꯐꯝꯁꯤ ꯌꯦꯡꯈꯥꯏꯕꯤꯔꯤ꯫ ꯃꯌꯥꯝꯁꯤꯡꯁꯤ ꯁꯨꯡꯁꯣꯏ ꯁꯣꯏꯗꯅ ꯂꯥꯛꯄꯤꯅꯕꯒꯤꯗꯃꯛꯇ ꯕꯛꯀꯤ ꯑꯃ꯫ ꯑꯗꯒꯤ ꯃꯁꯤ ꯑꯥꯔꯇꯤꯀꯜ ꯈꯣꯝꯖꯤꯟꯕ, ꯃꯗꯨ ꯊꯕꯛ ꯑꯣꯏꯅ ꯄꯦꯖ 200 ꯍꯦꯟꯅ ꯄꯥꯟꯕ ꯆꯥꯎꯔꯕ ꯄꯣꯠꯂꯝꯁꯤꯡ ꯄꯨꯊꯣꯛꯄ ꯃꯇꯝꯗ ꯑꯉꯛꯄꯅꯤ, ꯃꯦꯟꯇꯦꯜꯂꯤ ꯐꯤꯖꯤꯀꯦꯜꯂꯤ ꯑꯩꯈꯣꯏ ꯃꯁꯤꯗ ꯋꯥꯛ ꯇꯧꯃꯤꯟꯅꯕꯁꯦ ꯌꯥꯝꯅ ꯇꯥꯡꯕ꯫ ꯏꯚꯟ ꯉꯔꯥꯡ ꯐꯥꯎꯁꯤ ꯑꯌꯨꯛꯀꯤ ꯄꯨꯡ 9, ꯄꯨꯡ 8 ꯁ꯭ꯋꯥꯏ ꯐꯥꯎꯁꯤ ꯕꯥꯏꯟꯗꯤꯡ ꯇꯧꯗꯕꯤꯗ ꯑꯥꯔꯇꯤꯀꯜ ꯃꯌꯥꯝꯁꯤꯡꯁꯤ ꯀꯟꯇꯦꯟ ꯁꯦꯝꯃꯒ ꯃꯁꯤꯒꯤ ꯀꯩꯅꯣꯁꯤ ꯁꯦꯝꯒꯠ ꯁꯥꯒꯠꯄꯁꯤ ꯉꯔꯥꯡ ꯄꯨꯡ 9 ꯐꯥꯎ ꯑꯩꯈꯣꯏ ꯃꯗꯨꯗꯒꯤꯗꯤ ꯉꯔꯥꯡ ꯔꯤꯂꯤꯁ ꯇꯧꯕ ꯉꯝꯃꯔꯣꯏꯗ꯭ꯔꯥ ꯍꯥꯏꯕꯁꯤ ꯑꯩ ꯏꯁꯥꯁꯦ ꯇꯦꯟꯁꯟꯁꯦ ꯂꯩꯗꯅ ꯄꯨꯔꯥ ꯉꯥꯎꯁꯣꯟꯅꯤ ꯉꯔꯥꯡꯁꯦ꯫ ꯄꯨꯔꯥ ꯉꯥꯎꯁꯣꯟꯅꯗꯅ ꯑꯩꯁꯦ ꯑꯉꯛꯄꯅꯤ ꯉꯔꯥꯡ ꯏꯁꯥꯁꯦ ꯅꯥꯔꯒ ꯈꯜꯂꯤ꯫ ꯑꯗꯨꯕꯨ ꯎꯆꯤꯟ ꯅꯥꯆꯤꯟꯅ ꯃꯔꯛꯇ ꯅꯪꯅ ꯄꯦꯖ 30, ꯑꯗꯩ 30 ꯐꯥꯎꯕ ꯑꯩꯈꯣꯏ ꯃꯗꯨ ꯔꯤꯂꯤꯁ ꯇꯧꯔꯕ ꯃꯇꯨꯡꯗꯗꯤ ꯋꯥꯈꯜꯁꯦ ꯈꯤꯇꯪ ꯅꯨꯡꯉꯥꯏ ꯉꯁꯤꯗꯤ꯫ ꯑꯗꯨꯅ ꯑꯩꯅ ꯍꯥꯏꯖꯅꯤꯡꯕꯗꯤ ꯌꯥꯝ ꯃꯇꯤꯛ ꯆꯥꯕ ꯇꯣꯉꯥꯟ ꯇꯣꯉꯥꯟꯕ ꯀꯝꯃꯨꯅꯤꯇꯤ ꯄꯨꯝꯅꯃꯛꯇꯒꯤ ꯑꯩꯈꯣꯏ ꯃꯗꯨ ꯃꯤꯠꯌꯦꯡ ꯊꯝꯖꯔꯒ ꯄꯦꯄꯔ ꯔꯤꯗꯔ 10 ꯈꯣꯝꯖꯤꯜꯂꯒ ꯃꯅꯤꯄꯨꯔꯒꯤ ꯑꯄꯨꯟꯕ ꯁꯛꯇꯝ, ꯃꯅꯤꯄꯨꯔꯒꯤ ꯑꯩꯈꯣꯏ ꯀꯜꯆꯔꯦꯜ ꯍꯥꯔꯃꯣꯅꯤ ꯍꯣꯠꯅꯕ ꯃꯇꯝꯗ, ꯅꯦꯁꯅꯦꯜ ꯏꯟꯇꯤꯒ꯭ꯔꯦꯁꯟ ꯍꯣꯠꯅꯕ ꯃꯇꯝꯗ ꯂꯧꯕꯤꯔꯤꯕ ꯊꯧꯗꯥꯡꯁꯦ ꯃꯁꯤ ꯑꯥꯔꯠ ꯑꯦꯟ ꯀꯜꯆꯔꯅꯁꯨ ꯁꯛ ꯈꯪꯕꯤꯒꯅꯤ ꯈꯜꯂꯤ꯫ ꯇꯁꯦꯡꯕꯒꯤꯗꯤ ꯑꯥꯔꯠ ꯑꯦꯟ ꯀꯜꯆꯔꯁꯤ ꯊꯥ 3ꯃꯨꯛꯀꯤ ꯃꯃꯥꯡꯗ ꯑꯩꯈꯣꯏ ꯃꯤꯇꯤꯡ ꯇꯧꯖꯩ꯫ ꯃꯤꯇꯤꯡ ꯇꯧꯕ ꯃꯇꯝꯁꯤꯗ ꯃꯣꯏꯅ ꯈꯟꯕꯗꯤ ꯑꯩꯈꯣꯏ ꯍꯞꯇꯥ ꯑꯃ ꯐꯦꯁꯇꯤꯚꯦꯜꯒꯤ ꯇꯥꯏꯞꯇ ꯂꯩꯔꯤꯕ ꯁꯪꯁꯊꯥꯟꯁꯤꯡꯁꯤꯗ ꯑꯩꯈꯣꯏꯅ ꯍꯞꯇꯥ ꯑꯃ ꯆꯠꯊꯕ ꯍꯥꯏꯅ ꯃꯣꯏ ꯌꯦꯠꯄ꯫ ꯃꯣꯏꯅ ꯃꯇꯝꯗ ꯁꯨꯡꯂꯦꯞ ꯂꯦꯞꯇ꯭ꯔꯕ꯫ ꯑꯩꯈꯣꯏꯅ ꯍꯥꯏꯕꯁꯤ, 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 ꯍꯥꯏꯕꯁꯤ ꯑꯩꯈꯣꯏ ꯇꯧꯔꯒꯦ, ꯇꯧꯔꯒꯦ, ꯇꯧꯔꯒꯦ ꯍꯥꯏꯕꯁꯤ ꯃꯣꯏꯅ ꯃꯇꯝ ꯃꯇꯝ ꯂꯦꯞꯄ꯫ ꯑꯗꯨꯗꯒꯤꯗꯤ ꯑꯩꯈꯣꯏꯅ, "ꯑꯦ, ꯅꯣꯏꯅ ꯂꯦꯞꯇ꯭ꯔꯁꯨ ꯑꯩꯈꯣꯏ ꯄꯥꯡꯊꯣꯛꯑꯅꯤ" ꯍꯥꯏꯗꯅ, "ꯌꯥꯝ ꯄꯤꯕꯤꯔꯣ" ꯍꯥꯏꯗꯅ ꯙꯔꯃꯅꯥꯁ ꯇꯠꯅꯔꯕ ꯃꯇꯨꯡꯗ ꯃꯣꯏꯅ ꯄꯤꯔꯒ ꯁꯨꯃꯥꯏꯅ ꯇꯧꯋꯤ꯫ ꯅꯠꯂꯝꯗ꯭ꯔꯒꯗꯤ ꯑꯩꯈꯣꯏ ꯄꯥꯡꯊꯣꯛꯇꯅ ꯉꯁꯤ, ꯉꯔꯥꯡ ꯉꯁꯤꯒꯁꯦ ꯑꯩꯈꯣꯏ ꯄꯥꯡꯊꯣꯛꯇꯅ ꯁꯤꯒꯤ ꯄ꯭ꯔꯣꯒ꯭ꯔꯥꯝꯁꯤ ꯂꯣꯏꯁꯤꯟꯕ ꯉꯝꯃꯝꯒꯗꯕꯅꯤ꯫ ꯑꯦꯅꯤꯋꯦ, ꯑꯥꯔꯠ ꯑꯦꯟ ꯀꯜꯆꯔꯒꯤ ꯃꯈꯥꯗ ꯑꯩꯈꯣꯏ ꯄꯥꯡꯊꯣꯛꯄ ꯉꯝꯖꯔꯦ꯫ ꯄꯦꯄꯔ ꯔꯤꯗꯔ 12꯫ ꯍꯧꯖꯤꯛꯁꯨ ꯑꯩꯈꯣꯏ ꯇꯣꯉꯥꯟ ꯇꯣꯉꯥꯟꯕ ꯀꯝꯃꯨꯅꯤꯇꯤꯁꯤꯡꯗꯒꯤ, ꯑꯗꯨꯒ ꯔꯤꯁꯔꯆ ꯁ꯭ꯀꯣꯂꯔꯁꯤꯡꯗꯒꯤ ꯑꯩꯁꯨ ꯌꯥꯎꯔꯝꯃꯒꯗꯤ, ꯑꯩꯁꯨ ꯌꯥꯎꯔꯝꯃꯒꯗꯤ, ꯑꯗꯨꯒꯤ ꯍꯥꯏꯕꯤꯔꯛꯎ ꯍꯥꯏꯕꯅꯆꯤꯡꯕ ꯉꯔꯥꯡꯁꯦ ꯌꯥꯝꯅ ꯀꯩꯅꯣ ꯂꯥꯛꯏ꯫ ꯑꯗꯩ ꯃꯁꯤꯗ MUCꯒꯤ ꯑꯆꯧꯕ ꯑꯩꯈꯣꯏ ꯑꯦꯛꯇꯤꯚ ꯄꯥꯔꯇꯤꯁꯤꯄꯦꯁꯟ ꯑꯃꯁꯨ ꯑꯩꯈꯣꯏꯅ ꯐꯪꯖꯩ꯫ ꯐꯣꯟꯗ ꯀꯩꯅꯣ ꯇꯧꯔꯒ ꯈꯔꯅ ꯑꯩꯈꯣꯏ ꯐꯤ ꯂꯧꯕ꯭ꯔꯥ, ꯆꯦ ꯐꯪꯍꯟꯗꯅ ꯀꯃꯥꯏꯅ ꯇꯧꯏ ꯈꯣꯠꯇꯅ ꯌꯥꯝꯅ ꯀꯩꯅꯣ ꯇꯧꯏ꯫ ꯁꯤꯗꯁꯨ ꯑꯩꯈꯣꯏ ꯃꯦꯂꯥ ꯋꯥꯛ ꯌꯥꯝ ꯀꯟꯅ ꯇꯧꯏ ꯖꯦꯝꯁ ꯍꯣꯏꯅ꯫ ꯁꯤꯒꯤꯗꯃꯛꯁꯨ ꯑꯩ ꯊꯥꯒꯠꯆꯩ꯫ ꯑꯗꯨ ꯄꯨꯝꯅꯃꯛꯀꯤ ꯃꯇꯦꯡꯅ ꯊꯕꯛꯁꯤ ꯃꯥꯏ ꯄꯥꯛꯅ ꯄꯥꯡꯊꯣꯛꯆꯕ ꯉꯝꯖꯔꯤꯕꯅꯤ꯫ ꯑꯩꯈꯣꯏꯒꯤ ꯄ꯭ꯔꯁꯤꯗꯦꯟ ꯂꯩꯕꯤꯔꯤ, ꯑꯗꯩ ꯑꯩꯈꯣꯏꯒꯤ ꯏꯆꯦ ꯃꯦꯝꯇꯣꯟ ꯂꯩꯕꯤꯔꯤ, ꯑꯩ ꯑꯣꯖꯥꯕꯨ ꯍꯥꯏꯖꯅꯤꯡꯉꯤ, ꯃꯦꯝꯇꯣꯟ ꯏꯆꯦꯅ ꯀꯧꯖꯕꯅꯤ꯫ ꯑꯗꯒꯤ ꯑꯩꯈꯣꯏ ꯑꯣꯖꯥ ꯔꯥꯙꯥꯀꯦꯁꯣꯔ ꯑꯗꯨꯝ ꯌꯥꯎꯖꯔꯛꯄꯅꯤ꯫ ꯀꯩꯅꯣ ꯇꯧꯕ ꯃꯇꯝꯗ, ꯑꯗꯒꯤ ꯆꯦꯛꯁꯤꯟ ꯂꯥꯛꯅꯅ ꯑꯩꯈꯣꯏꯒꯤ ꯌꯥꯝꯕꯨꯡ ꯂꯩꯁꯤꯗ ꯐꯥꯕ ꯑꯩꯈꯣꯏ ꯊꯥꯗꯣꯛꯇꯕꯁꯤꯗ ꯑꯦꯀꯥꯗꯃꯤꯛ ꯔꯦꯀꯣꯔꯠ ꯃꯌꯥꯝꯁꯤꯡ ꯑꯁꯤ ꯑꯩꯈꯣꯏ ꯀꯥꯟꯅꯖꯔꯤꯕꯅꯤ꯫ ꯄꯨꯝꯅꯃꯛꯁꯤꯡ ꯑꯁꯤ ꯑꯩꯈꯣꯏꯒꯤ ꯂꯩꯖꯔꯤꯕ ꯐꯣꯔꯝꯒꯤ ꯑꯍꯜ ꯑꯣꯏꯔꯕ ꯃꯌꯥꯝꯒꯤ ꯑꯦꯗꯚꯥꯏꯁ, ꯑꯩꯈꯣꯏꯒꯤ ꯑꯗꯣꯝꯅ ꯑꯩꯈꯣꯏꯕꯨ ꯂꯝꯖꯤꯡ ꯂꯝꯇꯥꯛꯄ, then well discipline ꯑꯃꯒꯤ ꯃꯈꯥꯗ, ꯋꯦꯜ ꯄ꯭ꯔꯤꯄꯦꯔꯦꯁꯟ ꯑꯃꯒꯤ ꯃꯈꯥꯗ ꯄꯥꯡꯊꯣꯛꯄꯒꯤ ꯃꯔꯝ ꯑꯣꯏꯔꯒ ꯉꯔꯥꯡ ꯉꯁꯤ ꯑꯩꯈꯣꯏꯅ ꯍꯥꯏꯔꯤꯕ ꯐꯣꯔꯝꯒꯤ ꯑꯁꯤꯒꯨꯝꯕ ꯌꯥꯝꯅ ꯏꯇꯤꯍꯥꯁꯤꯛ ꯑꯣꯏꯕ ꯁꯦꯃꯤꯅꯥꯔ ꯑꯁꯤ ꯄꯥꯡꯊꯣꯛꯆꯕ ꯉꯝꯖꯕꯅꯤ꯫ ꯑꯗꯨꯅ ꯃꯁꯤꯗꯩꯗ ꯈꯨꯗꯤꯡꯃꯛꯄꯨ ꯁꯔꯨꯛ ꯌꯥꯕꯤꯈꯤꯕ, ꯃꯇꯦꯡ ꯄꯥꯡꯕꯤꯔꯛꯈꯤꯕ, ꯃꯦꯟꯇꯦꯜ, ꯐꯤꯖꯤꯀꯦꯜ, ꯐꯥꯏꯅꯥꯟꯁꯤꯌꯦꯜꯂꯤ ꯁꯔꯨꯛ ꯌꯥꯕꯤꯗꯨꯅ ꯃꯇꯨꯡꯗ ꯀꯣꯂꯦꯖ ꯑꯁꯤꯒꯤ ꯄ꯭ꯔꯤꯟꯁꯤꯄꯥꯜ, ꯑꯣꯖꯥ ꯄ꯭ꯔꯤꯟꯁꯤꯄꯥꯜ ꯑꯣꯖꯥ ꯔꯥꯖꯦꯟꯁꯤꯅ ꯃꯥꯒꯤ ꯗꯤꯄꯥꯔꯠꯃꯦꯟ ꯃꯌꯥꯝꯁꯤꯡꯁꯦ ꯂꯥꯎ ꯈꯣꯡꯗꯨꯅ ꯑꯩ ꯁꯤꯗ ꯇꯧꯕꯅꯤ, ꯑꯩ ꯁꯤ ꯑꯩꯈꯣꯏ ꯕꯤꯖꯤꯅꯦꯁꯁꯤ ꯁꯤꯔꯤꯌꯁ ꯑꯣꯏꯒꯗꯕꯅꯤ, ꯃꯌꯥꯝ ꯌꯥꯎꯒꯗꯕꯅꯤ ꯍꯥꯏꯅ ꯂꯥꯎ ꯈꯣꯡꯗꯨꯅ ꯇꯧꯕꯤꯕ꯫ ꯑꯩꯈꯣꯏꯅ ꯅꯨꯃꯤꯠ ꯈꯔꯅꯤ ꯃꯃꯥꯡꯗꯒꯤ ꯇꯦꯟꯕꯟ ꯕꯣꯜ ꯄꯤꯕꯤꯕ, ꯁꯥꯎꯟ ꯄꯤꯕꯤꯕ ꯃꯌꯥꯝꯁꯤꯡꯁꯤꯁꯨ ꯖꯤꯄꯤ ꯋꯨꯃꯦꯟꯁ ꯀꯣꯂꯦꯖꯀꯤ ꯑꯆꯧꯕ ꯀꯟꯇ꯭ꯔꯤꯕ꯭ꯌꯨꯁꯟ ꯑꯃꯅꯤ, ꯀ꯭ꯔꯦꯗꯤꯠ ꯑꯃꯅꯤ꯫ ꯃꯁꯤꯒꯤ ꯂꯤꯡꯁꯤꯅ ꯑꯩ ꯌꯥꯝꯕꯨꯡꯅ ꯃꯁꯤ ꯁꯝꯕꯤꯔꯛꯏꯕꯅꯤ꯫ ꯑꯗꯨꯅ ꯄꯨꯝꯅꯃꯛꯁꯤꯡ ꯑꯁꯤꯒꯤ ꯁꯣꯔ ꯃꯌꯥꯝꯁꯤꯡ ꯑꯁꯤꯅ ꯃꯔꯝ ꯑꯣꯏꯔꯒ ꯃꯇꯦꯡ ꯄꯥꯡꯕꯤꯔꯤꯕ ꯃꯌꯥꯝꯁꯤꯅ ꯑꯩꯈꯣꯏ ꯀꯣꯂꯦꯖ ꯃꯥꯏ ꯄꯥꯛꯅ ꯄꯥꯡꯊꯣꯛꯆꯕ ꯉꯝꯖꯕꯅꯤ ꯍꯥꯏꯕ ꯋꯥꯐꯝꯁꯤꯃ ꯂꯣꯏꯔꯛꯄꯁꯤꯗ ꯈꯤꯇꯪ ꯉꯜꯂꯤ ꯃꯤꯅꯤꯠ 2ꯈꯛꯇꯪ ꯂꯧꯖꯕꯅꯤ, ꯋꯥꯔꯧꯕꯤꯔꯣꯏ꯫ ꯃꯌꯥꯝ ꯄꯨꯝꯅꯃꯛꯄꯨ ꯑꯃꯨꯛꯀꯁꯨ ꯊꯥꯒꯠꯆꯔꯤ꯫ ꯃꯄꯨꯡ ꯐꯥꯅ ꯁꯔꯨꯛ ꯌꯥꯕꯤꯔꯝꯃꯨ꯫ ꯊꯥꯒꯠꯆꯔꯤ꯫ ꯃꯇꯥꯡ ꯑꯁꯤꯗ ꯅꯨꯃꯤꯠ ꯅꯤꯅꯤ ꯆꯨꯞꯅ ꯆꯠꯊꯖꯔꯤꯕ ꯁꯦꯃꯤꯅꯥꯔ ꯑꯁꯤ ꯃꯣꯗꯔꯦꯇꯔꯒꯤ ꯑꯌꯥꯕ ꯂꯧꯖꯔꯒ ꯂꯣꯏꯁꯤꯟꯖꯔꯦ꯫ ꯄꯨꯝꯅꯃꯛꯄꯨ ꯑꯃꯨꯛ ꯍꯟꯅ ꯈꯨꯔꯨꯝꯖꯔꯤ꯫